6389꯫ Business loan ꯐꯪꯕꯤꯒꯅꯤ꯫ ꯕꯤꯖꯤꯅꯦꯁ ꯇꯧꯕꯤꯔꯤꯕ ꯏꯆꯤꯜ ꯏꯅꯥꯎꯁꯤꯡꯒꯤ ꯅꯨꯡꯉꯥꯏꯔꯕ ꯄꯥꯎꯖꯦꯜ꯫ ꯁꯦꯀ꯭ꯌꯨꯔꯤꯇꯤ ꯗꯤꯄꯣꯖꯤꯠ ꯑꯃꯠꯇ ꯌꯥꯎꯗꯅ ꯑꯃꯗꯤ ꯒꯔꯦꯟꯇꯔ ꯑꯃꯠꯇ ꯌꯥꯎꯗꯅ ꯕꯤꯖꯤꯅꯦꯁ ꯂꯣꯟ ꯑꯣꯏꯅ ꯂꯨꯄꯥ ꯂꯥꯈ 1 ꯐꯥꯎꯕ ꯂꯧꯕꯒꯤ ꯈꯨꯗꯣꯡꯆꯥꯕ ꯄꯤꯖꯔꯤ꯫ ꯍꯥꯏꯔꯤꯕ ꯁꯦꯟꯐꯝ ꯑꯁꯤ ꯊꯥ ꯊꯥꯒꯤ ꯑꯣꯏꯅ ꯁꯤꯡꯕꯤꯒꯗꯕꯅꯤ꯫ ꯍꯦꯟꯅ ꯈꯪꯕꯤꯅꯤꯡꯂꯕꯗꯤ ꯑꯣꯐꯤꯁꯇ ꯂꯥꯛꯇꯨꯅ ꯂꯣꯟ ꯃꯦꯅꯦꯖꯔꯒ ꯇꯥꯟꯅꯕꯤꯌꯨ ꯅꯠꯇ꯭ꯔꯒ ꯀꯣꯜ ꯇꯧꯕꯤꯌꯨ 8787770432꯫ ꯑꯃꯨꯛ ꯍꯟꯅ 8787770432꯫ ꯑꯣꯐꯤꯁ ꯇꯥꯏꯃꯤꯡ ꯑꯌꯨꯛꯀꯤ ꯄꯨꯡ 10ꯗꯒꯤꯅ ꯄꯨꯡ 3 ꯐꯥꯎꯕ, ꯂꯣꯏꯅꯅ ꯅꯤꯡꯊꯧꯀꯥꯕꯗꯒꯤꯅ ꯊꯥꯡꯖ ꯐꯥꯎꯕ ꯍꯥꯡꯖꯔꯤ꯫ ꯑꯣꯐꯤꯁ ꯑꯦꯗ꯭ꯔꯦꯁꯅ Loan for Growth, Thoubal Okram, near Waikhom Mani Girls College. ꯂꯥꯌꯦꯡꯖꯔꯤ, ꯂꯥꯌꯦꯡꯖꯔꯤ꯫ State ꯑꯃꯗꯤ ꯅꯦꯁꯅꯦꯜ ꯑꯦꯋꯥꯔꯗ ꯐꯪꯂꯕ MD ꯖꯤꯌꯥ ꯎꯂꯛ ꯎꯁꯝꯅ BP ꯅꯨꯡꯁꯪ, ꯄꯨꯛꯇ ꯒ꯭ꯌꯥꯁꯇ꯭ꯔꯤꯛ ꯀꯥꯕ, ꯇꯥꯡ ꯇꯥꯡ ꯆꯤꯛꯄ, ꯁꯥꯏꯅꯁ ꯇꯣꯟꯁꯤꯜ, ꯑꯥꯁꯃꯥ, ꯈ꯭ꯋꯥꯡ ꯅꯥꯕ, ꯁꯤꯡꯂꯤ ꯅꯥꯎꯔꯤ ꯁꯣꯟꯊꯕ, ꯈꯣꯡꯌꯥ ꯁꯥꯕ, ꯅꯨꯄꯤꯒꯤ ꯑꯣꯏꯕ ꯂꯥꯏꯅꯥꯁꯤꯡ ꯂꯥꯌꯦꯡꯖꯔꯤ꯫ ꯂꯥꯌꯦꯡꯖꯔꯤꯕ ꯃꯐꯝ ꯃꯔꯤ ꯊꯣꯛꯅ ꯊꯝꯖꯔꯤ꯫ ꯑꯍꯥꯟꯕꯗ ꯀꯦꯀ꯭ꯔꯨ ꯚꯤꯂꯥ ꯅꯣꯔꯊ AOC opposite ꯀꯦꯀ꯭ꯔꯨꯄꯥꯠꯇ ꯑꯌꯨꯛ ꯄꯨꯡ 10ꯗꯒꯤꯅ ꯅꯨꯃꯤꯗꯥꯡꯋꯥꯏꯔꯝ ꯄꯨꯡ 5 ꯐꯥꯎꯕ ꯂꯥꯌꯦꯡꯖꯔꯤ꯫ ꯑꯅꯤꯁꯨꯕꯗ ꯃꯌꯥꯡ ꯏꯝꯐꯥꯜ ꯀꯣꯟꯆꯥꯛ ꯕꯖꯥꯔꯗ ꯑꯌꯨꯛ ꯄꯨꯡ 6ꯇꯒꯤ ꯑꯌꯨꯛ ꯄꯨꯡ 9 ꯐꯥꯎꯕ ꯂꯥꯌꯦꯡꯖꯔꯤ꯫ ꯑꯍꯨꯝꯁꯨꯕꯗꯅ ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗꯇ ꯌꯨꯝꯁꯀꯩꯁ ꯅꯨꯃꯤꯠ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 4 ꯐꯥꯎꯕ ꯂꯥꯌꯦꯡꯖꯔꯤ꯫ ꯃꯔꯤꯁꯨꯕꯗ ꯑꯣꯜ ꯕꯖꯥꯔ ꯖꯧꯃꯤ ꯀꯣꯂꯣꯅꯤ ꯁꯤꯁꯤꯄꯨꯔꯗ ꯂꯥꯌꯦꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ 8414825323꯫ ꯑꯃꯨꯛꯀ ꯍꯟꯅ 8414825323꯫ ꯀꯔꯤꯒꯨꯝꯕ ꯑꯗꯣꯝ ꯑꯅꯥ ꯂꯥꯌꯦꯡꯕꯗ ꯁꯦꯜ ꯌꯥꯝꯅ ꯆꯪꯕꯒꯤ ꯑꯋꯥꯕ ꯃꯥꯌꯣꯛꯅꯔꯕ ꯑꯃꯗꯤ ꯑꯅꯥ ꯂꯥꯌꯦꯡꯕꯒꯤ ꯃꯇꯥꯡꯗ ꯈꯪꯅꯤꯡꯕ ꯏꯟꯐꯣꯔꯃꯦꯁꯟ ꯀꯌꯥ ꯐꯪꯗꯕꯒꯤ ꯑꯋꯥꯕ ꯃꯥꯌꯣꯛꯅꯔꯕ, ꯋꯥꯕꯤꯔꯒꯅꯨ꯫ ꯏꯟꯗꯤꯌꯥ ꯍꯦꯜꯊ ꯀꯥꯔꯗ ꯑꯦꯞꯀꯤ ꯃꯇꯦꯡꯅ ꯑꯅꯥ ꯂꯥꯌꯦꯡꯕꯗ ꯄꯩꯁꯥ ꯆꯪꯕ ꯍꯟꯊꯍꯟꯕ ꯑꯃꯗꯤ ꯑꯅꯥ ꯂꯥꯌꯦꯡꯕꯒ ꯃꯔꯤ ꯂꯩꯅꯕ ꯏꯟꯐꯣꯔꯃꯦꯁꯟ ꯀꯌꯥ ꯂꯥꯏꯅ ꯐꯪꯕ ꯌꯥꯔꯦ꯫ ꯏꯟꯗꯤꯌꯥ ꯍꯦꯜꯊ ꯀꯥꯔꯗꯀꯤ ꯃꯦꯝꯕꯔꯁꯤꯞ ꯑꯣꯏꯕ ꯃꯤꯑꯣꯏꯁꯤꯡꯗ ꯄꯤꯔꯤꯕ ꯀꯥꯟꯅꯕꯁꯤꯡꯗꯤ, ꯑꯍꯥꯟꯕꯗ, hospital, diagnostic centre, dental care, optical store, pharmacy, medical equipment store, physiotherapy, home nursing care, ambulance ꯁꯔꯚꯤꯁꯅꯆꯤꯡꯕꯗ India health ꯀꯥꯔꯗꯀꯤ ꯃꯦꯝꯕꯔꯁꯤꯞ ꯑꯣꯏꯕ ꯃꯤꯑꯣꯏꯁꯤꯡꯅ 10 ꯇꯨ 30%ꯒꯤ ꯗꯤꯁꯀꯥꯎꯟꯠ ꯐꯪꯕ ꯌꯥꯏ꯫ ꯑꯅꯤꯁꯨꯕꯗ, ꯑꯅꯥ ꯂꯥꯌꯦꯡꯈꯛ ꯅꯠꯇꯅ beauty salon, hotel, fast food, restaurant, gym and fitness, lifestyle and fashion store, cosmetic ꯄ꯭ꯔꯗꯛꯅꯆꯤꯡꯕꯗꯁꯨ India health ꯀꯥꯔꯗꯀꯤ ꯃꯦꯝꯕꯔꯁꯤꯞ ꯑꯣꯏꯕꯤꯕ ꯃꯤꯑꯣꯏ ꯈꯨꯗꯤꯡꯅ 10 ꯇꯨ 30%ꯀꯤ ꯗꯤꯁꯀꯥꯎꯟꯠ ꯐꯪꯕ ꯌꯥꯏ꯫ ꯃꯁꯤꯗꯁꯨ ꯅꯠꯇꯅ health insurance, medical checkup package, medical tourism, medical loan facility, online doctor ꯀꯟꯁꯜꯇꯦꯁꯟꯅꯆꯤꯡꯕꯗꯁꯨ 10 two 30%ꯒꯤ ꯈꯨꯗꯣꯡꯆꯥꯕ ꯏꯟꯗꯤꯌꯥ ꯍꯦꯜꯊ ꯀꯥꯔꯗ ꯍꯣꯜꯗꯔꯁꯤꯡꯗ ꯄꯤꯖꯔꯤ꯫ ꯀꯥꯟꯅꯕꯁꯤꯡ ꯑꯁꯤ ꯂꯧꯅꯕꯒꯤꯗꯃꯛ ꯉꯁꯤꯃꯛ ꯒꯨꯒꯜ ꯄ꯭ꯂꯦ ꯁ꯭ꯇꯣꯔꯗ ꯆꯪꯕꯤꯗꯨꯅ India health card app download ꯇꯧꯕꯤꯌꯨ ꯑꯃꯗꯤ ꯃꯦꯝꯕꯔꯁꯤꯞ ꯑꯦꯟꯔꯣꯜ ꯇꯧꯕꯤꯌꯨ꯫ Download India Health Card app today. Please share. Admission ꯍꯧꯖꯔꯦ, ꯑꯦꯗꯃꯤꯁꯟ ꯍꯧꯖꯔꯦ꯫ 2 years Diploma in Pre-School Education, DPSE, ꯑꯃꯁꯨꯡ Diploma in Elementary Education professional ꯀꯣꯔꯁꯀꯤꯗꯃꯛ admission ꯍꯧꯖꯔꯦ꯫ National education policy, NEP 2020ꯒꯤ ꯃꯇꯨꯡ ꯏꯟꯅ ꯄ꯭ꯔꯤ ꯁ꯭ꯀꯨꯜ ꯑꯃꯁꯨꯡ ꯄ꯭ꯔꯥꯏꯃꯔꯤ ꯁ꯭ꯀꯨꯜ ꯑꯣꯖꯥꯒꯤꯗꯃꯛ DPSEꯀꯤ ꯁꯥꯔꯇꯤꯐꯤꯀꯦꯠ ꯄꯥꯏꯕ ꯑꯣꯏꯒꯗꯕꯅꯤ꯫ ꯆꯥꯗ 50ꯗꯒꯤ ꯇꯥꯗꯅ 10+2 ꯄꯥꯁ ꯇꯧꯔꯕ ꯑꯣꯏꯒꯗꯕꯅꯤ꯫ ꯁꯦꯗꯨꯜ ꯀꯥꯁ, ST, OBCꯒꯤꯗꯃꯛ ꯆꯥꯗ 45ꯗꯒꯤ ꯇꯥꯗꯕ ꯑꯣꯏꯒꯗꯕꯅꯤ꯫ ꯑꯀꯛꯅꯕ ꯁꯤꯠ ꯃꯁꯤꯡ 50ꯅꯤ꯫ Last date of admission 12 February 2022. ꯉꯁꯤꯃꯛ ꯀꯣꯟꯇꯦꯛ ꯇꯧꯕꯤꯌꯨ, Centre Coordinator, Stratford Teacher Training Institute, affiliate to BSS, Central Board of Examination, New Delhi, Dineshwari Higher Secondary School Building, Kanchipur, ꯅꯠꯇ꯭ꯔꯒ 9774250423ꯗ ꯀꯣꯟꯇꯦꯛ ꯇꯧꯕꯤꯌꯨ꯫ ꯇꯦꯂꯤꯐꯣꯟ ꯅꯝꯕꯔ ꯑꯃꯨꯛꯀ ꯍꯟꯅ ꯅꯤꯡꯁꯤꯡꯖꯔꯤ, 9774250423꯫ ꯈꯪꯕꯤꯅꯤꯡꯂꯕ ꯑꯗꯣꯝꯅ ꯂꯧꯃꯤ ꯁꯤꯟꯃꯤꯒꯤ ꯃꯔꯝꯗ, ꯈꯪꯕꯤꯅꯤꯡꯂꯕ ꯑꯗꯣꯝꯅ ꯍꯛꯁꯦꯜꯒꯤ ꯃꯔꯝꯗ, ꯀꯔꯤꯒꯨꯝꯕ ꯈꯪꯕꯤꯅꯤꯡꯂꯕꯗꯤ ꯃꯍꯩ ꯃꯁꯤꯡꯒꯤ ꯃꯔꯝꯗ ꯑꯃꯗꯤ ꯁꯃꯥꯖ ꯆꯥꯎꯈꯠꯅꯅꯕꯒꯤꯗꯃꯛ ꯑꯗꯣꯝꯅ ꯈꯪꯕꯤꯅꯤꯡꯕ ꯂꯩꯔꯕꯗꯤ ꯉꯁꯤ ꯉꯁꯤꯃꯛ ꯁꯔꯆ ꯇꯧꯕꯤꯌꯨ, vikaspedia.gov.inꯗ ꯆꯪꯂꯒ꯫ ꯑꯗꯣꯝꯅ ꯃꯐꯝ ꯑꯁꯤꯗ ꯆꯪꯂꯕꯗꯤ ꯃꯍꯩ ꯃꯁꯤꯡ ꯑꯃꯗꯤ ꯏ-ꯒꯚꯔꯟꯃꯦꯟꯠ ꯑꯃꯗꯤ ꯇꯣꯉꯥꯟ ꯇꯣꯉꯥꯟꯕ ꯁꯦꯛꯇꯔꯒꯤ ꯃꯔꯝꯗ ꯍꯤꯔꯝ ꯈꯨꯗꯤꯡꯃꯛꯇ ꯑꯗꯣꯝꯅ ꯈꯪꯕꯤꯕ ꯌꯥꯒꯅꯤ꯫ ꯑꯃꯨꯛꯇꯪ ꯆꯪꯗꯨꯅ ꯌꯦꯡꯕꯤꯌꯨ, vikaspedia.gov.in꯫ ꯑꯗꯣꯝꯅ ꯀꯔꯤꯒꯨꯝꯕ ꯌꯨꯝꯗ ꯐꯝꯅ ꯐꯝꯅ ꯇꯣꯉꯥꯟ ꯇꯣꯉꯥꯟꯕ ꯍꯤꯔꯝ ꯀꯌꯥꯗ ꯑꯃꯨꯛꯇꯪ ꯈꯪꯅꯅꯕꯒꯤꯗꯃꯛ ꯀ꯭ꯂꯤꯛ ꯇꯧꯕꯤꯌꯨ꯫ ꯃꯔꯨꯑꯣꯏꯅ ꯀꯣꯚꯤꯗ-19 ꯍꯛꯁꯦꯜꯒꯤ ꯃꯔꯝꯗ, ꯂꯧꯃꯤ ꯁꯤꯟꯃꯤꯒꯤ ꯃꯔꯝꯗ, ꯂꯧꯎ ꯁꯤꯡꯎꯕꯒꯤ ꯂꯝꯗ, ꯚꯥꯔꯠ ꯁꯔꯀꯥꯔꯅ ꯄꯨꯊꯣꯛꯂꯤꯕ ꯇꯣꯉꯥꯟ ꯇꯣꯉꯥꯟꯕ ꯀꯥꯟꯅꯔꯕ ꯊꯕꯛ ꯊꯧꯔꯝꯁꯤꯡꯒꯤ ꯃꯔꯝꯗ, ꯏ-ꯒꯚꯔꯟꯃꯦꯟꯠ ꯁꯦꯛꯇꯔꯁꯤꯡꯒꯤ ꯃꯔꯝꯗ ꯄꯨꯝꯅꯃꯛ ꯑꯗꯣꯝꯅ ꯈꯪꯕꯤꯕ ꯌꯥꯒꯅꯤ꯫ ꯍꯤꯔꯝ ꯈꯨꯗꯤꯡꯃꯛꯇ ꯑꯗꯣꯝꯅ ꯈꯪꯅꯅꯕꯒꯤꯗꯃꯛ ꯁꯥꯏꯠ ꯑꯁꯤꯗ ꯆꯪꯕꯤꯌꯨ, vikaspedia.gov.in ꯅꯠꯇ꯭ꯔꯒ vikaspedia.in꯫ ꯃꯤꯌꯥꯝꯒꯤ ꯀꯥꯟꯅꯅꯕꯒꯤꯗꯃꯛ ꯚꯥꯔꯠ ꯁꯔꯀꯥꯔꯅ ꯍꯥꯏꯔꯤꯕ ꯄꯣꯔꯇꯦꯜ ꯑꯁꯤ ꯁꯦꯝꯖꯕꯅꯤ꯫ ꯉꯁꯤ ꯉꯁꯤꯃꯛ ꯑꯃꯨꯛꯇꯪ ꯆꯪꯂꯒ ꯌꯦꯡꯕꯤꯌꯨ꯫ ꯅꯨꯡꯉꯥꯏꯔꯕ ꯄꯥꯎꯖꯦꯜ, ITꯒꯤ ꯂꯝꯗ ꯃꯃꯤꯡ ꯂꯩꯔꯕ ꯖꯤꯡꯉꯨ IT world store, Thoubal ꯕꯖꯥꯔ ꯃꯈꯥ ꯂꯩꯇꯥꯟꯊꯦꯝ ꯑꯣꯇꯣ ꯄꯥꯔꯀꯤꯡ ꯃꯅꯥꯛ꯫ ꯍꯥꯏꯔꯤꯕ ꯃꯐꯝ ꯑꯁꯤꯗ ꯍꯥꯡꯕ ꯍꯧꯖꯔꯤ꯫ ꯄꯤꯖꯔꯤꯕ ꯁꯔꯚꯤꯁꯁꯤꯡꯗꯤ CCTV installation, branded computers, ꯂꯣꯏꯅꯅ ꯑꯦꯁꯦꯝꯕꯜ ꯀꯝꯄ꯭ꯌꯨꯇꯔꯁ, ꯂꯦꯞꯇꯣꯞꯁ, ꯄ꯭ꯔꯤꯟꯇꯔꯁ, ꯂꯣꯏꯅꯅ ꯒꯦꯃꯤꯡꯒꯤ ꯗꯦꯁꯛꯇꯣꯞ ꯑꯦꯁꯦꯝꯕꯜ ꯇꯧꯖꯔꯤ꯫ ꯑꯃꯗꯤ ITꯒ ꯔꯤꯂꯦꯇꯦꯗ ꯑꯣꯏꯕ ꯑꯦꯁꯦꯁꯔꯤꯁ ꯈꯨꯗꯤꯡꯃꯛ ꯐꯪꯕꯤꯔꯒꯅꯤ꯫ ꯂꯦꯞꯇꯣꯞꯀꯤ ꯃꯥꯗꯔꯕꯣꯔꯗ ꯌꯥꯗꯕ ꯑꯃꯁꯨꯡ ꯄꯥꯔꯠ ꯑꯃꯗꯤ ꯀꯦꯕꯤꯅꯦꯠ ꯐꯪꯗꯕꯁꯤꯡꯁꯨ ꯐꯪꯕꯤꯔꯒꯅꯤ꯫ ꯆꯤꯞ ꯂꯦꯚꯦꯜ ꯃꯥꯗꯔꯕꯣꯔꯗ ꯔꯤꯄꯦꯌꯥꯔꯤꯡꯒꯤ ꯈꯨꯗꯣꯡꯆꯥꯕꯁꯨ ꯂꯩꯖꯔꯤ꯫ CCTV ꯀꯦꯃꯦꯔꯥꯒꯤ ꯏꯟꯁꯇꯣꯂꯦꯁꯟ, ꯀꯝꯄ꯭ꯌꯨꯇꯔ ꯂꯦꯞꯇꯣꯞꯀꯤ ꯑꯣꯏꯅꯗꯤ ꯑꯍꯦꯟꯕ ꯑꯣꯐꯔ ꯄꯤꯖꯔꯤ꯫ ꯃꯐꯝ: ꯊꯧꯕꯥꯜ ꯕꯖꯥꯔ ꯃꯈꯥ ꯂꯩꯇꯥꯟꯊꯦꯝ ꯑꯣꯇꯣ ꯄꯥꯔꯀꯤꯡ ꯃꯅꯥꯛ꯫ ꯑꯀꯨꯞꯄ ꯃꯔꯣꯜ ꯈꯪꯕꯤꯅꯤꯡꯂꯕꯗꯤ ꯀꯣꯜ ꯇꯧꯕꯤꯌꯨ, 7005746809꯫ ꯑꯃꯨꯛ ꯍꯟꯅ, 7005746809꯫ ꯍꯥꯡꯗꯣꯛꯆꯔꯤ, ꯍꯥꯡꯗꯣꯛꯆꯔꯤ, ꯖꯤꯡꯉꯨ IT world store. ꯂꯦꯡꯁꯤꯟꯕꯤꯔꯛꯁꯤ, ꯂꯦꯡꯁꯤꯟꯕꯤꯔꯛꯁꯤ꯫ ꯌꯥꯏꯐꯕꯤ ꯑꯥꯏ ꯀꯦꯌꯔ, ꯈꯥꯉꯕꯣꯛ ꯕꯖꯥꯔ꯫ ꯌꯥꯏꯐꯕꯤ ꯑꯥꯏ ꯀꯦꯌꯔꯅ ꯂꯥꯛꯀꯗꯧꯔꯤꯕ ꯐꯦꯁꯇꯤꯚꯦꯜꯁꯤꯡ ꯑꯁꯤꯒꯤ ꯃꯥꯡꯖꯧꯅꯅ ꯑꯣꯐꯔ ꯀꯌꯥ ꯄꯤꯖꯔꯤ꯫ ꯑꯗꯣꯝꯅ ꯌꯥꯏꯐꯕꯤ ꯑꯥꯏ ꯀꯦꯌꯔꯗ ꯃꯤꯠ ꯂꯥꯌꯦꯡꯕ ꯂꯥꯛꯄ ꯃꯇꯝꯗ ꯐ꯭ꯔꯦꯝ ꯐ꯭ꯔꯤꯗ ꯄꯤꯖꯔꯤ, ꯂꯦꯟꯁꯁꯨ ꯑꯍꯣꯡꯕ ꯃꯃꯜꯗ ꯄꯤꯖꯔꯤ꯫ ꯂꯣꯏꯅꯅ ꯕ꯭ꯂꯨ ꯀꯠ, ARC, HA ꯑꯃꯗꯤ ꯄ꯭ꯔꯣꯒ꯭ꯔꯦꯁꯤꯞꯅꯆꯤꯡꯕ ꯃꯈꯜ ꯃꯈꯥ ꯀꯌꯥ ꯂꯧꯕꯗ ꯑꯣꯐꯔ ꯄꯤꯖꯔꯤ꯫ ꯂꯦꯡꯁꯤꯟꯕꯤꯔꯧ, ꯂꯦꯡꯁꯤꯟꯕꯤꯔꯧ꯫ ꯑꯌꯨꯛꯀꯤ ꯄꯨꯡ 9 ꯇꯥꯕꯗꯒꯤꯅ ꯅꯨꯃꯤꯗꯥꯡ ꯋꯥꯏꯔꯝ ꯄꯨꯡ 4 ꯐꯥꯎꯕꯗ, ꯂꯣꯏꯅꯅ ꯑꯌꯨꯛꯀꯤ ꯄꯨꯡ 9ꯗꯒꯤꯅ ꯄꯨꯡ 4 ꯐꯥꯎꯕ ꯑꯣꯐꯤꯁ ꯑꯋꯥꯔ ꯃꯇꯝ ꯑꯁꯤꯗ ꯀꯣꯜ ꯇꯧꯕꯤꯔꯛꯎ꯫ ꯑꯀꯨꯞꯄ ꯃꯔꯣꯜ ꯈꯪꯕꯤꯅꯤꯡꯕꯁꯤꯡꯅ 7395957341, ꯂꯣꯏꯅꯅ 9862696914 ꯍꯥꯏꯔꯤꯕ ꯅꯝꯕꯔꯁꯤꯡ ꯑꯁꯤꯗ ꯀꯣꯜ ꯇꯧꯕꯤꯗꯨꯅ ꯑꯀꯨꯞꯄ ꯃꯔꯣꯜ ꯈꯪꯕꯤꯌꯨ꯫ ꯌꯥꯏꯐꯕꯤ ꯑꯥꯏ ꯀꯦꯌꯔ, ꯈꯥꯉꯕꯣꯛ ꯕꯖꯥꯔ꯫ ꯊꯥꯒꯠꯄ ꯐꯣꯡꯗꯣꯛꯆꯔꯤ ꯊꯧꯕꯥꯜ ꯈꯦꯇ꯭ꯔꯤ ꯂꯩꯀꯥꯏꯗ ꯂꯩꯕ ꯋꯥꯏꯈꯣꯝ ꯃꯅꯤꯍꯥꯔꯒꯤ ꯂꯣꯏꯅꯕꯤ ꯋꯥꯏꯈꯣꯝ ꯕꯤꯅꯣꯗꯤꯅꯤ ꯍꯥꯏꯔꯤꯕ ꯃꯤꯑꯣꯏ ꯑꯁꯤꯒꯤ ꯈꯨꯠ, ꯈꯣꯡ, ꯈ꯭ꯋꯥꯡ ꯑꯃꯗꯤ ꯁꯒꯟꯗ ꯃꯐꯝ ꯁꯂꯥꯏ ꯈꯪꯗꯅ ꯆꯍꯤ 10ꯔꯣꯝ ꯆꯤꯛꯄ ꯅꯥꯕ ꯇꯧꯔꯝꯕ ꯑꯗꯨ ꯈꯥꯉꯕꯣꯛ ꯄꯥꯔꯠ 3 ꯈꯥ ꯈꯨꯟꯗꯣꯟꯗ ꯂꯩꯕ ꯑꯣꯖꯥ ꯃꯥꯏꯕ ꯊꯣꯛꯆꯣꯝ ꯌꯥꯏꯁꯥ ꯑꯣꯖꯥ ꯑꯁꯤꯅ ꯂꯥꯌꯦꯡꯕꯤꯕꯗꯒꯤ ꯐꯔꯦ꯫ ꯃꯁꯤꯒꯤꯗꯃꯛ ꯑꯣꯖꯥꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯊꯥꯒꯠꯄ ꯐꯣꯡꯗꯣꯛꯆꯔꯤꯕ ꯋꯥꯏꯈꯣꯝ ꯕꯤꯅꯣꯗꯤꯅꯤ, ꯊꯧꯕꯥꯜ ꯈꯦꯇ꯭ꯔꯤ ꯂꯩꯀꯥꯏ꯫ ꯈꯟꯅꯕꯤꯌꯨ ꯇꯥꯟꯅꯕꯤꯌꯨ, ꯈꯥꯉꯕꯣꯛ ꯄꯥꯔꯠ 3 ꯈꯥ ꯈꯨꯟꯗꯣꯟꯗ ꯂꯩꯕ ꯑꯣꯖꯥ ꯃꯥꯏꯕ ꯊꯣꯛꯆꯣꯝ ꯌꯥꯏꯁꯥ꯫ ꯀꯣꯟꯇꯦꯛ ꯅꯝꯕꯔ ꯄꯤꯖꯔꯤ, 7628965816꯫ ꯑꯃꯨꯛꯇꯪꯒ, 7628965816꯫ ꯁꯤꯔꯤ ꯁꯤꯔꯤ ꯒꯧꯔꯆꯟꯗ꯭ꯔꯌ ꯅꯃꯍ꯫ ꯄꯨꯔꯕꯥꯁꯪꯗ ꯑꯩꯈꯣꯏꯒꯤ ꯏꯔꯛꯇ ꯇꯤꯟꯕꯤꯔꯝꯕ ꯁꯤꯔꯤ ꯇꯦꯛꯆꯝ ꯔꯥꯖꯃꯣꯍꯟ ꯁꯤꯡꯅ ꯃꯍꯥꯛꯀꯤ ꯅꯨꯡꯁꯤꯖꯔꯕ ꯏꯃꯨꯡ ꯃꯅꯨꯡ ꯈ꯭ꯋꯥꯏ ꯄꯨꯝꯅꯃꯛꯄꯨ ꯊꯥꯗꯣꯛꯂꯝꯂꯒ ꯍꯧꯈꯤꯕ ꯇꯥꯡ 6 ꯊꯥ 2 ꯏꯪ 2022 ꯐꯥꯏꯔꯦꯟꯒꯤ 6ꯅꯤ ꯄꯥꯟꯕ ꯅꯣꯡꯃꯥꯏꯖꯤꯡ ꯅꯨꯃꯤꯠꯇ ꯁꯤꯔꯤ ꯀ꯭ꯔꯤꯁꯅ ꯆꯩꯇꯅ ꯃꯙꯨ ꯃꯪꯒꯣꯜ ꯗꯥꯁ ꯔꯇꯤ ꯃꯟꯖꯨꯔꯤ ꯍꯥꯏꯕ ꯅꯥꯝ ꯐꯪꯖꯗꯨꯅ ꯕ꯭ꯔꯤꯟꯗꯥꯕꯟ ꯄ꯭ꯔꯥꯞꯇꯤ ꯑꯣꯏꯈ꯭ꯔꯦ꯫ ꯁꯤꯔꯤ ꯇꯦꯛꯆꯝ ꯔꯥꯖꯃꯣꯍꯟ ꯁꯤꯡꯅ ꯍꯤꯡꯂꯤꯉꯩ ꯃꯇꯝꯗ ꯁꯌꯥ ꯀ꯭ꯂꯕ ꯇꯦꯛꯆꯝꯒꯤ ꯑꯦꯛꯇꯤꯚ ꯃꯦꯝꯕꯔꯁꯨ ꯑꯣꯏꯕꯤꯔꯝꯃꯤ꯫ ꯂꯥꯛꯂꯤꯕ ꯇꯥꯡ 21 ꯊꯥ 2 ꯏꯪ 2022 ꯐꯥꯏꯔꯦꯟꯒꯤ 20ꯅꯤ ꯄꯥꯟꯕ ꯅꯤꯡꯊꯧꯀꯥꯕ ꯅꯨꯃꯤꯠꯇ ꯁꯔꯥꯗꯥ ꯗꯤꯟ ꯊꯣꯛꯂꯦ꯫ ꯅꯨꯃꯤꯠ ꯑꯁꯤꯗ ꯂꯩꯈꯤꯗ꯭ꯔꯕꯒꯤ ꯑꯇꯃꯥ ꯁꯥꯟꯇꯤꯒꯤꯗꯃꯛ ꯉꯝꯖꯕ ꯍꯩ ꯂꯩ ꯈꯔꯗꯪ ꯍꯔꯤ ꯁꯪꯀ꯭ꯔꯤꯇꯟꯒ ꯂꯣꯏꯅꯅ ꯁꯤꯔꯤ ꯁꯤꯔꯤ ꯒꯧꯔꯆꯟꯗ꯭ꯔ ꯃꯍꯥ ꯃꯍꯥꯄ꯭ꯔꯚꯨꯒꯤ ꯆꯔꯟꯗ ꯀꯠꯆꯒꯗꯧꯔꯤ꯫ ꯎꯄꯂꯈꯥ ꯑꯁꯤꯗ ꯕ꯭ꯔꯥꯍꯃꯟ ꯕꯩꯁꯅꯣꯞ, ꯑꯍꯜ ꯂꯃꯟ, ꯃꯔꯨꯞ ꯃꯄꯥꯡ ꯑꯃꯗꯤ ꯏꯆꯦ ꯏꯆꯜ ꯈ꯭ꯋꯥꯏ ꯄꯨꯝꯅꯃꯛꯅ ꯃꯇꯝ ꯆꯥꯅ ꯂꯦꯡꯕꯤꯔꯛꯇꯨꯅ ꯍꯔꯤꯅꯥꯝ ꯁꯔꯕꯟ ꯇꯧꯕꯤꯔꯅꯕ ꯄ꯭ꯔꯔꯊꯅꯥ ꯅꯤꯃꯟꯇꯟ ꯀꯠꯆꯔꯤ꯫ ꯅꯣꯜꯂꯨꯛꯆꯔꯤꯕꯁꯤꯡ: ꯁ꯭ꯔꯤꯃꯇꯤ ꯇꯦꯛꯆꯝ ꯑꯣꯡꯕꯤ, ꯏꯅꯥꯎꯕꯤ ꯗꯦꯕꯤ, ꯂꯣꯏꯅꯕꯤ ꯁ꯭ꯔꯤ ꯇꯦꯛꯆꯝ ꯃꯥꯂꯦꯝꯉꯥꯟꯕ ꯁꯤꯡ, ꯃꯆꯥꯅꯨꯄꯥ ꯁ꯭ꯔꯤ ꯇꯦꯛꯆꯝ ꯄꯥꯏꯈꯣꯝꯕ ꯁꯤꯡ, ꯃꯆꯥꯅꯨꯄꯥ ꯁ꯭ꯔꯤꯃꯇꯤ ꯇꯦꯛꯆꯝ ꯂꯥꯡꯂꯦꯟ ꯗꯦꯕꯤ, ꯃꯆꯥꯅꯨꯄꯤ ꯇꯦꯛꯆꯝ ꯂꯩꯕꯨꯡ ꯀꯣꯏꯕꯤ, ꯃꯅꯤꯡ꯫ ꯕꯤꯀꯥꯁꯄꯦꯗꯤꯌꯥ, ꯚꯥꯔꯠ ꯁꯔꯀꯥꯔꯅ ꯍꯧꯗꯣꯛꯄ ꯑꯣꯟꯂꯥꯏꯟ ꯒꯥꯏꯗ ꯄꯣꯔꯇꯦꯜ ꯑꯃꯅꯤ꯫ ꯃꯁꯤꯗ ꯍꯤꯔꯝ ꯈꯨꯗꯤꯡꯃꯛꯀꯤ ꯏꯟꯐꯣꯔꯃꯦꯁꯟ, ꯄ꯭ꯔꯗꯛ ꯑꯃꯗꯤ ꯇꯣꯉꯥꯟ ꯇꯣꯉꯥꯟꯕ ꯁꯔꯚꯤꯁꯦꯁ, ꯂꯣꯏꯅꯅ ꯃꯤꯅꯤꯁꯇ꯭ꯔꯤꯒꯤ ꯊꯕꯛ ꯊꯧꯔꯝ ꯀꯌꯥ ꯃꯔꯨꯝ ꯌꯥꯎꯔꯤ꯫ ꯇꯣꯉꯥꯟ ꯇꯣꯉꯥꯟꯕ ꯂꯣꯟ 30ꯃꯨꯛꯇ ꯍꯥꯡꯗꯣꯛꯂꯤꯕ ꯄꯣꯔꯇꯦꯜ ꯑꯃꯅꯤ꯫ ꯂꯧꯎ ꯁꯤꯡꯎꯕ, ꯍꯛꯁꯦꯜ, ꯆꯥꯎꯈꯠ ꯊꯧꯔꯥꯡ, ꯂꯧꯃꯤ ꯁꯤꯟꯃꯤ, ꯃꯍꯩ ꯃꯁꯤꯡ, ꯏ-ꯒꯚꯔꯟꯃꯦꯟꯠ ꯁꯦꯛꯇꯔꯁꯤꯡ, ꯃꯁꯤꯒꯤ ꯃꯔꯝꯗ ꯅꯤꯡꯊꯤꯖꯅ ꯈꯪꯕ ꯌꯥꯔꯕ ꯁꯥꯏꯠ ꯑꯃꯅꯤ꯫ ꯑꯗꯣꯝꯅ ꯈꯪꯕꯤꯅꯤꯡꯂꯕꯗꯤ ꯕꯤꯀꯥꯁꯄꯦꯗꯤꯌꯥ ꯁꯥꯏꯠ ꯑꯁꯤꯗ ꯆꯪꯂꯒ ꯈꯪꯕꯤꯕ ꯌꯥꯒꯅꯤ, vikaspedia.gov.in꯫ ꯕ꯭ꯔꯦꯛꯀꯤ ꯃꯇꯨꯡꯗ ꯊꯧꯔꯝ ꯇꯥꯕꯤꯔꯤꯕꯁꯤꯡꯕꯨ ꯑꯃꯨꯛꯀ ꯍꯟꯅ ꯇꯔꯥꯝꯅ ꯑꯣꯛꯆꯔꯤ꯫ ꯍꯧꯖꯤꯛ ꯇꯥꯕꯤꯔꯁꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯔꯤꯕ ꯁꯨꯃꯥꯡ ꯂꯤꯂꯥ ꯃꯥꯡꯂꯨꯔꯕ ꯂꯟ꯫ ꯂꯤꯂꯥ ꯁꯥꯟꯅꯕꯤꯔꯤꯕ ꯁꯅꯥ ꯂꯩꯕꯥꯛ ꯅꯥꯆꯣꯝ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯃꯤꯁꯇꯔ ꯕꯤ ꯀꯦ ꯁꯤꯡ, ꯉꯥꯏꯍꯥꯛꯀꯤ ꯃꯃꯥꯡꯗ ꯑꯩꯅ ꯇꯦꯂꯤꯐꯣꯟꯗ ꯈꯪꯍꯟꯈꯤꯗꯨꯗꯤ꯫ ꯏꯟꯐꯣꯔꯃꯦꯁꯟꯗꯤ ꯐꯪꯉꯦ, ꯁꯔ, ꯁꯛꯇꯤ ꯈꯪꯅꯗ꯭ꯔꯤꯗꯅ꯫ ꯑꯣ, I am sorry. ꯑꯩ ꯏꯟꯇ꯭ꯔꯣꯗ꯭ꯌꯨꯁ ꯇꯧꯒꯦ꯫ ꯃꯍꯥꯛ ꯑꯁꯤ ꯑꯩꯈꯣꯏꯅ ꯆꯪꯁꯤꯜꯂꯤꯕ ꯕꯤꯖꯤꯅꯦꯁ ꯑꯁꯤꯗ ꯅ꯭ꯌꯨ ꯀꯃꯔꯅꯤ, ꯑꯩꯒꯤ ꯔꯥꯏꯠ ꯍꯦꯟꯅꯤ꯫ ꯃꯍꯥꯛꯀꯤ ꯃꯃꯤꯡ ꯃꯤꯁꯇꯔ ꯂꯪꯕ꯫ ꯃꯤꯁꯇꯔ ꯂꯪꯕ? Yes, I am Langba. Mister Langba, sir. You are also my friend, Army Commandant Officer Mister B K Singh. Oh, B K Singh. Yeah. Army Commandant, sir. Okay. International ꯃꯥꯔꯀꯦꯠꯇ 50 ꯀ꯭ꯔꯣꯔ꯫ 50 ꯀ꯭ꯔꯣꯔ꯫ Okay. Everything, are you ready now? Already. Okay. Sir B ꯀꯦ ꯁꯤꯡ, ꯑꯩꯒꯤ ꯃꯤ ꯑꯅꯤ ꯃꯄꯥꯟꯗ ꯉꯥꯏ ꯂꯩ꯫ Yes. ꯑꯃꯅ ꯔꯦꯗ ꯇꯨꯄꯤ ꯎꯞꯀꯅꯤ, ꯑꯃꯅ ꯕ꯭ꯂꯦꯛ ꯇꯨꯄꯤ ꯎꯞꯀꯅꯤ꯫ Two person, okay? Yes. Thank you. ꯃꯄꯥꯟꯗ ꯂꯩꯔꯤꯕ ꯃꯤꯑꯣꯏ ꯑꯅꯤꯗꯨꯅ ꯑꯗꯣꯝꯅ ꯂꯣꯏꯅꯔꯤꯕ 50 ꯀ꯭ꯔꯣꯔꯒꯤ ꯗ꯭ꯔꯒꯁꯤꯡ ꯑꯗꯨ ꯁꯤꯟꯅꯕꯤꯒꯗꯕꯅꯤ꯫ Sure. I want to see your sample. Change it. ꯁꯔ, ꯁꯔꯗꯤ ꯁ꯭ꯇꯦꯠ ꯑꯁꯤꯒꯤ ꯍꯣꯝ ꯃꯤꯅꯤꯁꯇꯔꯅꯤꯅ ꯁꯦꯀꯨꯔꯤꯇꯤ ꯄꯨꯝꯅꯃꯛ ꯁꯥꯔꯅ ꯁꯣꯏꯗꯅꯃꯛꯀꯤ꯫ Already I am ready. Thank you, sir. ꯍꯧꯖꯤꯛ ꯀꯗꯥꯏꯗ ꯂꯩꯒꯅꯤ? ꯑꯩ ꯉꯁꯤ ꯀꯦꯝꯗ ꯂꯩꯒꯅꯤ꯫ ꯍꯌꯦꯡ ꯅꯣꯡꯉꯥꯜꯂꯒ ꯑꯩꯒꯤ ꯏꯆꯥꯅ ꯂꯥꯏꯔꯤꯛ ꯇꯝꯂꯤꯕ ꯋꯤꯁꯗꯝ ꯍꯥꯌꯔ ꯁꯦꯀꯦꯟꯗꯔꯤ ꯁ꯭ꯀꯨꯜ ꯑꯗꯨꯒꯤ ꯄꯦꯔꯦꯟꯠꯁ ꯃꯤꯠ ꯁꯦꯂꯦꯕ꯭ꯔꯦꯁꯟ ꯌꯥꯎꯔꯝꯂꯒ ꯄꯣꯠ ꯈꯨꯗꯤꯡꯃꯛ ꯄꯨꯗꯨꯅ ꯑꯩ ꯗꯤꯜꯂꯤꯗ ꯆꯠꯀꯅꯤ꯫ ꯑꯣ, ꯁꯥꯔ ꯕꯤ ꯀꯦ ꯁꯤꯡ, ꯋꯤꯁꯗꯝ ꯍꯥꯌꯔ ꯁꯦꯀꯦꯟꯗꯔꯤ ꯁ꯭ꯀꯨꯜ ꯑꯗꯨꯒꯤ ꯑꯩꯁꯨ ꯆꯤꯐ ꯒꯦꯁ ꯑꯣꯏꯒꯗꯧꯔꯤꯕꯅꯤ꯫ You also? Yes. Thank you, thank you. Okay, good luck. Good luck. ꯑꯗꯨꯗꯤ ꯁꯥꯔ, ꯀꯝꯗꯧꯕ? ꯀꯝꯗꯧꯕ ꯍꯥꯏꯕꯨ ꯀꯔꯤꯝꯇ ꯆꯦꯟꯖ ꯂꯩꯇꯦ꯫ ꯃꯍꯥꯛꯅ ꯑꯩꯈꯣꯏꯒꯤ ꯃꯤꯗ ꯁꯤꯟꯅꯔꯝꯒꯗꯧꯔꯤꯕ 50 ꯀ꯭ꯔꯣꯔꯒꯤ ꯗ꯭ꯔꯒꯁꯤꯡꯁꯤ ꯑꯩꯈꯣꯏ ꯑꯩꯈꯣꯏꯅ ꯍꯥꯟꯅ ꯊꯥꯔꯤꯕ ꯃꯐꯝꯁꯤꯗ ꯂꯣꯏꯅ ꯊꯥꯒꯗꯕ ꯉꯥꯛꯇꯅꯤ꯫ ꯌꯦꯁ꯫ ꯑꯩꯅ ꯅꯉꯣꯟꯗ ꯍꯥꯏꯔꯤꯕ ꯃꯤꯑꯣꯏꯁꯤꯡ ꯑꯗꯨ ꯅꯍꯥꯛꯄꯨ ꯈꯧꯔꯥꯡꯅ ꯉꯥꯏꯗꯨꯅ ꯂꯩꯔꯝꯒꯅꯤ꯫ ꯀꯔꯤꯒꯨꯝꯕ ꯂꯝꯈꯥꯡꯗ ꯗꯤꯁꯇꯔꯕ ꯇꯧꯔꯛꯄ ꯊꯣꯛꯂꯒꯗꯤ ꯈꯨꯗꯛꯇ ꯁꯨꯠ ꯇꯧꯊꯣꯛꯀꯗꯕꯅꯤ꯫ ꯁꯥꯔ, ꯑꯩ ꯁꯣꯏꯗꯅ ꯁꯨꯠ ꯇꯧꯒꯅꯤ꯫ ꯑꯣꯀꯦ꯫ ꯑꯩꯒꯤ ꯐ꯭ꯂꯦꯒ ꯄꯣꯁ ꯌꯥꯎꯕ ꯚꯦꯍꯤꯀꯜ ꯑꯁꯤ ꯅꯍꯥꯛ ꯄꯨꯔ ꯆꯠꯈꯣ, ꯑꯗꯨꯒ ꯅꯪꯒꯤ ꯚꯦꯍꯤꯀꯜ ꯑꯗꯨ ꯑꯩꯉꯣꯟꯗ ꯁꯤꯟꯅꯔꯝꯃꯨ꯫ ꯄꯪꯒꯅꯨ꯫ ꯃꯊꯪꯒꯤ ꯇꯥꯝꯗ ꯑꯩꯅ ꯆꯤꯐ ꯃꯤꯅꯤꯁꯇꯔ ꯑꯣꯏꯕꯁꯦ ꯁꯣꯏꯗ꯭ꯔꯕꯅꯤ꯫ ꯑꯗꯨꯕꯨꯗꯤ ꯁꯥꯔ, ꯑꯩꯁꯨ ꯑꯩꯒꯤ ꯀꯦꯟꯗ꯭ꯔꯗ ꯋꯥꯀꯟꯅ ꯆꯠꯊꯔꯤꯕꯅꯤ꯫ ꯁꯣꯏꯗꯅ ꯀꯥꯗꯕ ꯌꯥꯗꯕꯅꯤ, ꯁꯥꯔ꯫ ꯔꯥꯏꯠ! ꯅꯪ ꯑꯃ ꯀꯥꯔꯛꯄ ꯍꯥꯏꯕꯁꯦ ꯑꯩꯒꯤ ꯄꯋꯥꯔ ꯍꯦꯟꯒꯠꯀꯗꯧꯔꯤꯕꯅꯤ꯫ ꯃꯥꯅꯤ, ꯁꯥꯔ꯫ ꯂꯩꯄꯥꯛ ꯉꯥꯛꯀꯦ ꯍꯥꯏꯕꯒꯤꯗꯃꯛꯇꯕꯨ ꯃꯁꯤꯒꯤ ꯀꯔꯕꯥꯔꯁꯤ ꯇꯧꯕꯩ ꯋꯥꯅꯤ꯫ ꯅꯠꯇ꯭ꯔꯒꯗꯤ ꯀꯩꯗꯧꯔꯨꯅꯤ? Okay, let's move. ꯏꯕꯦꯝꯃ, ꯂꯟꯆꯦꯟꯕꯤ꯫ ꯀꯔꯤ ꯍꯥꯏꯒꯦ, ꯇꯥꯃꯣ? ꯅꯪꯕꯨ ꯇꯥꯃꯣꯒꯤ ꯐꯥꯏꯜ ꯃꯆꯥꯁꯤꯡꯗꯣ ꯕ꯭ꯔꯤꯐꯀꯦꯁꯇ ꯍꯥꯞꯆꯜꯂꯣꯗꯣ ꯍꯥꯞꯆꯜꯂꯕꯣ? ꯑꯣ, ꯇꯥꯃꯣꯅ ꯉꯁꯥꯏ ꯍꯥꯞꯆꯜꯂꯣ ꯑꯗꯨꯗ ꯂꯣꯏꯅ ꯍꯥꯞꯄꯕꯅꯦ꯫ ꯃꯔꯝ ꯑꯣꯏꯗ ꯏꯆꯟꯅꯨꯄꯤꯗꯤ꯫ ꯇꯣꯝꯕ꯫ ꯁꯥꯔ꯫ ꯅꯪ ꯒꯥꯔꯤꯁꯤꯡꯗꯣ ꯊꯧꯔꯥꯡ ꯇꯧ ꯂꯣꯏꯔꯕ? ꯂꯣꯏꯔꯦ, ꯁꯥꯔ꯫ ꯉꯁꯤꯗꯤ ꯄꯨꯂꯤꯁ ꯁ꯭ꯇꯦꯁꯟꯗ ꯈꯔ ꯉꯟꯅ ꯆꯠꯀꯗꯕꯅꯤ꯫ ꯃꯔꯨ ꯑꯣꯏꯅ ꯖꯤꯞꯁꯤꯗꯣ ꯈꯔ ꯁꯦꯝ ꯁꯥꯖꯤꯜꯂꯨ꯫ ꯐꯒꯅꯤ, ꯁꯥꯔ꯫ ꯑꯣ, ꯌꯥꯔꯦ, ꯌꯥꯔꯦ꯫ ꯑꯦ, ꯉꯥꯏꯈꯣ, ꯉꯥꯏꯈꯣ, ꯆꯪꯉꯣ, ꯆꯪꯉꯣ, ꯆꯪꯉꯣ꯫ ꯀꯔꯤꯒꯤꯅꯣ ꯅꯪꯅ ꯑꯩ ꯎꯔꯒ ꯆꯦꯟꯒꯦ ꯇꯧꯔꯤꯗꯤ? ꯇꯥꯃꯣ, ꯑꯩꯈꯣꯏ ꯏꯃꯥꯟꯅꯕ ꯊꯤ ꯂꯥꯛꯑꯝꯕꯅꯦ, ꯑꯗꯣ ꯌꯨꯝ ꯑꯣꯟꯅꯔ ꯃꯥꯜꯂꯦ, ꯇꯥꯃꯣ, ꯑꯩ ꯆꯠꯆꯔꯒꯦ꯫ ꯉꯥꯏꯈꯣ, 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 ꯉꯥꯏꯈꯣ꯫ ꯀꯔꯤꯅꯣ ꯅꯪ ꯇꯍꯥ ꯇꯍꯥꯔꯤꯗꯤ, ꯇꯐꯤꯡ ꯇꯐꯤꯡꯗꯤ? ꯍꯥ? ꯅꯪ ꯀꯅꯥꯏ ꯅꯃꯥꯟꯅꯕꯅꯣ? ꯑꯩꯉꯣꯟꯗ ꯁꯦꯡꯅ ꯍꯥꯏꯌꯨ꯫ ꯇꯥꯃꯣ, ꯑꯩꯒꯤ ꯏꯃꯥꯟꯅꯕꯤ ꯂꯝꯖꯤꯡꯕꯤꯅ ꯑꯃ, ꯏꯕꯥꯅꯤ ꯀ꯭ꯂꯥꯁ ꯑꯝꯇꯗ ꯇꯝꯃꯤꯟꯅꯕꯅꯦ, ꯑꯗꯨꯗ ꯑꯩ ꯃꯥ ꯊꯤ ꯂꯥꯛꯆꯔꯝꯕꯅꯦ꯫ ꯑꯩ ꯂꯝꯖꯤꯡꯕꯤ ꯍꯥꯏꯗꯨꯗꯤ ꯑꯩꯒꯤ ꯏꯆꯟꯅꯨꯄꯤꯅꯤꯅꯦ꯫ ꯍꯥ? ꯅꯪ ꯀꯔꯤ ꯍꯥꯏꯅꯤꯡꯉꯤ? ꯇꯥꯃꯣ, ꯉꯁꯤꯁꯦ ꯑꯩꯈꯣꯏ ꯁ꯭ꯀꯨꯜꯒꯤ ꯄꯦꯔꯦꯟꯠꯁ ꯃꯤꯠ ꯁꯦꯂꯦꯕ꯭ꯔꯦꯁꯟ ꯂꯩꯕ꯫ ꯑꯗꯨ ꯏꯕꯥꯅꯤ ꯖꯒꯣꯏ ꯑꯃ ꯊꯦꯛꯊꯒꯗꯕꯅꯦ, ꯑꯗꯨꯒꯤ ꯍꯧ ꯂꯥꯛꯆꯔꯝꯃꯤꯅꯦ, ꯇꯥꯃꯣ꯫ ꯑꯩꯈꯣꯏ ꯏꯆꯟꯅꯨꯄꯤꯒ ꯖꯒꯣꯏ ꯁꯥꯃꯤꯟꯅꯒꯗꯕꯗꯣ ꯅꯪ ꯂꯥ? ꯃꯥꯅꯦ, ꯇꯥꯃꯣ, ꯑꯩꯅꯦ꯫ ꯌꯥꯝ ꯅꯨꯡꯉꯥꯏꯔꯦ ꯏꯕꯨꯡꯉꯣ, ꯅꯪ ꯂꯥꯛꯄꯁꯦ ꯌꯥꯝ ꯅꯨꯡꯉꯥꯏꯔꯦ꯫ ꯉꯥꯛꯇ ꯂꯩꯁꯜꯂꯨ꯫ ꯌꯥꯔꯅꯤ, ꯇꯥꯃꯣ, ꯌꯥꯔꯅꯤ꯫ ꯕꯦꯝꯃ! ꯕꯦꯝꯃ! ꯑꯣ, ꯀꯩꯗꯧꯔꯒꯦ, ꯇꯥꯃꯣ? ꯅꯪꯕꯨ ꯇꯥꯔꯕꯅꯦ? ꯇꯥꯔꯦ, ꯇꯥꯃꯣ꯫ ꯅꯪꯒꯤ ꯅꯃꯥꯟꯅꯕ ꯑꯃ ꯂꯥꯛꯏꯅꯦ꯫ ꯅꯪ ꯅꯃꯥꯟꯅꯕꯁꯤ ꯃꯁꯥꯁꯤ ꯇꯐꯤꯡ ꯇꯐꯤꯡ ꯌꯥꯝꯅ ꯍꯥꯊꯨ ꯍꯥꯊꯨꯏ꯫ ꯃꯥꯁꯤ ꯂꯝ ꯂꯥꯞꯅ ꯂꯥꯛꯄꯁꯨ ꯃꯥꯜꯂꯤ꯫ ꯃꯁꯥꯁꯤ ꯌꯥꯝꯅ ꯆꯣꯛꯊꯅꯁꯨ ꯎꯏ꯫ ꯃꯁꯥꯁꯦ ꯇꯦꯛꯈꯠꯅꯅꯕꯅꯦ ꯆꯉꯥꯡ ꯒꯤꯂꯥꯁ ꯑꯝꯇ ꯁꯦꯝꯕꯤꯔꯛꯑꯣꯍꯦ꯫ ꯑꯣ, ꯉꯥꯏꯍꯥꯛꯇꯪ ꯉꯥꯏꯍꯜꯂꯝꯃꯣ, ꯇꯥꯃꯣ꯫ ꯍꯣꯏ, ꯍꯣꯏ, ꯈꯔ ꯊꯨꯖꯜꯂꯣꯀꯣ꯫ ꯏꯕꯨꯡꯉꯣ꯫ ꯇꯥꯃꯣ꯫ ꯅꯪꯗꯤ ꯀꯩ ꯅꯃꯤꯡ ꯀꯧꯏ? ꯃꯥꯂꯦꯝ ꯀꯧꯋꯦ, ꯇꯥꯃꯣ꯫ ꯃꯥꯂꯦꯝ? ꯍꯣꯏ꯫ ꯀꯩ ꯂꯝꯗꯩꯅꯣ? ꯑꯩ ꯅꯥꯒꯥꯃꯄꯥꯟꯗꯒꯤꯅꯦ, ꯇꯥꯃꯣ꯫ ꯅꯥꯒꯥꯃꯄꯥꯟꯗꯒꯤ? ꯍꯣꯏ, ꯇꯥꯃꯣ꯫ ꯌꯥꯝ ꯅꯛꯏꯗꯅ꯫ ꯅꯪ ꯏꯃꯥ ꯕꯕꯥꯗꯤ ꯂꯩꯔꯤꯕ? ꯑꯩꯒꯤ ꯏꯃꯥꯗꯤ ꯂꯩꯈꯤꯗ꯭ꯔꯦ, ꯇꯥꯃꯣ꯫ ꯁꯣꯔꯤ꯫ It's okay. ꯕꯕꯥꯗꯤ ꯀꯩ ꯊꯕꯛ ꯇꯧꯏ? ꯀꯔꯤ ꯃꯤꯡ ꯀꯧꯏ? ꯑꯩ ꯕꯕꯥꯗꯤ ꯑꯥꯔꯃꯤ ꯀꯃꯥꯟꯗꯦꯟꯅꯦ꯫ ꯀꯃꯥꯟꯗꯦꯟ BK ꯁꯤꯡ ꯍꯥꯏꯗꯣ ꯑꯩ ꯕꯕꯥꯅꯤ, ꯇꯥꯃꯣ꯫ ꯑꯥꯔꯃꯤ ꯀꯃꯥꯟꯗꯦꯟ BK ꯁꯤꯡ? ꯍꯣꯏ, ꯇꯥꯃꯣ꯫ ꯒꯨꯗ꯫ ꯕꯕꯥꯅ ꯃꯇꯤꯛ ꯆꯥꯕ ꯃꯤ ꯑꯃ ꯑꯣꯏꯔꯤꯉꯩꯁꯤꯗ ꯅꯈꯣꯏ ꯃꯤ ꯑꯣꯏꯅꯕ ꯍꯣꯠꯅꯒꯗꯕꯅꯤ꯫ ꯇꯥꯃꯣ ꯍꯥꯏꯒꯦ ꯃꯨꯟꯅ ꯇꯥꯎ꯫ ꯍꯣꯏ꯫ ꯅꯈꯣꯏ ꯃꯍꯩꯔꯣꯏ, ꯁꯥꯟꯅꯔꯣꯏꯁꯤꯡ ꯑꯁꯦ ꯑꯁꯨꯛꯀꯤ ꯃꯇꯤꯛ ꯅꯈꯣꯏ ꯌꯥꯝ ꯍꯩꯁꯤꯡꯕ ꯇꯥꯏ ꯀꯣ꯫ ꯍꯣꯏ꯫ ꯅꯈꯣꯏꯒꯤ ꯑꯍꯜ ꯂꯃꯟꯁꯤꯡ, ꯏꯃꯥ ꯕꯕꯥꯁꯤꯡ, ꯂꯩꯔꯤꯕ ꯃꯌꯥꯝꯁꯤꯡꯁꯦ ꯅꯈꯣꯏꯒꯤꯗꯃꯛꯇ ꯈꯟꯕꯗ ꯑꯁꯨꯛꯀꯤ ꯃꯇꯤꯛ ꯋꯥꯔꯦ꯫ ꯌꯦꯡꯉꯨ, ꯅꯈꯣꯏ ꯁꯥꯟꯅꯔꯣꯏ ꯃꯍꯩꯔꯣꯏꯁꯤꯡ ꯑꯁꯤ ꯌꯥꯝꯅ ꯊꯛꯁꯤ ꯈꯥꯁꯤ, ꯊꯧꯒꯜꯂꯣꯟ ꯕꯦꯕꯥꯔ ꯂꯩꯒꯗꯕꯅꯤ꯫ ꯃꯗꯨꯗ ꯅꯈꯣꯏ ꯕꯦꯛꯕꯣꯟ ꯑꯣꯏꯒꯗꯧꯔꯤꯕꯅꯤ ꯇꯨꯡꯒꯤ ꯀꯣ꯫ ꯑꯆꯨꯝꯕꯅꯤ, ꯇꯥꯃꯣ꯫ ꯑꯩ ꯋꯥ ꯍꯥꯏꯒꯦ, ꯍꯧꯖꯤꯛ ꯍꯧꯖꯤꯛ ꯂꯩꯔꯤꯕ ꯑꯩꯈꯣꯏꯒꯤ ꯇꯤꯟ ꯑꯦꯖ ꯍꯥꯏꯕ ꯇꯥꯔꯦ, 13 ꯇꯨ 19, ꯆꯍꯤ 13ꯗꯒꯤꯅ ꯆꯍꯤ 19 ꯐꯥꯎꯕꯗ ꯂꯩꯔꯤꯕ ꯃꯍꯩꯔꯣꯏ ꯁꯥꯟꯅꯔꯣꯏꯁꯤꯡꯁꯤ, ꯃꯔꯨ ꯑꯣꯏꯅ ꯅꯍꯥꯁꯤꯡꯁꯤ ꯌꯥꯝꯅ ꯑꯔꯨꯕ ꯐꯤꯕꯝꯗ ꯂꯩꯔꯦ꯫ ꯐꯣꯔ ꯑꯦꯛꯖꯥꯝꯄꯜ, ꯌꯦꯡꯉꯨ, ꯆꯥꯍꯩꯗꯕ, ꯊꯛꯍꯩꯗꯕ, ꯉꯥꯡꯍꯩꯗꯕ, ꯌꯨ, ꯇꯦꯕ꯭ꯂꯦꯠ, ꯇꯣꯉꯥꯟ ꯇꯣꯉꯥꯟꯕ ꯅꯤꯁꯥ ꯁꯤꯖꯤꯟꯅꯗꯨꯅ ꯃꯈꯣꯏꯒꯤ ꯄꯨꯟꯁꯤ ꯃꯥꯡꯍꯟꯕꯗ ꯅꯠꯇꯅ ꯑꯩꯈꯣꯏꯒꯤ ꯏꯔꯝꯗꯝ ꯏꯈꯨꯟꯅꯥꯏ ꯑꯁꯤꯒꯤ ꯇꯨꯡꯒꯤ ꯌꯨꯝꯕꯤꯔꯦꯜ ꯑꯣꯏꯒꯗꯧꯔꯤꯕ ꯅꯈꯣꯏꯁꯦ ꯑꯁꯨꯛꯀꯤ ꯃꯇꯤꯛ ꯁꯣꯛꯆꯜꯍꯜꯂꯤ꯫ ꯄꯨꯝꯅꯃꯛꯁꯤꯡꯁꯤ ꯐꯅꯕꯒꯤꯗꯃꯛꯇ, ꯈꯔ ꯌꯥꯏꯐꯅꯕꯒꯤꯗꯃꯛꯇ ꯇꯥꯃꯣꯁꯨ ꯄꯨꯂꯤꯁ ꯗꯤꯄꯥꯔꯠꯃꯦꯟ ꯑꯁꯤꯗ ꯀꯣ, ꯌꯥꯝꯅ ꯄꯨꯂꯤꯁ ꯗꯤꯄꯥꯔꯠꯃꯦꯟ ꯑꯃ ꯑꯣꯏꯅ, ꯄꯨꯂꯤꯁ ꯑꯃ ꯑꯣꯏꯅ ꯑꯩꯈꯣꯏ ꯃꯤꯌꯥꯝꯒꯤ ꯊꯕꯛ ꯇꯧꯅꯕꯒꯤꯗꯃꯛꯇ ꯌꯥꯝꯅ ꯄꯥꯝꯅ ꯆꯪꯈꯤꯕꯅꯤ꯫ ꯇꯥꯃꯣꯅ ꯇꯥꯛꯄꯤ ꯄꯨꯝꯅꯃꯛ ꯑꯆꯨꯝꯕ ꯉꯥꯛꯇꯅꯤ, ꯇꯥꯃꯣ꯫ ꯃꯁꯤ ꯄꯨꯝꯅꯃꯛꯁꯤꯡꯁꯤ ꯅꯈꯣꯏ ꯃꯥꯡꯍꯟꯕ ꯌꯥꯗꯦ꯫ ꯍꯣꯏ, ꯇꯥꯃꯣ꯫ ꯃꯔꯨ ꯑꯣꯏꯅ ꯑꯣꯖꯥ ꯒꯨꯔꯨꯒꯤ ꯊꯥꯖꯕ ꯃꯥꯡꯍꯟꯕ ꯌꯥꯗꯦ꯫ ꯍꯣꯏ, ꯇꯥꯃꯣ꯫ ꯅꯪ ꯍꯥꯏꯕ ꯏꯟꯒꯗꯕꯅꯤꯀꯣ꯫ ꯇꯥꯃꯣ, ꯏꯟꯖꯒꯦ꯫ ꯏꯕꯦꯝꯃ, ꯂꯝꯖꯤꯡꯕꯤ, ꯅꯪꯕꯨ ꯇꯥꯔꯕꯣ? ꯂꯥꯛꯑꯣ, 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 ꯁꯣꯝꯗ ꯅꯃꯥꯟꯅꯕꯁꯦ ꯀꯨꯏꯔꯦꯅ ꯉꯥꯏ ꯂꯩꯕ꯫ ꯂꯥꯛꯑꯣ, ꯂꯥꯛꯑꯣ, ꯂꯥꯛꯑꯣ꯫ ꯆꯥ ꯂꯣꯟꯕꯕꯨ ꯑꯗꯨꯝ ꯀꯨꯏꯕ꯭ꯔꯣ ꯅꯪꯕꯣ? ꯂꯥꯛꯑꯣ, ꯂꯥꯛꯑꯣ, ꯂꯥꯛꯑꯣ꯫ ꯏꯕꯦꯝꯃ꯫ ꯇꯥꯃꯣ, ꯀꯅꯥꯅꯣ ꯂꯥꯛꯑꯦꯕꯣ? ꯁꯦ, ꯁꯦ, ꯁꯦ꯫ ꯅꯪ ꯅꯃꯥꯟꯅꯕ ꯃꯥꯂꯦꯝ꯫ ꯇꯥꯃꯣ, ꯁꯤꯗꯤ ꯑꯩꯅ ꯍꯥꯏꯕ ꯃꯥꯂꯦꯝꯗꯨꯅꯤ꯫ ꯑꯩ ꯉꯁꯥꯏꯒꯤ ꯋꯥꯔꯤ ꯁꯥꯟꯅꯩ꯫ ꯏꯕꯨꯡꯉꯣ, ꯑꯝꯇ ꯉꯥꯏꯈꯣꯀꯣ, ꯑꯩ ꯐꯣꯟ ꯂꯥꯏꯟ ꯑꯝꯇ ꯄꯥꯏꯒꯦꯀꯣ꯫ ꯍꯣꯏ, ꯌꯥꯅꯤ, ꯇꯥꯃꯣ꯫ ꯍꯜꯂꯣ꯫ ꯍꯥ! ꯍꯥꯏꯔꯤꯕ ꯋꯥꯐꯝ ꯑꯗꯨꯅ ꯑꯁꯦꯡꯕ ꯑꯆꯨꯝꯕ ꯑꯣꯏꯕ ꯇꯥꯔꯒꯗꯤ ꯑꯩꯈꯣꯏ ꯀꯔꯤꯒꯨꯝꯕ ꯊꯕꯛ ꯈꯔꯗꯤ ꯇꯧꯕ ꯇꯥꯕꯅꯤ꯫ ꯍꯣꯏꯅꯦ, VIP ꯑꯣꯏꯒꯦꯌꯣ, ꯑꯆꯧ ꯑꯁꯥꯡ ꯑꯣꯏꯒꯦꯌꯣ, ꯑꯩ ꯄꯨꯂꯤꯁ ꯑꯣꯐꯤꯁꯥꯔ ꯑꯃ ꯑꯣꯏꯅ ꯑꯩ ꯗ꯭ꯌꯨꯇꯤ ꯇꯧꯕ ꯇꯥꯕꯅꯤ꯫ ꯉꯥꯏꯈꯣ꯫ ꯑꯗꯨꯕꯨ ꯀꯔꯤꯅꯣ ꯀꯔꯤꯅꯣ ꯈꯪꯗꯅ, ꯑꯆꯨꯝ ꯑꯔꯥꯟ ꯈꯪꯗꯅ ꯈꯨꯠ ꯍꯥꯟꯅ ꯊꯥꯕꯗꯤ ꯃꯗꯨ ꯂꯥꯟꯒꯅꯤ꯫ ꯑꯩ ꯄꯨꯂꯤꯁ ꯁ꯭ꯇꯦꯁꯟꯗ ꯂꯥꯛꯑꯀꯥꯟꯗ ꯆꯞ ꯆꯥꯕ ꯋꯥꯔꯦꯞ ꯑꯗꯨ ꯂꯧꯁꯤ꯫ ꯉꯥꯏꯈꯣ, ꯄꯨꯂꯤꯁ ꯁ꯭ꯇꯦꯁꯟꯗ ꯀꯅꯥ ꯀꯅꯥ ꯂꯥꯛꯑꯦ? SI ꯇꯣꯝꯕ ꯂꯥꯛꯑꯕ? SI ꯃꯦꯘꯆꯟꯗ꯭ꯔꯗꯤ? ꯃꯈꯣꯏ ꯂꯣꯏ ꯀꯧꯈꯠꯂꯣ꯫ ꯌꯥꯔꯦ, ꯑꯩ ꯍꯧꯖꯤꯛ ꯗ꯭ꯔꯦꯁ ꯑꯞ ꯇꯧ ꯂꯣꯏꯔꯕꯅꯤ꯫ ꯉꯥꯏꯈꯣ, ꯀꯔꯤꯒꯨꯝꯕ ꯊꯕꯛ ꯑꯗꯨꯅ ꯑꯆꯨꯝꯕ ꯑꯁꯦꯡꯕ ꯑꯣꯏꯕ ꯇꯥꯔꯒꯗꯤ ꯑꯩꯈꯣꯏ ꯒꯥꯔꯤ ꯃꯉꯥ ꯇꯔꯨꯛ ꯑꯩꯈꯣꯏ ꯆꯠꯀꯗꯕꯅꯤ꯫ ꯍꯣꯏꯅꯦ, ꯃꯁꯤꯡ ꯌꯥꯝꯅ ꯆꯠꯀꯗꯕꯅꯤ꯫ ꯑꯣꯀꯦ, ꯌꯥꯔꯦ, ꯄꯨꯂꯤꯁ ꯁ꯭ꯇꯦꯁꯟꯗ ꯂꯥꯛꯑꯀꯥꯟꯗ ꯈꯟꯅꯔꯁꯤ꯫ ꯑꯣꯀꯦ, ꯊꯝꯃꯣ, ꯊꯝꯃꯣ꯫ ꯀꯩꯗꯧꯔꯒꯦ, ꯇꯥꯃꯣ? ꯏꯕꯦꯝꯃ, ꯄꯥꯈꯠꯀꯅꯨ, ꯀꯩꯁꯨ ꯇꯧꯗꯦ꯫ ꯏꯕꯨꯡꯉꯣ꯫ ꯇꯥꯃꯣ꯫ ꯑꯩ ꯄꯨꯂꯤꯁ ꯁ꯭ꯇꯦꯁꯟꯗ ꯑꯦꯃꯔꯖꯦꯟꯁꯤ ꯂꯩꯔꯦ, ꯆꯠꯇꯕ ꯌꯥꯗ꯭ꯔꯦ꯫ ꯑꯁ! ꯏꯕꯦꯝꯃ, ꯄꯥꯈꯠꯀꯅꯨ꯫ ꯅꯈꯣꯏꯒꯤ ꯄꯦꯔꯦꯟꯁ ꯗꯦꯒ ꯃꯔꯤ ꯂꯩꯅꯅ ꯄꯥꯡꯊꯣꯛꯀꯗꯧꯔꯤꯕ ꯐꯪꯁꯟ ꯑꯗꯨꯒꯤ ꯃꯅꯨꯡꯗ ꯅꯈꯣꯏꯒꯤ ꯖꯒꯣꯏꯗꯣ ꯑꯩ ꯌꯦꯡꯕ ꯅꯪꯅꯕ ꯂꯥꯛꯀꯦ꯫ ꯇꯥꯃꯣ ꯆꯠꯈꯤꯒꯦꯀꯣ꯫ ꯑꯗꯣ ꯇꯥꯃꯣ, ꯐꯪꯁꯟꯗꯣ ꯅꯪꯅꯕ ꯂꯥꯛꯎꯀꯣ꯫ ꯀꯩꯗꯧꯔꯒꯦ ꯏꯕꯨꯡ ꯏꯕꯦꯝꯃ? ꯅꯪꯅ ꯑꯗꯨ ꯌꯥꯝ ꯄꯥꯈꯠꯂꯤꯗꯨꯕꯣ? ꯇꯥꯃꯣ ꯌꯦꯡꯍꯟꯅꯤꯡꯗꯅ ꯇꯧꯕꯅꯦꯕ꯫ ꯏꯆꯟꯒꯤ ꯊꯕꯛꯇ ꯇꯥꯃꯣ ꯌꯥꯎꯗꯕ ꯀꯔꯝ ꯀꯥꯟꯗ ꯌꯥꯎꯈ꯭ꯔꯦ? ꯍꯣꯏꯕ, ꯑꯗꯨ ꯅꯪꯗꯕ ꯀꯔꯝ ꯀꯥꯟꯗ ꯌꯥꯎꯈ꯭ꯔꯦ? ꯍꯣꯏꯕ, ꯏꯕꯨꯡꯉꯣ, ꯅꯪ ꯑꯥꯔꯃꯤ ꯀꯃꯥꯟꯗꯦꯟ BK ꯁꯤꯡꯍꯒꯤ ꯅꯥꯏꯇꯣꯝ ꯄꯣꯛꯆꯕ ꯃꯥꯂꯦꯝ꯫ ꯒꯨꯗ꯫ ꯅꯈꯣꯏ ꯑꯅꯤ ꯖꯒꯣꯏ ꯁꯥꯃꯤꯟꯅꯒꯗꯕ ꯅꯠꯇ꯭ꯔꯥ? ꯍꯣꯏ, ꯇꯥꯃꯣ꯫ ꯖꯒꯣꯏ ꯁꯥꯃꯤꯟꯅꯕ ꯍꯥꯏꯕꯁꯤꯗꯤ ꯋꯥꯈꯜ ꯃꯥꯟꯅꯕ ꯇꯥꯏ꯫ ꯆꯨꯝꯃꯤ, ꯇꯥꯃꯣ꯫ ꯑꯩꯈꯣꯏꯒꯤ ꯃꯥꯏꯊꯣꯡꯒꯤ ꯑꯗꯨꯒ ꯍꯛꯆꯥꯡꯒꯤ ꯈꯨꯠꯊꯦꯛ ꯁꯥꯊꯦꯛ ꯐꯖꯍꯟꯕ ꯇꯥꯏ꯫ ꯆꯨꯝꯕꯅꯤ, ꯃꯔꯨꯑꯣꯏꯅ ꯊꯋꯥꯏ ꯌꯥꯎꯕ ꯇꯥꯏ꯫ ꯍꯣꯏ꯫ ꯊꯋꯥꯏ ꯌꯥꯎꯔꯕ ꯊꯕꯛꯇꯨ ꯃꯪꯒꯣꯜ ꯑꯣꯏꯒꯅꯤ꯫ ꯍꯣꯏ꯫ ꯄꯨꯝꯅꯃꯛꯁꯤꯡꯁꯦ ꯅꯈꯣꯏ ꯀꯥꯎꯕ ꯌꯥꯗꯦ꯫ ꯍꯣꯏ, ꯇꯥꯃꯣ꯫ ꯃꯔꯨ ꯑꯣꯏꯅ ꯑꯣꯖꯥ ꯒꯨꯔꯨꯁꯤꯡꯒꯤ ꯃꯃꯥꯡꯗ, ꯑꯗꯨꯒ ꯏꯃꯥ ꯕꯕꯥꯁꯤꯡꯒꯤ ꯃꯃꯥꯡꯗ, ꯇꯣꯉꯥꯟ ꯇꯣꯉꯥꯟꯕ ꯂꯥꯛꯀꯗꯧꯔꯤꯕ ꯃꯤꯑꯣꯏꯁꯤꯡꯗꯨꯒꯤ ꯃꯃꯥꯡꯗ, ꯃꯔꯨ ꯑꯣꯏꯅ ꯅꯪꯒꯤ ꯄꯥꯕꯨꯡ ꯑꯃꯗꯤ ꯇꯥꯃꯣꯒꯤ ꯃꯥꯏ ꯆꯣꯞꯍꯟꯕ ꯌꯥꯗꯦ꯫ ꯍꯣꯏ, ꯇꯥꯃꯣ꯫ ꯅꯕꯥꯅꯤ ꯔꯤꯍꯔꯁꯦꯜ ꯇꯥꯅꯧ꯫ ꯁꯦ, ꯆꯥꯕꯤꯗꯣ꯫ ꯁꯦ, ꯁꯦ, ꯋꯥꯔꯤ ꯁꯥꯟꯅꯧ, ꯋꯥꯔꯤ ꯁꯥꯟꯅꯧ꯫ ꯁꯥꯟꯅꯧ, ꯁꯥꯟꯅꯧ꯫ ꯑꯩꯈꯣꯏ ꯇꯥꯃꯣꯁꯤꯗꯤꯅꯦ꯫ ꯃꯥꯂꯦꯝ, ꯑꯩꯈꯣꯏ ꯇꯥꯃꯣꯁꯦ ꯌꯥꯝꯅ ꯐ꯭ꯔꯤ ꯐ꯭ꯔꯦꯡ ꯑꯣꯏꯕꯅꯦ꯫ ꯅꯪ ꯀꯩꯝꯇ ꯃꯥꯏꯟ ꯇꯧꯒꯅꯨꯀꯣ꯫ ꯇꯧꯗꯦꯗ꯫ ꯑꯗꯣ ꯑꯩꯅ ꯅꯪꯒꯤꯅꯦ ꯈꯟꯅ ꯌꯥꯝ ꯁ꯭ꯄꯦꯁꯦꯜ ꯑꯣꯏꯅ ꯂꯣꯜꯂꯛꯑꯕꯅꯤ꯫ ꯊꯛꯆꯔꯣ꯫ ꯁꯥꯎꯔꯤꯔꯣ? ꯐꯥꯒꯤ ꯇꯧꯕꯅꯤ꯫ ꯍꯩꯃꯥ꯫ ꯃꯥꯂꯦꯝ, ꯅꯪ ꯁꯤꯗꯤ ꯃꯤꯅ ꯐꯥꯒꯤ ꯇꯧꯕꯒ ꯌꯥꯗꯦ꯫ ꯑꯩꯅ ꯅꯪꯒꯤꯅꯦ ꯊꯑꯣꯏ ꯂꯣꯜꯂꯛꯑꯒ ꯅꯪ ꯊꯛꯇ꯭ꯔꯗꯤ ꯁꯥꯎꯗ꯭ꯔꯦ꯫ ꯁꯤꯗꯤ ꯑꯩꯒꯤ ꯐꯦꯚꯣꯔꯥꯏꯠꯅꯤꯅꯦ, ꯆꯉꯥꯡ꯫ ꯑꯗꯨ ꯂꯝꯖꯤꯡꯕꯤ, ꯆꯤꯅꯤꯒ ꯊꯨꯝꯍꯜꯂꯛꯇ꯭ꯔꯣ? ꯍꯣꯏ, ꯏꯕꯨꯡꯉꯣ, ꯑꯩꯅ ꯈꯪꯅ ꯉꯁꯥꯏ ꯂꯣꯏ ꯍꯥꯞꯄꯤꯔꯕꯅꯤ꯫ ꯂꯝꯖꯤꯡꯕꯤ, ꯅꯪꯁꯦ ꯑꯩꯗꯤ ꯐꯖꯅ ꯅꯨꯡꯁꯤꯕꯖꯥꯠꯅꯦ꯫ ꯑꯁꯦꯡꯕꯩꯔꯥ? ꯑꯁꯦꯡꯕꯅꯤ ꯀꯩꯅꯣ꯫ ꯑꯗꯣ ꯂꯝꯖꯤꯡꯕꯤ, ꯆꯥ ꯂꯥꯛꯏꯁꯦ ꯏꯁꯤꯡꯒꯤ ꯇꯥꯟꯗ ꯈꯅꯥꯎꯁꯦ ꯌꯥꯝ ꯀꯪꯉꯤ꯫ ꯃꯥꯏ ꯍꯧꯅꯕꯤꯁꯦ ꯑꯃꯨꯛ ꯇꯧꯔꯛꯑꯗꯧꯕꯅꯤ꯫ ꯆꯥꯗꯨꯁꯨ ꯏꯁꯤꯡꯒ ꯆꯞ ꯃꯥꯟꯅꯩ꯫ ꯑꯗꯨ ꯑꯗꯨꯝ ꯊꯛꯑꯣ, ꯑꯩ ꯉꯝꯃꯔꯣꯏ꯫ ꯀꯥꯏꯗꯩꯅꯣꯗ? ꯆꯥꯒ ꯏꯁꯤꯡꯒ ꯀꯃꯥꯏ ꯃꯥꯟꯅꯗꯣꯏꯅꯣ? ꯁꯦ, ꯏꯁꯤꯡꯗ ꯊꯛꯀꯦꯕ, ꯈꯅꯥꯎꯁꯦ ꯌꯥꯝ ꯀꯪꯉꯦ ꯍꯥꯏꯕꯅꯦ꯫ ꯑꯩ ꯌꯥꯝ ꯇꯜꯂꯦ ꯍꯥꯏꯕꯅꯦ ꯃꯥꯂꯦꯝ꯫ ꯑꯗꯨ ꯑꯗꯨꯝ ꯊꯛꯑꯣ ꯍꯥꯏꯔꯒ꯫ ꯈꯪꯖꯔꯦ ꯏꯕꯦꯝꯃ꯫ ꯄꯤꯊꯛꯅꯤꯡꯉꯦ ꯇꯣ, ꯅꯪ ꯆꯥꯒꯁꯦ ꯑꯝꯇ ꯊꯛꯄꯤꯔꯣ꯫ ꯍꯣꯏ ꯏꯕꯨꯡꯉꯣ, ꯅꯪꯒꯤ ꯃꯔꯩꯗꯒꯤ ꯌꯦꯠꯅꯕ ꯉꯝꯖꯄꯣꯠꯇꯦ꯫ ꯉꯥꯏꯍꯥꯛꯇꯪ ꯉꯥꯏꯔꯝꯃꯨ, ꯑꯩ ꯅꯪꯒꯤ ꯏꯁꯤꯡ ꯂꯧꯊꯣꯛꯄꯤꯔꯨꯈꯤꯒꯦꯀꯣ꯫ ꯃꯥꯂꯦꯝ! ꯀꯩꯅꯣ ꯅꯪ ꯍꯧꯖꯤꯛ ꯆꯥꯏꯗꯣ? ꯒꯨꯂꯤ, ꯏꯁꯤꯡ, ꯆꯥ, ꯆꯥ ꯊꯛꯄꯅꯦ ꯀꯩꯅꯣ꯫ ꯅꯆꯤꯟ ꯊꯤꯒꯅꯨ ꯃꯥꯂꯦꯝ꯫ ꯅꯪꯅ ꯍꯧꯖꯤꯛ ꯆꯥꯈꯤꯕ ꯒꯨꯂꯤ ꯑꯗꯨ ꯎꯍꯧꯋꯦ꯫ ꯑꯗꯨꯗꯣ ꯀꯩꯅꯣ ꯍꯥꯏꯔꯛꯑꯣ ꯍꯥꯏꯕꯅꯦ꯫ ꯑꯣ, ꯉꯔꯥꯡꯗꯣ ꯑꯩꯈꯣꯏ ꯕꯕꯥꯅꯅꯦ, ꯃꯃꯥꯏ ꯀꯦꯝꯗ ꯂꯥꯛꯑꯣ ꯀꯧꯔꯦ꯫ ꯑꯗꯨꯗ ꯑꯩꯁꯦ ꯆꯤꯀꯟ ꯊꯣꯡ ꯂꯩꯔꯝꯃꯦ꯫ ꯆꯤꯀꯟꯗꯣ ꯐꯠ ꯐꯨꯖꯜꯂꯨꯔꯦꯗ꯫ ꯄꯨꯛ ꯅꯨꯡꯉꯥꯏꯃꯟꯗꯅ ꯄꯨꯛ ꯅꯨꯡꯉꯥꯏꯇꯕꯒꯤ ꯒꯨꯂꯤ ꯑꯃ ꯆꯥꯕꯅꯤ ꯀꯩꯅꯣ꯫ ꯅꯆꯤꯟ ꯊꯤꯒꯅꯨ ꯃꯥꯂꯦꯝ꯫ ꯅꯪꯅ ꯍꯧꯖꯤꯛ ꯆꯥꯈꯤꯕ ꯒꯨꯂꯤꯗꯨ ꯎꯍꯧꯋꯦ꯫ ꯑꯗꯨꯗꯨꯒꯤ ꯃꯃꯤꯡꯗꯣ ꯍꯥꯏꯔꯛꯑꯣ ꯍꯥꯏꯕꯅꯦ꯫ ꯑꯁ, ꯂꯝꯖꯤꯡꯕꯤ, ꯅꯪꯁꯤꯗꯤꯕ, ꯄꯨꯛ ꯅꯨꯡꯉꯥꯏꯇꯕꯩ ꯒꯨꯂꯤꯅꯦ ꯍꯥꯏꯔꯒ꯫ ꯑꯌꯣ꯫ ꯃꯥꯂꯦꯝ, ꯅꯪ ꯑꯩꯕꯨ ꯅꯨꯡꯁꯤꯕ꯭ꯔꯥ? ꯅꯨꯡꯁꯤꯗꯗꯤ ꯀꯩꯅꯣ? ꯅꯪ ꯅꯨꯡꯁꯤꯕꯩ ꯅꯠꯇ꯭ꯔꯣ ꯑꯩ ꯅꯪ ꯍꯥꯏꯕ ꯑꯗꯨꯝ ꯏꯜꯂꯤꯁꯤꯕꯨ? ꯂꯝꯖꯤꯡꯕꯤ, ꯅꯪ ꯑꯗꯨꯝ ꯁꯥꯎꯔꯤꯗꯣ ꯀꯔꯤꯒꯤꯅꯣ? ꯄꯨꯛ ꯅꯨꯡꯉꯥꯏꯇꯕꯩ ꯒꯨꯂꯤꯅꯦ ꯍꯥꯏꯕ, ꯅꯪꯁꯤꯗꯤꯕ꯫ ꯑꯗꯨꯗꯤ ꯍꯥꯏꯔꯛꯑꯣ ꯍꯥꯏꯕꯅꯦ꯫ ꯅꯪꯅ ꯍꯧꯖꯤꯛ ꯆꯥꯈꯤꯕ ꯒꯨꯂꯤ ꯑꯗꯨꯒꯤ ꯃꯃꯤꯡꯗꯣ ꯍꯥꯏꯔꯛꯑꯣ ꯍꯥꯏꯔꯒ꯫ ꯂꯝꯖꯤꯡꯕꯤ, ꯄꯨꯛ ꯅꯨꯡꯉꯥꯏꯇꯕꯩ ꯒꯨꯂꯤ ꯕꯦꯁꯇꯣꯖꯥꯏꯝꯗꯣ ꯑꯗꯨꯅꯦ ꯍꯥꯏꯕ꯫ ꯃꯥꯂꯦꯝ, ꯅꯪ ꯑꯩ ꯅꯨꯡꯁꯤꯕ ꯅꯠꯇꯦ꯫ ꯅꯨꯡꯁꯤ ꯍꯥꯏꯕꯅꯦ꯫ ꯑꯗꯨꯗꯤ ꯍꯥꯏꯌꯨ, ꯅꯪꯅ ꯍꯧꯖꯤꯛ ꯆꯥꯈꯤꯕ ꯒꯨꯂꯤꯗꯨꯒꯤ ꯃꯃꯤꯡꯗꯣ ꯍꯥꯏꯔꯛꯑꯣ ꯍꯥꯏꯕ꯫ ꯑꯁ, ꯅꯪꯁꯤꯗꯤꯕ ꯑꯗꯨꯝ ꯇꯛꯈꯠꯇꯅ ꯂꯩꯕꯖꯥꯠꯅꯦ꯫ ꯁꯦ ꯍꯥꯏꯔꯛꯑꯣ ꯍꯥꯏꯕꯅꯦ꯫ ꯁꯥꯎꯅꯣꯕ꯫ ꯍꯥꯏꯔꯛꯑꯣꯕ꯫ SP ꯇꯦꯕ꯭ꯂꯦꯠꯅꯦꯕ꯫ SP tablet? ꯀꯨꯏꯔꯕꯅꯦ ꯆꯤꯡꯅꯔꯛꯄ꯫ ꯁ꯭ꯀꯨꯜꯒꯤ ꯁꯥꯇ꯭ꯔ ꯁꯥꯇ꯭ꯔꯤꯁꯤꯡꯅꯁꯨ ꯂꯣꯏꯅꯃꯛ ꯅꯤꯝꯕꯨ ꯅꯤꯝꯕꯨ ꯉꯥꯡꯅꯔꯕꯅꯤ꯫ ꯀꯩ ꯉꯥꯡꯅꯩꯕ? ꯑꯣ, ꯅꯪ ꯒꯨꯂꯤ ꯆꯥꯏꯌꯦꯅ꯫ ꯃꯊꯧ ꯏꯂꯩ ꯂꯩꯇꯒ ꯃꯣꯏꯅ꯫ ꯑꯗꯣ ꯅꯪ ꯉꯁꯤꯗꯒꯤ ꯆꯥꯔꯣꯏꯅ ꯋꯥꯁꯣꯛ꯫ ꯀꯥꯏꯗꯣꯏꯅꯣꯗ? ꯉꯁꯥꯏ ꯑꯌꯨꯛꯅ ꯀꯥꯏꯈ꯭ꯔꯀꯥꯟꯁꯤꯗ꯫ ꯀꯩꯕ? ꯑꯗꯨ ꯂꯝꯖꯤꯡꯕꯤ, ꯁꯥꯎꯔꯅꯣꯕꯁꯦ꯫ ꯀꯃꯥꯏ ꯉꯥꯡꯅꯗꯣꯏꯅꯣ ꯅꯪꯁꯦ? ꯄ꯭ꯂꯤꯖ, ꯁꯥꯎꯔꯅꯨ ꯍꯥꯏꯕꯅꯦ꯫ ꯑꯩ ꯂꯥꯟꯖꯔꯦꯕ꯫ ꯑꯩ ꯅꯪ ꯍꯥꯏꯕ ꯏꯜꯂꯗꯝꯅꯦ꯫ ꯍꯌꯦꯡꯗꯩꯗꯤꯅꯦ, ꯅꯤꯁꯥ ꯍꯥꯏꯕ ꯖꯥꯠꯁꯦ ꯑꯃꯠꯇ ꯆꯥꯔꯣꯏꯗꯝꯅꯦ꯫ ꯑꯗꯣ ꯄꯨꯡꯁꯦ ꯑꯥ ꯌꯧꯈ꯭ꯔꯦ, ꯁ꯭ꯀꯨꯜ ꯐꯪꯁꯟ ꯍꯧꯔꯝꯃꯅꯤ, ꯂꯥꯛꯑꯣ, ꯆꯠꯅꯕ ꯇꯧꯔꯁꯦ꯫ ꯍꯌꯦꯡꯗꯒꯤ ꯆꯥꯔꯣꯏ ꯍꯥꯏꯔꯒ ꯑꯃꯨꯛ ꯇꯨꯃꯤꯟ ꯇꯨꯃꯤꯟ ꯍꯨꯔꯥꯜꯂ ꯆꯥꯔꯝꯃꯗꯤ? ꯆꯥꯔꯣꯏ ꯍꯥꯏꯕꯅꯦ ꯂꯝꯖꯤꯡꯕꯤ, ꯅꯪ ꯑꯗꯨꯝ ꯑꯩꯉꯣꯟꯗ ꯊꯥꯖꯗ꯭ꯔꯤꯗꯨ ꯀꯔꯤꯒꯤꯅꯣ? ꯃꯥꯂꯦꯝ, ꯅꯪ ꯑꯩ ꯂꯣꯏꯅꯔꯛꯄꯁꯦ ꯉꯁꯤ ꯉꯔꯥꯡꯗꯒꯤ ꯅꯠꯇꯦ꯫ ꯑꯩꯁꯨ ꯈꯪꯉꯦ, ꯀꯩꯗꯧꯔꯒꯦ? ꯑꯗꯨꯅ ꯑꯩꯅ ꯅꯪ ꯍꯥꯏꯕ ꯏꯜꯂꯅꯦꯅ ꯍꯥꯏꯁꯤꯗꯤ꯫ ꯑꯣ, ꯅꯪꯅ ꯈꯪꯒꯗꯕ ꯑꯃ, ꯍꯣꯔꯦꯟ ꯁ꯭ꯀꯨꯜꯒꯤ ꯐꯪꯁꯟꯗꯅꯦ, ꯑꯩꯗꯤ ꯒꯨꯂꯤ ꯆꯥꯕ ꯃꯤꯒ ꯖꯒꯣꯏ ꯁꯥꯃꯤꯟꯅꯕ ꯉꯝꯃꯣꯏ꯫ ꯑꯦ, ꯂꯝꯖꯤꯡꯕꯤ, ꯑꯗꯨꯃꯥꯏꯅꯒꯗꯤ ꯇꯧꯔꯛꯀꯅꯨ꯫ ꯖꯒꯣꯏꯗꯤ ꯏꯕꯥꯅꯤ ꯇꯝꯃꯤꯟꯅꯔ ꯀꯅꯥꯒ ꯁꯥꯎ ꯍꯥꯏꯅꯣ? ꯑꯣ, ꯅꯪꯅ ꯁꯥꯗ ꯌꯥꯗꯦ ꯍꯥꯏꯔꯒꯅ ꯅꯪꯒ ꯆꯞ ꯃꯥꯟꯅꯕ ꯒꯨꯂꯤ ꯆꯥꯕꯤ ꯅꯨꯄꯤ ꯑꯃ ꯊꯤꯔꯣ꯫ ꯑꯗꯨꯒ ꯅꯈꯣꯏꯅꯤ ꯒꯨꯂꯤ ꯆꯥꯔ ꯁꯥꯃꯤꯟꯅꯧ꯫ ꯑꯩꯗꯤ ꯁꯥꯕ ꯉꯝꯃꯣꯏ ꯍꯥꯏꯁꯤꯅꯤ꯫ ꯍꯥꯏ, ꯂꯝꯖꯤꯡꯕꯤ! ꯁꯥꯎꯈ꯭ꯔꯦꯅꯦ ꯇꯧꯔꯤꯁꯦ, ꯂꯝꯖꯤꯡꯕꯤ! ꯑꯝꯇ ꯊꯦꯝꯍꯧꯗ ꯌꯥꯔꯣꯏꯅꯦ, ꯂꯝꯖꯤꯡꯕꯤ! ꯑꯩꯈꯣꯏꯒꯤ ꯉꯁꯤꯒꯤ ꯄꯦꯔꯦꯟꯁ ꯗꯦꯒ ꯃꯔꯤ ꯂꯩꯅꯅ ꯄꯥꯡꯊꯣꯛꯆꯔꯤꯕ ꯊꯧꯔꯝ ꯑꯁꯤꯒꯤ ꯆꯤꯐ ꯒꯦꯁ ꯑꯃꯗꯤ ꯄ꯭ꯔꯁꯤꯗꯦꯟꯠꯀꯤ ꯃꯐꯝꯗ ꯕꯦꯖ ꯂꯦꯞꯄꯤꯈ꯭ꯔꯕ ꯃꯇꯨꯡ ꯑꯁꯤꯗ ꯑꯩꯈꯣꯏꯒꯤ ꯐꯪꯁꯟ ꯑꯁꯤ ꯍꯧꯗꯣꯛꯆꯕ ꯑꯣꯏꯅ ꯏꯀꯥꯏꯈ꯭ꯔꯕꯗ ꯃꯇꯤꯛ ꯆꯥꯔꯕ ꯁꯥꯔ ꯑꯅꯤꯅ ꯄꯦꯔꯦꯟꯁ ꯗꯦꯒ ꯃꯔꯤ ꯂꯩꯅꯅ ꯇꯦꯟꯇꯛꯄ ꯋꯥꯔꯣꯜ ꯈꯔ ꯊꯝꯕꯤꯅꯕꯒꯤꯗꯃꯛꯇ ꯁ꯭ꯇꯦꯖꯇ ꯅꯣꯜꯂꯨꯛꯅ ꯀꯧꯁꯤꯟꯖꯔꯤ꯫ ꯍꯧꯖꯤꯛꯇꯤ ꯏꯀꯥꯏꯈ꯭ꯔꯕꯗ ꯃꯇꯤꯛ ꯆꯥꯔꯕ ꯑꯩꯈꯣꯏꯒꯤ ꯁꯥꯔ ꯑꯅꯤꯅ ꯗꯥꯏꯁꯇ ꯂꯦꯡꯁꯤꯟꯕꯤꯈ꯭ꯔꯕ ꯃꯇꯨꯡ ꯑꯁꯤꯗ ꯑꯩꯈꯣꯏꯒꯤ ꯐꯪꯁꯟ ꯑꯁꯤ ꯍꯧꯗꯣꯛꯆꯕ ꯑꯣꯏꯅ ꯆꯤꯐ ꯒꯦꯁꯀꯤ ꯐꯝꯂꯥꯡꯗ ꯂꯦꯡꯁꯤꯟꯕꯤꯔꯤꯕ ꯃꯤꯌꯥꯝꯒꯤ ꯁꯣꯁꯤꯌꯦꯜ ꯋꯥꯔꯀꯔ ꯁꯥꯔ ꯂꯪꯕ ꯁꯥꯔꯅ ꯄꯦꯔꯦꯟꯁ ꯗꯦꯒ ꯃꯔꯤ ꯂꯩꯅꯅ ꯇꯦꯟꯇꯛꯄ ꯋꯥꯔꯣꯜ ꯈꯔ ꯊꯝꯕꯤꯅꯕꯒꯤꯗꯃꯛꯇ ꯅꯣꯜꯂꯨꯛꯅ ꯅꯤꯡꯁꯤꯡꯖꯔꯤ꯫ ꯑꯍꯥꯟꯕꯃꯛꯇꯗ ꯉꯁꯤꯒꯤ ꯐꯪꯁꯟ ꯑꯁꯤꯒꯤ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯁꯥꯔ ꯕꯤ ꯀꯦ ꯁꯤꯡꯕꯨ ꯑꯩꯅ ꯏꯀꯥꯏ ꯈꯨꯝꯅꯕ ꯎꯠꯆꯔꯤ꯫ ꯂꯣꯏꯅꯅ ꯋꯤꯁꯗꯝ ꯍꯥꯌꯔ ꯁꯦꯀꯦꯟꯗꯔꯤ ꯁ꯭ꯀꯨꯜ ꯑꯁꯤꯒꯤ ꯄꯦꯔꯦꯟꯠꯁ ꯃꯤꯠ ꯁꯦꯂꯦꯕ꯭ꯔꯦꯁꯟ ꯑꯁꯤꯗ ꯂꯦꯡꯕꯤꯔꯛꯂꯤꯕ ꯑꯉꯥꯡꯁꯤꯡꯒꯤ ꯑꯍꯜ ꯂꯃꯟꯁꯤꯡ, ꯑꯣꯖꯥ ꯒꯨꯔꯨꯁꯤꯡ, ꯂꯣꯏꯅꯅ ꯁꯥꯇ꯭ꯔ ꯁꯥꯇ꯭ꯔꯤ ꯄꯨꯝꯅꯃꯛꯄꯨ ꯑꯩꯅ ꯑꯃꯨꯛꯀ ꯍꯟꯅ ꯏꯀꯥꯏ ꯈꯨꯝꯅꯕ ꯎꯠꯆꯔꯤ꯫ ꯄꯦꯔꯦꯟꯠꯁ ꯃꯤꯠ ꯁꯦꯂꯦꯕ꯭ꯔꯦꯁꯟ ꯑꯁꯤ ꯌꯥꯝꯅ ꯃꯔꯝ ꯆꯥꯏ꯫ ꯁꯝꯅ ꯍꯥꯏꯔꯕꯗ, ꯏꯃꯥ ꯏꯄꯥꯕꯨ ꯏꯀꯥꯏ ꯈꯨꯝꯅꯕ ꯎꯠꯄ ꯃꯁꯛ ꯈꯪꯕ ꯍꯥꯏꯕꯅꯤ꯫ ꯃꯗꯨꯃꯛꯅꯅꯤ ꯏꯃꯥ ꯏꯄꯥ ꯃꯤꯠꯅ ꯎꯕ ꯂꯥꯏꯅꯤ, ꯏꯁꯣꯔꯅꯤ ꯍꯥꯏꯅꯔꯤꯕꯁꯤ꯫ ꯑꯐꯕ ꯁꯥꯇ꯭ꯔ ꯄꯨꯊꯣꯛꯄ ꯍꯥꯏꯕꯁꯤ ꯃꯃꯥ ꯃꯄꯥ, ꯑꯣꯖꯥ ꯒꯨꯔꯨꯁꯤꯡ ꯑꯃꯗꯤ ꯁꯥꯇ꯭ꯔ ꯁꯥꯇ꯭ꯔꯤ ꯑꯗꯨꯒꯤ ꯍꯣꯠꯅꯕꯒꯤ ꯃꯈꯥ ꯌꯥꯝꯅ ꯄꯣꯜꯂꯤ꯫ ꯑꯍꯨꯝ ꯑꯁꯤ ꯄꯨꯟꯅ ꯊꯣꯡ ꯃꯥꯟꯅꯅ ꯆꯠꯃꯤꯟꯅꯔꯕ ꯃꯇꯝ ꯑꯗꯨꯗ ꯃꯥꯏ ꯄꯥꯛꯄ ꯁꯥꯇ꯭ꯔ ꯑꯣꯏꯒꯅꯤ ꯍꯥꯏꯕꯁꯤ ꯑꯩꯒꯤ ꯑꯆꯦꯠꯄ ꯊꯥꯖꯕꯅꯤ꯫ ꯑꯩꯈꯣꯏꯒꯤ ꯏꯔꯝꯗꯝ ꯁ꯭ꯄꯣꯔꯠꯁ, ꯑꯥꯔꯠ ꯑꯦꯟ ꯀꯜꯆꯔꯅ ꯄ꯭ꯔꯤꯊꯤꯕꯤꯗ ꯃꯁꯛ ꯇꯥꯛꯏ ꯍꯥꯏꯕꯁꯤ ꯑꯩ ꯌꯥꯝ ꯃꯨꯟꯅ ꯈꯪꯖꯩ꯫ ꯑꯑꯣꯟꯕ, ꯑꯐꯕ, ꯍꯦꯟꯅ ꯍꯦꯟꯅ ꯃꯥꯡꯗ ꯆꯪꯁꯤꯟꯕ ꯁꯃꯥꯖ ꯑꯃꯒꯤꯗꯃꯛ ꯑꯩ ꯑꯩꯒꯤ ꯑꯆꯧꯕ ꯊꯧꯗꯥꯡ ꯂꯩ ꯍꯥꯏꯕꯁꯤ ꯑꯩꯅ ꯃꯤꯌꯥꯝꯗ ꯑꯃꯨꯛꯀ ꯍꯟꯅ ꯅꯤꯡꯁꯤꯡꯖꯔꯤ꯫ ꯉꯁꯤꯒꯤ ꯃꯤꯌꯥꯝ ꯄꯨꯟꯕꯒꯤ ꯇꯥꯟꯖꯥ ꯑꯁꯤ ꯂꯧꯖꯔꯒ ꯑꯩꯅ ꯋꯥꯐꯝ ꯈꯔꯗꯪ ꯊꯝꯖꯒꯦ, ꯃꯔꯝꯗꯤ ꯁꯣꯁꯤꯌꯦꯜ ꯋꯥꯔꯀꯔ ꯑꯃ ꯑꯣꯏꯖꯔꯨꯕꯅ꯫ ꯂꯥꯏꯔꯤꯛ ꯌꯥꯝꯅ ꯍꯩꯔꯒ, ꯁꯥꯔꯇꯤꯐꯤꯀꯦꯠ ꯄꯥꯏꯔꯒ ꯂꯩꯕꯥꯛ ꯉꯥꯛꯀꯅꯤ ꯍꯥꯏꯕ ꯑꯀꯛꯅꯕ ꯅꯤꯌꯣꯝ ꯂꯩꯇꯦ꯫ ꯃꯔꯝ ꯑꯗꯨꯅ ꯁꯣꯁꯤꯌꯦꯜ ꯋꯥꯔꯀꯔ ꯑꯃꯒꯤ ꯀ꯭ꯋꯥꯂꯤꯇꯤꯁꯤ ꯌꯥꯝꯗ꯭ꯔꯕꯗ ꯀ꯭ꯔꯣꯔꯄꯇꯤ ꯑꯣꯏꯕ ꯇꯥꯏ, ꯄꯋꯥꯔ ꯂꯩꯕ ꯇꯥꯏ, ꯄ꯭ꯔꯣꯄꯔꯇꯤ ꯂꯩꯕ ꯇꯥꯏ꯫ ꯃꯔꯝ ꯑꯗꯨꯅ ꯑꯩꯒꯤ ꯄ꯭ꯔꯣꯄꯔꯇꯤ ꯈꯔꯗꯪ ꯄꯟꯖꯒꯦ꯫ ꯃꯤꯌꯥꯝꯒꯤꯗꯃꯛ ꯊꯃꯣꯏ ꯁꯦꯡꯅ ꯀꯠꯊꯣꯛꯆꯔꯕ ꯁꯣꯁꯤꯌꯦꯜ ꯋꯥꯔꯀꯔ ꯑꯃ ꯑꯣꯏꯅ ꯀꯦꯟꯗ꯭ꯔ ꯈꯨꯗꯤꯡꯃꯛꯇ ꯑꯩꯒꯤ ꯌꯨꯝ ꯂꯩꯇꯕ ꯂꯩꯇꯦ꯫ ꯑꯩꯒꯤ JCB 41 ꯂꯩ꯫ ꯑꯩꯒꯤ ꯆꯦꯛꯀꯣꯟ 25 ꯂꯩ꯫ ꯑꯩꯒꯤ ꯇꯤꯞꯄꯔ 100ꯒꯤ ꯃꯊꯛꯇ ꯂꯩ꯫ ꯃꯁꯤꯅꯤ ꯑꯩꯒꯤ ꯁꯥꯔꯇꯤꯐꯤꯀꯦꯠ꯫ ꯑꯩ ꯂꯣꯏꯁꯤꯟꯖꯔꯛꯄꯗ ꯉꯁꯤꯒꯤ ꯐꯪꯁꯟ ꯑꯁꯤ ꯂꯣꯏꯕ ꯐꯥꯎꯕ ꯌꯥꯎꯖꯅꯤꯡꯕꯅꯤ꯫ ꯑꯗꯨꯕꯨ ꯇꯉꯥꯏꯃꯛ ꯐꯗꯅ ꯑꯩ ꯏꯁꯥꯃꯛꯅ ꯆꯤꯐ ꯒꯦꯁ ꯑꯣꯏꯒꯗꯕ ꯐꯪꯁꯟ ꯑꯅꯤꯈꯛ ꯂꯩꯖꯔꯤ꯫ ꯑꯗꯨꯒꯤꯁꯨ ꯃꯊꯛꯇ ꯏꯂꯦꯛꯁꯟ ꯃꯌꯥ ꯅꯛꯁꯤꯜꯂꯛꯄꯒ ꯊꯕꯛꯁꯤ ꯑꯁꯨꯛꯀꯤ ꯃꯇꯤꯛ ꯆꯤꯟꯖꯕ꯫ ꯃꯔꯝ ꯑꯗꯨꯅ ꯁꯤꯟꯕꯤ ꯂꯥꯡꯕꯤꯔꯤꯕꯁꯤꯡꯒꯤ ꯃꯥꯏꯀꯩꯗ ꯑꯩꯒꯤ ꯁꯥꯏꯠꯇꯒꯤ ꯉꯝꯖꯕ ꯂꯨꯄꯥ 50,000 ꯈꯛꯇꯪ ꯑꯩ ꯁꯤꯟꯅꯖꯔꯝꯒꯦ ꯍꯥꯏꯔꯒ ꯇꯦꯟꯁꯤꯟꯖꯔꯦ꯫ Thank you all. Thank you. Thank you, sir. ꯁꯥꯔꯕꯨ ꯍꯥꯏꯅꯤꯡꯉꯥꯏ ꯂꯩꯇꯅ ꯊꯥꯒꯠꯆꯔꯤ꯫ ꯑꯩꯈꯣꯏꯒꯤ ꯁꯥꯔ ꯑꯁꯤ ꯏꯂꯦꯛꯁꯟ ꯅꯛꯁꯤꯜꯂꯛꯄꯅꯤꯅ ꯄ꯭ꯔꯣꯒ꯭ꯔꯥꯝ ꯌꯥꯝ ꯂꯩ ꯍꯥꯏꯅ ꯇꯥꯛꯄꯤꯔꯤ꯫ ꯁꯤꯟꯖ ꯂꯥꯡꯖꯔꯤꯕꯁꯤꯡꯒꯤ ꯃꯥꯏꯀꯩꯗ ꯁꯦꯟꯒꯤ ꯃꯇꯦꯡ ꯄꯤꯕꯤꯔꯝꯕꯒꯤꯗꯃꯛ ꯁꯥꯔꯕꯨ ꯍꯥꯏꯅꯤꯡꯉꯥꯏ ꯂꯩꯇꯅ ꯊꯥꯒꯠꯆꯔꯤ꯫ ꯍꯧꯖꯤꯛꯇꯤ ꯄ꯭ꯔꯁꯤꯗꯦꯟꯒꯤ ꯐꯝꯂꯥꯡꯗ ꯂꯦꯡꯁꯤꯟꯕꯤꯔꯤꯕ ꯏꯀꯥꯏ ꯈꯨꯝꯅꯕꯗ ꯃꯇꯤꯛ ꯆꯥꯔꯕ ꯑꯥꯔꯃꯤ ꯀꯃꯥꯟꯗꯔ ꯑꯩꯈꯣꯏꯒꯤ ꯁꯥꯔ ꯕꯤ ꯀꯦ ꯁꯤꯡ, ꯁꯥꯔꯅ ꯄꯦꯔꯦꯟꯁ ꯗꯦꯒ ꯃꯔꯤ ꯂꯩꯅꯅ ꯇꯦꯜꯂꯞꯄ ꯋꯥꯔꯣꯜ ꯈꯔ ꯊꯝꯕꯤꯅꯕꯒꯤꯗꯃꯛꯇ ꯅꯣꯂꯨꯛꯅ ꯅꯤꯡꯁꯤꯡꯖꯔꯤ꯫ Thank you, thank you so much. Everybody, good afternoon. ꯉꯁꯤ ꯋꯤꯁꯗꯝ ꯍꯥꯌꯔ ꯁꯦꯀꯦꯟꯗꯔꯤ ꯁ꯭ꯀꯨꯜ ꯑꯁꯤꯒꯤ ꯄꯦꯔꯦꯟꯁ ꯃꯤꯠ ꯁꯦꯂꯦꯕ꯭ꯔꯦꯁꯟ ꯑꯁꯤꯗ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯝꯕ ꯁꯣꯁꯤꯌꯦꯜ ꯋꯥꯔꯀꯔ ꯃꯤꯁꯇꯔ ꯂꯪꯕꯕꯨ ꯑꯍꯥꯟꯕꯃꯛꯇꯗ ꯑꯩꯅ ꯏꯀꯥꯏ ꯈꯨꯝꯅꯕ ꯎꯠꯆꯔꯤ꯫ ꯃꯊꯪꯗ ꯉꯁꯤꯒꯤ ꯐꯪꯁꯟ ꯑꯁꯤꯕꯨ ꯌꯥꯎꯕ ꯂꯦꯡꯕꯤꯔꯛꯂꯤꯕ ꯑꯍꯜ ꯂꯃꯟ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯑꯃꯗꯤ ꯁ꯭ꯀꯨꯜ ꯑꯁꯤꯒꯤ ꯄ꯭ꯔꯤꯟꯁꯤꯄꯥꯜ ꯑꯃꯗꯤ ꯑꯣꯖꯥꯁꯤꯡ ꯄꯨꯝꯅꯃꯛ ꯏꯀꯥꯏ ꯈꯨꯝꯅꯖꯔꯤ꯫ ꯄꯦꯔꯦꯟꯁ ꯄꯨꯝꯅꯃꯛ ꯑꯃꯗꯤ ꯁꯥꯇ꯭ꯔ ꯁꯥꯇ꯭ꯔꯤ ꯄꯨꯝꯅꯃꯛꯁꯨ ꯏꯀꯥꯏ ꯈꯨꯝꯅꯖꯔꯤ꯫ ꯄꯦꯔꯦꯟꯁ ꯃꯤꯠ ꯁꯦꯂꯦꯕ꯭ꯔꯦꯁꯟ ꯍꯥꯏꯕꯁꯦ ꯃꯣꯁ ꯏꯝꯄꯣꯔꯇꯦꯟ꯫ ꯃꯁꯤ ꯌꯥꯝꯅ ꯗꯔꯀꯥꯔ ꯑꯣꯏꯕ ꯄꯣꯠꯁꯛ ꯑꯃꯅꯤ, ꯇꯧꯐꯝ ꯊꯣꯛꯄ ꯊꯕꯛꯅꯤ꯫ ꯃꯔꯝꯗꯤ ꯑꯩꯒꯤ ꯏꯆꯥꯅ ꯇꯝꯂꯤꯕ ꯁ꯭ꯀꯨꯜ ꯑꯁꯤꯗ ꯃꯃꯥ ꯃꯄꯥ ꯑꯣꯏꯕꯁꯤꯡ ꯑꯁꯦ ꯏꯟꯇꯔꯦꯛ ꯇꯧꯅꯕ, ꯑꯔꯩ ꯂꯩꯇ ꯇꯥꯊꯣꯛ ꯇꯥꯁꯤꯟ ꯇꯧꯅꯕ, ꯀ꯭ꯂꯥꯁ ꯑꯃꯗ ꯄꯨꯟꯅ ꯇꯝꯃꯤꯟꯅꯕ ꯁꯥꯇ꯭ꯔ ꯁꯥꯇ꯭ꯔꯤꯁꯤꯡ ꯑꯗꯣ ꯀꯅꯥ ꯑꯃꯅ ꯏꯟꯖꯤꯅꯤꯌꯥꯔ ꯑꯣꯏꯔꯝꯕ ꯌꯥꯏ, ꯀꯅꯥ ꯑꯃꯅ ꯂꯧꯃꯤ ꯑꯣꯏꯔꯝꯕ ꯌꯥꯏ, ꯒꯥꯔꯖꯤꯌꯥꯟꯁꯤꯡ ꯑꯗꯣ꯫ ꯑꯗꯨꯅ ꯂꯩꯇꯕ ꯃꯁꯦꯜ, ꯑꯔꯩꯕꯒ ꯂꯩꯇꯕꯒ ꯑꯅꯤꯒꯤ ꯃꯇꯦꯡ ꯄꯥꯡꯅꯕꯒꯤ ꯈꯨꯗꯣꯡꯆꯥꯕ ꯑꯗꯨꯁꯨ ꯄꯦꯔꯦꯟꯁ ꯃꯤꯠ ꯁꯦꯂꯦꯕ꯭ꯔꯦꯁꯟ ꯑꯁꯤꯅ ꯈ꯭ꯋꯥꯏꯗꯒꯤ ꯑꯆꯧꯕ ꯃꯇꯦꯡ ꯄꯥꯡꯉꯤ ꯍꯥꯏꯕ ꯋꯥꯐꯝ ꯑꯁꯤꯁꯨ ꯊꯝꯖꯒꯦ꯫ ꯁꯥꯇ꯭ꯔ ꯁꯥꯇ꯭ꯔꯤꯁꯤꯡꯒꯤ ꯃꯐꯝꯗ ꯑꯩꯅ ꯊꯝꯖꯅꯤꯡꯕ ꯋꯥꯐꯝꯗꯤ, ꯉꯁꯤ ꯑꯩꯈꯣꯏꯅ ꯂꯥꯏꯔꯤꯛ ꯇꯝꯂꯤꯕ ꯑꯁꯦ ꯀꯔꯤ ꯃꯔꯝꯒꯤ ꯇꯝꯂꯤꯕꯅꯣ, ꯀꯩꯗꯧꯅꯕ ꯇꯝꯂꯤꯕ ꯂꯥꯏꯔꯤꯛꯅꯣ ꯍꯥꯏꯕ ꯑꯁꯦ ꯌꯥꯝꯅ ꯃꯨꯟꯅ ꯈꯪꯕ ꯑꯃ ꯆꯨꯝꯃꯤ꯫ ꯃꯔꯝꯗꯤ ꯑꯩ ꯃꯦꯊꯇ ꯈ꯭ꯋꯥꯏꯗꯒꯤ ꯃꯥꯔꯛ ꯌꯥꯝꯅ ꯋꯥꯡꯅ ꯐꯪꯕ, ꯁꯥꯏꯟꯁꯇ ꯈ꯭ꯋꯥꯏꯗꯒꯤ ꯃꯥꯔꯛ ꯌꯥꯝꯅ ꯋꯥꯡꯅ ꯐꯪꯂꯒ ꯑꯩ ꯀꯔꯤ ꯇꯧꯒꯗꯒꯦ ꯍꯥꯏꯕ ꯋꯥꯈꯜ, ꯍꯥꯏꯕꯗꯤ ꯂꯥꯏꯔꯤꯛ ꯑꯁꯤꯅ ꯑꯩ ꯍꯩꯅꯅꯕ ꯍꯣꯠꯅꯕꯗ ꯇꯣꯄꯔ ꯑꯃ ꯑꯣꯏꯔꯀꯥꯟꯗ ꯑꯩꯒꯤ ꯑꯦꯝ ꯑꯦꯟ ꯑꯣꯕꯖꯦꯛ, ꯑꯩ ꯗꯣꯛꯇꯔ ꯑꯃ ꯁꯣꯏꯗꯅ ꯑꯣꯏꯗꯕ ꯌꯥꯗꯦ, ꯑꯩ ꯏꯟꯖꯤꯅꯤꯌꯥꯔ ꯑꯃ ꯑꯣꯏꯗꯕ ꯌꯥꯗꯦ, ꯑꯩ IAS ꯑꯣꯏꯗꯕ ꯌꯥꯗꯦ ꯍꯥꯏꯕ ꯋꯥꯈꯜꯂꯣꯟ ꯑꯃꯒ ꯊꯃꯣꯏꯗ ꯆꯦꯠꯅ ꯊꯝꯂꯒ ꯂꯥꯏꯔꯤꯛꯇꯣ ꯍꯣꯠꯅꯕꯤꯔꯒꯗꯤ ꯃꯍꯥꯛ ꯑꯗꯣ ꯃꯤ ꯁꯣꯏꯗꯅꯃꯛꯀꯤ ꯑꯣꯏꯒꯅꯤ ꯍꯥꯏꯕ ꯋꯥꯐꯝ ꯑꯁꯦ ꯑꯩꯅ ꯁꯥꯇ꯭ꯔ ꯁꯥꯇ꯭ꯔꯤꯁꯤꯡꯒꯤ ꯃꯐꯝꯗ ꯑꯩꯅ ꯊꯝꯖꯕꯅꯤ꯫ ꯑꯗꯨꯕꯨ ꯉꯁꯤ ꯂꯦꯡꯕꯤꯔꯛꯂꯤꯕ ꯄꯦꯔꯦꯟꯁ ꯈꯨꯗꯤꯡꯃꯛ ꯊꯃꯣꯏꯗ ꯌꯥꯝꯅ ꯅꯨꯡꯉꯥꯏꯕ ꯐꯥꯎꯔꯝꯒꯅꯤ꯫ ꯑꯗꯨꯕꯨ ꯑꯩꯒꯤ ꯐꯝꯗꯗꯤ ꯊꯃꯣꯏ ꯀꯥꯏꯕ ꯊꯧꯗꯣꯛ ꯑꯃ ꯍꯥꯏꯕꯗꯣ ꯉꯁꯤꯁꯦ ꯑꯩ ꯅꯧꯍꯧꯅꯅ ꯅꯤꯡꯁꯤꯡꯂꯛꯑꯦ꯫ ꯃꯔꯝꯗꯤ ꯑꯩꯒꯤ ꯏꯆꯥ ꯃꯥꯂꯦꯝ ꯋꯤꯁꯗꯝ ꯍꯥꯌꯔ ꯁꯦꯀꯦꯟꯗꯔꯤ ꯁ꯭ꯀꯨꯜ ꯑꯁꯤꯗ ꯄꯤꯁꯛ ꯄꯤꯛꯂꯤꯉꯩꯗꯒꯤ ꯇꯝꯖꯔꯛꯄꯅꯤ꯫ ꯑꯗꯨꯕꯨ ꯅꯣꯡꯃ ꯏꯈꯪ ꯈꯪꯍꯧꯗꯅ ꯑꯩꯒꯤ ꯂꯣꯏꯅꯕꯤꯅ ꯃꯆꯥꯕꯨ ꯁ꯭ꯀꯨꯜꯗꯒꯤ ꯑꯣꯛꯄ ꯆꯠꯈꯤꯕ ꯃꯇꯝꯗ ꯂꯥꯏꯕꯛ ꯊꯤꯕ ꯊꯧꯗꯣꯛ ꯑꯃꯗꯒꯤ ꯑꯦꯛꯁꯤꯗꯦꯟ ꯊꯣꯛꯇꯨꯅ ꯁ꯭ꯀꯨꯜ ꯑꯁꯤꯒꯤ ꯒꯦꯠ ꯑꯁꯤꯒꯤ ꯃꯅꯥꯛꯇ ꯂꯩꯈꯤꯗꯦ꯫ ꯑꯩꯅ ꯄꯥꯎ ꯑꯗꯨ ꯇꯥꯕ ꯃꯇꯝꯗ, ꯄꯔꯞ ꯄꯔꯞ ꯂꯥꯛꯄ ꯃꯇꯝꯗ ꯑꯉꯧꯕ ꯐꯤꯉꯧ ꯑꯃꯅ ꯀꯨꯞꯇꯨꯅ ꯂꯩꯔꯝꯈꯤ꯫ ꯑꯩꯒꯤ ꯏꯆꯥ ꯃꯥꯂꯦꯝꯅ ꯃꯃꯥꯒꯤ ꯅꯥꯀꯟꯗ ꯂꯦꯞꯂꯒ ꯀꯞꯄꯒ ꯂꯩꯔꯝꯈꯤꯕ ꯅꯨꯃꯤꯠ ꯑꯗꯨ ꯑꯩꯅ ꯉꯁꯤ ꯅꯧꯍꯧꯅꯅ ꯅꯤꯡꯁꯤꯡꯂꯛꯄꯅꯤꯅ ꯑꯩꯉꯣꯟꯗ ꯈꯤꯇꯪ ꯑꯩꯒꯤ ꯊꯃꯣꯏꯗ ꯅꯨꯡꯉꯥꯏꯇꯕ ꯐꯥꯎꯖꯕꯅꯤ꯫ ꯑꯗꯨꯕꯨ ꯑꯦꯅꯤꯋꯦ, ꯍꯧꯈꯤꯕ ꯍꯥꯏꯕꯁꯤꯅ ꯍꯧꯈ꯭ꯔꯦ꯫ ꯑꯗꯨꯕꯨ ꯁꯝꯖꯤꯟꯖꯔꯛꯄꯗ ꯑꯩꯒꯤꯁꯨ ꯑꯩꯒꯤ ꯁꯥꯏꯠꯇꯒꯤ ꯉꯝꯖꯕ ꯂꯨꯄꯥ 50,000 ꯈꯛꯇꯪ ꯀꯃꯤꯇꯤꯒꯤ ꯃꯐꯝꯗ ꯑꯩ ꯗꯥꯟ ꯇꯧꯖꯔꯝꯒꯦ ꯍꯥꯏꯕ ꯋꯥꯐꯝ ꯑꯁꯤ ꯊꯝꯂꯒ ꯑꯩ ꯋꯥꯐꯝ ꯑꯁꯤ ꯇꯦꯟꯁꯤꯟꯖꯒꯦ꯫ Thank you. Thank you, thank you, sir. ꯁꯥꯔꯕꯨ ꯍꯟꯅ ꯊꯥꯒꯠꯆꯔꯤ꯫ ꯑꯆꯨꯝꯕꯃꯛꯅꯤ, ꯑꯩꯈꯣꯏꯒꯤ ꯁꯥꯔ ꯕꯤ ꯀꯦ ꯁꯤꯡꯅ ꯇꯥꯛꯄꯤꯔꯤꯕ ꯋꯥꯐꯝ ꯑꯁꯤ ꯑꯩꯈꯣꯏꯁꯨ ꯊꯃꯣꯏ ꯁꯣꯛꯅ ꯅꯨꯡꯉꯥꯏꯖꯗꯦ꯫ ꯑꯗꯨꯕꯨ ꯃꯃꯜ ꯌꯥꯝꯂꯕ ꯄꯥꯎꯇꯥꯛ ꯀꯌꯥ ꯊꯝꯕꯤꯔꯝꯕꯒꯤꯗꯃꯛ ꯁꯥꯔꯕꯨ ꯍꯥꯏꯅꯤꯡꯉꯥꯏ ꯂꯩꯇꯅ ꯊꯥꯒꯠꯆꯔꯤ꯫ ꯃꯈꯥ ꯆꯠꯊꯔꯛꯄ ꯑꯁꯤꯗꯤ ꯁ꯭ꯀꯨꯜ ꯑꯁꯤꯒꯤ ꯁꯥꯇ꯭ꯔ ꯁꯥꯇ꯭ꯔꯤꯁꯤꯡꯅ ꯄꯥꯡꯊꯣꯛꯆꯕ ꯏꯟꯇꯔꯇꯦꯟꯃꯦꯟ ꯄ꯭ꯔꯣꯒ꯭ꯔꯥꯝ, ꯍꯥꯏꯕꯗꯤ ꯖꯒꯣꯏ ꯏꯁꯩꯒꯤ ꯊꯧꯔꯝ ꯀꯌꯥ ꯑꯃ ꯂꯩꯖꯔꯤ꯫ ꯑꯍꯥꯟꯕ ꯎꯠꯄꯤꯒꯗꯕ ꯁ꯭ꯀꯨꯜ ꯑꯁꯤꯒꯤ ꯁꯥꯇ꯭ꯔ ꯑꯩꯈꯣꯏꯒꯤ ꯃꯔꯨꯞ ꯃꯥꯂꯦꯝ ꯑꯃꯗꯤ ꯂꯝꯖꯦꯡꯕꯤ꯫ ꯍꯧꯖꯤꯛ ꯂꯦꯡꯊꯣꯛꯄꯤꯔꯛꯁꯤ ꯖꯒꯣꯏ ꯏꯁꯩꯒꯤ ꯇꯥꯟꯊꯥꯗ ꯑꯩꯈꯣꯏꯒꯤ ꯃꯔꯨꯞ ꯃꯥꯂꯦꯝ ꯑꯃꯗꯤ ꯂꯝꯖꯦꯡꯕꯤ꯫ Mr. BK, you are under arrest. ꯀꯣꯔꯧ ꯃꯥꯅ ꯋꯥꯡꯕꯔꯥ? ꯄꯟꯊꯧ ꯃꯥꯅ ꯃꯩ ꯍꯦꯜꯂꯤ꯫ ꯑꯣ, ꯀꯣꯔꯧ ꯃꯥꯅ ꯋꯥꯡꯕꯔꯥ? ꯄꯟꯊꯧ ꯃꯥꯅ ꯃꯩ ꯍꯦꯜꯂꯤ꯫ ꯃꯥꯂꯤ ꯃꯥꯅ ꯂꯨꯝꯕꯔꯥ? ꯄꯂꯤ ꯃꯥꯅ ꯃꯩ ꯍꯦꯜꯂꯤ꯫ ꯃꯥꯂꯤ ꯃꯥꯅ ꯂꯨꯝꯕꯔꯥ? ꯄꯂꯤ ꯃꯥꯅ ꯃꯩ ꯍꯦꯜꯂꯤ꯫ ꯄꯟꯊꯧ ꯃꯥꯅ ꯃꯩ ꯍꯦꯜꯂꯤ꯫ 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 ꯄꯂꯤ ꯃꯥꯅ ꯃꯩ ꯍꯦꯜꯂꯤ꯫ ꯄꯟꯊꯧ ꯃꯥꯅ, ꯄꯂꯤ ꯃꯥꯅ, ꯄꯟꯊꯧ ꯃꯥꯅ, ꯄꯂꯤ ꯃꯥꯅ ꯃꯩ ꯍꯦꯜꯂꯤ, ꯃꯩ ꯍꯦꯜꯂꯤ, ꯃꯩ ꯍꯦꯜꯂꯤ꯫ ꯃꯥꯂꯤ, ꯀꯩꯗꯧꯔꯒꯦ? ꯀꯩꯗꯧꯔꯒꯦ ꯃꯤ? ꯃꯇꯦꯡ ꯄꯥꯡꯕꯤꯌꯣ! ꯃꯥꯂꯤ, ꯃꯥꯂꯤ, ꯃꯇꯦꯡ ꯄꯥꯡꯕꯤꯌꯣ! ꯃꯥꯂꯤ, ꯀꯩꯅꯣꯝ ꯇꯧꯈ꯭ꯔꯦ! ꯃꯥꯂꯤ, ꯀꯩꯅꯣꯝ ꯇꯧꯈ꯭ꯔꯦ! ꯃꯥꯂꯤ! ꯍꯩ! ꯁꯥꯔ! ꯁꯥꯔ, ꯀꯔꯤ ꯀꯔꯝꯕ ꯏꯃꯔꯖꯦꯟꯁꯤ ꯄꯥꯎ? DCP꯫ ꯇꯥꯛꯄꯤꯌꯨ, ꯁꯥꯔ꯫ ꯄꯥꯎꯁꯤ ꯅꯍꯥꯛꯁꯨ ꯇꯥꯔꯝꯒꯅꯤ ꯈꯜꯂꯤ꯫ ꯑꯃꯨꯛꯇ ꯂꯦꯡꯁꯤꯜꯂꯨ, ꯑꯃꯨꯛꯇ ꯂꯦꯡꯁꯤꯜꯂꯨ꯫ ꯁꯥꯔ, ꯀꯔꯤ ꯀꯔꯝꯕ ꯏꯃꯔꯖꯦꯟꯁꯤ? DCP, ꯌꯥꯝ ꯁꯦꯡꯅ ꯍꯥꯏ ꯇꯥꯔꯒꯗꯤ, ꯍꯟꯗꯛꯀꯤ ꯃꯇꯥꯡꯁꯤ ꯑꯩꯕꯨ ꯀꯟꯕ ꯀꯟꯗꯕ ꯍꯥꯏꯕꯁꯤ DCP ꯁꯥꯍꯦꯕꯀꯤ ꯈꯨꯠꯇ ꯂꯩꯔꯦ ꯍꯥꯏꯖꯔꯤꯕ꯫ ꯁꯥꯔ, ꯇꯥꯛꯄꯤꯔꯤ, ꯁꯥꯔ, ꯚꯥꯕ ꯑꯃ ꯇꯥꯕ ꯉꯝꯖꯗꯦ꯫ ꯃꯁꯤ ꯑꯩꯈꯣꯏ ꯂꯣꯏꯅ ꯈꯪꯅꯔꯒꯗꯕ ꯋꯥꯐꯝꯅꯤꯗ꯫ ꯑꯥꯔꯃꯤ ꯀꯃꯥꯟꯗꯦꯟ BK ꯁꯤꯡ, 50 ꯀꯣꯔꯒꯤ ꯅꯝꯕꯔ 4ꯒ ꯀꯣꯟꯅꯅ ꯏꯟꯁꯄꯦꯛꯇꯔ ꯃꯂꯤꯁꯅꯥꯅ ꯐꯥꯔꯦ꯫ ꯁꯥꯔ, ꯊꯧꯗꯣꯛ ꯑꯗꯨꯒ ꯁꯥꯔꯒ ꯀꯔꯤ ꯃꯔꯤ ꯂꯩꯅꯕꯤꯕꯒꯦ, ꯁꯥꯔ? ꯃꯁꯤ ꯅꯪꯅ ꯍꯦꯟꯅ ꯈꯪꯐꯝ ꯊꯣꯛꯑꯕꯅꯤ꯫ ꯂꯣꯏꯅ ꯈꯪꯉꯒ ꯋꯥꯐꯝ ꯂꯣꯠꯂꯨꯅ ꯀꯩꯗꯧꯔꯨꯅꯤ, ꯍꯥ? ꯃꯥ ꯏꯟꯇꯔꯣꯒꯦꯁꯟ ꯆꯠꯊꯕ ꯇꯥꯔꯒꯗꯤ ꯑꯩꯕꯨꯁꯨ ꯁꯣꯏꯗꯅ ꯆꯦꯟꯅꯔꯛꯀꯅꯤ ꯁꯤꯅꯤ꯫ ꯃꯔꯝ ꯑꯁꯤꯅ ꯍꯌꯦꯡ ꯅꯣꯡꯉꯥꯟꯗ꯭ꯔꯤ ꯐꯥꯎꯕꯒꯤ ꯃꯅꯨꯡꯗ ꯃꯦꯗꯤꯌꯥꯒꯤ ꯃꯆꯤꯟ ꯅꯍꯥꯛꯅ ꯃꯦꯟꯒꯗꯕꯅꯤ, ꯑꯗꯨꯒ ꯃꯍꯥꯛꯁꯨ ꯅꯍꯥꯛꯅ ꯀꯟꯇ꯭ꯔꯣꯜ ꯇꯧꯒꯗꯕꯅꯤ꯫ ꯁꯥꯔ, ꯂꯨꯔꯤꯕꯗꯤ ꯏꯟꯁꯄꯦꯛꯇꯔ ꯃꯅꯤꯁꯅꯥ ꯑꯆꯨꯝꯕ ꯆꯠꯆꯕ, ꯁ꯭ꯇꯦꯠ ꯑꯣꯐ ꯃꯥꯏꯟ ꯂꯩꯖꯕ ꯄꯨꯂꯤꯁ ꯑꯣꯐꯤꯁꯥꯔ ꯑꯃꯅꯤ, ꯁꯥꯔ꯫ ꯃꯍꯥꯛꯀ ꯋꯥꯔꯤ ꯁꯥꯗꯕꯤ ꯇꯔꯥꯏ ꯇꯔꯥꯏꯅ ꯌꯥꯔꯣꯏ, ꯁꯥꯔ꯫ DGP! ꯁꯥꯔ꯫ ꯍꯧꯖꯤꯛꯀꯤ ꯃꯇꯝꯗ ꯄꯩꯁꯥꯅ ꯉꯝꯗꯕ ꯀꯔꯤ ꯂꯩ? ꯄꯩꯁꯥꯅ ꯌꯥꯗꯕ ꯀꯔꯤ ꯂꯩ? ꯄꯩꯁꯥ ꯀꯌꯥꯅꯣ ꯑꯩꯉꯣꯟꯗ ꯍꯣꯜꯂꯣ? ꯇꯥꯇꯥ ꯀꯌꯥꯅꯣ ꯊꯧꯖꯤꯜꯂꯣ, ꯂꯧꯔꯣ? ꯃꯌꯥꯗ ꯄꯩꯁꯥꯗꯣ ꯊꯣꯛ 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 ꯅꯝꯁꯜꯂꯨ꯫ ꯃꯔꯥꯏꯅ ꯄꯪꯊꯈ꯭ꯔꯗꯧꯗꯨꯗ ꯀꯩꯀꯥꯟꯗꯕꯗ꯫ ꯁꯥꯔ, ꯊꯧꯗꯣꯛ ꯑꯁꯤꯗ ꯑꯩꯈꯣꯏ ꯁꯥꯔ ꯆꯦꯟꯅꯕꯤꯔꯝꯕꯁꯤ ꯑꯩꯈꯣꯏ ꯄꯨꯝꯅꯃꯛꯀꯤ ꯂꯥꯏꯕꯛ ꯊꯤꯕꯅꯤ, ꯁꯥꯔ꯫ ꯏꯍꯦ, DGP! ꯁꯥꯔ꯫ ꯂꯩꯄꯥꯛ ꯑꯁꯤꯗ ꯅꯝꯕꯔ 4 ꯀꯔꯕꯥꯔ ꯇꯧꯔꯤꯕ ꯗ꯭ꯔꯒ ꯂꯂꯣꯟꯕꯁꯤꯡ ꯑꯁꯤ ꯃꯅꯥ ꯃꯁꯤꯡ ꯌꯣꯟꯕꯤ, ꯉꯥꯔꯤ ꯌꯣꯟꯕꯤ ꯏꯃꯥ ꯏꯕꯦꯟꯁꯤꯡꯗꯤ ꯇꯧꯗꯦꯗꯅ꯫ ꯂꯩꯄꯥꯛꯀꯤ ꯃꯟꯇ꯭ꯔꯤ ꯃꯟꯗꯣꯜ, ꯁꯤꯐꯥꯏ ꯅꯨꯡꯐꯥꯏ, ꯑꯥꯔꯃꯤ ꯅꯨꯃꯤ ꯉꯥꯛꯇ ꯅꯠꯇ꯭ꯔꯥ? ꯑꯩꯁꯨ ꯂꯩꯄꯥꯛꯁꯤꯒꯤ ꯃꯟꯇ꯭ꯔꯤ ꯑꯃ ꯑꯣꯏꯅ ꯂꯩꯄꯥꯛ ꯉꯥꯛꯄ ꯉꯝꯅꯕ ꯀꯔꯕꯥꯔꯗꯨ ꯇꯧꯔꯨꯕ ꯋꯥꯅꯤ꯫ ꯍꯦꯔꯥ, ꯂꯣꯏ ꯈꯪꯗꯅ ꯋꯥꯐꯝꯗꯤ ꯀꯩꯀꯥꯟꯗꯕꯗ꯫ ꯁꯥꯔ, ꯁꯥꯔ, ꯑꯩꯈꯣꯏ ꯑꯣꯅꯔꯦꯕꯜ ꯁꯥꯔꯅ ꯑꯩꯕꯨ ꯀꯧꯕꯤꯕꯕꯨ ꯀꯔꯤ ꯇꯥꯛꯄꯤꯒꯗꯕ, ꯁꯥꯔ? ꯏꯟꯁꯄꯦꯛꯇꯔ! ꯁꯥꯔ꯫ ꯍꯟꯗꯛꯀꯤ ꯊꯧꯗꯣꯛ ꯑꯁꯤ ꯅꯪꯃꯛꯅ ꯑꯣꯏꯔꯝꯕꯁꯦ ꯑꯩꯈꯣꯏ ꯄꯨꯝꯅꯃꯛꯀꯤ ꯂꯥꯏꯕꯛ ꯐꯕꯅꯤ꯫ ꯁꯥꯔ꯫ ꯀꯔꯤꯒꯨꯝꯕ ꯂꯩꯕꯥꯛ ꯏꯔꯥꯡ ꯍꯧꯔꯒꯗꯤ ꯑꯩꯈꯣꯏ ꯄꯨꯝꯅꯃꯛ ꯋꯥꯃꯤꯟꯅꯒꯅꯤ꯫ ꯁꯥꯔ꯫ ꯅꯪꯅ ꯗ꯭ꯔꯒꯀ ꯀꯣꯟꯗꯅ ꯐꯥꯔꯤꯕ ꯑꯥꯔꯃꯤ ꯀꯃꯥꯟꯗꯦꯟ BK ꯁꯤꯡ ꯃꯈꯥ ꯇꯥꯕ ꯏꯟꯇꯔꯣꯒꯦꯁꯟ ꯆꯠꯊꯗ꯭ꯔꯤꯉꯩꯗ ꯑꯣꯅꯔꯦꯕꯜ ꯍꯣꯝ ꯃꯤꯅꯤꯁꯇꯔꯒꯤ ꯃꯥꯏ ꯌꯦꯡꯂꯒ ꯍꯧꯖꯤꯛꯃꯛ ꯊꯥꯗꯣꯛꯈꯣ꯫ ꯁꯥꯔ, ꯑꯩꯕꯨ ꯉꯥꯛꯄꯤꯒꯅꯤ, ꯃꯗꯨ ꯑꯩ ꯌꯥꯕ ꯉꯝꯖꯔꯣꯏ, ꯁꯥꯔ꯫ ꯏꯟꯁꯄꯦꯛꯇꯔ! ꯏꯟꯁꯄꯦꯛꯇꯔ꯫ ꯁꯥꯔ꯫ Relax, relax. Thank you, sir. ꯋꯥꯁꯤ ꯌꯥꯝ ꯇꯞꯅ ꯏꯪꯅ ꯉꯥꯡꯅꯁꯤꯗꯀꯣ꯫ ꯁꯥꯔ꯫ ꯑꯩꯈꯣꯏ ꯃꯁꯦꯟ ꯄꯪꯂꯥꯎ ꯂꯥꯎꯅꯗꯅ ꯀꯥꯟꯅꯗꯦꯀꯣ꯫ ꯁꯥꯔ꯫ ꯅꯈꯣꯏ ꯑꯩꯈꯣꯏ ꯁꯤ ꯂꯩꯕꯥꯛ ꯉꯥꯛꯃꯤꯟꯅꯔꯤꯕꯅꯤ, ꯑꯥꯏꯟ ꯄꯥꯏꯃꯤꯟꯅꯔꯤꯕꯅꯤ꯫ ꯂꯩꯕꯥꯛꯀꯤ ꯑꯐ ꯐꯠꯇ ꯑꯔꯨ ꯑꯅꯊꯨ ꯄꯨꯝꯅꯃꯛ ꯂꯣꯏꯅ ꯇꯥꯊꯣꯛ ꯇꯥꯁꯤꯟ ꯂꯣꯏꯅ ꯇꯧꯅꯔꯤꯕ ꯉꯥꯛꯇꯅꯤ꯫ ꯁꯥꯔ꯫ ꯁꯔꯀꯥꯔꯒꯤ ꯗꯤꯄ꯭ꯂꯣꯃꯦꯁꯤ ꯍꯥꯏꯕꯁꯤ ꯈꯔꯁꯨ ꯂꯩꯇꯕ ꯌꯥꯗꯕ꯫ ꯑꯗꯨꯅ ꯑꯥꯔꯃꯤ ꯀꯃꯥꯟꯗꯦꯟ BK ꯁꯤꯡ ꯌꯥꯝ ꯊꯨꯅ ꯊꯥꯗꯣꯛꯈꯣ꯫ ꯁꯥꯔ꯫ ꯑꯩꯅ ꯅꯪꯒꯤ ꯄ꯭ꯔꯃꯣꯁꯟꯒꯗꯣ ꯇꯞ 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 ꯅꯞꯁꯟꯕꯤꯔ ꯂꯣꯏꯔꯦꯗꯅ, ꯍꯥ? ꯁꯣꯔꯤ, ꯁꯥꯔ꯫ ꯑꯩꯕꯨ ꯉꯥꯛꯄꯤꯒꯅꯤ, ꯃꯗꯨ ꯌꯥꯕꯒꯤ ꯃꯇꯝꯗꯨ ꯍꯧꯖꯤꯛ ꯍꯦꯟꯈ꯭ꯔꯦ, ꯁꯥꯔ꯫ ꯃꯔꯝꯗꯤ, ꯁꯥꯔ, ꯄ꯭ꯔꯤꯟꯠ ꯃꯦꯗꯤꯌꯥ ꯑꯃꯗꯤ ꯏꯂꯦꯛꯇ꯭ꯔꯣꯅꯤꯛ ꯃꯦꯗꯤꯌꯥꯒꯤ ꯀꯚꯔꯦꯖ ꯂꯣꯏꯅ ꯇꯧꯈ꯭ꯔꯦ꯫ ꯑꯗꯨꯒꯤꯁꯨ ꯃꯊꯛꯇ, ꯁꯥꯔ, ꯊꯧꯗꯣꯛ ꯑꯁꯤꯗ ꯆꯦꯟꯅꯔꯤꯕ ꯑꯋꯥꯡꯕ ꯊꯥꯛꯀꯤ ꯃꯤꯑꯣꯏꯁꯤꯡꯅ ꯌꯥꯝꯅ ꯂꯣꯟꯅ ꯊꯨꯞꯅ ꯍꯩꯅ ꯁꯤꯡꯅ ꯋꯥꯔꯤ ꯃꯣꯕꯥꯏꯜꯗ ꯁꯥꯟꯅꯕꯒꯤ ꯃꯣꯕꯥꯏꯜ ꯀ꯭ꯂꯤꯞꯄꯤꯡ ꯑꯩꯉꯣꯟꯗ ꯂꯩꯖꯔꯦ, ꯁꯥꯔ꯫ ꯏꯟꯁꯄꯦꯛꯇꯔ! ꯁꯥꯔ꯫ ꯑꯗꯨꯅꯅꯤ ꯑꯩꯅ ꯃꯥꯕꯨ ꯍꯧꯖꯤꯛꯃꯛ ꯊꯥꯗꯣꯛꯈꯣ ꯍꯥꯏꯔꯤꯕꯁꯦ꯫ ꯁꯥꯔ꯫ ꯃꯦꯗꯤꯌꯥꯒꯤ ꯀꯟꯇ꯭ꯔꯣꯜ ꯄꯨꯝꯅꯃꯛ ꯑꯩꯅ ꯇꯧꯒꯅꯤ꯫ ꯁꯥꯔ꯫ ꯃꯍꯥꯛꯀꯤ ꯃꯆꯥꯅꯨꯄꯥ ꯃꯥꯂꯦꯝꯁꯨ ꯄꯦꯔꯦꯟꯠꯁ ꯃꯤꯠ ꯁꯦꯂꯦꯕ꯭ꯔꯦꯁꯟ ꯅꯨꯃꯤꯠꯇ ꯗ꯭ꯔꯒ ꯗꯣꯁ ꯍꯦꯟꯅ ꯆꯥꯁꯟꯕꯗꯒꯤ ꯋꯥꯟꯊꯔꯛꯇꯨꯅ ꯍꯣꯁꯄꯤꯇꯥꯜꯗ ꯂꯥꯏꯀꯟꯅꯕ ꯉꯝꯗꯅ ꯂꯩꯈꯤꯗ꯭ꯔꯦ꯫ ꯐꯥꯕ ꯇꯥꯔꯒꯁꯨ ꯃꯆꯥꯒꯤ ꯃꯊꯧ ꯃꯉꯝ ꯐꯖꯅ ꯄꯥꯡꯊꯣꯛꯄ ꯂꯣꯏꯔꯒ ꯃꯥꯕꯨ ꯏꯟꯇ꯭ꯔꯣꯒꯦꯁꯟ ꯇꯧꯔꯒ ꯐꯥꯁꯤ ꯍꯥꯏꯕꯅꯤ꯫ ꯍꯥꯏꯔꯤꯕ ꯋꯥꯐꯝ ꯑꯁꯦ ꯂꯩꯕꯥꯛ ꯑꯁꯤꯒꯤ ꯅꯪꯒꯤ ꯅꯊꯛꯇ ꯂꯩꯔꯤꯕ ꯑꯥꯏꯟ ꯄꯥꯏꯔꯤꯕ ꯑꯩꯈꯣꯏꯅ ꯍꯥꯏꯕꯅꯤ꯫ ꯁꯥꯔ, ꯂꯩꯕꯥꯛꯀꯤ ꯑꯥꯏꯟ ꯄꯥꯏꯕꯤꯔꯤꯕ, ꯑꯉꯝ ꯑꯊꯧ ꯑꯣꯏꯕꯤꯔꯤꯕ ꯑꯩꯈꯣꯏ ꯑꯣꯅꯔꯦꯕꯜ ꯑꯃꯗꯤ ꯑꯩꯈꯣꯏ ꯁꯥꯔꯃꯛꯅ ꯑꯩꯉꯣꯟꯗ ꯑꯗꯨꯝꯅ ꯇꯥꯛꯄꯤꯔꯒꯗꯤ ꯃꯈꯥ ꯊꯥꯕ ꯄꯨꯂꯤꯁ ꯑꯣꯐꯤꯁꯥꯔ ꯑꯃ ꯑꯣꯏꯅ ꯑꯩꯅ ꯀꯔꯝꯅ ꯗ꯭ꯌꯨꯇꯤ ꯏꯊꯧ ꯇꯧꯕ ꯉꯝꯒꯅꯤ, ꯁꯥꯔ? ꯏꯟꯁꯄꯦꯛꯇꯔ! ꯁꯥꯔ꯫ ꯍꯩ! ꯃꯁꯤ ꯄꯪꯕ꯭ꯔꯥ ꯉꯥꯎꯕ꯭ꯔꯥ ꯑꯃ ꯇꯧꯏꯅꯦ꯫ ꯍꯥ? ꯍꯩ! ꯑꯥꯏꯟ ꯍꯥꯏꯕꯁꯦ ꯃꯤꯑꯣꯏꯕꯅ ꯁꯦꯝꯕꯅꯤ, ꯃꯤꯑꯣꯏꯕꯅ, ꯃꯤꯑꯣꯏꯕꯅ, ꯃꯤꯑꯣꯏꯕꯅ꯫ ꯂꯩꯄꯥꯛ ꯀꯥꯏꯕ ꯇꯥꯔꯒꯗꯤ ꯃꯐꯝ ꯃꯇꯝꯒꯤ ꯇꯥꯟꯖꯥ ꯃꯦꯟꯖꯥꯒꯤ ꯃꯈꯥ ꯄꯣꯟꯅ ꯑꯥꯏꯟꯗꯣ ꯈꯔ ꯊꯩꯗꯣꯛ ꯊꯩꯖꯤꯟ ꯍꯣꯡꯗꯣꯛ ꯍꯣꯡꯖꯤꯟ ꯇꯧꯕꯗ ꯀꯔꯤꯝꯇ ꯑꯀꯥꯏꯕ ꯂꯩꯇꯦ꯫ ꯅꯪ ꯀꯌꯥꯝ ꯆꯨꯝꯅ ꯍꯧꯔꯛꯄ ꯑꯣꯐꯤꯁꯥꯔꯅꯣ? ꯁꯥꯔ꯫ ꯀꯌꯥꯝ ꯀꯨꯏꯅ ꯆꯠꯄ ꯆꯠꯀꯗꯧꯔꯤ? ꯁꯥꯔ꯫ ꯊꯕꯛ ꯃꯆꯥ ꯑꯃꯈꯛ ꯄꯦꯠꯄ ꯄꯦꯠꯄ ꯖꯥꯜꯗ ꯄꯥ ꯂꯧ ꯊꯥꯗꯠꯂꯗꯤ ꯐꯪꯁꯟ ꯉꯝꯈꯤꯗ꯭ꯔꯥ ꯅꯪ? ꯁꯥꯔ, ꯃꯗꯨꯁꯨ ꯏꯟꯁꯄꯦꯛꯇꯔ ꯃꯅꯤꯁꯅꯥꯗꯗꯤ ꯀꯔꯤꯝꯇ ꯑꯀꯥꯏꯕ ꯂꯩꯖꯗꯦ꯫ ꯇꯧꯕꯇꯕꯨ ꯁꯥꯔ, ꯂꯩꯕꯥꯛ ꯃꯤꯌꯥꯝꯒꯤ ꯑꯁꯤꯒꯨꯝꯂꯕ ꯃꯥꯡꯅꯕꯒꯤ ꯃꯁꯛ ꯑꯣꯏꯔꯕ ꯐꯠꯇꯕ ꯊꯧꯗꯣꯛ ꯋꯥꯊꯣꯛꯁꯤꯡ ꯑꯁꯤꯗ ꯁꯥꯔ ꯈꯣꯏꯅ ꯏꯇꯠ ꯇꯠꯇꯅ ꯆꯦꯟꯅꯕꯤꯕꯁꯤ, ꯃꯁꯤ ꯌꯥꯔꯒꯗꯤ ꯁꯥꯔ, ꯂꯦꯞꯄꯤꯔꯣ ꯁꯥꯔ꯫ ꯏꯟꯁꯄꯦꯛꯇꯔ! ꯁꯥꯔ꯫ ꯍꯦ, ꯅꯪꯅ ꯑꯩꯈꯣꯏꯗ ꯄꯥꯎꯇꯥꯛ ꯄꯤꯒꯗꯧꯕ ꯅꯠꯇꯦꯅꯦ꯫ ꯃꯩ ꯃꯨꯊꯠꯄꯒ ꯃꯩ ꯆꯥꯍꯟꯕꯒ ꯀꯔꯝꯕꯅ ꯍꯦꯟꯅ ꯐꯩ? ꯁꯥꯔ, ꯑꯩꯒꯤ ꯋꯥꯈꯜꯗꯗꯤ ꯂꯩꯕꯥꯛ ꯃꯤꯌꯥꯝꯒꯤ ꯃꯥꯡꯅꯅꯕꯒꯤ ꯃꯁꯛ ꯑꯣꯏꯔꯕ ꯑꯁꯤꯒꯨꯝꯂꯕ ꯐꯠꯇ꯭ꯔꯕ ꯄꯣꯠꯁꯛꯁꯤꯡ ꯑꯁꯤꯗꯤ ꯃꯩ ꯊꯥꯗꯣꯛꯈꯤꯕꯗ ꯀꯔꯤꯃꯠꯇ ꯀꯥꯏꯗꯕ꯭ꯔꯥ ꯍꯥꯏꯅ ꯈꯟꯖꯩ, ꯁꯥꯔ꯫ Thank you, ꯁꯥꯔ꯫ ꯑꯆꯨꯝꯕꯒꯤꯗꯃꯛꯇꯗꯤ ꯄꯨꯂꯤꯁ ꯏꯟꯁꯄꯦꯛꯇꯔ ꯃꯅꯤꯁꯅꯥꯅ ꯄꯨꯟꯁꯤ ꯆꯨꯞꯄꯒꯤ ꯂꯦꯞꯀꯅꯤ ꯍꯥꯏꯕꯁꯤꯃꯗꯤ ꯁꯥꯔ ꯈꯣꯏꯁꯨ ꯅꯤꯡꯁꯤꯡꯕꯤꯌꯨ꯫ Thank you, ꯁꯥꯔ꯫ ꯑꯩ ꯌꯧꯖꯔꯒꯦ꯫ ꯃꯊꯧꯅꯥꯕꯨ ꯌꯥꯝ ꯂꯩꯅꯦ꯫ ꯄꯨꯂꯤꯁ ꯃꯆꯥ ꯑꯃ ꯑꯣꯏꯔꯒ ꯃꯊꯧꯅꯥꯕꯨ ꯌꯥꯝ ꯂꯩꯅꯦ꯫ ꯑꯗꯨꯕꯨ ꯇ꯭ꯔꯦꯅꯤꯡ ꯂꯣꯏꯗ꯭ꯔꯤ ꯃꯥꯅ ꯁꯂꯥꯝ ꯀꯣꯠꯄꯗꯤ ꯍꯩꯇꯦꯅꯦ, ꯅꯥꯟꯊꯨꯒꯦ ꯇꯧꯏꯅꯦ꯫ ꯐꯩ, ꯐꯩ, ꯐꯩ꯫ ꯃꯊꯧꯅꯥ ꯑꯁꯤꯃꯗꯤ ꯊꯥꯒꯠꯂꯤ ꯍꯦ, ꯑꯁꯤꯃꯗꯤ ꯊꯥꯒꯠꯂꯤ꯫ DGP, ꯁꯨꯃꯥꯏꯅ ꯇꯧꯔꯣ꯫ ꯇꯧꯕꯤꯌꯨ, ꯁꯥꯔ꯫ ꯃꯥꯒꯤ ꯊꯕꯛ ꯊꯥꯗꯕꯁꯦ ꯑꯩꯅ ꯑꯃꯨꯛ ꯊꯥꯗꯠꯂꯨꯕ ꯈꯣꯠꯇꯠꯂꯨꯕ ꯀꯥꯏꯗꯣ ꯔꯥꯁꯤ ꯌꯥꯝ ꯌꯥꯎꯔꯣꯏ, ꯌꯥꯝ ꯄꯛꯑꯔꯣꯏꯀꯣ꯫ ꯅꯈꯣꯏ ꯃꯁꯦꯟ ꯀꯂꯔ ꯃꯥꯟꯅꯩ, ꯃꯆꯨ ꯃꯥꯟꯅꯩꯀꯣ꯫ ꯊꯕꯛ ꯊꯥꯗꯕꯗꯣ ꯅꯪ ꯑꯗꯨꯝ ꯊꯥꯗꯈ꯭ꯔꯣꯀꯣ꯫ ꯁꯥꯔ, ꯄ꯭ꯔꯣꯕ꯭ꯂꯦꯝ ꯆꯥꯎꯊꯣꯛꯑꯣꯏꯗ꯭ꯔꯥ, ꯁꯥꯔ? ꯍꯣꯏ, ꯄ꯭ꯔꯣꯕ꯭ꯂꯦꯝ ꯆꯥꯎꯊꯣꯔꯛꯀꯗꯕ ꯑꯣꯏꯔꯒꯅ ꯃꯆꯤꯟꯕꯥꯟꯗ ꯈꯣꯏꯍꯤꯗꯣ ꯖꯔ ꯇꯩꯁꯜꯂꯣ ꯏꯃꯤ꯫ ꯂꯦꯛꯇꯕ ꯌꯥꯕ꯭ꯔꯥ ꯌꯦꯡꯉꯣ꯫ ꯂꯦꯛꯍꯜꯂꯣ꯫ ꯑꯩꯅ ꯍꯥꯏꯔꯤꯁꯤꯅꯤ, ꯍꯌꯦꯡ ꯅꯣꯡꯉꯥꯟꯗ꯭ꯔꯤ ꯐꯥꯎꯕ ꯑꯩꯉꯣꯟꯗ ꯃꯦꯗꯤꯌꯥꯒꯤ ꯀꯟꯇ꯭ꯔꯣꯜ ꯅꯍꯥꯛꯅ ꯇꯧꯒꯗꯕꯅꯤ, ꯑꯗꯨꯒ ꯃꯍꯥꯛꯄꯨꯁꯨ ꯀꯟꯇ꯭ꯔꯣꯜ ꯇꯧꯒꯗꯕꯅꯤ꯫ ꯃꯥꯅꯤ, ꯁꯥꯔ꯫ ꯑꯩ ꯑꯔꯣꯏꯕꯅ ꯊꯦꯝꯖꯒꯦ, ꯁꯥꯔ꯫ ꯑꯩ ꯌꯧꯖꯔꯦ, ꯁꯥꯔ꯫ Immediately control him! ꯁꯥꯔ, ꯑꯩ ꯂꯥꯛꯆꯔꯦ꯫ ꯅꯪꯅ ꯑꯃꯨꯛ ꯀꯩꯗꯧꯔꯕ, ꯀꯩꯗꯧꯔꯕ? ꯁꯥꯔ, ꯑꯩꯈꯣꯏꯒꯤ ꯑꯔꯣꯟꯕ ꯃꯤ ꯈꯔ ꯎꯅꯔꯛꯄ, ꯑꯗ ꯑꯩ ꯈꯔ ꯂꯦꯠ ꯑꯣꯏꯔꯦ꯫ ꯑꯣ, ꯄꯥꯎꯈꯨꯝ ꯑꯃ ꯂꯩꯔꯗꯤ ꯊꯦꯡꯉꯁꯨ ꯑꯗꯨꯝ ꯌꯥꯏ ꯅꯠꯇ꯭ꯔꯣ? ꯊꯦꯡꯉꯛꯏꯗꯣ ꯄꯥꯎꯈꯨꯝꯗꯨꯒꯤ ꯄꯋꯥꯔꯗꯨꯅꯅꯦꯕ꯫ ꯌꯥꯏ, ꯌꯥꯏ, ꯌꯥꯏ꯫ ꯑꯩꯅ ꯉꯁꯥꯏ ꯇꯦꯂꯤꯐꯣꯟꯒ ꯇꯧꯕ ꯃꯇꯝꯗ, "ꯁꯥꯔ, ꯐꯣꯟꯗꯣ ꯉꯥꯛꯇ ꯊꯝꯕꯤꯈꯣ" ꯀꯥꯏꯅ ꯍꯥꯏꯗꯤ ꯄꯥꯎꯈꯨꯝꯗꯨ ꯁꯦꯝ ꯁꯥꯕ ꯑꯣꯏꯔꯤꯅꯤ꯫ ꯁꯥꯔ, ꯍꯦꯛ ꯂꯥꯛ ꯌꯥꯗꯕ꯫ ꯌꯥꯏꯗ, ꯌꯥꯏꯗ, ꯃꯥꯏ ꯃꯥꯏ ꯉꯝꯅꯕ ꯍꯤꯡꯅꯕ ꯍꯣꯠꯅꯕꯅꯤ꯫ ꯑꯩ ꯂꯣꯏ ꯈꯪꯉꯤꯗ꯫ ꯌꯥꯏꯗ, ꯌꯥꯏꯗ, ꯐꯔꯦ, ꯐꯔꯦ, ꯂꯥꯛꯑꯕꯅꯤꯅ ꯋꯥꯔꯤ ꯑꯃꯨꯛ ꯍꯧꯔꯁꯤ ꯅꯪꯒꯤꯀꯣ꯫ ꯑꯩꯅ ꯅꯪꯉꯣꯟꯗ ꯁꯤꯟꯅꯈꯤꯕ 50 ꯀ꯭ꯔꯣꯔꯒꯤ ꯗ꯭ꯔꯒꯁꯤꯡꯗꯨ ꯃꯐꯝ ꯆꯥꯅ ꯑꯩꯅ ꯍꯥꯏꯕꯁꯤꯡ ꯂꯣꯏ ꯊꯥꯗꯣꯛꯈ꯭ꯔꯦ? ꯁꯥꯔ, ꯂꯣꯏ ꯊꯥꯗꯣꯛꯈ꯭ꯔꯦ꯫ ꯂꯣꯏ ꯀ꯭ꯂꯤꯌꯥꯔ ꯑꯣꯏꯔꯦ? ꯑꯃꯠꯇ ꯂꯤꯛ ꯑꯣꯏꯔꯔꯣꯏ? ꯑꯃꯠꯇ ꯂꯤꯛ ꯑꯣꯏꯔꯔꯣꯏ꯫ ꯌꯦꯁ꯫ ꯁꯥꯔ꯫ ꯅꯥꯈꯩ ꯁꯦꯡꯅ ꯃꯗꯨꯃ ꯌꯥꯝ ꯐꯔꯦ꯫ ꯑꯗꯨꯕꯨ ꯍꯧꯖꯤꯛ ꯃꯥꯏꯀꯩ ꯑꯃꯔꯣꯝꯗ ꯑꯩꯈꯣꯏ ꯀꯗꯥꯏꯗ ꯆꯦꯟꯗꯨꯅ ꯍꯤꯡꯗꯣꯔꯤꯕ? ꯀꯩꯗꯧꯔꯒꯦ, ꯁꯥꯔ? ꯑꯦ, ꯅꯪ ꯄꯥꯎ ꯀꯔꯤꯝ ꯇꯥꯗ꯭ꯔꯤꯕꯣ? ꯇꯥꯗꯦꯗ꯫ ꯑꯦ, ꯅꯅꯥ ꯐꯨꯜꯂꯤꯗꯅ ꯅꯪ꯫ ꯀꯩꯅꯣꯗ? ꯀꯩꯝ ꯇꯧꯗꯦꯗ꯫ ꯑꯩ ꯑꯥꯔꯃꯤ ꯀꯃꯥꯟꯗꯦꯟ BK ꯁꯤꯡ, ꯑꯩꯈꯣꯏꯅ ꯃꯉꯣꯟꯗ ꯁꯤꯟꯅꯈꯤꯕ 50 ꯀ꯭ꯔꯣꯔꯒꯤ ꯅꯝꯕꯔ 4ꯒ ꯀꯣꯟꯅꯅ ꯏꯟꯁꯄꯦꯛꯇꯔ ꯃꯅꯤꯁꯅꯥꯅ ꯐꯥꯔꯦ! ꯁꯥꯔ, ꯃꯁꯤꯗ ꯀꯔꯤ ꯑꯀꯥꯏꯕ ꯂꯩ? ꯑꯩꯈꯣꯏꯗꯒꯤ ꯄꯣꯠ ꯂꯣꯏ ꯊꯥꯗꯣꯛꯈ꯭ꯔꯦ, ꯐꯥꯈꯤꯕꯁꯨ ꯂꯩꯇꯦ꯫ ꯏꯟꯁꯄꯦꯛꯇꯔ ꯃꯅꯤꯁꯅꯥ ꯄꯤꯠ ꯂꯥꯎꯗꯨꯗꯤ ꯁꯥꯔꯒꯤ ꯈꯨꯠꯇ ꯂꯩꯗꯨꯗꯤ꯫ ꯒꯙꯥ! ꯒꯙꯥ ꯃꯀꯣꯛ! ꯑꯩ ꯅꯀꯣꯛꯇꯨ ꯁꯟꯊꯤ ꯍꯥꯟꯕ꯭ꯔꯥ? ꯍꯥ? ꯅꯀꯣꯛꯇꯨ ꯁꯟꯊꯤ ꯍꯥꯟꯕ꯭ꯔꯣ? ꯍꯩ, ꯃꯥ ꯐꯥꯔꯗꯤ ꯏꯟꯇ꯭ꯔꯣꯒꯦꯁꯟ ꯇꯧꯔꯣꯏꯗ꯭ꯔꯥ? ꯏꯟꯇ꯭ꯔꯣꯒꯦꯁꯟ? ꯍꯥ? ꯏꯟꯇ꯭ꯔꯣꯒꯦꯁꯟ ꯆꯠꯊꯕ ꯃꯇꯝꯗ ꯃꯊꯪ, ꯃꯊꯪ, ꯃꯊꯪ ꯆꯦꯟꯅꯔꯣꯏꯗ꯭ꯔꯥ? ꯃꯊꯪ, ꯃꯊꯪ꯫ ꯃꯊꯪ, ꯃꯊꯪ ꯆꯦꯟꯅꯔꯕꯗ ꯅꯪ ꯆꯦꯟꯅꯔꯣꯏꯗ꯭ꯔꯥ? ꯅꯪ ꯆꯦꯟꯅꯔꯗꯤ ꯑꯩ ꯆꯦꯟꯅꯔꯣꯏꯗ꯭ꯔꯥ? ꯑꯁ, ꯁꯥꯔ, ꯃꯗꯨꯃꯗꯤ ꯑꯩ ꯇꯁꯦꯡꯅ ꯃꯤꯀꯨꯞ ꯑꯃ ꯐꯥꯎꯕ ꯈꯟꯊꯔꯨꯗꯦ꯫ ꯅꯪ ꯃꯧ ꯅꯍꯥ ꯀꯌꯥ ꯊꯦꯡꯅꯔꯦ? ꯍꯥ? ꯁꯥꯔ꯫ ꯅꯠꯇꯦ, ꯅꯪ ꯃꯧ ꯅꯍꯥ ꯀꯌꯥ ꯊꯦꯡꯅꯔꯒꯦꯕ? ꯁꯥꯔ꯫ ꯍꯧꯖꯤꯛꯀꯥꯟꯒꯤ ꯃꯧꯅꯥꯁꯤꯗꯤ ꯑꯩꯈꯣꯏꯅ ꯇꯧꯔꯤꯕ ꯀꯔꯕꯥꯔꯁꯤꯗ ꯄꯣꯠ ꯊꯥꯗꯣꯛ ꯊꯥꯖꯤꯟ ꯇꯧꯕꯗ ꯁꯤꯖꯤꯟꯅꯕ ꯌꯥꯝ ꯀꯥꯟꯅꯩꯅꯦ ꯁꯥꯔ꯫ ꯃꯧꯅꯥ ꯁꯤꯖꯤꯟꯅꯕꯒ ꯍꯩꯒꯠꯂꯕ꯭ꯔꯣ ꯅꯪꯕꯨ? ꯐꯩ, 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 ꯐꯩ꯫ ꯃꯧꯅꯥ ꯁꯤꯖꯤꯟꯅꯕ ꯍꯩꯒꯠꯂꯛꯏꯗꯣ ꯅꯪ ꯃꯤ ꯑꯣꯏꯗꯧꯔꯝꯃꯤ꯫ ꯀꯔꯕꯥꯔꯒꯤ ꯋꯥ ꯇꯣꯛꯊꯣꯛꯈ꯭ꯔꯣ, ꯅꯪ ꯃꯤ ꯑꯣꯏꯗꯧꯔꯝꯃꯦ꯫ ꯐꯩ, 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 ꯐꯩ꯫ ꯃꯧꯅꯥ ꯁꯤꯖꯤꯟꯅꯕ ꯍꯩꯒꯠꯂꯛꯏꯗꯣ ꯅꯪ ꯌꯥꯝ ꯐꯔꯝꯅꯤꯀꯣ꯫ ꯐꯔꯦ, ꯃꯗꯨ ꯅꯪ ꯅꯪꯒꯤ ꯅꯔꯅꯥꯏ ꯑꯣꯏꯖꯔꯣ꯫ ꯃꯗꯨ ꯍꯩꯕꯗ ꯀꯔꯤꯝꯇ ꯀꯥꯏꯗꯦ꯫ ꯍꯩꯌꯨ, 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 ꯀꯥꯏꯗꯦ꯫ ꯑꯗꯨꯕꯨ ꯅꯪꯅ ꯈꯪꯒꯗꯕꯗꯤ, ꯍꯥꯏꯕꯤꯌꯨ꯫ ꯃꯊꯪꯒꯤ ꯇꯥꯔꯝꯗ ꯑꯩꯅ ꯆꯤꯐ ꯃꯤꯅꯤꯁꯇꯔ ꯑꯣꯏꯕꯁꯦ ꯁꯣꯏꯗ꯭ꯔꯕꯅꯤ꯫ ꯁꯤꯌꯣꯔ꯫ ꯔꯥꯏꯠ꯫ ꯑꯩꯅ ꯆꯤꯐ ꯃꯤꯅꯤꯁꯇꯔ ꯑꯣꯏꯕ ꯇꯥꯔꯒꯗꯤ ꯑꯩꯒꯤ ꯈꯨꯠꯇ MLA ꯀꯌꯥꯅꯣ ꯑꯩꯅ ꯃꯦꯊꯣꯛ ꯃꯦꯁꯤꯟ, ꯃꯦꯊꯣꯛ ꯃꯦꯁꯤꯟ ꯁꯥꯟꯅꯒꯗꯧꯔꯤꯁꯦ? ꯁꯥꯔ, ꯌꯥꯝꯗꯣꯔꯤ꯫ ꯍꯥ? ꯂꯨꯄꯥ ꯀ꯭ꯔꯣꯔ ꯀꯌꯥꯅꯣ ꯑꯩꯅ ꯄꯩꯔ ꯊꯝꯗꯣꯔꯤꯁꯦ? ꯀ꯭ꯔꯣꯔ ꯌꯥꯝꯗꯣꯔꯤꯅꯦ, ꯁꯥꯔ꯫ ꯑꯗꯨ ꯅꯪ ꯚꯥꯞ ꯇꯥꯎ꯫ ꯑꯁ, ꯁꯥꯔ, ꯚꯣꯠꯀꯤ ꯋꯥꯁꯤꯗꯤ ꯌꯥꯝ ꯂꯥꯏꯔꯦꯗ꯫ ꯍꯥꯏꯗꯤ, ꯂꯩꯕꯥꯛꯁꯤ ꯌꯦꯡꯕꯤꯌꯨ, ꯑꯄꯪꯕ ꯄ꯭ꯔꯖꯥ, ꯄꯩꯁꯥ ꯄꯥꯝꯕ, ꯚꯣꯠꯇ ꯉꯥꯎꯕ ꯕꯣꯂꯥꯏ ꯆꯨꯕ ꯚꯣꯇꯔꯁꯤꯡꯗꯣ ꯄꯩꯁꯥ ꯇꯧꯔ ꯂꯩꯈꯥꯏꯔ ꯂꯣꯏꯔꯦꯅꯦ꯫ Right! You are right! ꯆꯨꯝꯃꯦ! ꯍꯩ, ꯚꯣꯠ ꯃꯌꯥꯗ ꯑꯄꯪꯕ ꯄ꯭ꯔꯖꯥ, ꯂꯥꯏꯔꯤꯛ ꯂꯥꯏꯁꯨ ꯃꯦꯟ ꯇꯥꯗꯕ, ꯈꯔ ꯆꯥꯔꯒ ꯈꯔ ꯊꯛꯑ ꯄꯪꯂꯩ ꯂꯩꯕ, ꯄꯩꯁꯥ ꯉꯥꯏꯕ, ꯃꯌꯥ ꯀꯥꯔꯒ ꯀꯍꯥ, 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 ꯀꯍꯥꯅ ꯉꯥꯏꯕ ꯄ꯭ꯔꯖꯥ ꯃꯌꯥꯝ ꯂꯩꯕꯅꯤ꯫ ꯑꯆꯥꯕꯗꯣ꯫ ꯑꯄꯪꯕ, ꯂꯥꯏꯔꯤꯛ ꯂꯥꯏꯁꯨ ꯍꯩꯇꯕ ꯀꯣ, ꯃꯦꯟ ꯃꯥꯟ ꯇꯥꯗꯕ ꯄ꯭ꯔꯖꯥ ꯃꯌꯥꯝ ꯀꯣ, ꯍꯩ, ꯃꯣꯏꯗꯣ ꯁꯥꯔ, ꯀꯩꯗꯧꯁꯤꯒꯦ? ꯃꯃꯥꯏꯗꯨꯗ 500, 700, 1000, 700 ꯁꯦꯠ, ꯁꯦꯠ, ꯁꯦꯠ ꯀꯟꯁꯜꯂꯣ꯫ ꯀꯟꯁꯤꯟꯒꯗꯕꯅꯤ, ꯁꯥꯔ꯫ ꯑꯗꯨꯒ ꯀꯥꯊꯣꯛꯏꯕ ꯃꯈꯅꯥꯎ ꯇꯤꯡꯈꯜꯗꯨ ꯌꯧꯔꯕ 500, 700, 1000, 700ꯗꯣ ꯅꯝꯁꯜꯂꯒ ꯒꯣꯔꯣ, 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 ꯒꯣꯔꯣ ꯈꯥꯏꯌꯣ꯫ ꯂꯥꯛꯅꯈ꯭ꯔꯗꯣꯝꯅꯤ꯫ ꯍꯩ! ꯁꯥꯔ꯫ ꯑꯄꯪꯕ ꯄ꯭ꯔꯖꯥ ꯃꯌꯥꯝ ꯀꯣ, ꯂꯥꯏꯔꯤꯛ ꯂꯥꯏꯁꯨ ꯃꯦꯟ ꯃꯥꯟ ꯇꯥꯗꯕ ꯄ꯭ꯔꯖꯥ ꯃꯌꯥꯝꯁꯤꯗꯤꯀꯣ, ꯈꯣꯡꯌꯥꯒꯤ ꯎꯐꯨꯜꯅꯦꯅ ꯈꯜꯂꯣ꯫ ꯆꯨꯝꯃꯦ, ꯃꯗꯨ ꯈꯜꯂꯕ ꯃꯇꯝꯗ ꯚꯣꯠ ꯀꯥꯒꯗꯕꯅꯤ꯫ ꯃꯥꯅꯤ, ꯁꯥꯔ, ꯚꯣꯠ ꯀꯥꯒꯗꯕꯅꯤ꯫ ꯁꯥꯔ, ꯑꯩꯗꯤ ꯖꯦꯅꯔꯦꯜ ꯏꯂꯦꯛꯁꯟꯁꯤꯕꯨꯗꯤ ꯀꯝꯄꯜꯁꯔꯤ ꯀꯥꯔꯅꯤ꯫ ꯍꯥꯏꯗꯤ ꯐꯂꯥꯡ ꯂꯩꯇꯨꯝ ꯊꯥꯕ ꯅꯠꯇꯦ꯫ ꯅꯨꯡꯁꯤꯠꯇ ꯂꯩꯇꯨꯝ ꯊꯥꯕꯗ ꯁꯨꯡꯁꯣꯏ ꯁꯣꯏꯗꯅ ꯀꯥꯔꯅꯤ ꯍꯥꯏꯖꯔꯤꯕ꯫ ꯔꯥꯏꯠ꯫ ꯑꯗꯨꯅ ꯁꯥꯔ, ꯇꯁꯦꯡꯅ ꯚꯣꯠ ꯂꯦꯞꯄ ꯍꯥꯏꯕꯁꯤꯃꯛꯇꯕꯨ ꯑꯆꯧꯕ ꯀꯔꯕꯥꯔꯅꯤꯗꯣ꯫ ꯔꯥꯏꯠ꯫ ꯑꯗꯨꯅ ꯁꯥꯔ, ꯖꯦꯅꯔꯦꯜ ꯏꯂꯦꯛꯁꯟ ꯃꯆꯥ ꯃꯁꯨ ꯄꯤꯛꯄ ꯄꯤꯛꯄꯁꯦ ꯑꯩꯗꯤ ꯀꯌꯥꯕꯨ ꯄꯥꯝꯃꯛꯇ꯭ꯔꯦꯗ꯫ ꯗꯦꯜꯂꯤꯒꯤ MP ꯀꯥꯏꯗꯣ ꯑꯣꯏꯅꯤꯡꯉꯛꯏꯕ꯫ ꯅꯪ ꯊꯥꯛ ꯑꯃ ꯀꯥꯅꯤꯡꯉꯕ? ꯌꯥꯝ ꯆꯥꯎꯅꯤꯡꯕ꯫ ꯉꯥꯏꯈꯣꯅꯦ, ꯅꯪ ꯋꯥꯔꯤꯁꯦ ꯌꯥꯝ ꯅꯨꯡꯉꯥꯏ ꯈꯜꯂꯛꯏꯅꯦ꯫ ꯁꯥꯔ, ꯍꯥꯏꯕꯤꯌꯨ꯫ ꯅꯪ ꯀꯔꯕꯥꯔꯁꯦ ꯑꯃ ꯍꯣꯡꯒꯦ ꯈꯜꯂꯦ ꯁꯤꯅꯤꯅꯦꯀꯣ꯫ ꯌꯥꯝ ꯅꯨꯡꯉꯥꯏ ꯈꯜꯂꯤꯅꯦ꯫ ꯅꯠꯇꯦꯅꯦ, ꯉꯥꯏꯈꯣꯅꯦ, ꯅꯪꯕꯨ ꯗꯤꯜꯂꯤꯗ MP ꯑꯣꯏꯅ ꯆꯠꯂꯒ, ꯍꯥꯏꯗꯤ ꯄꯥꯔꯂꯤꯌꯥꯃꯦꯟꯒꯤ ꯃꯦꯝꯕꯔ ꯑꯣꯏꯅ ꯆꯠꯂꯨꯔꯒ ꯅꯪ ꯑꯥꯗ ꯀꯩꯗꯧꯔꯨꯒꯦ ꯍꯥꯏꯔꯤꯅꯣ? ꯑꯁ, ꯀꯩꯗꯧꯔꯨꯅꯤ? ꯆꯍꯤ 5ꯗꯨ ꯆꯧꯀ꯭ꯔꯤ ꯀꯣꯜꯂꯒ ꯎꯏꯔꯨꯅꯤꯗꯅ꯫ ꯑꯣ, ꯆꯍꯤ 5ꯗ ꯎꯏꯔꯨꯅꯤꯑꯕ? ꯎꯏꯔꯨꯅꯤ, ꯁꯥꯔ꯫ ꯍꯦ, ꯆꯨꯝꯃꯦ ꯍꯦ꯫ ꯃꯃꯥꯡꯉꯩꯗꯁꯨ ꯃꯌꯥꯝ ꯑꯃ ꯎꯏꯅꯈ꯭ꯔꯕꯅꯤ꯫ ꯁꯥꯔ, ꯑꯩꯅ ꯑꯍꯥꯟꯕ ꯅꯠꯇꯦꯅꯦ꯫ ꯅꯪꯁꯨ ꯆꯠꯂꯒ ꯎꯏꯔꯨꯁꯣ꯫ ꯎꯏꯅꯤ, ꯁꯥꯔ꯫ ꯃꯣꯟ ꯑꯃ ꯐꯖꯅ ꯄꯨꯔ ꯆꯠꯈꯣ ꯀꯣ꯫ ꯃꯣꯟ? ꯁꯥꯔ, ꯄꯨꯅꯤ꯫ ꯑꯗꯨꯒꯤꯁꯨ ꯃꯊꯛꯇ ꯑꯩꯈꯣꯏꯅ VIP ꯀꯥꯏꯗ ꯑꯣꯏꯔꯕꯅꯤꯅ ꯆꯠꯊꯣꯛ ꯆꯠꯁꯤꯟ ꯇꯧꯕꯗ ꯕ꯭ꯂꯦꯛꯀꯤ ꯄꯣꯠ ꯆꯩꯗ ꯇꯞ ꯇꯥꯏ ꯄꯨꯕꯗ ꯀꯅꯥꯅ ꯆꯦꯛ ꯇꯧꯕꯤꯅꯤ? ꯔꯥꯏꯠ, ꯆꯨꯝꯃꯦ, ꯑꯗꯨ ꯌꯥꯝ ꯐꯔꯝꯅꯤ꯫ ꯑꯁꯦꯡꯕꯅꯤ, ꯁꯥꯔ꯫ ꯑꯗꯨꯕꯨ ꯍꯤꯔꯝ ꯈꯨꯗꯤꯡꯃꯛꯇ ꯑꯩ ꯆꯦꯟꯅꯕꯗꯤ ꯁꯨꯡꯌꯥ ꯌꯥꯔꯣꯏꯀꯣ꯫ ꯃꯩ ꯃꯨꯠꯄꯒ ꯅꯣꯡꯃꯩ ꯄꯥꯟꯕꯅ ꯍꯥꯜꯂꯦꯅꯦ, ꯁꯤ ꯀꯃꯥꯏꯅ ꯇꯧꯔꯤꯅꯣ, ꯍꯦ? ꯑꯩ, ꯀꯅꯥꯅꯣ ꯅꯣꯡꯃꯩ ꯄꯥꯜꯂꯦ? ꯃꯩ ꯑꯝꯇ ꯀꯥꯞꯄꯧꯅꯦ, ꯍꯦ! ꯑꯩ ꯅꯣꯡꯃꯩ ꯄꯥꯜꯂꯦꯁꯦ! ꯗꯨꯅꯤꯌꯥꯗ ꯅꯨꯡꯉꯥꯏꯔꯤꯁꯤꯕꯨ ꯀꯔꯤꯅꯣ ꯍꯥꯏꯕ? ꯗꯨꯅꯤꯌꯥꯗ ꯅꯨꯡꯉꯥꯏꯔꯤꯁꯦ ꯑꯩꯅ ꯁꯨꯝ ꯈꯟꯖꯤꯟꯕ ꯃꯇꯝꯗ ꯀꯔꯤꯅꯣ ꯍꯥꯏ ꯇꯥꯔꯗꯤ, ꯅꯨꯄꯤ ꯃꯁꯛ ꯐꯖꯕꯩ ꯅꯨꯄꯥ ꯑꯣꯏꯔꯁꯨ ꯇꯨꯡ ꯅꯨꯡꯉꯥꯏ ꯂꯩꯈꯤꯗ꯭ꯔꯦ ꯍꯥꯏꯔꯤꯁꯦ꯫ ꯑꯩꯍꯥꯛꯅ ꯅꯨꯡꯉꯥꯏꯈꯤꯕꯁꯤ, ꯅꯨꯡꯉꯥꯏꯈꯤꯕꯁꯤ ꯀꯔꯤꯅꯣ? ꯁꯤ ꯃꯔꯝꯁꯤ ꯀꯔꯤꯅꯣ ꯊꯤꯒꯠꯂꯝꯗꯦ꯫ ꯂꯦꯂꯥꯁꯦ ꯃꯁꯛ ꯐꯖꯔꯤꯁꯦ ꯇꯨꯒꯤ ꯅꯨꯡꯉꯥꯏꯔꯤꯅꯦꯕ, ꯑꯩꯍꯥꯛ ꯅꯨꯡꯉꯥꯏꯔꯤꯁꯦ꯫ ꯂꯦꯂꯥ, ꯑꯩꯍꯥꯛꯀꯤ ꯅꯨꯄꯤ ꯅꯪꯕꯨ ꯀꯔꯤ ꯇꯧꯔꯤꯒꯦ? ꯏꯃꯩ ꯃꯩ, ꯋꯥꯟꯊꯈ꯭ꯔꯦ ꯑꯩꯍꯥꯛꯇꯤ꯫ ꯀꯩꯅꯣꯅꯦ ꯏꯄꯥ, ꯅꯪꯅ ꯃꯄꯥꯟꯗ ꯂꯂꯥꯡꯉꯝꯂꯤꯕꯁꯤꯕꯣ? ꯏꯃꯩ ꯃꯩ, ꯀꯔꯤꯅꯣ ꯃꯤ ꯅꯃꯥꯏꯗ ꯇꯩꯁꯤꯜꯂꯤꯗꯨꯕ? ꯉꯧꯈꯤꯕꯁꯤꯅ, ꯉꯧꯈꯤꯕꯁꯤꯅ ꯀꯔꯤꯅꯣ? ꯇꯨ ꯑꯩꯅ ꯀꯦꯗ꯭ꯔꯕꯗꯤ ꯑꯁꯇ ꯄꯥꯈꯪ ꯃꯆꯥꯁꯤꯡ ꯃꯌꯥꯝ ꯂꯥꯛꯏꯁꯦ ꯂꯥꯛꯈꯤꯗ꯭ꯔꯣꯏ ꯃꯤ ꯅꯪꯕꯣ? ꯀꯔꯤꯅꯣ ꯃꯤ ꯅꯪꯕꯣ? ꯀꯨꯂꯤ ꯌꯣꯜ ꯑꯣꯏꯅ ꯊꯥꯗꯣꯛꯈ꯭ꯔꯒ ꯅꯃꯥꯏ ꯌꯣꯜ ꯂꯩꯈ꯭ꯔꯕꯣ? ꯇꯨ ꯑꯩꯅ ꯃꯥꯏ ꯌꯣꯟꯗ꯭ꯔꯕꯗꯤ ꯈꯣꯏꯅꯦ ꯗꯣꯂꯥ ꯃꯊꯣꯟ ꯃꯊꯣꯟ ꯁꯥꯗꯨꯅ ꯇꯨꯛ ꯅꯨꯡꯉꯥꯏ ꯂꯩꯁꯦ ꯂꯩꯈꯤꯗ꯭ꯔꯣ ꯃꯤ ꯅꯨꯄꯥ ꯅꯪꯕꯣ? ꯃꯩ ꯃꯩ, ꯅꯍꯥꯛꯅ ꯒꯨꯂꯤ ꯍꯥꯏꯔꯒ ꯅꯤꯡꯁꯤꯡꯂꯛꯂꯦꯕ꯫ ꯀꯩꯗꯧꯔꯒꯦ? ꯑꯦ, ꯒꯨꯂꯤ ꯌꯣꯟꯕ ꯃꯄꯥꯗꯣ ꯐꯥꯈ꯭ꯔꯦ ꯍꯥꯏꯁꯦ ꯅꯪ ꯇꯥꯗ꯭ꯔꯤꯕ? ꯏꯃꯩ ꯃꯩ! ꯇꯨꯗꯤ ꯀꯔꯝ ꯇꯧꯗꯣꯏꯕ ꯅꯨꯄꯥ? ꯀꯔꯝ ꯇꯧꯗꯣꯏꯅꯣ ꯃꯤꯗꯨꯕꯣ? ꯇꯨꯅꯦ ꯄꯥꯈꯠꯂꯤꯁꯦ꯫ ꯊꯥꯅꯥ ꯂꯥꯛꯂꯁꯤꯗꯤ ꯀꯝꯗꯧꯅꯤ? ꯑꯩꯈꯣꯏꯒꯤ ꯄꯣꯠꯇꯣ ꯀꯌꯥꯝ ꯂꯩꯔꯤꯃꯣ ꯄꯨꯊꯣꯔꯛꯂꯣ꯫ ꯇꯨꯔꯦꯟꯗ ꯊꯥꯊꯈ꯭ꯔꯒꯦ꯫ ꯀꯔꯤ? ꯇꯨ ꯂꯧꯅꯕ ꯍꯣꯠꯅꯕ ꯅꯠꯇ꯭ꯔꯣ ꯑꯩꯒꯤ ꯂꯩꯖꯕ ꯁꯅꯥ ꯂꯤꯛꯀꯣꯟꯁꯨ ꯅꯪ ꯂꯣꯏ ꯀꯥꯏꯊꯣꯛꯈ꯭ꯔꯤꯗꯣ? ꯍꯣꯏ ꯏꯕꯨꯡꯉꯣ, ꯁꯨꯡꯌꯥ ꯌꯥꯔꯣꯏ꯫ ꯀꯔꯤꯅꯣꯅꯦ? ꯁꯅꯥꯁꯨ ꯃꯥꯡꯕ, ꯑꯩꯍꯥꯛꯁꯨ ꯐꯥꯕ, ꯅꯪ ꯀꯔꯤ ꯅꯨꯡꯉꯥꯏꯗꯣꯔꯤꯃꯣ? ꯍꯣ, ꯂꯥꯛꯀꯦꯁꯨ ꯂꯥꯛꯁꯅꯨ, ꯑꯩꯅ ꯊꯣꯛꯄ ꯇꯨꯡ ꯉꯥꯡꯅꯖꯔꯒꯦ꯫ ꯅꯪꯅ ꯉꯥꯡꯅꯕ ꯌꯥꯔꯣꯏꯕ꯫ ꯀꯗꯥꯏꯗ ꯂꯩꯔꯤꯃꯣ ꯑꯩꯍꯥꯛ ꯌꯦꯡꯂꯒꯦꯕ꯫ ꯀꯩꯗ ꯂꯩꯔꯤꯃꯣ? ꯇꯨ, ꯑꯩꯒꯤ ꯄꯥꯟ ꯗꯨꯀꯥꯟꯒꯤꯅꯦ, ꯀ꯭ꯋꯥ ꯃꯅꯥ ꯊꯝꯕꯗꯣ, ꯇꯨꯒꯤ ꯃꯈꯥꯗ ꯊꯝꯃꯝꯕꯅꯦ ꯃꯤ ꯅꯪꯕꯣ꯫ ꯅꯪꯅ ꯇꯨꯗ ꯊꯝꯂꯤꯕ? ꯍꯣꯏ꯫ ꯅꯪꯇꯅꯦ ꯑꯩꯕꯨ ꯁꯤꯡꯂꯤꯕꯁꯦ꯫ ꯁꯤꯡꯗꯗꯤ ꯀꯩꯅꯣ? ꯀꯔꯤꯅꯣ ꯇꯨ ꯌꯧꯅ ꯁꯤꯡꯂꯤꯕꯗꯨꯕꯣ? ꯅꯨꯡꯁꯤꯕꯅ꯫ ꯀꯔꯤꯅꯣ ꯏꯔꯥꯡ ꯀꯥꯔꯛꯂꯤꯕꯁꯤꯕꯣ? ꯑꯩꯒꯤ ꯇꯥ ꯁꯩꯗꯨꯔꯁꯦ ꯑꯗꯨꯝ ꯅꯨꯡꯁꯤꯕꯖꯥꯠꯅꯤ꯫ ꯍꯨꯏꯁꯦ ꯅꯠꯇ꯭ꯔꯣ? ꯍꯨꯏꯁꯦ! ꯀꯩꯅꯣ ꯇꯨꯃꯨꯟ ꯌꯦꯡꯉꯤꯗꯤ? ꯏꯃꯥꯏ, ꯑꯂꯥꯏ ꯀꯁꯝ ꯏꯇꯦꯝ ꯂꯦꯂꯥ, ꯅꯍꯥꯛꯁꯦ ꯂꯥꯏꯃꯈꯛ ꯐꯖꯩ ꯍꯥꯏꯔꯤꯁꯤꯅꯤ꯫ ꯑꯗꯨꯅ ꯅꯠꯇ꯭ꯔꯣ ꯏꯇꯩꯝ ꯂꯦꯂꯥ ꯍꯥꯏꯅ ꯐꯥꯎꯔꯤꯁꯤꯕꯣ? ꯑꯗꯣ ꯅꯪ ꯉꯔꯥꯡꯅ ꯊꯤ ꯂꯥꯛꯇꯗꯤ ꯀꯩꯗꯧꯔꯒꯦ? ꯏꯇꯩꯃ, ꯉꯔꯥꯡꯗꯣ ꯏꯃꯥꯟꯅꯕ ꯑꯃ ꯊꯕꯛ ꯑꯃ ꯆꯠꯂꯨꯁꯦ ꯆꯠꯂꯨꯕ ꯑꯗꯨꯅꯅꯤꯗ꯫ ꯅꯠꯇꯦ, ꯅꯪꯕꯨ ꯁꯤꯗꯒ ꯅꯠꯇꯕ ꯑꯇꯩ ꯑꯇꯩꯗ ꯆꯥꯐꯝ ꯌꯥꯝ ꯂꯩꯁꯤꯜꯂ ꯖꯥꯠꯂ ꯍꯥꯏꯃꯤ꯫ ꯏꯇꯩꯃ, ꯁꯤꯗꯒꯤ ꯍꯦꯟꯕ ꯗꯨꯅꯤꯌꯥꯁꯤꯗ ꯑꯃꯨꯛꯀ ꯂꯩꯔꯝꯈꯤꯗ꯭ꯔꯣ? ꯁꯛꯇ ꯍꯥꯏꯔꯣ, ꯀ꯭ꯋꯥꯗ ꯍꯥꯏꯔꯣ, ꯂꯣꯏꯅ ꯍꯦꯟꯈ꯭ꯔꯦ ꯍꯥꯏꯔꯤꯁꯤꯅꯤ꯫ ꯅꯠꯇꯦ, ꯊꯥꯏꯅ ꯂꯦꯂꯥ ꯑꯗꯨꯕꯨ ꯏꯇꯩꯃꯗ ꯍꯦꯟꯅ ꯐꯖꯕ ꯖꯥꯠꯂꯣ? ꯍꯦ, ꯊꯥꯒꯠꯂꯒꯅꯦ, ꯑꯩꯕꯨ ꯄꯪꯊꯍꯟꯒꯦ ꯈꯟꯒꯅꯣ꯫ ꯑꯇꯩ ꯂꯥꯏꯔꯤ ꯍꯨꯏꯁꯦꯟ꯫ ꯑꯩ ꯍꯟꯗꯛꯁꯦ ꯄꯩꯁꯥ ꯈꯔ ꯆꯤꯜꯂꯦꯕ꯫ ꯑꯗꯨꯅꯅꯦ, ꯂꯨꯄꯥ 5000 ꯈꯛꯇ ꯄꯤꯔꯛꯑꯣ, ꯑꯃꯨꯛ ꯊꯨꯅ ꯁꯤꯡꯕꯤꯒꯦꯕ꯫ ꯏꯇꯩꯃ, ꯄꯩꯁꯥꯗꯨ ꯁꯤꯡꯉꯛꯇ꯭ꯔꯁꯨ ꯌꯥꯏꯗ, ꯀꯩꯗꯧꯕꯩ ꯁꯤꯡꯗꯣꯔꯤꯅꯣ? ꯄꯩꯁꯥꯁꯦ ꯄꯨꯕꯅꯦ ꯈꯟꯒꯅꯨ, ꯂꯧꯕꯅꯦ ꯈꯜꯂꯣ ꯍꯥꯏꯕꯁꯤꯅꯦ ꯑꯌꯥꯡꯅ꯫ ꯏꯇꯩꯃꯅꯕꯨ ꯂꯧꯁꯤꯟꯒꯦ ꯍꯥꯏꯕꯗꯤ ꯄꯩꯁꯥꯗ ꯅꯠꯇꯦꯗ, ꯏꯁꯥꯐꯥꯎ ꯄꯤꯁꯤꯟꯒꯦ ꯍꯥꯏꯕꯗ ꯑꯩꯈꯣꯏꯗꯤ꯫ ꯄꯤꯅꯤ ꯅꯪ꯫ ꯑꯗꯣ ꯏꯇꯩꯃ, ꯃꯉꯥꯗꯤ ꯁꯨꯖꯤꯟꯗ꯭ꯔꯦ, ꯑꯍꯨꯝꯅꯤ꯫ ꯁꯤꯌꯥꯅ ꯄꯥꯏꯁꯤꯜꯂꯨ꯫ ꯑꯋꯥꯠꯄ ꯑꯅꯤꯗꯨ ꯍꯌꯦꯡ ꯍꯥꯞꯆꯤꯜꯂꯒꯦ ꯏꯇꯩꯃ꯫ ꯌꯥꯔꯦꯃꯤ ꯅꯪꯕꯣ꯫ ꯑꯗꯣ ꯏꯇꯩꯃ, ꯒꯥꯔꯤꯗꯣ ꯂꯩꯔꯗꯤ ꯈꯤꯇ ꯄꯤꯁꯤꯜꯂꯧꯗꯅ, ꯔꯤꯆꯥꯔꯖ ꯇꯧꯁꯤꯜꯂꯒ ꯃꯅꯨꯡꯁꯤꯗ ꯊꯨꯒꯥꯏꯒꯦ꯫ ꯍꯣꯏꯅꯦ, ꯍꯣꯏꯅꯦ, ꯅꯪꯒꯤ ꯒꯥꯔꯤꯗꯨꯕꯨꯗꯤ ꯑꯩꯉꯣꯟꯗ ꯋꯥꯠꯇꯅꯕ ꯂꯩꯅꯦ꯫ ꯑꯗꯣ ꯅꯪ ꯁꯤ ꯆꯥꯅꯕ ꯍꯣꯠꯅꯔꯤꯉꯩꯗꯅꯦ, ꯅꯌꯨꯝ ꯅꯀꯩ ꯄꯥꯟꯕꯒ ꯀꯥꯎꯖꯤꯟꯅꯤꯀꯣ꯫ ꯏꯇꯩꯃꯒꯨꯝꯕꯤ ꯑꯃꯇꯪꯒ ꯐꯪꯖꯤꯜꯂꯦꯕꯗꯤ ꯅꯍꯥꯟꯅ ꯀꯩꯗꯧꯖꯟ ꯌꯥꯔꯕꯅꯤꯗ꯫ ꯑꯗꯨꯗ ꯐꯪꯗꯕꯁꯤꯗ ꯁꯨꯝ꯫ ꯑꯗꯣ ꯏꯇꯩꯃ, ꯇꯥ ꯁꯩꯗ꯭ꯔꯨꯁꯤꯕꯨ ꯂꯩꯃꯤꯟꯅꯕ ꯅꯨꯡꯉꯥꯏꯔꯤꯕꯣ ꯁꯤꯕꯨ? ꯅꯣꯏ ꯇꯥ ꯁꯩꯗ꯭ꯔꯨꯁꯦ ꯂꯩꯃꯤꯟꯅꯕꯕꯨꯗꯤ ꯑꯗꯨꯝ ꯅꯨꯡꯉꯥꯏ꯫ ꯑꯗꯨꯗ ꯍꯟꯗꯛ ꯃꯔꯛꯁꯦ ꯀꯩꯒꯤꯅꯣ ꯈꯪꯗꯦ, ꯈꯠꯅꯕ ꯄꯪꯍꯧꯗ ꯍꯧꯕ꯫ ꯀꯔꯤꯒꯤꯅꯣ ꯃꯥꯅ ꯁꯛ ꯑꯁꯥꯝ ꯀꯥꯏꯁꯤ? ꯍꯣ, ꯑꯉꯥꯡ ꯌꯥꯎꯗꯦ ꯁꯤꯅꯤꯗꯅ꯫ ꯀꯔꯤ? ꯑꯉꯥꯡꯗꯤ ꯀꯔꯝ ꯌꯥꯎꯗꯣꯔꯤꯕ? ꯇꯥ ꯁꯩꯗꯨꯒꯤ ꯆꯍꯤꯗꯣ ꯍꯥꯟꯅ ꯑꯝꯇ ꯌꯦꯡꯉꯣꯗꯅ꯫ ꯆꯨꯝꯃꯤꯅꯦ꯫ ꯀꯔꯝ ꯌꯥꯎꯗꯣꯔꯤꯒꯦꯕ? ꯀꯥꯟꯗꯦ ꯏꯇꯩꯃ ꯂꯦꯂꯥ, ꯂꯩꯃꯤꯟꯅꯕꯗ ꯅꯨꯡꯉꯥꯏꯔꯣꯏꯗꯣꯏꯗꯤꯅꯦ꯫ ꯅꯁꯥ ꯅꯍꯥ ꯑꯣꯏꯔꯤ, ꯋꯥꯈꯜ ꯑꯃ ꯈꯜꯂꯨ ꯍꯥꯏꯁꯤꯅꯤ ꯑꯌꯥꯡꯅ꯫ ꯅꯣꯏ ꯅꯄꯥꯏ ꯋꯥꯈꯜ ꯈꯟꯗꯣꯔꯤꯕ? ꯑꯩꯍꯥꯛꯀꯤ ꯅꯨꯄꯤꯁꯤ ꯅꯣꯏ ꯅꯄꯥꯏ ꯋꯥꯈꯜ ꯈꯜꯍꯟꯗꯣꯔꯤꯕ? ꯑꯦ, ꯇꯥ ꯁꯥꯏꯗꯣꯔ, ꯏꯇꯩꯃ ꯂꯦꯂꯥꯗ ꯅꯨꯡꯁꯤꯅ ꯐꯥꯒꯤ ꯇꯧꯔꯝꯕꯅꯤꯗ꯫ ꯐꯥꯒꯤ ꯇꯧꯔꯤꯅ ꯅꯃꯥꯏꯗꯨ ꯐꯥꯀꯥꯏꯌꯣꯕ꯭ꯔꯥ ꯌꯥꯡꯅ? ꯑꯦ, ꯇꯥ ꯁꯥꯏꯗꯣꯔ, ꯄꯣꯠ ꯂꯩꯕ ꯂꯥꯛꯄꯅꯤꯅ ꯇꯨꯝ ꯇꯧꯔꯛꯀꯅꯨ ꯌꯥꯡꯅ꯫ ꯑꯩꯍꯥꯛꯀꯤ ꯅꯨꯄꯤꯗ ꯌꯦꯡꯂꯤꯕ ꯅꯃꯤꯠꯇꯨ ꯀꯣꯊꯣꯛꯂꯣ ꯍꯥꯏꯕ꯭ꯔꯥ? ꯑꯦ, ꯇꯥ ꯁꯥꯏꯗꯣꯔ, ꯇꯨꯝ ꯇꯧꯔꯛꯀꯅꯨ꯫ ꯀꯔꯤ ꯇꯧꯕꯅꯣ? ꯀꯔꯤꯅꯣ? ꯀꯩꯅꯣ ꯃꯤ ꯅꯪ ꯇꯧꯔꯤꯗꯨꯕꯣ? ꯀꯔꯤ ꯇꯧꯗꯕꯗꯤ ꯀꯔꯤꯅꯣ? ꯑꯩꯅ ꯄꯤꯔꯤ ꯃꯤ ꯐꯨꯗꯨꯗꯤ ꯇꯧꯒ ꯍꯦ꯫ ꯀꯔꯤ ꯐꯨꯗ꯭ꯔꯒꯦ? ꯇꯨꯃꯤꯟꯅ ꯂꯩꯌꯣ꯫ ꯀꯔꯤꯅꯣ? ꯍꯧꯖꯤꯛꯀꯥꯟ ꯄꯥꯈꯪ ꯃꯆꯥꯁꯤꯡꯁꯦ ꯐꯥꯗ꯭ꯔꯗꯤ ꯃꯤ ꯂꯥꯛꯈꯤꯗ꯭ꯔꯅꯦꯍꯦ꯫ ꯑꯣ, ꯇꯨꯔꯁꯨ ꯀꯔꯤꯒꯤꯅꯣ? ꯅꯪꯁꯤꯗꯤ ꯄꯪꯒꯅꯨ꯫ ꯏꯃꯩ ꯃꯩ ꯊꯅꯥ ꯂꯥꯛꯑꯦ꯫ ꯂꯦꯂꯥ, ꯀꯔꯤꯅꯣ? ꯊꯅꯥꯒꯤ ꯊꯅꯥ ꯉꯥꯛꯇ ꯉꯥꯏꯈ꯭ꯔꯦ꯫ ꯏꯃꯩ ꯃꯩ ꯁꯤꯗꯤ ꯑꯩ ꯀꯗꯣꯝ ꯏꯃꯩ ꯃꯩ ꯁꯤꯗꯤ ꯊꯅꯥ ꯉꯥꯛꯇ ꯉꯥꯏꯔꯦ꯫ ꯍꯨꯏꯁꯦ ꯆꯠꯂꯣ꯫ ꯏꯃꯥ ꯊꯅꯥ ꯂꯥꯛꯈ꯭ꯔꯦ, ꯌꯥ ꯍꯣꯠꯈ꯭ꯔꯒꯦ꯫ ꯍꯣ, ꯆꯠꯂꯣ, ꯏꯃꯩ ꯆꯠꯂꯣ, ꯃꯩ꯫ ꯆꯠꯂꯣ, ꯆꯠꯂꯣꯀꯣ꯫ ꯆꯠꯂꯣꯀꯣ꯫ ꯀꯔꯤꯅꯣ? ꯊꯅꯥ ꯂꯥꯛꯂꯒ ꯁꯤꯡꯅꯔꯤꯗꯨ ꯀꯔꯤꯒꯤꯅꯣ ꯅꯈꯣꯏꯅ? ꯏꯃꯩ ꯃꯩ, ꯀꯔꯤꯅꯣ ꯇꯧꯔꯤꯁꯤꯗꯤ? ꯏꯃꯩ ꯃꯩ ꯂꯦꯂꯥ, ꯊꯅꯥꯒꯤ ꯊꯅꯥ ꯉꯥꯛꯇ ꯉꯥꯏꯈ꯭ꯔꯦ꯫ ꯏꯃꯩ ꯃꯩ! ꯏꯃꯩ! ꯀꯩꯅꯣ ꯃꯥ ꯇꯧꯔꯤꯁꯤꯕꯣ? ꯀꯔꯤꯅꯣ? ꯀꯩꯅꯣ ꯃꯤ ꯃꯥ ꯇꯧꯔꯤꯁꯤꯕꯣ? ꯀꯔꯤ ꯇꯧꯈ꯭ꯔꯃꯣ? ꯑꯁꯤ ꯄꯣꯠꯁꯤ ꯈꯔ ꯄꯨꯊꯣꯛꯂꯛꯏꯁꯤ ꯀꯗꯥꯏ ꯊꯝꯗꯣꯏꯕ ꯁꯤꯗꯤ? ꯍꯩꯃꯥ! ꯑꯁꯤ ꯊꯅꯥ ꯆꯪꯉꯦ, ꯀꯗꯥꯏ ꯊꯝꯗꯣꯏꯅꯣ ꯃꯤ ꯑꯗꯨꯕꯣ? ꯅꯪꯅ ꯇꯨꯔꯦꯟꯗ ꯊꯥꯊꯈ꯭ꯔꯦ, ꯌꯥꯗꯕꯒꯤ ꯄꯨꯁꯜꯂꯛꯏ ꯅꯠꯇ꯭ꯔꯥ ꯌꯥꯡꯅ? ꯇꯨꯔꯦꯟꯗ ꯊꯥꯗꯅꯦ ꯆꯠꯈ꯭ꯔꯦ, ꯁꯤꯗ ꯄꯨꯁꯤꯜꯂꯛꯏꯁꯤ ꯀꯗꯥꯏ ꯊꯝꯗꯣꯏꯅꯣꯕ ꯑꯗꯣ ꯅꯪ? ꯀꯩꯁꯨꯝ ꯀꯔꯤꯅꯣꯝ ꯂꯩꯔꯦ ꯍꯥꯏꯕꯅꯦ꯫ ꯑꯁꯦ ꯅꯍꯥꯛꯅ ꯅꯕꯨꯛꯇ ꯑꯦꯞꯁꯤꯟꯈ꯭ꯔꯣ꯫ ꯑꯗꯨꯒ ꯅꯍꯥꯛ ꯑꯁꯦ ꯅꯍꯥ ꯃꯥ ꯑꯣꯏꯗꯣꯔꯦ ꯍꯦꯛꯇ ꯍꯥꯏꯈ꯭ꯔꯣ꯫ ꯀꯔꯤ? ꯑꯗꯨꯝ ꯇꯧꯔꯁꯦ꯫ ꯄ꯭ꯂꯥꯁꯇꯤꯛꯁꯦ ꯌꯦꯞꯄꯒ ꯅꯍꯥ ꯃꯥ ꯑꯣꯏꯗꯣꯏꯕ? ꯉꯝꯃꯔꯣꯏ, ꯉꯝꯃꯔꯣꯏ, ꯅꯪ ꯑꯗꯨꯝ ꯑꯣꯏꯔꯣ꯫ ꯉꯝꯃꯔꯣꯏ꯫ ꯑꯩꯍꯥꯛꯅ ꯑꯣꯏꯕꯗꯤ ꯌꯥꯕ ꯅꯠꯇꯦ꯫ ꯉꯝꯃꯔꯣꯏ, ꯉꯝꯃꯔꯣꯏ꯫ ꯅꯍꯥ ꯃꯥꯁꯤ ꯅꯍꯥꯛꯅ ꯑꯣꯏꯒꯗꯕꯅꯦ꯫ ꯀꯔꯤꯅꯣ? ꯑꯦꯞꯁꯤꯜꯂꯣꯏꯕ꯫ ꯀꯗꯥꯏꯗ ꯌꯦꯞꯇꯣꯏꯅꯣ ꯃꯤ ꯅꯨꯄꯥ ꯅꯪꯕꯣ? ꯇꯨꯗ ꯍꯦꯛꯇ ꯑꯦꯞꯁꯤꯜꯂꯣ, ꯅꯃꯥꯟꯅꯕꯗꯤ ꯀꯦꯖꯤ 20ꯒꯤ ꯃꯊꯛꯇ ꯑꯦꯞꯅꯔꯤꯕꯅꯦ꯫ ꯑꯦꯞꯈ꯭ꯔꯣ, ꯑꯦꯞꯈ꯭ꯔꯣ, ꯑꯦꯞꯈ꯭ꯔꯣ꯫ ꯇꯨꯔꯒ ꯊꯨꯝ ꯇꯧꯔꯒ ꯅꯁꯥꯁꯦ ꯂꯨꯝꯊꯔ ꯂꯨꯝꯊꯔꯕ, ꯂꯨꯝꯊꯔꯒ ꯏꯃꯨꯡꯗ ꯆꯦꯟꯁꯤꯟꯈ꯭ꯔꯣꯏꯕ꯫ ꯂꯨꯝꯊ ꯂꯨꯝꯊꯔꯒ ꯏꯃꯨꯡ ꯆꯦꯟꯗꯣꯏꯕ? ꯆꯦꯟꯁꯤꯟꯈ꯭ꯔꯣ꯫ ꯇꯨꯗꯤ ꯀꯔꯝ ꯆꯦꯟꯗꯣꯏꯅꯣ ꯃꯤ ꯅꯨꯄꯥ ꯅꯪꯕꯣ? ꯇꯨ ꯐꯥꯎꯕ ꯑꯩꯍꯥꯛꯅ ꯇꯥꯛꯇꯣꯔꯤꯕ ꯅꯍꯥꯛꯄꯣ꯫ ꯑꯣ, ꯇꯥꯛꯑꯣ, ꯈꯪꯗ ꯇꯧꯔꯤꯅꯦ꯫ ꯌꯦꯡꯂꯣ, ꯑꯁꯨꯝ ꯇꯧꯈ꯭ꯔꯣ, ꯌꯦꯡꯉꯣ꯫ ꯑꯣ, ꯑꯗꯨꯃꯥꯏꯅ ꯆꯦꯜꯂꯤ ꯇꯨꯝ ꯌꯥꯔꯕꯣ? ꯁꯦ, ꯑꯩ ꯊꯣꯛ ꯇꯧꯔꯒꯦ, ꯑꯗꯨ ꯆꯦꯟꯁꯤꯟꯈ꯭ꯔꯗꯕꯅꯤꯀꯣ꯫ ꯅꯪ ꯃꯥꯜꯂꯦ꯫ ꯃꯦꯃꯦ, ꯄꯨꯝꯅꯃꯛ ꯀꯥꯎꯈ꯭ꯔꯣ꯫ ꯍꯦ! ꯍꯦ! ꯍꯦ, ꯑꯗꯨ ꯅꯍꯥ ꯑꯆꯧꯕ ꯑꯃ ꯆꯦꯜꯂꯤꯗꯣ, ꯍꯦꯛ ꯆꯥꯅꯨ ꯐꯪꯅꯕ! ꯃꯤ ꯎꯁꯤꯠꯇ ꯁꯥꯔꯅ꯫ ꯀꯔꯤꯝꯇ ꯄꯥꯈꯠꯂꯨꯅꯨ, ꯗꯣꯛꯇꯔꯗ ꯍꯜꯂꯛꯇ ꯉꯥꯏꯔꯤꯕꯅꯤ ꯈꯜꯂꯨ꯫ ꯇꯥ ꯁꯣꯏꯗꯣ꯫ ꯏꯃꯥꯏ ꯃꯥꯏ, ꯀꯔꯤꯅꯣ? ꯀꯩ ꯇꯥꯁꯤꯟꯅꯗ꯭ꯔꯤꯁꯤꯕꯣ? ꯗꯥꯛꯇꯔꯅ ꯆꯥꯎ ꯍꯥꯏꯕ ꯈꯨꯗꯤꯡꯃꯛꯇ ꯂꯣꯏ ꯆꯥꯊꯣꯛꯈ꯭ꯔꯗꯕꯅꯦ꯫ ꯇꯥ ꯁꯣꯏꯗꯣ, ꯑꯩ ꯂꯥꯛꯏꯅꯦ꯫ ꯏꯃꯥ, ꯁꯥꯔ, ꯀꯩꯗ ꯆꯠꯂꯤꯕꯅꯣ? ꯏꯇꯩꯃ ꯂꯩꯂꯥꯕꯨ ꯀꯩꯗꯧꯔꯒꯦ, ꯃꯁꯥ ꯉꯝꯗ꯭ꯔꯕꯣ? ꯁꯥꯔ, ꯃꯁꯤ ꯗꯥꯎ ꯌꯥꯕ ꯍꯥꯏꯒꯗ꯭ꯔꯥ, ꯊꯤꯕ ꯍꯥꯏꯒꯗ꯭ꯔꯥ, ꯀꯔꯤꯅꯣ? ꯀꯩꯗꯧꯔꯒꯦꯅꯦ? ꯃꯩ, ꯃꯩ꯫ ꯑꯌꯥ, ꯑꯁꯤ ꯊꯦꯡꯂ ꯀꯥꯟꯁꯤꯗ ꯅꯍꯥ ꯄꯥꯛ ꯑꯣꯏꯕ ꯇꯥꯈ꯭ꯔꯦ꯫ ꯑꯗꯨꯗꯤ ꯌꯥꯝ ꯅꯨꯡꯉꯥꯏꯕ ꯄꯥꯎꯅꯤꯅꯦ꯫ ꯑꯗꯣ ꯋꯥꯔꯤ ꯗꯣꯛꯇꯔꯅꯗꯤ ꯑꯁꯤ ꯀꯔꯤ ꯍꯥꯏꯗꯣꯏꯅꯣ, ꯊꯥꯒꯁꯤ ꯌꯥꯝꯗꯅ ꯂꯩꯔꯝꯈ꯭ꯔꯦ, ꯑꯩꯍꯥꯛꯇꯤ ꯌꯦꯡꯉꯨꯗ꯭ꯔꯤꯅꯤ꯫ ꯑꯣ꯫ ꯇꯧꯔꯤꯁꯦ꯫ ꯌꯥꯝ ꯅꯨꯡꯉꯥꯏꯕ ꯄꯥꯎꯅꯤ꯫ ꯑꯗꯨꯗꯤ ꯅꯨꯡꯉꯥꯏ ꯅꯨꯡꯉꯥꯏꯅ ꯇꯦꯕ꯭ꯂꯦꯠ ꯒꯨꯂꯤꯗꯣ ꯄꯨꯊꯣꯔꯛꯑꯣꯗꯅ꯫ ꯀꯔꯤ ꯒꯨꯂꯤ ꯑꯣꯏꯔꯝꯃꯣ? ꯇꯦꯕ꯭ꯂꯦꯠ ꯒꯨꯂꯤꯗꯣ ꯄꯨꯊꯣꯔꯛꯑꯣ꯫ ꯀꯔꯤꯅꯣ? ꯏꯃꯥ, ꯏꯃꯥ, ꯀꯔꯤꯅꯣ? ꯊꯅꯥꯅ ꯇꯨ ꯌꯧꯅ ꯆꯣꯞꯂꯤꯗꯨ ꯀꯔꯤꯒꯤꯅꯣ? ꯐꯨꯔꯤꯠ ꯇꯥꯈꯠꯂꯤꯗꯣ ꯃꯣꯖꯥ ꯐꯨꯔꯤꯠ ꯋꯥꯏꯒꯦ ꯍꯥꯏꯔꯤꯕ꯭ꯔꯣ? ꯏꯇꯩꯃ ꯂꯦꯂꯥ, ꯀꯥꯏꯅꯣꯅꯦ? ꯑꯩꯈꯣꯏ ꯂꯣꯏ ꯈꯪꯉꯒ ꯂꯥꯛꯑꯕꯅꯤ, ꯃꯇꯝ ꯃꯥꯡꯅꯕꯅꯤ, ꯄꯨꯊꯣꯔꯛꯑꯣꯅꯦ꯫ ꯀꯩꯅꯣ ꯁꯥꯔꯅ ꯍꯥꯏꯕꯤꯔꯤ ꯋꯥꯁꯤꯕꯣ? ꯑꯩꯈꯣꯏ ꯏꯇꯩ ꯏꯅꯥꯎꯗꯤ ꯀ꯭ꯋꯥ ꯈꯛꯇ ꯌꯣꯟꯖꯗꯨꯅ ꯏꯆꯝ ꯆꯝꯅ ꯑꯗꯨꯝ ꯍꯤꯡꯖꯕꯅꯤ꯫ ꯀ꯭ꯋꯥ ꯈꯛꯀꯤꯔꯣ? ꯀꯔꯤꯅꯣ? ꯀ꯭ꯋꯥ ꯈꯛꯀꯤꯔꯣ ꯅꯪ ꯌꯣꯜꯂꯤꯁꯦ? ꯀꯔꯤꯅꯣ ꯇꯨ ꯌꯧꯅ ꯀꯟꯅ ꯂꯥꯎꯕꯤꯔꯤꯗꯨꯕꯣ? ꯅꯍꯥ ꯃꯆꯥꯁꯤ ꯃꯥ ꯈꯔꯗꯤ ꯊꯅꯥꯅ ꯁꯤꯡꯗꯣꯔꯤꯕ? ꯅꯨꯄꯥ! ꯋꯥꯅ ꯐꯪꯈ꯭ꯔꯕꯅꯤ, ꯇꯧꯁꯤꯜꯂꯛꯀꯅꯨ꯫ ꯑꯩ ꯍꯛꯆꯥꯡꯁꯦ ꯌꯥꯝ ꯅꯨꯡꯉꯥꯏꯇ꯭ꯔꯦ꯫ ꯏꯃꯥꯏ, ꯏꯃꯥꯏ, ꯏꯃꯥꯏ꯫ ꯂꯥꯛꯑꯣ, ꯂꯥꯛꯑꯣ, ꯏꯃꯨꯡ ꯃꯇꯨꯡ ꯏꯟꯅꯧ꯫ ꯏꯇꯩꯃ ꯂꯦꯂꯥ, ꯇꯥꯁꯗꯨ꯫ ꯀꯔꯤꯅꯣ? ꯏꯇꯩꯃ ꯂꯦꯂꯥ, ꯑꯝꯇ ꯉꯥꯏꯈꯣ꯫ ꯑꯝꯇ ꯉꯥꯏꯕꯤꯈꯣ, ꯑꯝꯇ ꯉꯥꯏꯈꯣ꯫ ꯀꯔꯤꯅꯣ? ꯑꯝꯇ ꯉꯥꯏꯕꯤꯈꯣ꯫ ꯏꯃꯥꯏ, ꯏꯃꯥꯏ, ꯀꯔꯤꯅꯣꯅꯦ? ꯇꯥꯁꯗꯨ꯫ ꯑꯩ ꯄꯨꯂꯤꯁ ꯏꯟꯁꯄꯦꯛꯇꯔ ꯑꯃ ꯑꯣꯏꯅ ꯗꯤꯁꯤꯄ꯭ꯂꯤꯟꯒꯤ ꯋꯥꯡꯃꯗ, ꯊꯛꯁꯤ ꯈꯥꯁꯤꯒꯤ ꯋꯥꯡꯃꯗ ꯑꯩ ꯅꯨꯄꯤ ꯑꯉꯥꯡꯗ ꯆꯦꯛ ꯇꯧꯅꯤꯡꯗꯦꯀꯣ꯫ ꯀꯔꯤ ꯆꯦꯛ ꯇꯧꯗꯣꯔꯤꯕ ꯑꯩꯍꯥꯛ ꯂꯩ ꯂꯩꯅ? ꯍꯣꯏꯅꯦ, ꯑꯗꯨꯅꯕꯨ ꯁꯠ ꯁꯠ ꯄꯨꯊꯣꯔꯛꯑꯣ ꯍꯥꯏꯁꯤꯅꯦ, ꯅꯁꯥ ꯈꯪꯅ꯫ ꯀꯔꯤ ꯄꯨꯊꯣꯛꯇꯣꯔꯤꯕꯅꯣ ꯑꯩꯍꯥꯛꯄꯣ? ꯇꯦꯕ꯭ꯂꯦꯠ ꯒꯨꯂꯤꯗꯨ ꯄꯨꯊꯣꯔꯛꯑꯣ꯫ ꯑꯩꯍꯥꯛꯄꯨ ꯐꯥꯔꯃꯥꯁꯤ ꯐꯝꯂꯤꯕ꯭ꯔꯣ? ꯑꯗꯨ ꯍꯥꯏꯕ ꯅꯠꯇꯦꯅꯦ꯫ SP tablet, ꯏꯟꯈꯠꯂꯛꯂꯤꯕ ꯇꯨꯡꯒꯤ ꯌꯨꯝꯕꯤꯔꯦꯜ ꯑꯣꯏꯒꯗꯧꯔꯤꯕ ꯅꯍꯥꯔꯣꯜꯁꯤꯡꯁꯦ ꯃꯥꯡꯅꯕꯒꯤ ꯃꯆꯥꯛ ꯑꯣꯏꯔꯤꯕ ꯅꯈꯣꯏ ꯍꯥꯟꯅꯗꯒꯤ ꯌꯣꯜꯂꯛꯏꯗꯨꯗꯤ꯫ ꯁꯥꯔꯅ ꯌꯣꯟꯒꯅꯨꯅ ꯌꯣꯟꯈꯤꯗꯕꯗꯨ ꯅꯪ ꯀꯥꯎꯈ꯭ꯔꯕ? ꯀꯩꯅꯣ ꯍꯥꯏꯁꯤꯕꯣ? ꯌꯣꯟꯈꯤꯗ꯭ꯔꯦ ꯀꯔꯤꯅꯣ? ꯀꯨꯏꯈ꯭ꯔꯦ ꯀꯔꯤꯅꯣ? ꯑꯗꯨ ꯌꯣꯟꯗ꯭ꯔꯕ ꯍꯥꯏꯁꯤꯕꯣ? ꯌꯣꯟꯈꯤꯗ꯭ꯔꯦ ꯀꯔꯤꯅꯣ? ꯑꯁꯦꯡꯕꯩꯔꯣ? ꯌꯣꯟꯈꯤꯗ꯭ꯔꯦ ꯁꯥꯔ꯫ ꯌꯣꯟꯗ꯭ꯔꯕꯅꯤꯅ ꯑꯗꯨꯗꯤ ꯂꯩꯔꯝꯃꯔꯣꯏꯅꯦ꯫ ꯂꯩꯇꯦ ꯀꯔꯤꯅꯣ? ꯑꯗꯨꯗꯤ ꯀꯔꯤ ꯎꯄꯥꯏ ꯂꯩ? ꯂꯩꯇ꯭ꯔꯦ ꯁꯥꯔ꯫ ꯑꯗꯨꯗꯤ ꯑꯩꯈꯣꯏ ꯆꯠꯅꯕ ꯇꯧꯔꯒꯦꯀꯣ꯫ ꯌꯧꯕꯤꯈ꯭ꯔꯣ ꯁꯥꯔ꯫ ꯐꯔꯦ, ꯇꯥ ꯁꯩꯗꯨ, ꯑꯗꯨ ꯆꯠꯂꯝꯗꯥꯏꯁꯤꯗ ꯏꯇꯩꯃ ꯂꯩꯂꯥꯁꯦ ꯑꯝꯇ ꯎꯅꯖꯒꯦ꯫ ꯀꯔꯤ ꯎꯅꯗꯣꯔꯤꯕ? ꯏꯇꯩꯃ ꯂꯩꯂꯥ, ꯀꯔꯤꯅꯣ? ꯑꯩ ꯅꯉꯣꯟꯗ ꯁꯤ ꯊꯣꯛꯀꯅꯤ ꯍꯥꯏꯗ꯭ꯔꯥ ꯅꯪ? ꯍꯩꯅꯤꯕꯁꯤ ꯍꯧꯖꯤꯛꯇꯤ ꯅꯪ꯫ ꯅꯪꯅ ꯊꯥꯊꯔꯛꯂꯤꯗꯨ ꯀꯔꯤꯒꯤꯅꯣ? ꯅꯃꯥꯟꯅꯕꯗꯤ ꯇꯨꯗ ꯍꯦꯟꯅ ꯆꯥꯎꯕ ꯑꯣꯝꯅꯈ꯭ꯔꯤꯕ ꯅꯠꯇ꯭ꯔꯥ? ꯅꯃꯥꯟꯅꯕꯅ ꯑꯣꯝꯅꯔꯤꯁꯦ ꯑꯃꯗ ꯇꯥꯔꯛꯄ ꯅꯪ ꯎꯈ꯭ꯔꯕ꯭ꯔꯣ? ꯇꯥ ꯁꯩꯗꯨ, ꯁꯤꯕꯨ ꯏꯇꯩꯃ ꯂꯩꯂꯥꯒꯤ ꯅꯍꯥ ꯃꯆꯥ ꯑꯣꯏꯔꯛꯀꯗꯕꯗꯨꯔꯣ? ꯁꯥꯔ, ꯇꯨꯗꯤ ꯒꯨꯂꯤ ꯃꯆꯥ ꯑꯣꯏꯔꯤꯅꯤ꯫ ꯑꯗꯣ ꯅꯈꯣꯏ ꯉꯁꯥꯏꯒꯤ ꯂꯩꯇꯦꯗꯥꯏꯅꯦ ꯁꯦ? ꯁꯥꯔ, ꯑꯩꯈꯣꯏꯗꯤ ꯇꯨꯔꯦꯟꯗ ꯊꯥꯊꯈ꯭ꯔꯒꯦ ꯇꯧꯕ, ꯑꯗꯨꯒꯤ ꯂꯩꯇꯕꯒ ꯃꯥꯟꯅꯔꯦꯅ ꯍꯥꯏꯈꯤꯕꯅꯤ꯫ ꯃꯥꯅꯦ, ꯃꯥꯅꯦ, ꯁꯥꯔ꯫ ꯇꯨꯔꯦꯟꯗꯅꯦ ꯑꯗꯨꯝ ꯊꯥꯗꯖꯒꯦ ꯇꯧꯖꯕꯅꯦ, ꯁꯥꯔ꯫ ꯑꯣ, ꯇꯨꯔꯦꯟꯗ ꯊꯥꯗꯔꯒ ꯃꯥꯡꯍꯟꯒꯦ ꯇꯧꯕ? ꯍꯣꯏ, ꯁꯥꯔ꯫ ꯌꯥꯝꯅ ꯐꯕ ꯋꯥꯈꯜꯂꯣꯟꯅꯤꯅꯦ ꯑꯗꯨꯗꯤ꯫ ꯁꯨꯃꯥꯏꯅ ꯇꯧꯔꯁꯤ, ꯇꯦꯝꯂꯦꯂꯥ, ꯇꯥ ꯁꯩꯗꯨꯔ, ꯃꯁꯤꯒꯤ ꯇꯦꯕ꯭ꯂꯦꯠ ꯒꯨꯂꯤꯁꯤꯡꯁꯤꯒ ꯇꯥ ꯁꯩꯗꯨꯔꯒꯅꯦ, ꯍꯣꯏ, ꯑꯩꯈꯣꯏ ꯄꯨꯂꯤꯁ ꯁ꯭ꯇꯦꯁꯟꯒꯤ ꯂꯣꯀꯞꯇ ꯄꯨꯟꯅ ꯊꯥꯊꯔꯁꯤ꯫ ꯏꯃꯥ, ꯏꯃꯥ, ꯀꯩꯅꯣ ꯍꯥꯏꯁꯤꯕꯣ? ꯆꯠꯂꯣ, ꯆꯠꯂꯣ꯫ ꯀꯩꯅꯣ ꯅꯪ ꯇꯧꯔꯤꯗꯨꯕꯣ? ꯅꯪ ꯆꯠꯈ꯭ꯔꯒ ꯑꯩ ꯏꯊꯟꯇ ꯀꯃꯥꯏꯅ ꯂꯩꯍꯧꯗꯣꯏꯅꯣ? ꯇꯦꯝꯂꯦꯂꯥ꯫ ꯑꯗꯨꯅꯦꯕ ꯌꯥꯝ ꯎꯪꯉꯤꯁꯦ꯫ ꯇꯨ ꯈꯔ ꯈꯜꯂꯣꯕ ꯁꯦ, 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 ꯅꯪ꯫ ꯂꯝ ꯍꯦꯟꯅꯣꯕ꯫ ꯁꯦ, ꯁꯦ, ꯁꯦ꯫ ꯁꯥꯔ, ꯑꯩꯈꯣꯏꯗꯤ ꯀꯥꯏꯅꯕ ꯉꯝꯖꯔꯔꯣꯏ ꯍꯥꯏꯔꯤꯁꯤꯅꯦ ꯑꯩꯈꯣꯏꯗꯤ꯫ ꯁꯥꯔ, ꯀꯔꯤꯒꯤꯅꯣ ꯃꯤ ꯃꯇꯩ ꯃꯅꯥꯎ ꯅꯨꯡꯁꯤꯅꯔꯒ ꯅꯪꯅ ꯍꯦꯟꯖꯤꯜꯂꯛꯂꯤꯗꯨꯕꯣ? ꯑꯩꯈꯣꯏꯕꯨ ꯚꯤꯗꯤꯑꯣ ꯑꯣꯏꯅ ꯎꯔꯨꯔꯕ ꯀꯔꯤꯅꯣ? ꯁꯩ ꯇꯧꯋꯦꯕ꯫ ꯑꯦ, ꯀꯔꯤꯅꯣ ꯑꯃꯨꯛ ꯀꯨꯞꯁꯟꯈ꯭ꯔꯤꯁꯤꯅ? ꯁꯥꯔꯅ ꯌꯦꯡꯕꯒꯤ ꯀꯨꯞꯂꯤꯕꯅꯤ꯫ ꯁꯦ, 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 ꯇꯥ ꯁꯩꯗꯨꯔ, ꯇꯦꯝꯂꯦꯂꯥ, ꯑꯩ ꯋꯥ ꯍꯥꯏꯒꯦꯁꯦ꯫ ꯀꯔꯤꯅꯣ ꯍꯥꯏꯕꯤꯔꯣ꯫ ꯅꯈꯣꯏ ꯑꯩꯈꯣꯏꯁꯤ ꯖꯥꯇꯤ ꯇꯣꯉꯥꯟ ꯇꯣꯉꯥꯜꯂꯕꯁꯨ ꯏꯄꯥ ꯏꯄꯨ ꯍꯥꯛꯇꯛꯇꯒꯤ ꯏꯔꯝꯗꯝ ꯏꯈꯨꯟꯅꯥꯏ ꯑꯁꯤꯗ ꯌꯥꯝꯅ ꯅꯨꯡꯁꯤ ꯆꯥꯟꯅꯅ ꯂꯩꯃꯤꯟꯅꯔꯛꯄ ꯑꯩꯈꯣꯏ ꯇꯥꯏꯕꯪ ꯃꯤꯑꯣꯏꯕ ꯉꯥꯛꯇꯅꯤ꯫ ꯑꯗꯨꯅꯦꯕ, ꯁꯥꯔ꯫ ꯑꯗꯨꯒ ꯀꯔꯤꯒꯤꯅꯣ ꯃꯤꯌꯥꯝꯒꯤ ꯃꯥꯌꯣꯛꯇ ꯂꯩꯕ ꯑꯩꯈꯣꯏꯒꯤ ꯂꯩꯕꯥꯛ ꯑꯁꯤꯒꯤ ꯃꯥꯡꯅꯕꯒꯤ ꯃꯁꯛ ꯑꯣꯏꯔꯕ, ꯃꯔꯨ ꯑꯣꯏꯅ ꯇꯨꯡꯒꯤ ꯌꯨꯝꯕꯤꯔꯦꯟꯁꯤꯡꯕꯨ ꯃꯥꯡꯅꯕꯒꯤ ꯃꯁꯛ ꯑꯣꯏꯔꯕ ꯇꯦꯕ꯭ꯂꯦꯠ ꯒꯨꯂꯤ SP ꯁꯤꯡꯅ ꯀꯩꯗꯧꯕ ꯌꯣꯜꯂꯤꯅꯣ? ꯁꯥꯔ, ꯁꯥꯔꯅ ꯍꯥꯏꯕꯗꯒꯤ ꯌꯣꯟꯈꯤꯗꯕ ꯀꯨꯏꯈ꯭ꯔꯦ, ꯁꯥꯔ꯫ ꯀꯔꯤꯅꯣ ꯇꯥ ꯁꯩꯗꯣ? ꯅꯠꯇꯦ, ꯅꯪ ꯌꯣꯟꯗ꯭ꯔꯒ ꯅꯪ ꯁꯤ ꯂꯩꯈꯤꯗ꯭ꯔꯣ? ꯌꯣꯟꯗꯕꯒꯤ ꯂꯩꯔꯤꯅꯤ, ꯌꯣꯜꯂꯗꯤ ꯀꯔꯤꯗ ꯂꯩꯗꯣꯔꯤꯕ? ꯃꯥꯅꯦ, ꯃꯥꯅꯦ, ꯁꯥꯔ꯫ ꯌꯣꯟꯗꯕꯒꯤꯅꯦ ꯂꯩꯕꯅꯦ꯫ ꯌꯣꯜꯂꯗꯤ ꯅꯍꯥꯟꯅ ꯂꯣꯏꯈ꯭ꯔꯅꯤꯗ, ꯁꯥꯔ꯫ ꯅꯠꯇ꯭ꯔ ꯅꯨꯄꯥ? ꯀꯔꯤꯅꯣ? ꯆꯨꯝꯃꯤꯅꯦ, ꯆꯨꯝꯃꯤꯅꯦ꯫ ꯌꯣꯟꯗꯕꯒꯤ ꯂꯩꯔꯤꯃꯤ, ꯌꯣꯜꯂꯗꯤ ꯅꯍꯥꯟꯅ ꯂꯩꯔꯔꯣꯏꯕ꯫ ꯍꯣꯏ, ꯁꯥꯔ꯫ ꯆꯨꯝꯃꯦ, ꯆꯨꯝꯃꯦ꯫ ꯑꯗꯨ ꯑꯣꯏꯇꯥꯔꯗꯤ ꯁꯨꯃꯥꯏꯅ ꯇꯧꯔꯁꯤ꯫ ꯑꯩꯈꯣꯏ ꯄꯨꯂꯤꯁ ꯗꯤꯄꯥꯔꯠꯃꯦꯟꯒꯤ ꯃꯥꯏꯀꯩꯗꯒꯤꯗꯤ ꯍꯣꯏ, ꯍꯣꯏ꯫ ꯑꯥꯏꯟꯒꯤ ꯋꯥꯐꯝ ꯑꯃ ꯂꯩꯕꯅꯤꯅ, ꯃꯥꯅꯤ, ꯃꯥꯅꯤ, ꯁꯥꯔ꯫ ꯄꯣꯠꯁꯤ, ꯒꯨꯂꯤꯁꯤ ꯊꯦꯡꯅꯗ꯭ꯔꯕꯗꯤ ꯐꯩ, ꯊꯦꯡꯅꯔꯕꯅꯤꯅ ꯍꯣꯏ, ꯍꯣꯏ꯫ ꯃꯁꯤꯗꯤ ꯀꯔꯤꯒꯨꯝꯕ ꯊꯕꯛ ꯈꯔ ꯇꯧꯗꯕꯗꯤ ꯌꯥꯔꯣꯏ꯫ ꯁꯥꯔ, ꯇꯧꯕꯤꯈ꯭ꯔꯣ, ꯁꯥꯔ꯫ ꯁꯥꯔꯅ ꯐꯅꯕ ꯑꯗꯨꯝ ꯑꯩꯅ ꯁꯤꯟꯕꯤꯔꯣ꯫ ꯐꯅ ꯐꯅꯕ ꯑꯗꯨꯝ ꯁꯤꯜꯂꯒꯦ꯫ ꯁꯥꯔ, ꯐꯅꯕ ꯁꯤꯟꯕꯤꯔꯣ꯫ ꯃꯔꯨ ꯑꯣꯏꯅ ꯏꯇꯩꯃ ꯂꯩꯂꯥꯒꯤ ꯅꯨꯡꯉꯥꯏꯅꯕꯒꯤꯗꯃꯛꯇ ꯍꯣꯏ, ꯍꯣꯏ꯫ ꯇꯥ ꯁꯩꯗꯨꯔꯁꯦ ꯑꯩꯈꯣꯏꯒꯤ ꯄꯨꯂꯤꯁ ꯁ꯭ꯇꯦꯁꯟꯗ ꯊꯥ 5-6 ꯈꯛꯇ꯫ ꯍꯥ? ꯀꯩꯅꯣ ꯇꯧꯔꯤꯗꯨꯕꯣ? ꯀꯔꯤꯅꯣ ꯇꯧꯔꯤꯁꯤꯕꯣ? ꯑꯣꯏꯕ꯫ ꯇꯨꯃꯤꯟ ꯂꯩꯌꯨ꯫ ꯏꯃꯥ꯫ ꯀꯩꯅꯣ? ꯍꯧꯖꯤꯛꯀꯥꯟꯒꯤꯅꯦ, ꯊꯅꯥꯁꯤꯡꯁꯦ ꯏꯃꯥ, ꯏꯃꯥ꯫ ꯄꯩꯁꯥ ꯈꯔ ꯄꯤꯔꯒ ꯇꯨꯝ ꯌꯥꯕꯅꯦ꯫ ꯑꯩꯍꯥꯛꯇꯤ ꯋꯥꯈꯜꯗ ꯂꯩꯔꯨꯗ꯭ꯔꯕꯅꯤ ꯅꯪꯕꯣ꯫ ꯑꯗꯨꯅꯦꯕ, ꯑꯩ ꯊꯣꯛ ꯇꯧꯒꯦ꯫ ꯀꯔꯤꯅꯣꯃꯦ? ꯅꯈꯣꯏꯅ ꯉꯥꯡꯅꯩꯗꯨꯕꯣ? ꯍꯧ ꯍꯧꯅ ꯉꯥꯡꯅꯧ ꯌꯥꯗ꯭ꯔꯣ? ꯀꯩꯅꯣ ꯂꯣꯟꯅ ꯊꯨꯞꯅ ꯉꯥꯡꯅꯩꯗꯨꯕꯣ? ꯁꯥꯔꯅ ꯑꯩꯍꯥꯛꯄꯨ ꯐꯥꯒꯦ ꯍꯥꯏꯔꯤꯕꯗꯣ ꯑꯩꯍꯥꯛꯇꯤ ꯌꯥꯎꯔꯝꯗ꯭ꯔꯦ, ꯁꯥꯔ꯫ ꯃꯍꯥꯛ ꯑꯗꯨꯝ ꯉꯥꯡꯅꯕꯤꯈ꯭ꯔꯣ꯫ ꯀꯔꯤꯅꯣ? ꯌꯥꯅ ꯌꯥꯅ ꯁꯤꯟꯅꯕꯤꯈ꯭ꯔꯣ꯫ ꯑꯣ, ꯍꯥꯏꯔꯣꯅꯦ, ꯍꯥꯏꯔꯣꯅꯦ꯫ ꯑꯩꯍꯥꯛ ꯁꯨꯇꯤ ꯂꯧꯖꯔꯦ꯫ ꯊꯦꯡꯉꯦꯅꯦ, ꯊꯦꯡꯉꯦ꯫ ꯀꯩꯅꯣ ꯃꯇꯝ ꯑꯁꯨꯛ ꯌꯥꯝ ꯃꯥꯡꯍꯜꯂꯤꯁꯤꯕꯣ? ꯁꯠ ꯁꯠ ꯍꯥꯏꯌꯣ꯫ ꯁꯥꯔ꯫ ꯂꯨꯄꯥ 20,000 ꯑꯣꯏꯔꯁꯨ ꯄꯤꯖꯒꯦ꯫ ꯑꯩ ꯅꯨꯄꯥꯁꯦ ꯑꯗꯨꯝ ꯊꯝꯕꯤꯔꯝꯃꯨꯗ ꯁꯦ, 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 ꯁꯤꯒꯤ ꯑꯣꯟꯅꯁꯤꯁꯦ꯫ ꯀꯔꯤ ꯍꯥꯏꯅꯣꯕ? ꯃꯊꯣꯡ ꯃꯔꯝ ꯈꯪꯗꯕ ꯚꯥꯞꯅꯦ꯫ ꯁꯨꯃꯥꯏꯅ ꯁꯥꯟꯅꯐꯝꯗ ꯌꯥꯗꯦ ꯃꯤ꯫ ꯀꯔꯤꯅꯣ? ꯊꯅꯥꯁꯤꯕꯣ? ꯃꯁꯤ ꯊꯅꯥꯁꯤꯕꯣ ꯃꯇꯥ ꯑꯃꯅꯤ꯫ ꯍꯩ, ꯊꯅꯥ! ꯀꯩꯅꯣ ꯃꯇꯥ ꯑꯃꯅꯤꯗꯤ? ꯍꯥ? ꯅꯪ ꯑꯩꯉꯣꯟꯗꯒ ꯅꯈꯨꯠ ꯅꯁꯥꯒ ꯊꯤꯜꯂꯛꯏꯗꯤ ꯀꯩꯅꯣ? ꯅꯪ ꯁꯤ ꯐꯣꯟꯗ ꯅꯪ ꯅꯨꯄꯤ ꯊꯅꯥ ꯈꯔ ꯀꯧꯔꯒ ꯅꯦꯠꯊꯠꯂꯔꯣ? ꯎꯁꯤꯠꯇꯣꯏꯗ ꯁꯥꯔꯅ꯫ ꯁꯥꯔ, ꯇꯨꯗꯗꯤ ꯇꯧꯕꯤꯔꯅꯨ꯫ ꯑꯩꯁꯤ ꯀꯔꯤ ꯑꯣꯏꯅ ꯎꯔꯖꯥꯠꯅꯣ ꯈꯪꯗꯦꯅꯦ꯫ ꯁꯥꯔ꯫ ꯆꯠꯂꯣꯕ꯫ ꯆꯠꯂꯣ ꯍꯥꯏꯔꯦ, ꯆꯠꯂꯣ, ꯁꯥꯔ꯫ ꯆꯠꯂꯣ꯫ ꯆꯠꯂꯣ ꯍꯥꯏꯔꯦ꯫ ꯆꯠꯂꯣ, ꯆꯠꯂꯣ꯫ ꯍꯩ, ꯃꯁꯤ ꯅꯨꯄꯤꯁꯤꯗꯤ꯫ ꯀꯔꯤꯅꯣ ꯇꯧꯔꯤꯁꯤꯕꯣ? ꯅꯈꯣꯏ ꯑꯅꯤ ꯆꯪꯂ ꯑꯌꯥꯛꯄ ꯁꯦꯒꯥꯏꯔꯒꯦ ꯍꯥꯏꯔꯤꯕ꯭ꯔꯥ? ꯌꯥꯝ ꯊꯧꯅꯥ ꯂꯩꯕꯔꯣ? ꯍꯩ! ꯌꯥꯝ ꯊꯧꯅꯥ ꯂꯩꯕꯔꯣ? ꯆꯠꯂꯣ, ꯆꯠꯂꯣ, ꯆꯠꯂꯣ꯫ ꯁꯤꯗꯨꯔ! ꯆꯠꯂꯣ ꯍꯥꯏ! ꯆꯠꯂꯣ꯫ ꯅꯪꯕꯨ ꯆꯠꯂꯗꯣꯏꯔꯥꯃꯤ? ꯆꯠꯇ꯭ꯔꯕꯗꯤ ꯀꯔꯤꯅꯣ? ꯆꯠꯂꯣ, ꯆꯠꯂꯣ, ꯆꯠꯂꯣ꯫ ꯂꯝ ꯍꯦꯟꯅ ꯆꯠꯂꯣꯕ, ꯆꯠꯂꯣ꯫ ꯍꯩ! ꯂꯦꯂꯥ꯫ ꯇꯥ ꯁꯤꯗꯨꯔ! ꯅꯪꯅ ꯑꯩꯍꯥꯛꯅ ꯐꯥꯈ꯭ꯔꯕ ꯇꯨꯡꯗ ꯅꯪ ꯀ꯭ꯋꯥ ꯗꯨꯀꯥꯟ ꯐꯝꯂꯁꯨ ꯀ꯭ꯋꯥꯇꯪ ꯌꯣꯜꯂꯣ ꯍꯥꯏꯕ꯫ ꯏꯃꯥ, ꯊꯥꯡꯈ꯭ꯔꯦ! ꯏꯃꯥꯏ, ꯏꯃꯥꯏ! ꯑꯩꯒꯤ ꯅꯨꯄꯥ ꯊꯥꯡꯈ꯭ꯔꯦ! ꯑꯩꯒꯤ ꯅꯨꯄꯥ ꯊꯥꯡꯈ꯭ꯔꯦ! ꯇꯥ ꯁꯤꯗꯨꯔ! ꯑꯩꯒꯤ ꯏꯆꯥ ꯅꯨꯄꯥꯗꯣ ꯌꯨꯝ ꯆꯠꯊꯣꯛꯎꯔꯦ ꯏꯕꯨꯡꯉꯣ꯫ ꯁꯟꯂꯣꯛ ꯆꯪꯒꯅꯤ, ꯅꯪ ꯈꯔ ꯌꯦꯡꯉꯣ ꯍꯥꯏꯔꯝꯕꯅꯦꯃꯦ ꯃꯗꯨ ꯑꯉꯥꯡꯗꯨꯕꯨ꯫ ꯃꯁꯛ ꯃꯁꯥꯒ ꯑꯝꯇ ꯎꯗꯦꯕ꯫ ꯀꯗꯥꯏ ꯇꯥꯅ ꯆꯠꯈ꯭ꯔꯕꯖꯥꯠꯅꯣ? ꯍꯩꯃꯥ, ꯉꯁꯤꯗꯤ ꯑꯩꯅ ꯊꯕꯛ ꯁꯨꯔꯨꯕꯒꯤ ꯍꯞꯇꯥꯒꯤ ꯄꯩꯁꯥ ꯐꯪꯉꯛꯄꯅꯦꯕ꯫ ꯑꯩꯅ ꯄꯩꯁꯥ ꯐꯪꯉꯛꯏꯁꯤꯗ ꯏꯃꯨꯡ ꯃꯅꯨꯡꯒꯤꯅꯦ ꯑꯋꯥꯠ ꯑꯄꯥꯁꯦ ꯂꯩꯁꯜꯍꯧꯗꯕ ꯌꯥꯗꯦ꯫ ꯑꯩꯗꯤ ꯌꯨꯝꯗ ꯆꯠꯄ ꯊꯦꯡꯉꯅꯤ ꯍꯥꯏꯗꯅ ꯄ꯭ꯔꯞ ꯄ꯭ꯔꯞ ꯂꯥꯛꯄꯗꯅꯦ ꯑꯩꯒꯤ ꯄꯩꯁꯥꯗꯣ ꯊꯤꯕ ꯑꯃꯠꯇ ꯅꯪꯉꯛꯇꯕꯅꯦꯕ꯫ ꯑꯩꯒꯤ ꯄꯩꯁꯥꯗꯨꯕꯨ ꯀꯌꯥ ꯁꯨꯔꯤꯕꯖꯥꯠꯅꯣ? ꯏꯃꯥ! ꯑꯩꯒꯤ ꯏꯆꯥ ꯅꯠꯇ꯭ꯔꯅꯦ? ꯀꯅꯥ ꯀꯩꯗꯧꯔꯕꯖꯥꯠꯅꯣ? ꯏꯃꯥꯒꯤ ꯃꯧ ꯂꯟꯆꯦꯟꯕ! ꯏꯃꯥ ꯁꯦꯜ ꯂꯩꯌꯦ! ꯀꯩꯗꯧꯔꯒꯦ? ꯀꯩꯗꯧꯔꯒꯦ ꯅꯪꯕꯣ? ꯏꯃꯥ! ꯏꯃꯥ! ꯑꯩꯈꯣꯏ ꯄꯩꯈꯥꯏꯗꯨ, ꯏꯃꯥ! ꯍꯥ, ꯀꯔꯤ ꯍꯥꯏꯕ? ꯑꯩꯈꯣꯏꯒꯤ 12ꯀꯤ ꯄꯩꯈꯥꯗꯅꯦ ꯑꯩꯁꯦ 6 ꯄꯣꯖꯤꯁꯟꯗ ꯄꯥꯁ ꯇꯧꯔꯦ, ꯏꯃꯥ! ꯏꯕꯨꯡꯉꯣ, ꯉꯥꯏꯈꯣ, ꯉꯥꯏꯈꯣ꯫ 6 ꯍꯥꯏꯕꯨ ꯀꯌꯥ ꯍꯥꯏꯅꯣ? ꯑꯁ, ꯑꯩꯈꯣꯏ ꯏꯃꯥꯁꯤꯗꯤꯕ, 6 ꯍꯥꯏꯕꯗꯤꯅꯦ, ꯃꯌꯥꯝꯒꯤ ꯃꯅꯨꯡꯗꯨꯗ ꯑꯩꯁꯦ ꯇꯔꯨꯛꯁꯨꯕꯗ ꯌꯥꯎꯔꯦ ꯍꯥꯏꯕꯅꯤ, ꯏꯃꯥ! ꯍꯥ, ꯀꯔꯤ ꯍꯥꯏꯕ? ꯑꯗꯨ, ꯏꯃꯥ, ꯈꯕꯔꯁꯤꯗ ꯑꯩꯒꯤ ꯃꯤꯡꯒ ꯌꯥꯎꯔꯤꯁꯤ ꯌꯦꯡꯉꯣ! ꯑꯗꯨꯅꯤꯗꯅ ꯏꯆꯥꯁꯤꯗꯤ꯫ ꯑꯗꯨ, ꯏꯃꯥ, ꯏꯃꯥ, ꯑꯩꯈꯣꯏ ꯏꯃꯥꯟꯅꯕꯁꯤꯡꯗꯣ ꯄꯨꯂꯞꯅꯦ ꯀꯣꯂꯦꯖ ꯑꯗꯨ ꯇꯝꯁꯦ ꯍꯥꯏꯅꯩꯌꯦꯕꯀꯣ, ꯏꯃꯥ꯫ ꯍꯣꯏ, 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 ꯍꯣꯏ꯫ ꯀꯩꯗꯧꯔꯒꯦ? ꯑꯩꯕꯨ ꯃꯤꯡ ꯆꯟꯕꯤꯌꯨꯀꯣ, ꯏꯃꯥ꯫ ꯆꯟꯅꯗꯦꯀꯣ, ꯏꯃꯥ ꯂꯩꯕꯁꯤꯗꯤ꯫ ꯌꯦꯡꯉꯣꯏ, ꯅꯪ ꯃꯄꯥꯅꯅꯦ ꯊꯕꯛ ꯁꯨꯕ ꯆꯠꯂꯤꯕꯁꯤ ꯏꯆꯥꯒꯤꯗꯃꯛꯇꯅꯤ꯫ ꯑꯩꯅꯅꯦ ꯁꯦꯟ ꯇꯥꯟꯕ ꯆꯠꯂꯤꯕꯁꯤꯁꯨ ꯏꯆꯥꯒꯤꯗꯃꯛꯇꯅꯤ꯫ ꯀꯔꯤ ꯍꯥꯏꯕ? ꯅꯪ ꯃꯤ ꯑꯣꯏꯗꯕ ꯌꯥꯗꯦ, ꯉꯥꯎꯁꯟ ꯐꯖꯅꯕ ꯌꯥꯗꯦꯀꯣ ꯅꯪ꯫ ꯏꯃꯥ, ꯀꯩꯗꯧꯔꯒꯦ? ꯑꯩꯅ ꯂꯥꯏꯔꯤꯛ ꯃꯈꯥ ꯇꯝꯊꯔꯒꯅꯦ, ꯄꯩꯈꯥ ꯑꯆꯧ ꯑꯆꯧꯕ ꯊꯥꯗꯣꯏꯅꯦ꯫ ꯊꯥꯎ, ꯊꯥꯎ꯫ ꯑꯗꯨꯒ ꯑꯣꯐꯤꯁꯥꯔ ꯑꯆꯧꯕ ꯑꯣꯏꯗꯣꯏꯅꯦ꯫ ꯍꯣꯏꯅꯦ, ꯍꯣꯏꯅꯦ꯫ ꯑꯗꯩꯗꯤ ꯏꯃꯥꯒ ꯕꯕꯥꯒꯁꯦ ꯅꯨꯡꯉꯥꯏꯅ ꯊꯝꯗꯣꯏꯅꯦ꯫ ꯊꯕꯛ ꯑꯃꯠꯇ ꯁꯨꯍꯜꯂꯣꯏ, ꯏꯃꯥ꯫ ꯑꯗꯨꯅꯤꯗꯅ ꯏꯆꯥꯁꯨ꯫ ꯑꯗꯨ, ꯏꯃꯥ, ꯀꯩꯗꯧꯔꯒꯦ? ꯁꯤꯒꯤ ꯅꯨꯡꯉꯥꯏꯕ ꯄꯥꯎꯁꯦ ꯕꯕꯥꯗꯁꯨ ꯄꯤꯈꯤꯅ ꯇꯧꯁꯦ꯫ ꯕꯕꯥꯗꯁꯨ ꯑꯩ ꯄꯥꯎ ꯄꯥꯎꯁꯦ ꯄꯤꯗꯣꯏꯅꯦ꯫ ꯇꯥꯔꯕ? ꯇꯥꯗ꯫ ꯏꯕꯨꯡꯉꯣ꯫ ꯀꯩꯗꯧꯔꯒꯦ, ꯃꯥꯃ? ꯅꯪꯒꯤ ꯕꯕꯥꯗꯣ꯫ ꯕꯕꯥ ꯀꯩꯗꯧꯔꯒꯦ? ꯑꯩꯈꯣꯏ ꯏꯕꯣꯝꯆꯥꯗꯣ ꯆꯤꯔꯤ ꯂꯝꯕꯤꯒꯤ ꯃꯥꯒꯤ ꯊꯕꯛ ꯃꯐꯝꯗꯅꯦ꯫ ꯀꯩꯗꯧꯔꯒꯦ ꯍꯥꯏꯕ? ꯅꯨꯡ ꯊꯨꯒꯥꯏꯅꯕ ꯕꯣꯝ ꯄꯣꯈꯥꯏꯕꯗ ꯀꯩꯗꯧꯔꯒꯦ ꯇꯥꯗ? ꯂꯩꯈꯤꯗ꯭ꯔꯦ ꯍꯥꯏꯅꯦ꯫ ꯃꯈꯣꯏꯒ ꯊꯕꯛ ꯁꯨꯃꯤꯟꯅꯕ ꯑꯋꯣꯟ ꯂꯩꯀꯥꯏ ꯏꯃꯣꯟꯗꯣ ꯃꯥꯅ ꯑꯩꯉꯣꯟꯗ ꯍꯧꯖꯤꯛ ꯇꯥꯏꯔꯝꯕꯅꯦ꯫ ꯏꯃꯥ, ꯅꯪ ꯀꯩꯗꯧꯔꯒꯦ? ꯏꯃꯥ! ꯏꯃꯥ! ꯀꯔꯤꯅꯣꯅꯦ? ꯀꯔꯤꯅꯣ ꯇꯧ? ꯅꯨꯡꯉꯥꯏꯔꯦ, ꯅꯨꯡꯉꯥꯏꯔꯦ꯫ ꯃꯟꯇ꯭ꯔꯤ ꯑꯣꯏꯕꯁꯤ ꯑꯣꯟꯊꯣꯛꯅ ꯅꯨꯡꯉꯥꯏꯈ꯭ꯔꯖꯥꯠꯅꯤꯀꯣ꯫ ꯃꯁꯤꯗꯤ ꯅꯨꯡꯉꯥꯏꯕꯁꯤꯗꯤ ꯃꯣꯏ ꯃꯄꯥꯗꯒꯤ ꯀꯣꯜꯂꯨꯗ꯭ꯔꯦ ꯁꯤꯗꯤ꯫ ꯅꯨꯡꯉꯥꯏꯔꯦ꯫ ꯑꯩ ꯁꯤꯗ꯭ꯔꯤꯐꯥꯎ ꯃꯟꯇ꯭ꯔꯤꯁꯦ ꯑꯗꯨꯝ ꯑꯣꯏꯔꯒꯦ ꯍꯥꯏꯔꯅꯤ꯫ ꯑꯩ ꯂꯩꯀꯣꯜꯁꯦ ꯉꯥꯛꯇ ꯄꯣꯊꯥꯒꯦ, ꯃꯤ ꯀꯅꯥꯝꯇ ꯆꯪꯍꯜꯂꯛꯀꯅꯨꯀꯣ꯫ ꯁꯤꯐꯥꯏꯒꯁꯦ ꯉꯁꯤ ꯂꯣꯏꯅ ꯁꯨꯇꯤ ꯄꯤꯊꯣꯛꯀꯅꯤ, ꯑꯩ ꯉꯥꯛꯇ ꯏꯪꯅ ꯆꯤꯛꯅ ꯄꯣꯊꯥꯒꯦꯀꯣ꯫ ꯀꯅꯥꯝꯇ ꯆꯪꯍꯜꯂꯛꯀꯅꯨꯀꯣ꯫ ꯁꯥꯔ, ꯁꯥꯔ, ꯑꯩꯍꯥꯛꯇꯤ ꯍꯥꯟꯅ ꯆꯪꯉꯛꯈ꯭ꯔꯦ, ꯁꯥꯔ꯫ ꯍꯣꯏ, ꯀꯅꯥꯅꯣ ꯍꯥꯟꯅ ꯂꯨꯝ ꯂꯩꯔꯝꯃꯤꯁꯤꯅ? ꯆꯪꯍꯜꯂꯛꯀꯅꯨ ꯍꯥꯏꯔꯒ꯫ ꯂꯥꯛꯑꯗꯤ ꯀꯝꯗꯧꯅꯦꯒꯦꯅꯦ? ꯂꯥꯛꯑꯣ, ꯂꯥꯛꯑꯣ, ꯆꯪꯉꯣ, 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 ꯆꯪꯉꯣ꯫ ꯁꯥꯔ, ꯑꯩꯍꯥꯛꯄꯨ ꯈꯪꯈꯤꯗ꯭ꯔꯕ? ꯀꯅꯥꯅ ꯈꯪꯗꯣꯏꯅꯣꯅꯦ, ꯍꯩ? ꯁꯥꯔ, ꯑꯩꯍꯥꯛ ꯁꯍꯤꯗꯨꯔꯅꯤ, ꯁꯥꯔ꯫ ꯀꯔꯤꯅꯣꯅꯦ, ꯁꯍꯤꯗꯨꯔꯒꯤ ꯁꯍꯤꯗꯨꯔ ꯉꯥꯛꯇꯅꯤꯅꯦ, ꯀꯔꯤꯅꯣꯅꯦ? ꯀꯔꯤ? ꯚꯣꯠ ꯃꯃꯥꯡꯗꯗꯤ ꯁꯍꯤꯗꯨꯔꯗ ꯑꯩꯍꯥꯛꯇꯅꯤ ꯂꯩꯈ꯭ꯔꯤꯗ꯫ ꯀꯥꯔꯀꯥꯟꯗ ꯁꯍꯤꯗꯨꯔ ꯌꯥꯝꯅ ꯄꯥꯏꯁꯤꯜꯂꯛꯈ꯭ꯔꯕ? ꯍꯣꯏ꯫ ꯁꯥꯔꯒꯤ ꯚꯣꯠꯇ ꯂꯥꯎꯈꯤꯕ ꯁꯍꯤꯗꯨꯔꯗꯨ ꯀꯥꯎꯈ꯭ꯔꯕ? ꯁꯍꯤꯗꯨꯔ? ꯀꯅꯥꯅ ꯈꯪꯅꯤꯒꯦ? ꯅꯪ ꯅꯃꯥꯏꯅ ꯄꯨꯡꯊꯣꯏ ꯊꯣꯏꯔ ꯂꯥꯛꯑꯦ, ꯀꯩꯗꯧꯔꯦ, ꯍꯥ? ꯀꯩꯗꯧꯔꯒꯦꯅꯦꯍꯦ? ꯀꯩꯅꯣ ꯃꯥꯅ ꯀꯞꯈꯠꯂꯛꯏꯁꯤꯕꯨ ꯀꯩꯅꯣꯅꯦ, ꯏꯕꯦꯝꯃ? ꯀꯩꯗꯧꯔꯒꯦ? ꯋꯥꯔꯤꯗꯨ ꯁꯦꯡꯅ ꯍꯥꯏꯌꯨꯅꯦ꯫ ꯍꯥ? ꯁꯥꯔ, ꯗꯣꯁꯥ ꯇꯥꯔꯒ ꯐꯖꯔꯤꯁꯤ ꯀꯅꯥꯅꯣ? ꯀꯔꯤ ꯗꯣꯁꯥ ꯇꯥꯔꯒꯦꯅꯦ? ꯑꯩꯅ ꯇꯥꯕꯗꯤ ꯅꯪꯁꯤ ꯀꯔꯕꯥꯔ ꯃꯆꯥ ꯃꯆꯥ ꯇꯧꯕꯗꯤ ꯁꯦꯟꯒ ꯌꯥꯝ ꯄꯥꯏꯈꯠꯈ꯭ꯔꯦ꯫ ꯌꯨꯝꯒꯁꯦ ꯗꯣꯂꯥꯟ ꯃꯊꯣꯟ ꯃꯊꯣꯟ ꯁꯥꯡꯈ꯭ꯔꯦꯅ ꯄꯥꯎ ꯇꯥꯏꯅꯦ꯫ ꯗꯣꯂꯥꯟ ꯁꯥꯔꯤꯁꯤꯕꯨ ꯀꯔꯤꯒꯤꯅꯣ? ꯍꯩꯃꯥ, ꯅꯨꯡꯉꯥꯏꯅ ꯂꯩꯅꯕꯒꯤꯗꯃꯛꯇꯅꯤꯗꯅ꯫ ꯅꯨꯡꯉꯥꯏꯅ ꯂꯩꯗꯣꯔꯤꯕ ꯅꯨꯄꯤꯗꯨ ꯃꯤꯅ ꯃꯨꯟꯈ꯭ꯔꯗꯤ ꯑꯩꯗꯤ ꯀꯔꯤꯗ ꯅꯨꯡꯉꯥꯏꯗꯣꯔꯤꯕ? ꯍꯦ! ꯀꯩꯅꯣꯅꯦ ꯅꯪꯅ ꯍꯥꯏꯔꯤꯕ ꯋꯥꯁꯤꯕꯣ? ꯑꯋꯣꯏꯔꯅꯦ? ꯑꯣꯏꯗ꯭ꯔꯕꯗꯤ ꯀꯔꯤꯅꯣ? ꯀꯔꯝꯍꯥꯏꯅ ꯇꯧꯗꯧꯔꯤꯅꯣ? ꯋꯥꯔꯤꯗꯨ ꯁꯦꯡꯅ ꯍꯥꯏꯌꯨꯅꯦ꯫ ꯁꯥꯔ꯫ ꯁꯥꯔꯁꯤ ꯒꯨꯂꯤ ꯀꯔꯕꯥꯔ ꯇꯧꯔꯤ ꯅꯠꯇ꯭ꯔꯣ? ꯁꯥꯔꯅ ꯒꯨꯂꯤ ꯀꯔꯕꯥꯔ ꯇꯧꯋꯦꯅ ꯑꯩꯈꯣꯏꯁꯨ ꯌꯣꯜꯂꯤꯅꯤ ꯀꯔꯤꯅꯣ? ꯍꯩ, ꯕꯦꯡꯒꯨꯟꯗꯣ ꯍꯧꯅ ꯉꯥꯡꯉꯤꯁꯤ ꯀꯔꯤꯅꯣ ꯁꯤꯕꯣ? ꯀꯔꯤ ꯍꯧꯅ ꯉꯥꯡꯗꯕꯗꯤ ꯇꯨꯛ ꯄꯩꯁꯥ ꯄꯥꯏꯕꯗꯨꯕꯣ? ꯑꯗꯨ ꯃꯌꯦꯛꯇꯨ ꯁꯦꯡꯅ ꯍꯥꯏꯌꯨ ꯍꯥꯏꯕꯅꯤ꯫ ꯁꯥꯔꯅ ꯒꯨꯂꯤ ꯌꯣꯜꯂꯦꯗꯅ ꯑꯩꯈꯣꯏꯁꯨ ꯒꯨꯂꯤ ꯌꯣꯜꯂꯤꯅꯦꯕ꯫ ꯑꯗꯨꯒ ꯏꯟꯁꯄꯦꯛꯇꯔ ꯃꯅꯤ ꯁꯅꯥꯗꯨꯅ ꯂꯥꯛꯂꯦꯒ ꯑꯩꯍꯥꯛꯄꯨ ꯐꯥꯈ꯭ꯔꯤꯕꯅꯤ ꯀꯔꯤꯅꯣ? ꯑꯗꯨꯒ ꯃꯥꯅ ꯑꯩꯍꯥꯛꯄꯨ ꯐꯨꯈꯤꯕꯁꯤꯅ, ꯐꯨꯈꯤꯕꯁꯤꯅ꯫ ꯑꯩꯍꯥꯛꯅ ꯅꯥꯈꯤꯕꯁꯤꯅ, ꯅꯥꯈꯤꯕꯁꯤꯅ꯫ ꯏꯃꯩ ꯃꯩ! ꯊꯥꯅꯥꯗꯒꯤ ꯊꯝꯈꯤꯗ꯭ꯔꯕꯅꯦ ꯑꯩꯍꯥꯛꯁꯦ꯫ ꯂꯣꯀꯞꯇ ꯄꯨꯁꯤꯟꯈ꯭ꯔꯤꯕꯅꯤ ꯀꯔꯤꯅꯣ? ꯍꯦ! ꯉꯥꯏꯈꯣ, ꯅꯪꯕꯨ ꯂꯣꯀꯞꯀ ꯌꯧꯔꯕꯅꯦ ꯍꯥꯏꯔꯤꯁꯤꯕꯣ? ꯏꯃꯩ ꯃꯩ! ꯂꯣꯀꯞꯇ ꯑꯩꯍꯥꯛꯁꯦ ꯐꯤ ꯊꯨꯞꯄꯒꯨꯝ ꯊꯨꯞꯂꯒ ꯊꯝꯈ꯭ꯔꯤꯕꯅꯦ ꯑꯩꯍꯥꯛꯁꯦ꯫ ꯑꯗꯨꯗꯤ ꯅꯪ ꯂꯣꯀꯞꯇ ꯁꯨꯃꯥꯏꯅ ꯇꯧꯔꯦ ꯈꯣꯠꯂꯦ ꯂꯩꯔꯦ ꯍꯥꯏꯔꯗꯤ ꯑꯩꯉꯣꯟꯗ ꯂꯣꯀꯞꯇꯒꯤ ꯇꯦꯂꯤꯐꯣꯟ ꯃꯆꯥ ꯑꯃ ꯀꯣꯛ ꯇꯧꯔꯛꯄ ꯌꯥꯗ꯭ꯔꯣ? ꯀꯔꯤ? ꯂꯣꯀꯞꯇ ꯃꯣꯏ ꯃꯄꯥꯏ PCO ꯍꯥꯡꯂꯤꯕ꯭ꯔꯥ? ꯆꯨꯝꯃꯤꯅꯦ ꯑꯗꯨꯃꯗꯤ꯫ ꯆꯨꯝꯂꯒ ꯀꯔꯤ ꯉꯥꯡꯖꯤꯜꯂꯛꯂꯤꯕ꯭ꯔꯥ? ꯍꯦ꯫ ꯂꯩꯇꯕ ꯃꯐꯝꯗ ꯑꯩꯅ ꯀꯔꯤꯗ ꯐꯣꯟ ꯇꯧꯔꯛꯇꯧꯔꯤꯕꯅꯦꯀꯣ? ꯑꯗꯨ ꯑꯣꯏꯔꯒꯁꯨ ꯅꯅꯥꯛ ꯅꯛꯄ ꯄꯨꯂꯤꯁ ꯑꯃꯗ ꯍꯥꯏꯐꯦꯠꯇꯪ ꯄꯥꯎ ꯄꯤꯔꯒ ꯑꯩꯉꯣꯟꯗ ꯌꯧꯍꯜꯂꯛꯄ ꯌꯥꯗꯕ꯭ꯔꯥ? ꯃꯤ ꯅꯪꯕꯨ ꯑꯗꯨ ꯌꯥꯝ ꯄꯪꯉꯤ ꯀꯔꯤꯒꯤꯅꯣ ꯃꯤ? ꯃꯅꯥꯛ ꯅꯛꯄ ꯄꯨꯂꯤꯁꯇꯨꯅꯅꯤꯅꯦ ꯑꯩꯍꯥꯛꯄꯨ ꯅꯦꯠꯈ꯭ꯔꯤꯕꯁꯦ꯫ ꯀꯔꯤꯅꯣ ꯑꯩꯍꯥꯛꯄꯨ ꯑꯔꯦꯡ ꯑꯔꯦꯡ ꯄꯨꯊꯔ ꯂꯥꯛꯂꯤꯁꯤꯕꯣ? ꯍꯣꯏꯅꯦ, ꯑꯗꯨ ꯏꯆꯟꯅꯨꯄꯤ ꯂꯤꯂꯥꯗꯣ ꯀꯃꯥꯏꯅ ꯇꯧꯅ ꯐꯥꯈꯤꯕꯅꯣ? ꯅꯣꯡꯃꯩ ꯄꯥꯏꯕꯅ ꯐꯥꯈꯤꯕ꯭ꯔꯥ? ꯀꯔꯤꯅꯣ ꯃꯌꯦꯛ ꯁꯦꯡꯅ ꯍꯥꯏꯌꯨꯗꯅ꯫ ꯇꯨꯅꯦꯕ ꯑꯩꯍꯥꯛꯅ ꯁꯥꯔꯗ ꯂꯤꯖꯤꯟꯒꯦ ꯂꯥꯛꯂꯤꯁꯦ꯫ ꯍꯥꯏꯌꯨꯅꯦ, ꯍꯥꯏꯌꯨꯅꯦ꯫ ꯇꯨꯗꯒꯤ ꯑꯩꯍꯥꯛ ꯑꯁꯦ ꯂꯣꯀꯞꯇ ꯊꯝꯖꯤꯟꯈꯤꯗꯒꯤ ꯑꯩꯍꯥꯛꯁꯦ ꯅꯣꯡꯉꯥꯜꯂꯦ ꯑꯃꯨꯛꯁꯨ ꯊꯣꯛꯄ ꯌꯥꯗ꯭ꯔꯦ꯫ ꯅꯣꯡꯉꯥꯜꯂꯕꯁꯨ ꯊꯣꯛꯈꯤꯗ꯭ꯔꯦ, ꯅꯨꯃꯤꯠ ꯇꯥꯔꯕꯁꯨ ꯊꯣꯛꯈꯤꯗ꯭ꯔꯦ ꯍꯥꯏꯕ꯫ ꯅꯨꯃꯤꯠꯇꯨ ꯀꯨꯏꯖꯜꯂꯛꯇꯨꯗꯗꯤ ꯑꯁꯣꯝꯗ ꯃꯥꯗꯤ ꯋꯥꯈ꯭ꯔꯕꯖꯥꯠꯅꯤꯗꯅ꯫ ꯀ꯭ꯋꯥ ꯈꯔ ꯈꯔ ꯌꯣꯟꯒꯦꯅ ꯊꯣꯛꯆꯔꯤꯕꯖꯥꯠꯅꯤ꯫ ꯀ꯭ꯋꯥ ꯁꯨꯝ ꯌꯣꯜꯂꯝꯗꯒꯤ ꯀ꯭ꯋꯥꯗꯣ, ꯀ꯭ꯋꯥ ꯈꯛꯇ ꯌꯣꯟꯗ꯭ꯔꯅ ꯃꯍꯥꯛꯇꯤ ꯃꯃꯥꯏ ꯌꯥꯎꯅ ꯌꯣꯟꯈ꯭ꯔꯤꯅꯤꯗꯅ꯫ ꯇꯨꯗꯗꯤ ꯃꯤꯅ ꯃꯁꯥ ꯌꯥꯎꯅ ꯂꯩꯈ꯭ꯔꯤꯅꯦ ꯍꯥꯏꯕ꯫ ꯀꯔꯤꯅꯣꯅꯦ ꯃꯁꯤꯅ ꯍꯥꯏꯁꯦ? ꯑꯋꯣꯏꯔ ꯐꯥꯒꯤꯔ ꯈꯪꯗ꯭ꯔꯦ ꯃꯁꯤꯕꯣ꯫ ꯃꯤꯅ ꯂꯩꯈ꯭ꯔꯗꯤ ꯑꯩꯍꯥꯛꯅ ꯌꯨꯝꯗ ꯆꯠꯄꯗ ꯀꯩꯗ ꯂꯩꯔꯝꯗꯣꯔꯤꯅꯣ ꯃꯍꯥꯛꯅ? ꯑꯗꯨ ꯍꯧꯖꯤꯛꯄꯨ ꯑꯩꯕꯨ ꯀꯔꯤ ꯇꯧ ꯍꯥꯏꯕꯅꯣ? ꯇꯨꯅꯦ ꯑꯩꯍꯥꯛ ꯁꯥꯔꯒ ꯈꯟꯅꯗꯣꯔꯤꯁꯦ꯫ ꯍꯣꯏ, ꯍꯥꯏꯌꯨ, ꯍꯥꯏꯌꯨ, ꯍꯥꯏꯌꯨ꯫ ꯁꯥꯔ, ꯑꯩ ꯍꯥꯏꯖꯔꯤꯁꯦ꯫ ꯁꯥꯔ, DO ꯑꯝꯇ ꯏꯕꯤꯗ ꯌꯥꯗ꯭ꯔꯦ꯫ DO? DO ꯑꯃꯔꯛꯈꯛꯇ ꯏꯕꯤꯌꯨ, ꯁꯥꯔ꯫ ꯀꯅꯥꯗ ꯀꯔꯤꯒꯤ ꯀꯃꯥꯏꯅ ꯏꯗꯣꯔꯤꯅꯣ ꯍꯥꯏ ꯋꯥꯅꯤ? ꯂꯦꯂꯥꯕꯨ ꯄꯨꯔꯤꯕ ꯅꯨꯄꯥꯗꯣ ꯑꯩꯍꯥꯛꯅ ꯈꯪꯈ꯭ꯔꯕꯅꯦ ꯍꯥꯏꯕ꯫ ꯃꯍꯥꯛꯀꯤ ꯃꯊꯛꯇ ꯏꯗꯣꯔꯤꯅꯦꯕ꯫ ꯍꯣꯏꯅꯦ, ꯃꯔꯣꯟꯗꯣ ꯍꯥꯏꯌꯨꯗꯅ꯫ ꯅꯪꯅ ꯄꯨꯔꯤꯕ ꯅꯨꯄꯤ ꯑꯗꯣ ꯑꯩꯍꯥꯛꯀꯤ ꯋꯥꯀꯔꯒꯤ ꯅꯨꯄꯤꯅꯤ꯫ ꯑꯊꯨꯕ ꯃꯇꯝꯗ ꯄꯣꯔꯛꯇ꯭ꯔꯗꯤ ꯅꯪ ꯀꯔꯤ ꯇꯧꯅꯤ ꯍꯥꯏ? ꯀꯔꯤꯅꯣ? ꯍꯧꯖꯤꯛ ꯏꯈꯣ, ꯁꯥꯔ꯫ ꯑꯊꯨꯕ ꯃꯇꯝꯗ ꯏꯗ꯭ꯔꯗꯤ ꯀꯔꯤ ꯇꯧꯅꯤ? ꯍꯩ, ꯀꯔꯤ ꯇꯧꯅꯤ ꯍꯥꯏꯁꯤꯕꯨ ꯀꯔꯤ ꯋꯥꯍꯩꯅꯣꯅꯦ ꯍꯦ? ꯀꯔꯤ ꯍꯥꯏꯗꯣ ꯁꯥꯔꯗꯤ ꯈꯪꯂꯣꯏꯕ, ꯑꯩꯈꯣꯏ ꯃꯁꯦꯟꯗꯤ ꯐꯥꯎꯅꯔꯤꯅꯦꯕ, ꯀꯔꯤ ꯍꯥꯏꯈ꯭ꯔꯗꯤ꯫ ꯑꯗꯨꯕꯨ ꯁꯍꯤꯗꯨꯔ, DO ꯏꯕ ꯍꯥꯏꯕꯁꯤ ꯊꯕꯛꯀꯤ ꯇ꯭ꯔꯥꯟꯁꯐꯔꯒꯤ ꯀꯔꯤꯒꯤ ꯃꯇꯥꯡꯗ, ꯊꯤꯀꯥ ꯅꯨꯡꯒꯥꯒꯤ ꯃꯇꯥꯡꯗ ꯑꯗꯨ ꯏꯕꯩ ꯋꯥꯅꯤ꯫ ꯑꯁ, ꯅꯨꯄꯤ ꯃꯥꯡꯕꯒꯤꯗꯃꯛꯇ DO ꯏꯕ ꯍꯥꯏ꯫ ꯍꯦꯔꯥ, ꯅꯥꯇꯩ ꯆꯥꯗꯕ ꯑꯣꯏꯔꯗꯧ ꯋꯥꯅꯤꯗ꯫ ꯅꯨꯄꯤ ꯃꯥꯡꯗꯩ ꯂꯨꯁꯤ ꯀꯔꯤꯅ ꯂꯨꯔꯤꯕꯅꯣ? ꯍꯩ, ꯑꯣꯏꯒꯗꯕ ꯋꯥ ꯍꯥꯏꯌꯨ, ꯑꯣꯏꯒꯗꯕ, ꯑꯣꯏꯒꯗꯕ꯫ ꯍꯨꯏ ꯃꯥꯡꯕꯅ ꯂꯨꯔꯤꯕ꯭ꯔꯥ? ꯑꯣꯏꯒꯗꯕ ꯋꯥ ꯑꯣꯏꯅ ꯈꯟꯅꯁꯦꯕꯀꯣ꯫ ꯀꯔꯤ ꯑꯣꯏꯗꯣꯔꯤꯕ? ꯑꯣ, ꯑꯗꯨ ꯑꯣꯏꯔꯣꯏꯕ꯫ ꯑꯗꯨ ꯑꯣꯏꯔꯒꯅ ꯐꯔꯦꯅꯦ, ꯑꯩꯍꯥꯛ ꯑꯃ ꯁꯖꯦꯁꯟ ꯇꯧꯖꯔꯒꯦꯅꯦ꯫ ꯍꯥꯏꯌꯨꯅꯦ, ꯍꯥꯏꯌꯨꯅꯦ꯫ ꯑꯩꯍꯥꯛꯀꯤ ꯅꯨꯄꯤ ꯂꯦꯂꯥꯅ ꯂꯩꯔꯤꯕ ꯖꯒꯥꯗꯣ, ꯇꯨꯗ ꯀꯣꯝꯕꯤꯡ ꯑꯣꯄꯔꯦꯁꯟ ꯇꯧꯕꯤꯌꯨ꯫ ꯀꯣꯝꯕꯤꯡ ꯑꯣꯄꯔꯦꯁꯟ? ꯑꯩꯍꯥꯛꯅ ꯖꯣꯔꯣ ꯁꯥꯗꯅ ꯆꯠꯈ꯭ꯔꯒꯦꯕ꯫ ꯑꯗꯨꯒ ꯑꯩꯍꯥꯛ ꯊꯕꯛꯁꯦ ꯇꯧꯈ꯭ꯔꯒꯦꯕ, ꯌꯦꯡꯂꯣꯏꯕ꯫ ꯑꯩꯍꯥꯛꯀꯤ ꯅꯨꯄꯤꯗꯣ ꯐꯥꯗ ꯄꯨꯔꯛꯂꯒ ꯐꯥꯔꯤꯕ ꯅꯨꯄꯥꯗꯣ ꯀꯥꯎꯊꯔꯒ ꯊꯅꯝꯂꯒꯦꯕ ꯑꯩꯍꯥꯛ꯫ ꯑꯣ, ꯅꯪꯅ ꯍꯥꯏꯔꯤꯁꯤ ꯉꯥꯏꯈꯣꯅꯦ꯫ ꯇꯨꯗ ꯍꯦꯛꯇ ꯂꯣꯏꯁꯤꯜꯂꯒꯦ꯫ ꯌꯥꯝ ꯅꯨꯡꯉꯥꯏꯔꯦ꯫ ꯅꯠꯇꯦ, ꯑꯩꯒꯤ ꯁꯤꯐꯥꯏ ꯃꯌꯥꯝꯁꯤ ꯄꯨꯔꯦ ꯍꯥꯏꯔꯒ ꯃꯐꯝ ꯑꯗꯨꯗ ꯀꯣꯝꯕꯤꯡ ꯑꯣꯄꯔꯦꯁꯟ ꯆꯠꯊꯕ꯫ ꯇꯨꯅꯦ ꯑꯩꯅ ꯄꯥꯝꯃꯤꯁꯦ꯫ ꯅꯪꯅ ꯖꯣꯔꯣ ꯁꯥꯕ꯫ ꯑꯩꯍꯥꯛꯅ ꯖꯣꯔꯣ ꯑꯣꯏꯗ꯭ꯔꯕꯗꯤ ꯅꯨꯄꯤꯗꯣ ꯀꯅꯥꯅ ꯈꯪꯗꯣꯔꯤꯃꯣ? ꯅꯪꯅ ꯊꯤꯟꯗꯣꯔꯤꯕꯅꯤꯅꯦ꯫ ꯑꯩꯍꯥꯛꯇꯅ ꯃꯁꯛ ꯈꯪꯗꯣꯔꯤꯕ ꯅꯠꯇ꯭ꯔꯣ? ꯐꯥꯔꯤꯕ ꯅꯨꯄꯥꯗꯣ ꯑꯩꯍꯥꯛꯇꯅ ꯐꯨꯗꯣꯔꯤꯕ ꯅꯠꯇ꯭ꯔꯣ? ꯇꯨꯅꯦ ꯑꯩꯍꯥꯛꯀꯤ ꯗꯔꯀꯥꯔꯁꯦ꯫ ꯑꯗꯨꯕꯨ ꯁꯍꯤꯗꯨꯔ, ꯉꯥꯏꯈꯣ, ꯅꯪꯅ ꯍꯥꯏꯔꯛꯄꯁꯨ ꯃꯗꯨꯒꯤꯗꯃꯛꯇꯕꯨ ꯀꯣꯝꯕꯤꯡ ꯑꯣꯄꯔꯦꯁꯟ ꯆꯠꯊꯕ ꯍꯥꯏꯁꯤꯕꯨ, ꯑꯁ, ꯃꯗꯨꯃꯁꯨ ꯑꯣꯏꯔꯦꯗ, ꯁꯍꯤꯗꯨꯔ, ꯅꯪꯁꯤꯅ ꯉꯥꯡꯊꯣꯔꯛꯄꯁꯤꯃꯕ꯫ ꯁꯥꯔ, ꯑꯩꯍꯥꯛꯀꯤ ꯊꯕꯛꯁꯦ ꯑꯃꯔꯛꯇ ꯑꯣꯏꯗ꯭ꯔꯤꯁꯤ ꯀꯔꯤꯒꯤꯅꯣ? ꯁꯥꯔ, ꯑꯩꯉꯣꯟꯗꯒꯤ ꯁꯦꯟ ꯆꯥꯅꯤꯡꯂꯕꯣ? ꯍꯩ, ꯑꯗꯨꯏ ꯋꯥ ꯅꯠꯇꯦꯅꯦ꯫ ꯂꯨꯄꯥ 10 ꯂꯧꯔꯒꯦ ꯍꯥꯏꯕ꯭ꯔꯥ ꯅꯪ? ꯄꯤꯖꯤꯜꯂꯛꯂꯣ ꯍꯥꯏꯕ꯭ꯔꯥ? ꯁꯍꯤꯗꯨꯔ, ꯑꯩꯕꯨ ꯍꯥꯏꯖꯧ ꯍꯥꯏꯔꯗꯤ ꯅꯪ ꯅꯊ꯭ꯋꯥꯏ ꯆꯥꯛꯇ ꯄꯉꯥꯡꯗ ꯉꯥꯡꯉꯤꯕ꯫ ꯉꯥꯡꯗꯕꯗꯤ? ꯑꯩꯁꯨ ꯅꯨꯡꯉꯥꯏꯇꯦ ꯄꯥꯎꯗꯨ ꯇꯥꯕꯗꯀꯣ꯫ ꯑꯗꯨꯕꯨ ꯑꯩꯕꯨ ꯍꯥꯏꯕꯗꯤ ꯁꯍꯤꯗꯨꯔ, ꯅꯪꯕꯨ ꯄꯥꯝꯗꯗꯅ, ꯅꯨꯡꯁꯤꯗꯗꯅ, ꯅꯪꯕꯨ ꯍꯨꯟꯗꯣꯛꯑꯝꯃꯒ ꯑꯇꯣꯞꯄ ꯅꯨꯄꯥ ꯑꯃꯗ ꯑꯃꯨꯛ ꯂꯩꯈ꯭ꯔꯕ ꯅꯨꯄꯤꯗꯨꯕꯨ, ꯑꯁ, ꯃꯗꯨꯕꯨ ꯂꯧꯔꯨꯔꯒ ꯐꯥꯔꯨꯔꯒ ꯑꯃꯨꯛ ꯍꯟꯖꯤꯜꯂꯒ ꯂꯩꯃꯤꯟꯅꯕ ꯍꯥꯏꯕꯗꯨ, ꯑꯁ, ꯃꯗꯨ ꯌꯥꯝ ꯆꯣꯞꯇꯥꯅꯕ ꯊꯕꯛꯅꯤ, ꯇꯣꯛꯊꯣꯛꯑꯣꯗ꯫ ꯀꯔꯤ? ꯑꯩꯍꯥꯛꯅ ꯇꯨꯛ ꯅꯨꯡꯁꯤꯅꯅ ꯂꯧꯈ꯭ꯔꯕ ꯅꯨꯄꯤꯗꯣ ꯑꯩꯍꯥꯛꯀꯤ ꯅꯥꯛꯇꯒꯤ ꯄꯨꯈꯤꯕꯗꯤ ꯌꯥꯔꯦꯒ, ꯃꯥꯅ ꯅꯨꯡꯁꯤꯅ ꯂꯩꯔꯀꯥꯟꯗ ꯑꯩꯍꯥꯛꯅ ꯄꯨꯔꯛꯄꯗꯤ ꯀꯔꯤ ꯌꯥꯔꯣꯏꯗꯧꯔꯤꯕ? ꯍꯩ, ꯌꯥꯝ ꯆꯣꯞꯇꯥꯅꯕ ꯊꯕꯛꯅꯤ ꯍꯥꯏ ꯋꯥꯅꯤ꯫ ꯀꯔꯤꯒꯤ ꯆꯣꯞꯇꯣꯔꯤꯕ? ꯑꯩꯉꯣꯟꯗꯒꯤ ꯃꯨꯟꯈꯤꯕꯗꯣ ꯑꯩꯍꯥꯛꯅ ꯑꯃꯨꯛ ꯍꯟꯗꯣꯛꯄ ꯉꯝꯕꯗꯨꯅꯦ ꯑꯩꯅ ꯂꯦꯝꯗꯣꯔꯤꯕꯁꯦ꯫ ꯃꯩ ꯏꯁꯤꯡ ꯆꯪꯗꯦꯅ ꯇꯧꯔꯤ꯫ ꯂꯦꯝꯈ꯭ꯔꯕ ꯊꯕꯛꯇꯨꯕꯨ ꯀꯔꯤꯒꯤ ꯅꯣꯏꯅ ꯑꯦꯠꯂꯤꯕ? ꯇꯧꯁꯤꯜꯂꯛꯀꯅꯨ ꯑꯩꯉꯣꯟꯗ, ꯌꯥꯗꯦ꯫ ꯌꯥꯔꯣꯏꯅꯦ꯫ ꯁꯥꯔ꯫ ꯏꯆꯟꯅꯨꯄꯤ ꯂꯤꯂꯥꯗꯣ ꯃꯁꯛ ꯌꯥꯝ ꯐꯖꯩꯌꯦꯕ꯫ ꯇꯨꯗ ꯅꯠꯇ꯭ꯔꯥ ꯅꯪꯅ ꯉꯥꯎꯈ꯭ꯔꯤꯕꯗꯣ? ꯂꯝ ꯌꯧꯒꯩ ꯐꯖꯩꯌꯦꯕ꯫ ꯅꯪꯅ ꯅꯁꯛꯅꯦꯅ ꯍꯥꯡꯀꯣꯛ ꯍꯦꯛ ꯃꯥꯟꯅ ꯇꯧꯔꯤꯁꯦ꯫ ꯇꯧꯔꯤꯁꯦ ꯃꯁꯛꯁꯦ ꯌꯦꯡꯉꯣ ꯇꯧꯔꯤꯁꯦ꯫ ꯑꯗꯨꯅꯗꯤ ꯃꯥꯒ ꯂꯦꯡꯒꯥ ꯆꯥꯕ, ꯃꯁꯛ ꯃꯇꯧ ꯐꯖꯕ ꯅꯍꯥ ꯑꯃ ꯐꯥꯔꯒ ꯑꯗꯨꯝ ꯂꯩꯈꯤ ꯇꯥꯕꯅꯤ꯫ ꯁꯥꯔ, ꯀꯔꯤꯒꯤ ꯅꯆꯤꯟ ꯊꯤꯔꯤꯃꯣ? ꯑꯦ, ꯑꯩꯅ ꯀꯔꯤ ꯆꯤꯟ ꯊꯤꯔꯤꯕ? ꯅꯍꯥꯛ ꯑꯩꯒꯤ ꯅꯤꯀꯥ ꯁꯣꯟꯕ ꯂꯥꯛꯈꯤꯕ ꯅꯠꯇ꯭ꯔꯥ? ꯍꯣꯏꯅꯦ, ꯂꯥꯛꯏꯅꯦ꯫ ꯅꯪꯅ ꯅꯨꯃꯤꯠꯇꯨꯗ ꯍꯥꯏꯈꯤꯕꯗꯨ ꯀꯥꯎꯈ꯭ꯔꯕ, ꯁꯥꯔ? ꯀꯩ ꯍꯥꯏꯈ꯭ꯔꯒꯦ ꯑꯩꯕꯨ ꯀꯥꯎꯔꯦꯅꯦ꯫ ꯃꯁꯛ ꯊꯤꯕ ꯅꯨꯄꯥꯅ ꯃꯁꯛ ꯐꯖꯕ ꯅꯨꯄꯤ ꯂꯧꯒꯗꯕꯅꯦ ꯅꯪ ꯍꯥꯏꯈꯤꯕ ꯅꯠꯇ꯭ꯔꯥ? ꯍꯣꯏꯅꯦ, ꯑꯗꯨꯕꯨꯗꯤ ꯍꯥꯏꯈꯤꯅꯦ꯫ ꯀꯔꯤ? ꯑꯗꯨꯕꯨꯗꯤ ꯅꯪꯒꯤ ꯅꯨꯡꯉꯥꯏꯅꯕ ꯑꯗꯨ ꯍꯥꯏꯕꯩ ꯋꯥꯅꯤꯗꯅ꯫ ꯀꯔꯤ ꯅꯆꯤꯟꯗꯨ ꯂꯨꯈꯝꯗ ꯀꯔꯤꯒꯤ ꯄꯥꯜꯂꯛꯂꯤꯅꯣ? ꯁꯦ, ꯍꯩꯗꯣꯔ ꯑꯩ ꯋꯥ ꯍꯥꯏꯔꯒꯦꯁꯦ, ꯑꯣꯏꯒꯗꯕ ꯋꯥ ꯍꯥꯏꯒꯦꯁꯦ꯫ ꯅꯪ ꯊꯕꯛ ꯁꯨꯐꯝ ꯆꯥꯐꯝꯒꯁꯨ ꯑꯝꯇ ꯈꯪꯉꯝꯃꯔꯣꯏ꯫ ꯀꯩꯅꯣ ꯈꯪꯗꯣꯔꯤꯕ? ꯁꯦꯜꯁꯨ ꯑꯃꯠꯇ ꯄꯥꯏꯔꯝꯃꯔꯣꯏ꯫ ꯀꯩꯗ ꯄꯥꯏꯗꯣꯔꯤꯕ? ꯑꯩ ꯋꯥ ꯍꯥꯏꯔꯒꯦ, ꯅꯪ ꯊꯕꯛꯁꯨ ꯄꯤꯔꯒꯦ, ꯀꯞꯄꯅꯨꯀꯣ꯫ ꯁꯦ, ꯄꯩꯁꯥꯁꯨ ꯊꯣꯛꯍꯜꯂꯒꯦ꯫ ꯏꯃꯩ꯫ ꯑꯗꯨꯒ ꯅꯨꯄꯤꯁꯨ ꯄꯤꯔꯒꯦ꯫ ꯏꯃꯩ, ꯃꯩ꯫ ꯌꯦꯡꯉꯨ, ꯇꯨ, ꯎꯕ꯭ꯔꯥ? ꯑꯩꯒꯤ ꯁꯦꯝꯒꯠꯂꯤꯕ ꯂꯩꯀꯣꯜꯁꯦ ꯆꯥꯎꯗ꯭ꯔꯥ? ꯑꯀꯣꯏꯕ ꯆꯤꯡꯈꯣꯡ ꯇꯥꯅ ꯎꯔꯤꯁꯤ ꯐꯥꯎꯅꯤ꯫ JCB ꯃꯉꯥ ꯇꯔꯨꯛ ꯇꯧꯗ ꯁꯦꯝꯒꯠꯂꯤꯕ, ꯊꯣꯡꯒꯠꯂꯤꯕ ꯃꯌꯥꯝꯁꯦ ꯎꯔꯦꯅ? ꯍꯥ? ꯏꯃꯩ, ꯃꯩ, ꯀꯔꯤꯅꯣ ꯇꯧꯔꯤꯁꯤꯕꯣ? ꯂꯩꯒꯤ ꯂꯩ ꯉꯥꯛꯇ ꯉꯥꯏꯈ꯭ꯔꯤꯁꯤꯕꯣ? ꯂꯦꯂꯥ ꯀꯥꯏꯅꯔꯒ ꯂꯩ ꯌꯦꯡꯂ ꯀꯔꯤ ꯇꯧꯗꯣꯔꯤꯕ? ꯍꯩ, ꯑꯩ ꯋꯥ ꯍꯥꯏꯒꯦ ꯃꯨꯟꯅ ꯇꯥꯈꯣꯅꯦ꯫ ꯏꯃꯩ, ꯃꯩ꯫ ꯃꯁꯤ ꯑꯆꯧꯕ ꯇꯨꯔꯤꯁ ꯁꯦꯟꯇꯔ ꯑꯃ ꯁꯦꯝꯒꯠꯀꯦꯅ ꯁꯦꯝꯒꯠꯂꯛꯏꯃꯤ꯫ ꯑꯁꯤꯗ? ꯃꯤ ꯃꯌꯥꯝ ꯑꯃ ꯊꯕꯛ ꯄꯤꯒꯗꯧꯔꯤꯃꯤ꯫ ꯏꯃꯩ꯫ ꯈꯪꯕ꯭ꯔꯥ? ꯃꯥꯂꯤ ꯃꯌꯥꯝ ꯑꯃ ꯂꯧꯗꯣꯔꯤ꯫ ꯍꯩ, ꯃꯥꯂꯤ ꯃꯌꯥꯝꯗꯨꯒꯤ ꯄꯥꯟꯅꯕ ꯃꯥꯂꯤ ꯃꯀꯣꯛꯇꯣ ꯅꯪꯅ ꯑꯣꯏꯔꯣ꯫ ꯑꯩꯍꯥꯛꯅ? ꯏꯃꯩ꯫ ꯍꯩ, ꯃꯥꯂꯤ ꯅꯨꯄꯤꯒꯁꯨ ꯐꯖ ꯐꯖꯔꯕ ꯌꯥꯝ ꯌꯥꯎꯔꯛꯀꯗꯣꯔꯤ꯫ ꯏꯃꯩ꯫ ꯃꯗꯨꯗꯒꯤ ꯑꯄꯥꯝꯕ ꯑꯃ ꯈꯜꯂꯒ ꯀꯣꯛ ꯂꯧꯖꯔꯣꯗꯅ꯫ ꯑꯗꯨ ꯐꯠꯇ꯭ꯔꯣ? ꯑꯩꯍꯥꯛꯅ ꯂꯩ ꯃꯀꯣꯛ ꯑꯣꯏꯗꯣꯔꯤꯕ ꯑꯩꯍꯥꯛꯅ꯫ ꯇꯨꯛ ꯐꯖꯈ꯭ꯔꯕ ꯂꯦꯂꯥ ꯍꯨꯟꯗꯣꯛꯂꯒ ꯑꯩꯅ ꯂꯩ ꯃꯈꯣꯡ ꯁꯦꯡ ꯂꯩꯗꯣꯔꯤꯕ꯫ ꯑꯗꯨꯅ ꯐꯠꯇ꯭ꯔꯣ? ꯇꯨꯛ ꯐꯖꯈ꯭ꯔꯕ ꯂꯦꯂꯥꯏ ꯅꯨꯄꯥ ꯑꯣꯏꯕ ꯇꯣꯛꯂꯒ ꯑꯩꯍꯥꯛꯅ ꯂꯩ ꯃꯈꯣꯡ ꯁꯦꯡꯕꯤ ꯃꯌꯥꯝꯗꯨ ꯀꯣꯏꯗꯣꯔꯤꯕ꯫ ꯁꯥꯔ, ꯀꯔꯤꯅꯣ ꯅꯪ ꯉꯥꯡꯂꯤꯕꯁꯦ? ꯅꯪꯒꯤ ꯑꯃ ꯈꯟꯖꯔꯣ ꯍꯥꯏ ꯋꯥꯅꯤ꯫ ꯂꯩ ꯃꯈꯣꯡ ꯁꯦꯡꯕ ꯅꯨꯄꯤꯗꯣ ꯀꯌꯥꯝ ꯐꯖꯗꯣꯔꯤꯕꯅꯣ? ꯁꯥꯔ, ꯑꯩꯍꯥꯛ ꯄꯥꯝꯖꯗ꯭ꯔꯦ, ꯅꯍꯥꯛ ꯑꯣꯏꯅ ꯂꯧꯖꯈ꯭ꯔꯣ꯫ ꯍꯥꯏ! ꯃꯥꯒꯤꯗꯃꯛꯇ ꯍꯥꯏꯕꯤꯔꯒ꯫ ꯁꯥꯔ, ꯑꯩꯍꯥꯛꯅ ꯍꯥꯏꯔꯤꯁꯤꯁꯨ ꯅꯍꯥꯛꯀꯤꯗꯃꯛꯇ ꯍꯥꯏꯕꯤꯔꯤꯕꯅꯤ꯫ ꯑꯩꯒꯤꯗꯃꯛꯇ ꯀꯔꯤ ꯍꯥꯏꯔꯤꯕ? ꯍꯥꯏꯕꯤꯅꯦ꯫ ꯁꯥꯔ, ꯁꯥꯔꯅ ꯑꯩꯍꯥꯛꯀꯤꯗꯃꯛꯇ ꯇꯧꯕ ꯑꯣꯏꯅ ꯈꯜꯂꯤꯕ ꯀꯔꯤꯒꯤꯅꯣ? ꯅꯍꯥꯛꯀꯤꯗꯃꯛꯁꯨ ꯑꯩꯍꯥꯛꯅ ꯇꯧꯔꯤꯕ ꯃꯌꯥꯝꯁꯦ ꯅꯪ ꯈꯪꯈꯤꯗ꯭ꯔꯕ? ꯅꯪꯅ ꯀꯔꯤ ꯇꯧꯔꯤꯕ ꯑꯩꯒꯤ? ꯑꯩꯍꯥꯛꯅ ꯉꯁꯤ ꯋꯥꯔꯤꯁꯦ ꯅꯍꯥꯛꯀꯤꯗꯃꯛꯇ ꯋꯥꯔꯤꯕꯅꯤ꯫ ꯑꯩꯒꯤꯗꯃꯛꯇ ꯋꯥꯕꯤꯔꯤꯕ? ꯋꯥꯗ꯭ꯔꯕꯗꯤ ꯀꯔꯤꯅꯣ? ꯅꯪꯅ ꯚꯣꯠ ꯀꯥꯔꯤꯁꯦ ꯀꯌꯥ ꯍꯦꯜꯂ ꯀꯥꯔꯤꯅꯣ? ꯍꯣꯏꯅꯦ, ꯆꯨꯝꯃꯤꯅꯦ, ꯍꯥꯏꯔꯛꯎꯅꯦ, ꯍꯥꯏꯔꯛꯎꯅꯦ꯫ ꯑꯃꯔꯛꯈꯛ ꯍꯦꯜꯂ ꯀꯥꯔꯤꯕ ꯅꯠꯇ꯭ꯔꯣ? ꯍꯣ, ꯑꯗꯨ ꯃꯌꯥꯝꯅ ꯈꯪꯅ ꯋꯥꯅꯤ, ꯀꯩꯗꯧꯔꯒꯦ? ꯑꯗꯨ ꯑꯣꯏꯇꯥꯔꯒꯗꯤ ꯂꯦꯂꯥꯗ ꯑꯩꯍꯥꯛꯀꯤ ꯅꯥꯛꯇ ꯂꯩꯔꯗꯤ ꯑꯩꯅ ꯊꯥꯊꯣꯏ ꯃꯐꯝ ꯊꯥꯊꯗꯣꯔꯤꯕꯅꯦ꯫ ꯆꯨꯝꯃꯤꯅꯦ ꯑꯗꯣ꯫ ꯃꯤꯒꯤ ꯃꯅꯥꯛꯇ ꯂꯩꯔꯗꯤ ꯃꯤꯅ ꯊꯥꯊꯣꯏ ꯃꯐꯝ ꯊꯥꯊꯈꯤꯗꯣꯔꯤꯕꯅꯦ꯫ ꯀꯔꯤꯅꯣ ꯅꯪꯅ ꯍꯧꯖꯤꯛ ꯐꯥꯎꯕ ꯑꯗꯨ ꯈꯪꯗ꯭ꯔꯤꯕ? ꯑꯩꯍꯥꯛꯁꯨ ꯂꯦꯂꯥ ꯌꯥꯎꯗ꯭ꯔꯗꯤ ꯑꯩꯁꯨ ꯊꯥꯊꯔꯔꯣꯏ꯫ ꯑꯅꯤꯅꯤ ꯅꯪ ꯍꯣꯗꯣꯔꯤꯁꯦ꯫ ꯑꯗꯨ ꯍꯥꯏ ꯌꯥꯄꯣꯠꯇꯦꯀꯣ꯫ ꯁꯥꯔ, ꯂꯦꯂꯥꯗꯤ ꯑꯩꯍꯥꯛꯀꯤ ꯅꯨꯄꯤ ꯑꯣꯏꯅ ꯎꯔꯨꯅꯣꯃꯦ, ꯅꯍꯥꯛꯀꯤ ꯚꯣꯇꯔ ꯑꯣꯏꯅ ꯎꯈ꯭ꯔꯣꯃꯦ꯫ ꯍꯣꯏ, ꯆꯨꯝꯃꯤꯅꯦ, ꯑꯗꯨ ꯀꯅꯥꯅ ꯂꯥꯜꯂꯦ ꯍꯥꯏꯒꯦ? ꯑꯗꯨ ꯑꯣꯏꯔꯒ ꯅꯍꯥꯛꯀꯤ ꯚꯣꯇꯔ ꯃꯥꯡꯂꯒ ꯅꯪ ꯀꯔꯤꯒꯤ ꯂꯣꯡ ꯂꯩꯔꯤꯕꯅꯣ? ꯆꯠꯂꯣ, ꯍꯧꯒꯠꯂꯣꯃꯤ, ꯂꯦꯂꯥ ꯊꯨꯔꯨ ꯆꯧꯅꯦ ꯅꯪꯕꯣ꯫ ꯀꯔꯤꯒꯤ ꯂꯣꯡꯂꯤꯕꯅꯣ? ꯂꯦꯂꯥ ꯊꯤꯔꯨ ꯆꯣ, ꯆꯠꯂꯣꯃꯤ, ꯀꯔꯤ ꯇꯧꯔꯤꯕꯅꯣ? ꯑꯣ, ꯅꯪꯅ ꯍꯥꯏꯔꯤꯁꯦ ꯑꯩꯒꯤꯗꯃꯛꯇ ꯍꯥꯏꯕꯤꯔꯤꯅꯤꯅꯦ꯫ ꯅꯍꯥꯛꯀꯤꯗꯃꯛꯇ ꯋꯥꯕꯗ ꯂꯣꯏꯈ꯭ꯔꯦ, ꯅꯍꯥꯛ ꯚꯣꯠ ꯀꯥꯗꯕ ꯇꯥꯈ꯭ꯔꯦ, ꯂꯦꯂꯥ ꯊꯤꯔꯨ ꯆꯣ, ꯆꯠꯂꯣꯃꯤ꯫ ꯏꯃꯩ ꯃꯩ, ꯉꯁꯤꯒꯤ ꯅꯨꯃꯤꯠꯇ ꯅꯪ ꯂꯦꯂꯥ ꯄꯣꯔꯛꯇꯗꯤ ꯅꯪ ꯀꯌꯥ ꯅꯨꯡꯉꯥꯏꯔꯔꯣꯏ ꯍꯥꯏꯔꯤꯁꯤꯅꯦ꯫ ꯚꯣꯠꯇ ꯌꯦꯡꯉꯣ ꯍꯥꯏꯕ, ꯌꯦꯡꯉꯨꯗꯅ, ꯚꯣꯠꯇ ꯌꯦꯡꯉꯨꯗꯅ, ꯅꯍꯥꯛ ꯌꯦꯡꯉꯨꯗꯅ꯫ ꯅꯍꯥꯛ ꯀꯥꯕꯩ ꯋꯥ ꯂꯩꯈꯤꯗ꯭ꯔꯕꯅꯦ꯫ ꯍꯧꯖꯤꯛꯃꯛ ꯂꯦꯂꯥ ꯄꯣꯔꯛ꯫ ꯑꯩ ꯌꯨꯝꯗ ꯉꯥꯏꯗꯨꯅ ꯂꯩꯔꯝꯃꯦ꯫ ꯃꯥꯅ ꯍꯥꯏꯔꯤꯁꯦ ꯑꯩꯒꯤꯗꯃꯛꯇ ꯍꯥꯏꯕꯤꯔꯤꯕꯅꯦ ꯍꯥꯏꯔꯤꯅꯦ꯫ ꯃꯣꯏ ꯍꯧꯅꯕꯤꯁꯤꯗ ꯇꯧꯔꯛꯏꯅꯦ꯫ ꯁꯥꯔ꯫ DGP꯫ ꯀꯩꯅꯣ ꯁꯥꯔ, ꯈꯤꯇꯪ ꯁꯣꯝꯕꯤꯌꯨ꯫ ꯀꯅꯥ ꯀꯅꯥ? ꯍꯦꯔꯥ, ꯑꯩꯒꯤ ꯀꯦꯟꯗ꯭ꯔꯒꯤ ꯋꯥꯀꯔ ꯑꯃꯈꯛ ꯗꯁꯥ ꯑꯃ ꯇꯥꯔꯕ꯫ ꯃꯗꯨꯒꯤ ꯉꯥꯏꯍꯥꯛ ꯋꯥꯔꯤ ꯋꯥꯇꯥꯏ ꯁꯨꯝ ꯇꯧꯔꯝꯕꯅꯤꯗ꯫ ꯑꯁ, ꯑꯩꯈꯣꯏ ꯁꯥꯔꯒꯤ ꯂꯩꯀꯣꯜꯁꯤ ꯂꯣꯏꯔꯦ ꯁꯤꯗꯤ꯫ ꯃꯁꯤꯗꯤ ꯑꯣꯈꯥꯛ ꯆꯥꯎꯏꯍꯦ꯫ ꯑꯁ, ꯌꯦꯡꯕꯩ ꯄꯦꯟꯕ ꯅꯥꯏꯗꯦ ꯇꯧꯔꯤꯁꯤꯗꯤ꯫ ꯁꯥꯔ, ꯃꯁꯤ ꯂꯧ ꯄꯔꯤ 100ꯃꯨꯛ ꯍꯦꯜꯂꯝꯗꯧ ꯃꯥꯜꯂꯦ꯫ ꯍꯦꯔꯥ, ꯁꯥꯔ꯫ ꯑꯗꯨꯒ ꯌꯧꯄꯣꯟꯇꯦꯗ꯫ ꯑꯩꯅ ꯂꯝꯁꯦ ꯑꯩꯒꯤ ꯃꯔꯤ ꯃꯇꯥ ꯑꯃꯒꯤ ꯃꯤꯡꯗ ꯄꯥꯟꯁꯤꯜꯂꯒ ꯂꯩꯔꯤꯃꯤꯅꯦ꯫ ꯁꯥꯔ꯫ ꯑꯩꯅ ꯍꯦꯛ ꯂꯩꯕ, ꯑꯩꯒꯤ ꯃꯤꯡꯗ ꯂꯩꯕꯗꯤ ꯍꯦꯛ ꯅꯨꯡꯉꯥꯏꯇꯕ꯫ ꯆꯨꯝꯃꯤꯅꯦ, ꯁꯥꯔ꯫ ꯆꯥꯎꯈ꯭ꯔꯕꯁꯦ꯫ ꯑꯁ, ꯂꯩꯀꯣꯜ ꯑꯁꯦ ꯂꯣꯏꯔꯦ ꯁꯤꯗꯤ꯫ ꯑꯆꯧꯕ ꯇꯨꯔꯤꯁ ꯁꯦꯟꯇꯔ ꯑꯃ ꯁꯦꯝꯒꯠꯀꯦꯅ ꯁꯦꯝꯒꯠꯂꯛꯏꯅꯤ꯫ ꯁꯥꯔ, ꯁꯦꯝꯕ ꯌꯥꯏꯕꯨ꯫ ꯁꯤ ꯑꯣꯏꯔꯗꯤ ꯃꯤꯌꯥꯝꯒꯤ ꯊꯕꯛ ꯇꯧꯕꯁꯨ ꯃꯥꯜꯂꯦꯗꯅ, ꯍꯥ? ꯁꯥꯔ꯫ ꯃꯌꯥꯝꯒꯤꯁꯨ ꯃꯥꯜꯍꯜꯂꯦꯗꯅ꯫ ꯇꯨꯔꯤꯁ ꯁꯦꯟꯇꯔ ꯑꯃ ꯁꯦꯝꯒꯠꯂꯒꯗꯤ ꯃꯌꯥꯝꯒꯤ ꯊꯕꯛ ꯇꯧꯕ ꯑꯗꯨꯝ ꯁꯥꯔꯦꯗꯅ ꯁꯦ꯫ ꯌꯥꯏ, ꯌꯥꯏ, ꯃꯤ ꯃꯌꯥꯝ ꯊꯕꯛ ꯄꯤꯒꯦꯅ ꯍꯣꯠꯅ ꯏꯂꯦꯛꯁꯟ ꯃꯌꯥ ꯅꯛꯁꯜꯂꯛꯄꯁꯤꯗ ꯃꯥꯜꯍꯜꯂꯤꯃꯤꯅꯦ꯫ ꯇꯥꯠ ꯄꯥꯠꯁꯦ ꯈꯔ ꯇꯧꯗ ꯌꯥꯗꯦꯅꯦ꯫ ꯁꯥꯔ꯫ ꯉꯥꯏꯈꯣꯅꯦ꯫ ꯁꯥꯔ꯫ ꯀꯔꯤꯅꯣ ꯑꯩꯅ ꯑꯩ ꯑꯣꯏꯔꯦ꯫ ꯑꯩꯈꯣꯏ DGP ꯁꯥꯍꯦꯕꯅ ꯏꯁꯀꯣꯔꯠꯀ ꯑꯝꯇ ꯌꯥꯎꯅ ꯍꯣꯊꯣꯡ ꯍꯥꯒꯤ ꯂꯥꯛꯏꯁꯦ ꯀꯃꯥꯏꯅ ꯇꯧꯔꯤꯅꯣꯅꯦ? ꯁꯥꯔ, ꯃꯁꯤꯁꯨ ꯃꯅꯨꯡ ꯍꯥꯏꯕꯅꯤ ꯀꯩꯅꯣ, ꯁꯥꯔ꯫ ꯑꯩ ꯁꯤꯐꯥꯏꯁꯤꯡ ꯑꯁꯤ ꯂꯣꯏ ꯁꯨꯇꯤ ꯄꯤꯔꯣꯅꯦ꯫ ꯑꯩꯈꯣꯏ ꯁꯥꯔꯒꯤꯁꯨ? ꯅꯣꯏ ꯑꯩ ꯇꯨꯡꯗ ꯂꯥꯛꯄꯤꯔꯅꯨ꯫ ꯑꯩ ꯆꯝꯗ ꯆꯠꯄ ꯍꯧꯔꯒꯦ, ꯁꯥꯔ꯫ ꯐꯩꯌꯦ, ꯐꯩꯌꯦ꯫ ꯑꯆꯝꯕꯁꯤꯁꯨ ꯈꯔ ꯈꯔ ꯃꯥꯜꯍꯟꯕ ꯐꯩꯌꯦ꯫ ꯁꯥꯔ꯫ ꯑꯆꯝꯕꯁꯤꯁꯨ ꯈꯔ ꯈꯔ ꯃꯥꯜꯍꯟꯁꯤ꯫ ꯑꯥꯔꯃꯤ ꯀꯃꯥꯟꯗꯦꯟꯠ BK ꯁꯤꯡ ꯗꯤꯜꯂꯤꯗ, ꯃꯨꯝꯕꯥꯏꯗ, ꯀꯣꯜꯀꯇꯥꯗ ꯃꯥꯒꯤ ꯔꯤꯍꯦꯕꯤꯂꯤꯇꯦꯁꯟ ꯆꯥꯎꯅ ꯆꯥꯎꯅ ꯍꯥꯡꯉꯒ ꯅꯨꯡꯉꯥꯏꯅ ꯄꯨꯟꯁꯤ ꯂꯦꯟꯈ꯭ꯔꯦ, ꯁꯥꯔ꯫ ꯔꯥꯏꯠ, ꯁꯥꯔ꯫ ꯅꯪꯅ ꯃꯥ ꯄꯜꯂꯒ ꯃꯥꯒꯤ ꯋꯥꯐꯝ ꯑꯩꯉꯣꯟꯗ ꯅꯤꯡꯁꯤꯡ꯫ ꯆꯨꯝꯃꯤ꯫ ꯃꯍꯥꯛꯅ ꯃꯍꯥꯛꯀꯤ ꯃꯆꯥ ꯃꯥꯂꯦꯝ ꯍꯦꯛ ꯂꯩꯈꯤꯗꯕꯗꯒꯤ ꯃꯍꯥꯛꯀꯤ ꯃꯆꯥ ꯃꯥꯂꯦꯝꯒꯤ ꯃꯤꯡꯗ ꯀꯣꯜꯀꯇꯥꯗ, ꯕꯣꯝꯕꯦꯗ, ꯗꯤꯜꯂꯤꯗ ꯔꯤꯍꯦꯕꯤꯂꯤꯇꯦꯁꯟ ꯁꯦꯟꯇꯔ ꯆꯥꯎꯅ ꯆꯥꯎꯅ ꯍꯥꯡ ꯂꯩꯔꯒ ꯃꯐꯝ ꯑꯁꯤꯗ ꯂꯥꯏꯔꯤꯛ ꯂꯥꯏꯁꯨ ꯇꯝꯕ ꯉꯝꯖꯗ꯭ꯔꯕ ꯑꯉꯥꯡꯁꯤꯡ, ꯃꯃꯥ ꯃꯄꯥ ꯂꯩꯖꯗ꯭ꯔꯕ ꯃꯤꯑꯣꯏꯁꯤꯡ, ꯗ꯭ꯔꯒꯇ ꯂꯥꯏꯆꯨꯔꯕ ꯑꯉꯥꯡꯁꯤꯡ ꯃꯥꯅ ꯃꯐꯝ ꯑꯗꯨꯗ ꯍꯣꯏꯖꯤꯜ ꯍꯣꯏꯖꯤꯜꯂꯒ ꯃꯍꯩ ꯃꯁꯤꯡ ꯇꯝꯍꯜꯂꯤ꯫ ꯃꯇꯤꯛ ꯆꯥꯕ ꯃꯤ ꯑꯃꯃꯝ ꯑꯣꯏꯍꯜꯂꯤ꯫ ꯑꯣꯐꯤꯁꯥꯔ ꯐꯥꯎꯕ ꯑꯣꯏꯔꯒ ꯄꯨꯊꯣꯔꯛꯄ ꯌꯥꯎꯈ꯭ꯔꯦ꯫ ꯑꯆꯨꯝꯕꯅꯤ, ꯁꯥꯔ꯫ ꯃꯁꯤ ꯑꯩꯅ ꯁꯨꯝ ꯈꯟꯕꯗ ꯃꯍꯥꯛ ꯑꯩꯒꯤ ꯑꯦꯒꯦꯟꯁꯇ ꯚꯣꯠ ꯂꯦꯞꯀꯗꯕ ꯃꯥꯜꯂꯦ꯫ ꯚꯣꯠ ꯂꯦꯞꯄ, ꯚꯣꯠ ꯀꯥꯕ ꯍꯥꯏꯕꯁꯤꯗꯤ ꯑꯩꯒꯤꯗꯤ ꯄꯤꯕꯥꯐꯝꯅꯤ꯫ ꯃꯥꯒꯤ ꯀꯦꯁ ꯈꯨꯗꯤꯡꯃꯛ ꯑꯩꯅ ꯂꯣꯏꯅ ꯀꯛꯊꯠꯈꯤꯕ ꯉꯥꯛꯇꯅꯤ꯫ ꯀꯔꯤꯒꯨꯝꯕ ꯑꯩꯒꯤ ꯑꯦꯒꯦꯟꯁꯇꯒ ꯚꯣꯠ ꯂꯦꯞꯄ ꯇꯥꯔꯒꯗꯤ ꯃꯍꯥꯛ ꯑꯩꯒꯤ ꯈꯨꯠꯇ ꯁꯣꯏꯗ꯭ꯔꯕꯅꯤ꯫ ꯁꯥꯔ, ꯃꯃꯥꯡ ꯊꯛꯇ ꯃꯍꯥꯛꯅ ꯐꯠꯇꯕ ꯊꯕꯛ ꯀꯌꯥ ꯇꯧꯔꯝꯂꯕꯁꯨ, ꯃꯇꯨꯡ ꯇꯥꯔꯛꯄ ꯄꯨꯟꯁꯤꯁꯤꯗꯤ ꯑꯐꯕ ꯊꯕꯛ ꯉꯥꯛꯇ ꯇꯧꯔꯒꯦꯅ ꯈꯜꯂꯝꯕꯁꯨ ꯌꯥꯏꯅꯦ, ꯁꯥꯔ꯫ ꯍꯦꯔꯥ, DGP ꯑꯣꯏꯔꯗ ꯋꯥꯅꯤ꯫ ꯃꯥ ꯀꯌꯥꯝ ꯐꯅ ꯍꯧꯔꯛꯄ ꯃꯤꯅꯣ? ꯃꯥ ꯍꯣꯏ, ꯑꯩꯈꯣꯏ ꯍꯣꯏ ꯑꯃꯠꯇ ꯅꯠꯇ꯭ꯔꯣ? ꯍꯦꯔꯥ, ꯂꯣꯏ ꯏꯈꯪ ꯈꯪꯗ꯭ꯔꯣ ꯃꯐꯝꯗꯤ ꯀꯩꯀꯥꯟꯗꯒꯤꯅꯦ ꯁꯦ? ꯐꯔꯦ, ꯁꯤ ꯋꯥꯁꯦ ꯊꯝꯈ꯭ꯔꯣ꯫ ꯑꯩ ꯅꯉꯣꯟꯗ ꯋꯥ ꯑꯃ ꯍꯥꯏꯒꯦ꯫ ꯇꯥꯛꯄꯤꯌꯨ, ꯁꯥꯔ꯫ ꯑꯩꯒꯤ ꯔꯥꯏꯠ ꯍꯦꯟ ꯑꯣꯏꯔꯝꯕ ꯃꯤꯁꯇꯔ ꯂꯪꯕ ꯌꯥꯎꯅ ꯃꯤꯑꯣꯏ ꯃꯔꯤ ꯁꯪꯂꯤꯡꯕ ꯍꯥꯏꯔꯤꯕ ꯒ꯭ꯔꯨꯞ ꯑꯃꯅ ꯊꯤꯔ ꯊꯤꯔ ꯀꯥꯞ ꯀꯥꯞꯇꯨꯅ ꯍꯥꯠꯇꯣꯛꯈ꯭ꯔꯦ꯫ ꯃꯁꯤ ꯅꯈꯣꯏ ꯄꯨꯂꯤꯁ ꯗꯤꯄꯥꯔꯠꯃꯦꯟ ꯁ꯭ꯇꯦꯞ ꯑꯃꯠꯇ ꯐꯥꯎꯕ ꯂꯧꯈꯠꯄ ꯉꯝꯗ꯭ꯔꯤꯁꯤ ꯀꯃꯥꯏꯅ ꯇꯧꯔꯤꯅꯣ? ꯃꯁꯤ ꯑꯩꯒꯤ ꯏꯖꯠ ꯌꯥꯝ ꯁꯣꯛꯑꯦ꯫ ꯁꯥꯔ, ꯏꯟꯇꯦꯂꯤꯖꯦꯟꯁ ꯔꯤꯄꯣꯔꯠꯀꯤ ꯃꯇꯨꯡ ꯏꯟꯅꯗꯤ ꯑꯥꯏꯟ ꯄꯥꯏꯔꯤꯕ ꯑꯩꯈꯣꯏ ꯃꯌꯥꯝ ꯃꯔꯛꯇꯒꯤ ꯑꯣꯏꯔꯝꯒꯅꯤ ꯆꯤꯡꯅꯔꯤ, ꯁꯥꯔ꯫ ꯅꯠꯇ꯭ꯔꯒꯅ ꯑꯥꯔꯃꯤ ꯀꯃꯥꯟꯗꯦꯟ BK ꯁꯤꯡꯒꯤ ꯄ꯭ꯂꯥꯟ ꯑꯣꯏꯔꯝꯕꯁꯨ ꯌꯥꯏ, ꯁꯥꯔ꯫ ꯔꯥꯏꯠ! ꯔꯥꯏꯠ! ꯃꯗꯨ 100% ꯆꯨꯝꯒꯅꯤ꯫ ꯆꯨꯝꯃꯦ꯫ ꯃꯍꯥꯛꯅ ꯑꯩꯒꯤ ꯕꯤꯖꯤꯅꯦꯁꯄꯨ ꯐꯦꯜ ꯑꯣꯏꯅꯕꯒꯤꯗꯃꯛꯇ ꯑꯩꯕꯨ ꯅꯝꯊꯔꯒ ꯃꯥꯅ ꯚꯣꯠ ꯂꯦꯞꯄ ꯌꯥꯅꯕꯒꯤꯗꯃꯛꯇ ꯁꯪꯂꯤꯡꯕ ꯍꯥꯏꯕ ꯃꯨꯚꯃꯦꯟꯠ ꯑꯁꯦ ꯁꯦꯝꯒꯠꯂꯒ ꯑꯩꯒꯤ ꯃꯤꯑꯣꯏꯁꯤꯡꯕꯨ ꯍꯥꯠꯊꯔꯛꯄꯅꯦ꯫ ꯃꯗꯨ ꯁꯣꯏꯗꯅ ꯆꯨꯝꯒꯅꯤ꯫ ꯑꯗꯨꯒ ꯌꯥꯝ ꯅꯨꯡꯉꯥꯏꯔꯤꯕ ꯑꯃꯅ, ꯁꯪꯂꯤꯡꯕ ꯍꯥꯏꯔꯤꯕ ꯒ꯭ꯔꯨꯞ ꯑꯁꯤꯅ ꯍꯞꯇꯥ ꯑꯁꯤꯒꯨꯝꯕꯗ ꯐꯥꯈꯤꯕ ꯗ꯭ꯔꯒ ꯃꯌꯥꯝ ꯃꯤꯌꯥꯝ ꯃꯥꯡꯗ ꯄꯨꯊꯣꯛꯇꯨꯅ ꯃꯩ ꯊꯥꯗꯧ, ꯑꯗꯨꯒ ꯑꯩꯕꯨꯁꯨ ꯁꯨꯠ ꯇꯧꯗꯨꯅ ꯀꯥꯞꯀꯅꯤ ꯁꯤꯅꯤ꯫ ꯌꯥꯝ ꯅꯣꯛꯅꯤꯡꯗ꯭ꯔꯣ ꯁꯤꯕꯨ? ꯁꯥꯔ꯫ ꯃꯁꯤ ꯅꯣꯏ ꯂꯩꯔꯤꯕ ꯀꯩꯀꯥꯟꯗꯒꯤꯁꯦ? ꯁꯥꯔꯒꯤ ꯃꯤꯑꯣꯏ ꯃꯔꯤ ꯃꯈꯣꯏꯅ ꯍꯥꯠꯈꯤꯕꯒꯤꯗꯃꯛꯇ ꯂꯤꯛ ꯑꯣꯏꯔꯝꯕ ꯌꯥꯏ꯫ ꯃꯁꯤꯒꯤ ꯊꯕꯛꯁꯦ ꯑꯩꯈꯣꯏ ꯁꯥꯔꯅ ꯃꯥꯡꯖꯧꯅꯅ ꯊꯥꯗꯣꯛꯄꯤꯔꯝꯕ ꯇꯥꯔꯕꯗꯤ ꯑꯩꯈꯣꯏ ꯄꯨꯝꯅꯃꯛꯁꯦ ꯃꯊꯥꯁꯦ ꯑꯗꯨꯛ ꯁꯥꯖꯔꯣꯏ ꯍꯥꯏꯖꯔꯤꯕ, ꯁꯥꯔ꯫ ꯍꯦꯔꯥ, DGP ꯅꯇꯥ ꯇꯧꯔꯝꯗ ꯂꯣꯏ ꯈꯪꯗ꯭ꯔꯕ ꯋꯥꯐꯝꯅꯤ꯫ ꯅꯪꯁꯨ ꯁꯤꯒꯨꯝꯕ ꯊꯣꯡ ꯃꯌꯥꯝ ꯄꯜ ꯃꯌꯥꯝꯁꯦ ꯂꯥꯟꯊꯣꯛꯑꯒ DGP ꯄ꯭ꯔꯃꯣꯁꯟꯗꯣ ꯄꯥꯏꯔꯛꯏꯕꯅꯤ꯫ ꯂꯣꯏ ꯏꯈꯪ ꯈꯪꯗ꯭ꯔꯕ ꯋꯥꯐꯝꯅꯤ꯫ ꯑꯩꯁꯨ ꯏꯂꯦꯛꯁꯟ ꯃꯌꯥ ꯅꯛꯁꯜꯂꯛꯄꯁꯤꯗ ꯐꯥꯈꯤꯕ ꯏꯁꯩꯗꯣ ꯑꯃꯨꯛꯇꯪ ꯉꯪꯉꯨꯕꯩ ꯋꯥꯅꯤ꯫ ꯏꯃꯥ, ꯀꯔꯤꯒꯤꯅꯣ ꯏꯃꯥꯅ ꯅꯨꯡꯇꯤ ꯅꯨꯃꯤꯠ ꯈꯨꯗꯤꯡꯒꯤ ꯀꯞꯇꯨꯅꯇ ꯂꯩꯔꯤꯁꯤꯕꯨ, ꯏꯃꯥ? ꯏꯃꯥ, ꯅꯪ ꯌꯥꯝ ꯋꯥꯔꯕꯣ? ꯍꯥꯏꯌꯣ, ꯅꯪ ꯌꯥꯝ ꯋꯥꯔꯕ꯭ꯔꯣ, ꯏꯃꯥ? ꯏꯃꯥꯒꯤ ꯏꯃꯥ ꯋꯥꯗꯤꯌꯦ꯫ ꯏꯆꯥ ꯆꯥꯎꯔꯦꯗꯅ, ꯅꯍꯩ ꯇꯝꯍꯜꯂꯦꯗꯅ, ꯐꯠꯇꯕ ꯅꯤꯁꯥ ꯁꯤꯖꯤꯟꯅꯔꯦꯗꯅ, ꯃꯇꯤꯛ ꯆꯥꯔꯦꯗꯅ, ꯃꯤ ꯑꯣꯏꯔꯦꯗꯅ꯫ ꯑꯩꯕꯨ ꯁꯨꯃꯥꯏꯅ ꯇꯧꯔꯝꯕ꯭ꯔꯣ? ꯍꯥꯏꯌꯣ, ꯑꯩꯕꯨ ꯁꯨꯃꯥꯏꯅ ꯇꯧꯔꯝꯕ꯭ꯔꯣ? ꯑꯩ 12ꯀꯤ ꯄꯔꯤꯈꯥꯗ 6%ꯗ ꯂꯥꯛꯄ ꯁꯥꯇ꯭ꯔ ꯅꯠꯇ꯭ꯔꯣ? ꯑꯩꯅ ꯃꯈꯥ ꯂꯥꯏꯔꯤꯛ ꯇꯝꯊꯒꯦ ꯍꯥꯏꯕꯗ ꯏꯃꯥꯅ ꯑꯩꯕꯨ ꯃꯤꯡ ꯆꯟꯕꯤꯈꯤꯕ꯭ꯔꯣ? ꯌꯦꯡꯉꯨ, ꯏꯃꯥꯟꯅꯕꯁꯤꯡꯒꯤꯗꯤ ꯒꯥꯔꯤ ꯃꯆꯥ ꯑꯃ ꯂꯣꯏ ꯀꯣꯂꯦꯖ ꯀꯥꯟꯅꯈ꯭ꯔꯕꯅꯦ꯫ ꯑꯩꯒꯤꯗꯤ ꯃꯤꯡ ꯈꯛꯇ ꯆꯟꯕꯤꯌꯨ ꯍꯥꯏꯕ ꯅꯠꯇ꯭ꯔꯣ, ꯏꯃꯥ? ꯑꯩ ꯌꯥꯝ ꯄꯦꯟꯗꯦ, ꯏꯃꯥ꯫ ꯆꯨꯝꯃꯦ꯫ ꯏꯆꯥꯅ ꯍꯥꯏꯕ ꯌꯥꯝꯅ ꯆꯨꯝꯃꯦ꯫ ꯑꯗꯨꯕꯨꯅꯦ ꯏꯕꯨꯡꯉꯣ, ꯏꯃꯥ ꯏꯆꯥꯕꯨ ꯊꯥꯛꯅꯕ ꯍꯣꯠꯅꯕꯗ ꯅꯄꯥꯅ ꯂꯝꯐꯩ ꯆꯠꯇꯨꯅ ꯆꯤꯡ ꯀꯛꯄ ꯌꯥꯎꯔꯨꯕꯗ ꯕꯣꯝꯅ ꯄꯣꯛꯈꯥꯏꯔꯛꯄꯗꯒꯤ ꯅꯄꯥꯅ ꯄꯥꯗꯨꯅ ꯍꯧꯖꯤꯛꯇꯤ ꯂꯩꯈꯤꯗꯦꯗꯅ꯫ ꯑꯗꯨꯕꯨ ꯍꯧꯖꯤꯛꯁꯨ ꯃꯇꯝ ꯂꯩꯔꯤꯌꯦ꯫ ꯅꯪ ꯑꯃꯨꯛꯇꯗꯤ ꯒ꯭ꯌꯥꯟ ꯇꯥꯎ, ꯀꯩꯗꯧꯔꯕꯒꯦ ꯅꯪꯕꯣ? ꯅꯃꯥ ꯑꯩꯔꯣ? ꯃꯤꯒꯤ ꯃꯤꯅꯥꯏ ꯑꯣꯏꯔꯕꯁꯨ ꯏꯆꯥꯕꯨ ꯃꯍꯩ ꯇꯝꯍꯟꯒꯅꯤꯌꯦ꯫ ꯅꯪꯕꯨ ꯑꯃꯨꯛꯇꯗꯤ ꯒ꯭ꯌꯥꯟ ꯇꯥꯎ, ꯀꯩꯗꯧꯔꯕꯒꯦ ꯏꯃꯥꯒꯤ ꯏꯕꯨꯡꯉꯣ ꯅꯪꯕꯣ? ꯐꯔꯦ ꯏꯃꯥ, ꯑꯩ ꯏꯃꯥꯅ ꯍꯥꯏꯕ ꯏꯜꯂꯒꯦ꯫ ꯍꯌꯦꯡꯗꯩꯗꯤꯅꯦ ꯏꯃꯥ, ꯅꯤꯁꯥ ꯍꯥꯏꯕ ꯖꯥꯠꯁꯦ ꯑꯃꯠꯇ ꯆꯥꯔꯣꯏꯗꯕꯅꯤ꯫ ꯑꯗꯨꯅꯦ꯫ ꯑꯦ, ꯁꯩꯇꯅ ꯁꯥꯈꯤ! ꯑꯗꯨꯅꯤꯗꯅ ꯏꯆꯥꯁꯤꯗꯤ꯫ ꯑꯗꯨ ꯏꯃꯥ, ꯀꯩꯗꯧꯔꯒꯦ? ꯂꯨꯄꯥ 50 ꯈꯛꯇ ꯄꯤꯌꯨꯕ꯫ ꯅꯪꯕꯨ ꯉꯔꯥꯡꯗꯤ ꯍꯌꯦꯡꯗꯒꯤ ꯑꯃꯨꯛ ꯍꯟꯅ ꯆꯥꯔꯔꯣꯏ ꯍꯥꯏꯈꯤꯕꯗꯥꯏ? ꯑꯩꯈꯣꯏ ꯃꯥꯁꯤꯃꯕ ꯈꯪꯂꯦꯞ ꯂꯦꯞ ꯌꯥꯗ ꯇꯧꯔꯤꯅꯤ꯫ ꯁꯦ ꯇꯞ ꯇꯞꯅ ꯊꯥꯗꯣꯔꯛꯀꯦꯕ ꯂꯨꯄꯥ 50꯫ ꯏꯃꯥꯒꯤ ꯏꯕꯨꯡꯉꯣ, ꯏꯃꯥꯗꯤꯅꯦ ꯄꯩꯁꯥ ꯑꯝꯇ ꯂꯩꯇꯤꯌꯦ꯫ ꯂꯩꯇꯕ ꯌꯥꯔꯣꯏ ꯏꯃꯥ, ꯂꯨꯄꯥ 50꯫ ꯍꯧꯖꯤꯛꯁꯨꯅꯦ ꯄꯩꯁꯥ ꯑꯃꯠꯇ ꯍꯜꯂꯛꯇꯤꯌꯦ ꯅꯪꯕꯣ꯫ ꯏꯃꯥ, ꯑꯗꯨꯗ ꯈꯪꯗꯦ ꯁꯦ, ꯂꯨꯄꯥ 50ꯗ ꯄꯤꯔꯣ, ꯑꯩ ꯆꯠꯂꯒꯦ꯫ ꯂꯩꯇꯦ ꯍꯥꯏꯕꯅꯦ ꯅꯪꯕꯣ꯫ ꯂꯩꯇꯕ ꯌꯥꯔꯣꯏ ꯀꯩꯅꯣꯅꯦ꯫ ꯑꯦ! ꯏꯃꯥ ꯍꯥꯏꯒꯦ ꯃꯨꯟꯅ ꯇꯥꯎ꯫ ꯅꯪ ꯊꯕꯛ ꯁꯨ꯫ ꯂꯩꯇꯕ ꯇꯣꯛꯊꯣꯛ꯫ ꯁꯦꯟ ꯇꯥꯜꯂꯣ꯫ ꯅꯪꯒꯤ ꯅꯄꯥꯟꯗꯒꯤ ꯑꯩ ꯁꯦꯝꯒ ꯅꯨꯡꯉꯥꯏꯒꯦ꯫ ꯅꯣꯡꯉꯥꯜꯂꯦ ꯄꯩꯁꯥ, ꯅꯨꯃꯤꯠ ꯇꯥꯔꯦ ꯄꯩꯁꯥ, ꯑꯩ ꯈꯥꯡꯕ ꯉꯝꯗꯦ꯫ ꯍꯣꯏꯑꯕ, ꯑꯩ ꯍꯌꯦꯡꯗꯤ ꯇꯧꯔꯒꯦꯕ꯫ ꯁꯦ ꯂꯨꯄꯥ 50 ꯄꯤꯔꯣ, ꯑꯩ ꯆꯠꯂꯒꯦ꯫ ꯂꯩꯇꯦ ꯍꯥꯏꯕꯅꯦ ꯅꯪꯕꯣ꯫ ꯏꯃꯥ, ꯑꯩꯅ ꯁꯤ ꯏꯃꯨꯡ ꯆꯪꯉ ꯅꯩꯈꯥꯏꯔꯛꯀꯅꯤꯀꯣ꯫ ꯀꯔꯤ ꯍꯥꯏꯕ? ꯅꯪꯅ ꯏꯃꯨꯡ ꯑꯁꯤ ꯅꯩꯈꯥꯏ ꯀꯩꯗꯧꯗꯣꯔꯤꯕ? ꯅꯄꯨꯅ ꯊꯝꯃꯝꯕ ꯌꯨꯝꯐꯝ ꯑꯁꯤ ꯈꯤꯇꯪ ꯃꯉꯥꯏꯔꯦ꯫ ꯃꯁꯤꯃꯨꯛ ꯅꯪ ꯍꯨꯔꯥꯟꯂ ꯌꯣꯟꯒꯦ ꯈꯜꯂꯤꯕ꯭ꯔꯣ? ꯂꯩꯇꯦ ꯍꯥꯏꯕꯗꯨ ꯀꯔꯤ ꯌꯥꯎꯅ ꯁꯤꯕꯣ? ꯏꯃꯥ, ꯂꯨꯄꯥ 50 ꯈꯛꯇ ꯂꯧꯒꯦ꯫ ꯂꯩꯇꯦ ꯍꯥꯏꯕꯅꯦ ꯅꯪꯕꯣ꯫ ꯂꯟꯆꯦꯟꯕ! ꯂꯟꯆꯦꯟꯕ! ꯑꯩꯁꯤꯕꯨ ꯅꯪꯒꯤ ꯅꯆꯥ ꯅꯠꯇ꯭ꯔꯕꯣ? ꯍꯥꯏꯌꯣ, ꯑꯩꯁꯤꯕꯨ ꯅꯪꯒꯤ ꯅꯆꯥ ꯅꯠꯇ꯭ꯔꯕꯣ? ꯑꯩꯅ ꯂꯨꯄꯥ 50 ꯈꯛ ꯅꯤꯔꯨꯕꯒꯤꯗꯃꯛꯇ ꯑꯩꯉꯣꯟꯗ ꯐꯨꯔꯤꯕꯅꯦꯕ ꯅꯪ꯫ ꯂꯩꯔꯣꯏ꯫ ꯅꯪꯒꯤ ꯌꯨꯝꯁꯤꯗ ꯑꯩ ꯁꯨꯡꯂꯩ ꯂꯩꯔꯣꯏ꯫ ꯑꯩ ꯏꯊꯟꯇ ꯃꯤ ꯑꯣꯏꯅꯕ ꯍꯣꯠꯅꯅꯤ, ꯑꯩꯉꯣꯟꯗ ꯊꯤꯔꯛꯄ ꯌꯥꯔꯣꯏ꯫ ꯆꯠꯈꯣ! ꯅꯪꯒꯤ ꯁꯔꯩꯗꯒꯤ ꯑꯩ ꯈꯥꯡꯕ ꯉꯝꯗ꯭ꯔꯦ, ꯅꯪ ꯆꯠꯈ꯭ꯔꯣ꯫ ꯃꯈꯣꯏ ꯕꯕꯥ! ꯍꯣꯏ꯫ ꯑꯗꯨ ꯁꯤꯡꯇꯥ, ꯅꯪ ꯍꯧꯖꯤꯛ ꯀꯥꯏ ꯂꯩꯅꯣ? ꯍꯣꯁꯇꯦꯜꯒꯤ ꯅꯥꯀꯟꯗ꯫ ꯑꯩ ꯅꯉꯣꯟꯗ ꯍꯌꯦꯡ ꯂꯥꯛꯀꯅꯤ ꯍꯥꯏꯒꯦ ꯇꯧꯕꯅꯦ, ꯄꯨꯡ 11 ꯐ꯭ꯂꯥꯏꯠꯇ꯫ ꯍꯧꯖꯤꯛꯄꯨꯗꯤ ꯇꯥꯃꯣꯒ ꯃꯥꯔꯀꯦꯇꯤꯡ ꯂꯥꯛꯄꯅꯤꯗ꯫ ꯑꯗꯨ ꯀꯩꯅꯣꯝ ꯍꯥꯏꯒꯦꯅꯦ, ꯗꯦꯜꯂꯤꯒꯤ ꯋꯦꯗꯔ ꯀꯃꯥꯏꯅ ꯇꯧꯔꯤꯒꯦ? ꯑꯣ, ꯑꯣ꯫ ꯑꯗꯨ ꯅꯪꯒꯤ ꯊꯕꯛꯇꯣ ꯑꯩ ꯍꯌꯦꯡ ꯌꯧꯔꯒ ꯑꯗꯨꯝ ꯆꯠꯂꯁꯤ꯫ ꯑꯦꯌꯥꯔꯄꯣꯔꯠꯇ ꯈꯤꯇꯪ ꯉꯟꯅ ꯉꯥꯏꯔꯝꯃꯨꯀꯣ꯫ ꯍꯣꯏ, ꯍꯣꯏ꯫ ꯊꯝꯃꯒꯦ꯫ ꯕꯥꯏ ꯕꯥꯏ꯫ ꯑꯩꯈꯣꯏ ꯇꯥꯃꯣꯅꯤꯅꯦ꯫ ꯇꯥꯃꯣ! ꯏꯕꯦꯝꯃ! ꯇꯥꯃꯣ, ꯀꯥꯏ ꯂꯩꯅꯣ? ꯀꯩꯅꯣ, ꯅꯪ ꯉꯁꯥꯏꯒꯤ ꯋꯥꯏꯇꯤꯡ ꯂꯩꯗꯨꯕꯨ ꯀꯅꯥꯒ ꯋꯥꯔꯤ ꯁꯥꯟꯅꯩꯅꯣ? ꯇꯥꯃꯣ, ꯑꯩꯒꯤ ꯏꯃꯥꯟꯅꯕꯤ ꯁꯨꯅꯤꯇꯥꯗꯣ, ꯗꯦꯜꯂꯤꯗ ꯑꯩꯒ ꯃꯦꯗꯤꯀꯦꯜ ꯇꯝꯃꯤꯟꯅꯕꯗꯣ, ꯃꯉꯣꯟꯗ ꯑꯩꯅ ꯐꯣꯟ ꯇꯧꯔꯝꯕꯅꯦ, ꯍꯌꯦꯡ ꯄꯨꯡ 11 ꯐ꯭ꯂꯥꯏꯠꯇ ꯂꯥꯛꯑꯅꯤ ꯍꯥꯏꯕ꯫ ꯑꯗꯨ ꯍꯧꯖꯤꯛ ꯇꯥꯃꯣ ꯀꯗꯥꯏ ꯂꯩꯒꯦ? ꯇꯥꯃꯣꯁꯦ ꯑꯩꯈꯣꯏ ꯁꯥꯔ SPꯒ ꯋꯥꯔꯤ ꯁꯥꯟꯅꯒꯦ ꯇꯧꯔꯤꯌꯦ꯫ ꯅꯪꯕꯨ ꯇꯥꯃꯣꯅ ꯂꯩꯌꯨ ꯍꯥꯏꯕ ꯃꯐꯝꯗ ꯂꯩꯕ꯭ꯔꯣ? ꯀꯥꯏ ꯂꯩꯒꯦ? ꯀꯌꯥꯝ ꯀꯨꯏꯗꯣꯏꯅꯣ? ꯇꯥꯃꯣꯅ ꯂꯩꯌꯨ ꯍꯥꯏꯕ ꯃꯐꯝꯗꯨꯕꯨꯗꯤ ꯂꯩꯔꯤ, ꯋꯦꯇꯤꯡ ꯁꯦꯠꯇꯨꯗ꯫ ꯑꯣ, ꯀꯨꯏꯔꯣꯏ, ꯀꯨꯏꯔꯣꯏ, ꯄꯨꯡꯈꯥꯏꯃꯨꯛꯇ ꯉꯥꯏꯗ ꯇꯥꯃꯣ ꯂꯥꯛꯑꯒꯦ, ꯂꯩꯔꯝꯃꯨꯀꯣ꯫ ꯌꯥꯝ ꯏꯊꯟꯗ ꯂꯩꯕ ꯌꯥꯝ ꯇꯜꯂꯦ, ꯈꯤꯇꯪ ꯊꯨꯅ ꯂꯥꯛꯑꯣ ꯇꯥꯃꯣ꯫ ꯍꯣꯏ, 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 ꯂꯥꯛꯑꯒꯦ, ꯂꯥꯛꯑꯒꯦ, ꯊꯝꯃꯣ, ꯍꯣꯏ, ꯊꯝꯃꯣ꯫ ꯇꯥꯃꯣ, ꯊꯝꯃꯒꯦ꯫ ꯀꯌꯥꯝ ꯀꯨꯏꯗꯣꯏꯖꯥꯠꯅꯣ ꯑꯩꯈꯣꯏ ꯇꯥꯃꯣꯁꯦ? ꯌꯥꯝ ꯇꯟꯗꯣꯔꯤꯕꯣ ꯑꯩ꯫ ꯅꯊꯧ ꯅꯁꯅꯨꯄꯥꯁꯨ ꯂꯣꯏ ꯄꯤꯔꯣ! ꯂꯣꯏ ꯄꯤꯔꯣ! ꯅꯠꯇꯦ, ꯅꯠꯇꯦ꯫ ꯑꯩ ꯌꯥꯎꯕ ꯄꯩꯁꯥ ꯑꯣꯏꯅ ꯌꯥꯔꯣꯏ! ꯁꯅꯨꯄꯥꯁꯤꯡ ꯂꯧꯊꯣꯔꯣ! ꯆꯠꯂꯣ, ꯂꯧꯊꯣꯔꯣ! ꯁ꯭ꯌꯥ! ꯁꯥꯅ ꯁꯥꯕ ꯑꯉꯥꯡꯁꯤꯡꯅ ꯁꯥꯟꯅꯅꯕ ꯅꯣꯡꯃꯩ ꯑꯃ ꯄꯥꯏꯁꯤꯜꯂꯒ ꯃꯥꯅ ꯁꯅꯥꯒ ꯂꯥꯛ ꯁꯥꯔꯗꯅ꯫ ꯀꯔꯤꯕ? ꯍꯦ! ꯄ꯭ꯂꯥꯁꯇꯤꯛꯀꯤ ꯅꯣꯡꯃꯩ? ꯅꯃꯥꯏꯗꯣ ꯑꯣꯟꯁꯤꯜꯂꯛꯑꯣ꯫ ꯑꯣꯟꯁꯤꯜꯂꯛꯑꯣ! ꯕꯕꯥ, ꯑꯩ ꯂꯥꯟꯖꯔꯦ꯫ ꯑꯩ ꯑꯃꯨꯛ ꯍꯟꯅ ꯇꯧꯖꯔꯣꯏ, ꯕꯕꯥ꯫ ꯑꯩ ꯐꯨꯕꯤꯒꯅꯨ꯫ ꯍꯦ! ꯅꯃꯥꯏꯗ ꯈꯨꯝꯃꯤꯕ ꯔꯨꯃꯥꯟꯗꯣ ꯂꯧꯊꯣꯛꯑꯣ꯫ ꯂꯧꯊꯣꯛꯑꯣ꯫ ꯂꯧꯊꯣꯛꯑꯣ! ꯃꯥꯒꯤ ꯃꯥꯜꯂꯦ꯫ ꯅꯠꯇꯦ꯫ ꯑꯩ ꯃꯥꯂꯦꯝ ꯅꯠꯇꯤꯌꯦ꯫ ꯑꯩ ꯃꯥꯂꯦꯝ ꯅꯠꯇꯤꯌꯦ꯫ ꯑꯩ ꯂꯥꯟꯖꯔꯦ꯫ ꯑꯩꯕꯨ ꯐꯨꯕꯤꯒꯅꯨ꯫ ꯑꯩ ꯑꯃꯨꯛ ꯇꯧꯖꯔꯣꯏ꯫ ꯑꯩ ꯂꯥꯟꯖꯔꯦ꯫ ꯀꯔꯤꯒꯤꯅꯣ? ꯅꯪꯅ ꯅꯨꯄꯤ ꯃꯆꯥ ꯑꯁꯤꯗꯒꯤ ꯁꯅꯥ ꯂꯥꯛꯏꯕꯗꯤ ꯀꯔꯤꯒꯤꯅꯣ? ꯕꯕꯥ, ꯑꯩ ꯂꯥꯏꯔꯤꯛ ꯇꯝꯅꯕ ꯍꯣꯠꯅꯕꯗ ꯑꯩ ꯎꯄꯥꯏ ꯀꯌꯥ ꯑꯃ ꯌꯦꯡꯖꯔꯨꯔꯦ꯫ ꯎꯄꯥꯏ ꯂꯩꯃꯟꯗꯕꯗꯒꯤ ꯑꯩ ꯁꯅꯥꯁꯤꯈꯛ ꯂꯥꯛꯂꯒ ꯑꯩ ꯃꯤꯡ ꯆꯟꯕ ꯉꯝꯒꯗ꯭ꯔꯥ ꯍꯣꯠꯅꯖꯔꯨꯕꯅꯦ꯫ ꯑꯩ ꯇꯧꯖꯔꯔꯣꯏ, ꯕꯕꯥ꯫ ꯇꯥꯂꯤꯌꯨ! ꯑꯣꯏꯗꯕ ꯉꯥꯡꯅꯨ꯫ ꯅꯨꯄꯤ ꯃꯆꯥ ꯑꯁꯤꯒꯤ ꯁꯅꯥꯗꯨ ꯅꯪ ꯌꯣꯜꯂꯒ ꯅꯪ ꯅꯝꯕꯔ 4 ꯀꯥꯞꯇꯨꯅ ꯅꯪ ꯇꯦꯕ꯭ꯂꯦꯠ ꯆꯥꯅꯕꯒꯤꯗꯃꯛꯇ ꯅꯠꯇ꯭ꯔꯥ? ꯍꯥꯏꯌꯨ, ꯅꯆꯤꯟꯅ ꯈꯨꯝꯃꯣ! ꯑꯩ ꯂꯥꯟꯖꯔꯦ ꯕꯕꯥ, ꯑꯩ ꯇꯧꯖꯔꯔꯣꯏ꯫ ꯍꯥꯏꯌꯨ꯫ ꯅꯪ ꯇꯦꯕ꯭ꯂꯦꯠ ꯆꯥꯕ꯭ꯔꯥ? ꯈꯨꯝꯃꯣ, ꯅꯪ ꯇꯦꯕ꯭ꯂꯦꯠ ꯆꯥꯕ꯭ꯔꯣ? ꯕꯕꯥ, ꯑꯩ ꯐꯠꯇꯕ ꯁꯪꯒ ꯈꯔ ꯂꯣꯏꯅꯔꯨꯕꯗꯒꯤ ꯑꯩ ꯅꯤꯁꯥ ꯈꯔꯗꯤ ꯆꯥꯖꯔꯝꯃꯤ꯫ ꯑꯗꯨꯕꯨ ꯆꯥꯈꯤꯗ꯭ꯔꯦ ꯕꯕꯥ꯫ ꯑꯩ ꯑꯃꯨꯛ ꯍꯟꯅ ꯇꯧꯖꯔꯣꯏ ꯕꯕꯥ꯫ ꯀꯔꯤꯒꯤꯅꯣ? ꯂꯥꯏꯔꯤꯛ ꯂꯥꯏꯁꯨ ꯇꯝꯗꯨꯅ ꯂꯩꯒꯦꯗꯤ ꯍꯥꯏꯗꯅ ꯑꯁꯨꯛ ꯐꯠꯇꯕ ꯊꯕꯛ ꯑꯁꯤ ꯇꯧꯔꯤꯕꯁꯤ ꯀꯔꯤꯒꯤꯅꯣ? ꯍꯥ? ꯍꯥꯏꯌꯨ, ꯀꯔꯤꯒꯤꯅꯣ? ꯕꯕꯥ, ꯑꯩꯁꯦ 12ꯀꯤ ꯄꯔꯤꯈꯥꯗꯅꯦ 6 ꯄꯣꯖꯤꯁꯟꯗ ꯄꯥꯁ ꯇꯧꯕꯅꯦ ꯕꯕꯥ꯫ 6 ꯄꯣꯖꯤꯁꯟ? ꯑꯗꯨꯕꯨ ꯕꯕꯥ, ꯑꯩ ꯃꯈꯥ ꯂꯥꯏꯔꯤꯛ ꯇꯝꯊꯕ ꯐꯪꯈꯤꯗ꯭ꯔꯦ ꯕꯕꯥ꯫ ꯍꯥꯏꯌꯨ, ꯅꯪ ꯀꯔꯤ ꯂꯝꯗꯒꯤꯅꯣ? ꯅꯃꯥ ꯅꯄꯥ ꯀꯔꯤ ꯊꯕꯛ ꯇꯧꯏ? ꯕꯕꯥ, ꯑꯩ ꯑꯊꯥꯞꯄ ꯈꯨꯡꯒꯪ ꯑꯃꯗꯒꯤꯅꯦ꯫ ꯑꯩꯒꯤ ꯏꯃꯥꯗꯤꯅꯦ ꯆꯦꯛꯀꯣꯟ ꯑꯃꯗ ꯆꯦꯛ ꯁꯨꯕ ꯌꯥꯎꯋꯦ꯫ ꯑꯗꯨꯒ ꯑꯩꯒꯤ ꯕꯕꯥꯗꯤ ꯂꯩꯈꯤꯗꯕ ꯌꯥꯝꯅ ꯀꯨꯏꯔꯦ ꯕꯕꯥ꯫ ꯅꯪꯒꯤ ꯅꯃꯤꯡꯗꯤ ꯀꯔꯤ ꯀꯧꯏ? ꯂꯟꯆꯦꯟꯕ ꯀꯧꯏ ꯕꯕꯥ꯫ ꯂꯟꯆꯦꯟꯕ꯫ ꯂꯟꯆꯦꯟꯕ꯫ ꯕꯕꯥ꯫ ꯅꯪ ꯕꯕꯥꯅ ꯍꯥꯏꯕꯗꯤ ꯏꯟꯒꯗ꯭ꯔꯥ? ꯏꯟꯒꯅꯤ ꯕꯕꯥ꯫ Thank you. ꯅꯨꯄꯤ ꯃꯆꯥ ꯑꯁꯤꯗꯒꯤ ꯅꯪꯅ ꯂꯧꯈꯤꯕ ꯁꯅꯥꯗꯣ ꯕꯕꯥꯗ ꯄꯤꯌꯨ꯫ ꯅꯠꯇꯦ, ꯅꯠꯇꯦ ꯕꯕꯥ꯫ ꯂꯧꯖꯈ꯭ꯔꯁꯅꯨ ꯕꯕꯥ꯫ ꯕꯕꯥ, ꯑꯩ ꯆꯠꯆꯕ ꯌꯥꯔꯗ꯭ꯔꯥ? ꯉꯥꯏꯈꯣ꯫ ꯕꯕꯥꯒ ꯋꯥꯔꯤ ꯁꯥꯈꯤꯒꯗꯕꯅꯤ꯫ ꯅꯨꯄꯤ ꯃꯆꯥ, ꯀꯔꯤꯒꯤꯅꯣ ꯅꯪꯅ ꯅꯨꯄꯥ ꯃꯆꯥꯁꯤ ꯎꯔꯒ ꯅꯊꯃꯣꯏ ꯁꯣꯛꯅ ꯀꯞꯂꯤꯕꯗꯤ ꯀꯔꯤꯒꯤꯅꯣ? ꯕꯕꯥ, ꯑꯩꯅ ꯄꯤꯁꯛ ꯄꯤꯛꯂꯤꯉꯩꯗꯒꯤ ꯑꯩꯒꯤ ꯀ꯭ꯂꯥꯁ ꯑꯃꯠꯇꯗ ꯇꯝꯃꯤꯟꯅꯔꯛꯄ, ꯑꯩꯅꯁꯨ ꯌꯥꯝꯅ ꯅꯨꯡꯁꯤꯖꯕ ꯑꯩꯒꯤ ꯃꯥꯂꯦꯝꯒ ꯃꯁꯛ ꯆꯞ ꯃꯥꯟꯅꯩꯌꯦ, ꯕꯕꯥ꯫ ꯑꯗꯨꯗꯤ ꯅꯪ Wisdom Higher Secondary Parents Meet ꯅꯨꯃꯤꯠꯇ ꯖꯒꯣꯏ ꯁꯥꯈꯤꯕ ꯅꯨꯄꯤ ꯃꯆꯥꯗꯨ ꯅꯍꯥꯛ? ꯃꯥꯅꯦ, ꯕꯕꯥ꯫ ꯅꯪꯗꯤ ꯍꯧꯖꯤꯛ ꯀꯔꯤ ꯀꯔꯤꯗꯤ ꯇꯧꯔꯦ? ꯕꯕꯥ, ꯑꯩ ꯍꯧꯖꯤꯛ ꯍꯧꯖꯤꯛ ꯗꯦꯜꯂꯤꯒꯤ ꯑꯦꯝꯁꯇ ꯃꯦꯗꯤꯀꯦꯜ ꯇꯝꯃꯤꯌꯦ, ꯕꯕꯥ꯫ ꯃꯦꯗꯤꯀꯦꯜ? ꯍꯣꯏ, ꯕꯕꯥ꯫ ꯑꯗꯨꯒ ꯀꯔꯤꯒꯤꯅꯣ ꯅꯪꯅ ꯅꯄꯥꯡ ꯀꯅꯥꯝꯇ ꯂꯣꯏꯅꯗꯅ ꯅꯪꯅ ꯃꯐꯝꯁꯤꯗ ꯅꯊꯟꯇ ꯂꯩꯔꯝꯂꯤꯕꯗꯤ? ꯕꯕꯥ, ꯑꯩ ꯑꯩꯈꯣꯏ ꯇꯥꯃꯣꯒ ꯂꯥꯛꯃꯤꯟꯅꯕꯅꯦ꯫ ꯅꯪ ꯇꯥꯃꯣ ꯀꯗꯥꯏꯗ ꯂꯩꯍꯧꯕ? ꯍꯧꯖꯤꯛ ꯍꯧꯖꯤꯛ ꯄꯨꯂꯤꯁ ꯁ꯭ꯇꯦꯁꯟꯗ ꯂꯩ ꯍꯥꯏꯌꯦ꯫ ꯅꯪꯒꯤ ꯇꯥꯃꯣꯕꯨ ꯀꯔꯤ ꯊꯕꯛ ꯇꯧꯒꯦꯅꯦ? ꯕꯕꯥ, ꯑꯩꯒꯤ ꯇꯥꯃꯣꯗꯣ ꯄꯨꯂꯤꯁ ꯏꯟꯁꯄꯦꯛꯇꯔꯅꯦ꯫ ꯃꯃꯤꯡꯗꯤ? ꯃꯅꯤꯁꯅꯥ ꯀꯧꯏ, ꯕꯕꯥ꯫ ꯅꯪꯕꯨ ꯏꯟꯁꯄꯦꯛꯇꯔ ꯃꯅꯤꯁꯅꯥꯒꯤ ꯃꯆꯟ? ꯃꯥꯅꯦ, ꯕꯕꯥ꯫ ꯕꯦꯝꯃ꯫ ꯕꯕꯥ꯫ ꯆꯠꯂꯣ꯫ ꯅꯪꯒꯤ ꯅꯕꯨꯡꯅꯅꯦ ꯉꯥꯏꯗꯨ ꯂꯩꯔꯝꯃꯅꯤ, ꯆꯠꯂꯣ꯫ ꯆꯠꯂꯣꯅꯦ, ꯆꯠꯂꯣꯅꯦ꯫ ꯃꯥꯂꯦꯝ꯫ ꯂꯟꯆꯦꯟꯕ꯫ ꯕꯕꯥ꯫ ꯅꯨꯄꯥ ꯃꯆꯥ, ꯅꯪꯅ ꯑꯩꯒꯤ ꯏꯐꯝꯗ ꯕꯕꯥ ꯍꯥꯏꯅ ꯀꯧꯔꯒ ꯑꯩꯒꯤ ꯊꯃꯣꯏ ꯑꯁꯦ ꯃꯆꯦꯠ ꯀꯌꯥ ꯊꯣꯛꯅ ꯀꯥꯏ꯫ ꯑꯩꯒꯤꯁꯨꯅꯦ, ꯅꯪꯗꯧꯅ ꯅꯪꯒ ꯆꯞ ꯃꯥꯟꯅꯕ ꯑꯩꯒꯤ ꯏꯆꯥ ꯑꯃ ꯂꯩꯔꯝꯃꯤꯅꯦꯍꯦ꯫ ꯃꯥꯁꯨꯅꯦ ꯅꯪꯒꯨꯝꯅ ꯇꯦꯕ꯭ꯂꯦꯠ ꯆꯥꯏ, ꯗ꯭ꯔꯒ ꯗꯣꯁ ꯍꯦꯟꯅ ꯆꯥꯁꯤꯜꯂꯨꯕꯗꯒꯤꯅꯦ ꯂꯥꯏꯀꯟꯅꯕ ꯉꯝꯈꯤꯗꯅ ꯑꯩꯒꯤ ꯏꯆꯥꯗꯣ ꯂꯩꯈꯤꯗ꯭ꯔꯦ꯫ ꯑꯗꯨꯕꯨ ꯑꯩꯒꯤ ꯏꯆꯥꯒꯤ ꯃꯤꯡꯗꯅꯦ ꯀꯜꯀꯇꯥꯗ, ꯃꯨꯝꯕꯥꯏꯗ, ꯗꯤꯜꯂꯤꯗ ꯔꯤꯍꯦꯕꯤꯂꯤꯇꯦꯁꯟ ꯁꯦꯟꯇꯔ ꯆꯥꯎꯅ ꯍꯥꯡꯗꯨꯅꯅꯦ ꯃꯃꯥ ꯃꯄꯥ ꯂꯩꯖꯗ꯭ꯔꯕ, ꯂꯥꯏꯔꯤꯛꯇꯤ ꯇꯝꯖꯅꯤꯡꯕ ꯃꯤꯑꯣꯏ ꯀꯌꯥꯕꯨ ꯇꯝꯍꯟꯗꯨꯅꯅꯦ ꯗꯣꯛꯇꯔ, ꯏꯟꯖꯤꯅꯤꯌꯥꯔ, ꯑꯥꯔꯃꯤ ꯑꯣꯐꯤꯁꯥꯔ ꯀꯌꯥ ꯔꯤꯍꯦꯕꯤꯂꯤꯇꯦꯁꯟ ꯁꯦꯟꯇꯔ ꯑꯗꯨꯗꯒꯤ ꯄꯨꯊꯣꯛꯄ ꯌꯥꯎꯈ꯭ꯔꯦ꯫ ꯅꯪ ꯑꯩꯒꯤ ꯏꯆꯥꯒꯤ ꯃꯤꯡꯗ ꯍꯥꯡꯗꯨꯅ ꯊꯝꯂꯤꯕ ꯔꯤꯍꯦꯕꯤꯂꯤꯇꯦꯁꯟ ꯁꯦꯟꯇꯔꯗꯨꯗ ꯂꯩꯔꯒ ꯂꯥꯏꯔꯤꯛ ꯇꯝꯅꯤꯡꯕ꯭ꯔꯥ? ꯕꯕꯥ, ꯑꯩ ꯂꯥꯏꯔꯤꯛ ꯌꯥꯝ ꯇꯝꯅꯤꯡꯉꯦ ꯕꯕꯥ, ꯂꯥꯏꯔꯤꯛꯇ ꯑꯩꯒꯤꯗꯤ ꯊꯋꯥꯏꯅꯦ ꯕꯕꯥ, ꯑꯩꯕꯨ ꯂꯥꯏꯔꯤꯛ ꯇꯝꯍꯟꯕꯤꯌꯨ ꯕꯕꯥ꯫ ꯏꯒꯣꯏ, ꯕꯕꯥꯅ ꯅꯪꯕꯨ ꯃꯤ ꯑꯣꯏꯅꯕ ꯁꯣꯏꯗꯅꯃꯛꯀꯤ ꯁꯦꯝꯒꯅꯤ꯫ ꯑꯗꯨꯕꯨ ꯉꯁꯤꯃꯛ, ꯍꯧꯖꯤꯛꯃꯛ ꯅꯪꯒꯤ ꯌꯨꯝꯗ ꯆꯠꯇꯅꯅꯦ, ꯅꯪꯒꯤ ꯏꯃꯥꯒꯤ ꯑꯌꯥꯕ ꯑꯃ ꯂꯧꯔꯨꯁꯤ꯫ ꯀꯩꯗꯧꯔꯦ? ꯕꯕꯥ, ꯃꯗꯨ ꯃꯇꯝꯗꯤ ꯑꯩꯒꯤ ꯏꯐꯝꯗ ꯍꯥꯏꯕꯤꯒꯅꯨ ꯕꯕꯥ꯫ ꯀꯔꯤꯒꯤ? ꯑꯩ ꯌꯨꯝ ꯑꯗꯨꯗꯒꯤ ꯋꯥꯁꯛ ꯑꯃꯒ ꯂꯣꯏꯅꯅ ꯊꯥꯗꯣꯛꯑꯒ ꯂꯥꯛꯈ꯭ꯔꯦ ꯕꯕꯥ꯫ ꯅꯪꯒꯤ ꯀꯔꯝꯕ ꯋꯥꯁꯛ? ꯑꯩ ꯃꯤ ꯑꯃ ꯑꯣꯏꯗ꯭ꯔꯤ ꯐꯥꯎꯕ ꯌꯨꯝ ꯑꯗꯨꯗ ꯑꯃꯨꯛ ꯍꯟꯅ ꯍꯟꯖꯤꯜꯂꯛꯑꯔꯣꯏ ꯍꯥꯏꯅ ꯋꯥꯁꯛꯂꯝꯂꯦ ꯕꯕꯥ꯫ ꯑꯩꯕꯨ ꯋꯥꯔꯧꯕꯤꯒꯅꯨ꯫ Yes, good, very good. ꯑꯗꯨꯅꯤ, ꯅꯨꯄꯥ ꯃꯆꯥ ꯑꯃ ꯑꯣꯏꯅ ꯄꯣꯛꯄ ꯇꯥꯔꯕꯗꯤ will ꯂꯩꯒꯗꯕꯅꯤ, ꯈꯥꯡꯕ ꯀꯟꯒꯗꯕꯅꯤ꯫ ꯌꯦꯡꯉꯣꯍꯦ, ꯑꯩ ꯑꯁꯦ ꯑꯇꯩ ꯀꯅꯥꯁꯨ ꯅꯠꯇꯦ, ꯑꯥꯔꯃꯤ ꯀꯃꯥꯟꯗꯦꯟ ꯕꯤ ꯀꯦ ꯁꯤꯡ ꯍꯥꯏꯕꯗꯨ ꯑꯩꯅꯤ꯫ ꯀꯤꯒꯅꯨ꯫ ꯀꯔꯤꯒꯤ ꯀꯤꯔꯤ? ꯏꯄꯥꯅ ꯅꯪꯕꯨ ꯃꯤ ꯑꯣꯏꯅꯕ ꯁꯦꯝꯒꯗꯧꯔꯤꯕꯅꯤꯅꯦ꯫ ꯇꯨ, ꯑꯥꯗ ꯈꯥꯝꯂꯤꯕ ꯒꯥꯔꯤꯁꯤ ꯎꯔꯕ꯭ꯔꯥ? ꯑꯁꯤꯗ ꯀꯥꯈꯠ ꯂꯥꯎ꯫ ꯏꯄꯥꯅ ꯅꯪꯕꯨ ꯃꯤ ꯑꯣꯏꯅꯕ ꯁꯦꯝꯒꯅꯤ꯫ ꯂꯥꯎ, ꯆꯠꯂꯣ꯫ ꯂꯤꯂꯥ ꯍꯣ ꯂꯤꯂꯥ꯫ ꯊꯥꯁꯤꯒꯨꯝ ꯃꯝꯂꯕ ꯑꯩꯒꯤ ꯊꯃꯣꯏ, ꯅꯪꯅ LED ꯃꯅꯝ ꯑꯣꯏꯔꯔꯣ꯫ ꯋꯥꯃꯩꯒꯨꯝ ꯆꯝꯂꯕ ꯊꯃꯣꯏꯁꯤꯕꯨ ꯑꯃꯨꯛꯇꯗꯤ ꯊꯦꯝꯂꯈꯣ ꯂꯤꯂꯥ, ꯑꯣ ꯂꯤꯂꯥ꯫ ꯑꯃꯨꯛꯇꯪꯗꯤ ꯊꯦꯝꯂꯈꯣ ꯂꯤꯂꯥ, ꯑꯣ ꯂꯤꯂꯥ꯫ ꯅꯨꯡꯁꯤꯅ ꯈꯥꯔꯝꯕ ꯁꯝꯕꯜ ꯂꯥꯜꯂꯨꯕ, ꯀꯣꯟꯅ ꯑꯩꯈꯣꯏꯅ ꯃꯩꯁꯥ ꯈꯥꯡ ꯀꯔꯤꯒꯤꯅꯣ ꯀꯞꯇꯨꯅ ꯂꯩꯔꯤꯕꯁꯤ? ꯑꯩꯈꯣꯏꯅꯤ ꯏꯁꯥꯁꯦ ꯌꯥꯅꯔꯒ ꯌꯨꯝ ꯑꯁꯤ ꯂꯩꯁꯤꯜꯂꯛꯈꯤꯕ ꯅꯠꯇ꯭ꯔꯥ? ꯂꯩꯃꯤꯟꯅꯗ꯭ꯔꯕꯁꯨ ꯑꯍꯥꯟꯕ ꯅꯤꯀꯥ ꯁꯣꯟꯈꯤꯕ ꯇꯥ ꯁꯩꯗꯨꯒꯤ ꯋꯥꯈꯜꯕꯨꯗꯤ ꯑꯩ ꯀꯥꯎꯕ ꯉꯝꯗꯦꯅꯦ꯫ ꯂꯦꯂꯥ, ꯅꯪꯕꯨ ꯂꯨꯝꯃꯛꯄꯗꯤ ꯇꯥ ꯁꯩꯗꯨꯗꯒꯤ ꯑꯩꯍꯥꯛꯅ ꯍꯥꯟꯅ ꯂꯨꯝꯃꯤꯕꯅꯤ꯫ ꯅꯪꯅ ꯇꯥ ꯁꯩꯗꯨꯅ ꯁꯦꯜ ꯈꯔ ꯄꯥꯏꯌꯦꯅ ꯃꯉꯣꯟꯗ ꯂꯩꯁꯤꯟꯈꯤꯕ ꯅꯠꯇ꯭ꯔꯥ? ꯀꯔꯤ? ꯑꯩꯅ ꯅꯪꯉꯣꯟꯗ ꯂꯩꯔꯤꯁꯤ ꯑꯩꯅ ꯂꯩꯒꯦ ꯂꯩꯕ꯭ꯔꯥ? ꯅꯪꯅ ꯑꯩꯕꯨ ꯆꯥꯗ ꯒꯨꯂꯤ ꯍꯥꯞꯆꯤꯜꯂꯒ ꯑꯩꯕꯨ ꯄꯪꯊꯍꯜꯂꯒ ꯅꯪꯒꯤ ꯑꯣꯏꯈꯤꯕ ꯅꯠꯇ꯭ꯔꯣ? ꯑꯩꯕꯨ ꯇꯨ ꯌꯥꯝ ꯄꯪꯕꯅꯤ ꯍꯥꯏꯒꯦ ꯍꯥꯏꯔꯤꯕ? ꯇꯨꯝꯅ ꯇꯧꯔꯝꯗꯣꯏ ꯅꯍꯥꯛꯁꯦ ꯑꯩꯍꯥꯛ ꯀꯣꯏꯕ ꯐꯪꯈꯤꯗ꯭ꯔꯣ? ꯀꯥꯟꯗꯦ ꯂꯦꯂꯥ, ꯇꯥꯟ ꯆꯥꯗ꯭ꯔꯕꯗꯤ ꯇꯥ ꯁꯩꯗ꯭ꯔꯨꯗꯣ ꯁꯣꯏꯗ ꯁꯤꯔꯝꯃꯗꯕꯅꯤ꯫ ꯀꯔꯤ? ꯍꯧꯖꯤꯛ ꯒꯨꯂꯤ ꯌꯣꯝꯕꯁꯤꯡ ꯀꯥꯞ ꯀꯥꯞꯇ ꯍꯜꯂꯤ ꯅꯪ ꯅꯅꯥꯗꯣ ꯇꯥꯁꯤꯜꯂꯤꯕ ꯅꯠꯇ꯭ꯔꯣ? ꯑꯩꯒꯤ ꯇꯥ ꯁꯩꯗꯨꯕꯨ ꯁꯤꯔꯕ? ꯇꯥ ꯁꯩꯗꯨ! ꯅꯪꯅ ꯀꯥꯎꯈ꯭ꯔꯁꯨ ꯈꯨꯝꯃꯔꯣꯏ ꯍꯥꯏꯁꯤꯅꯦ ꯑꯩꯍꯥꯛꯅ꯫ ꯇꯥ ꯁꯩꯗ꯭ꯔꯨ ꯌꯥꯝ ꯁꯤꯈꯤꯕ ꯀꯨꯏꯈ꯭ꯔꯕꯅꯤꯅꯦ ꯂꯦꯂꯥ꯫ ꯀꯔꯤꯒꯤꯅꯣ ꯍꯟꯖꯟ ꯍꯟꯖꯟ ꯀꯥꯎꯔꯤꯁꯤ ꯅꯍꯥꯛꯅ? ꯅꯣꯏ ꯅꯄꯥꯗ ꯁꯤꯔꯦ꯫ ꯑꯩꯍꯥꯛ ꯁꯤꯔꯗꯤ ꯅꯍꯥꯛꯀꯤ ꯅꯃꯥꯡꯗ ꯂꯥꯛꯇꯣꯔꯤꯕ꯫ ꯑꯦ, ꯇꯥ ꯁꯩꯗꯣꯔ, ꯅꯪꯁꯤ ꯀꯩꯗꯧꯕ ꯂꯥꯛꯏꯅꯣ? ꯑꯩꯍꯥꯛꯀꯤ ꯅꯨꯄꯤ ꯌꯦꯡꯕ ꯂꯥꯛꯂꯤꯅꯤ꯫ ꯀꯔꯤ? ꯂꯦꯂꯥꯁꯤ ꯍꯧꯖꯤꯛ ꯑꯩꯍꯥꯛꯀꯤ ꯑꯣꯏꯈ꯭ꯔꯕꯅꯤ꯫ ꯅꯍꯥꯛꯀꯤ ꯑꯣꯏꯔꯁꯨ ꯌꯦꯡꯗꯣꯔꯤꯕꯅꯤ ꯑꯩꯍꯥꯛꯅ꯫ ꯑꯦ, ꯇꯥ ꯁꯩꯗꯣꯔ, ꯑꯩꯍꯥꯛꯀꯤ ꯅꯨꯄꯤ ꯌꯦꯡꯕ ꯌꯥꯔꯣꯏ, ꯌꯥꯝ ꯊꯨꯅ ꯍꯟꯈ꯭ꯔꯣ ꯑꯩꯍꯥꯛꯅ꯫ ꯑꯔꯦ, ꯑꯩꯍꯥꯛꯀꯤ ꯅꯨꯄꯤ ꯄꯨꯕꯗꯤ ꯌꯥꯔꯒ ꯑꯩꯍꯥꯛꯅ ꯑꯃꯨꯛ ꯌꯦꯡ ꯀꯔꯤ ꯌꯥꯔꯣꯏꯗꯣꯔꯤ? ꯇꯥ ꯁꯩꯗꯣꯔ! ꯏꯃꯩ, ꯏꯃꯩ! ꯀꯔꯤꯅꯣ ꯂꯦꯂꯥꯒꯤ ꯐꯤꯁꯤ ꯈꯨꯠꯅ ꯈꯣꯠꯂꯨꯔꯤꯁꯤ ꯀꯔꯤꯒꯤꯅꯣ? ꯑꯦ, ꯇꯥ ꯁꯩꯗꯣꯔ! ꯅꯪ ꯂꯦꯂꯥꯁꯤ ꯄꯨꯈꯤꯕ ꯌꯥꯔꯣꯏ ꯁꯤꯅꯤ ꯑꯩꯍꯥꯛꯅ꯫ ꯀꯔꯤ? ꯃꯍꯥꯛ ꯃꯃꯤꯗꯩ ꯀꯣꯏꯔꯛꯄꯗ ꯑꯩꯍꯥꯛ ꯁꯦꯟ ꯌꯥꯝ ꯇꯤꯡꯈ꯭ꯔꯕꯖꯥꯠꯅꯤ꯫ ꯀꯔꯤ? ꯑꯩꯍꯥꯛꯀꯤ ꯅꯨꯄꯤ ꯑꯁꯤ ꯀꯣꯏꯕꯗ ꯅꯪꯅ ꯄꯩꯁꯥ ꯊꯥꯊꯈ꯭ꯔꯕ? ꯁꯦꯟ ꯌꯥꯝ ꯊꯥꯊꯈ꯭ꯔꯦ ꯇꯥ ꯁꯩꯗꯣꯔ꯫ ꯀꯌꯥꯝ ꯊꯥꯊꯔꯤꯃꯣ? ꯌꯥꯝ ꯇꯤꯡꯈ꯭ꯔꯕꯖꯥꯠꯅꯤ ꯇꯥ ꯁꯩꯗꯣꯔ꯫ ꯍꯧꯖꯤꯛꯐꯥꯎ ꯃꯍꯨꯠ ꯍꯟꯖꯤꯟꯗ꯭ꯔꯤꯕꯣ? ꯀꯔꯤ? ꯇꯥ ꯁꯩꯗꯣꯔ ꯌꯥꯝ ꯋꯥꯠꯂꯤ, ꯇꯣꯝꯅ ꯍꯥꯏꯔꯛꯀꯅꯨ ꯑꯩꯍꯥꯛ꯫ ꯇꯥ ꯁꯩꯗꯣꯔ, ꯑꯩꯗꯤ ꯀꯔꯤꯁꯨ ꯏꯔꯥꯜ ꯂꯩꯖꯗꯕꯅꯦ꯫ ꯃꯁꯤꯒꯤ ꯍꯥꯃꯦꯡ ꯂꯥꯕ ꯃꯥꯟꯕꯁꯤꯅ ꯀꯔꯤ? ꯑꯩꯕꯨ ꯆꯥꯗ ꯒꯨꯂꯤ ꯍꯥꯞꯆꯤꯜꯂꯒ ꯑꯩꯕꯨ ꯇꯨꯝ ꯃꯥꯡꯍꯜꯂꯒ ꯃꯥꯒꯤ ꯑꯣꯏꯈꯤꯕꯅꯦꯃꯤ ꯇꯥ ꯁꯩꯗꯣꯔ꯫ ꯏꯃꯩ, ꯃꯩ꯫ ꯑꯩꯍꯥꯛꯀꯤ ꯅꯨꯄꯤ ꯑꯁꯨ ꯃꯥꯅ ꯆꯥꯗ ꯒꯨꯂꯤ ꯍꯥꯞꯂꯒ ꯄꯪꯊꯍꯟꯈ꯭ꯔꯤꯕ꯫ ꯃꯥꯅꯦ ꯇꯥ ꯁꯩꯗꯣꯔ꯫ ꯀꯔꯤꯅꯣꯅꯦ ꯑꯩꯍꯥꯛꯅ ꯇꯥꯔꯤ ꯄꯥꯎꯁꯤꯕꯨ, ꯏꯃꯩ, ꯏꯃꯩ꯫ ꯑꯃꯔꯛꯀꯁꯨ ꯏꯃꯩ, ꯃꯩ꯫ ꯀꯔꯤꯒꯤꯅꯣ ꯍꯥꯏꯕ ꯅꯪꯅ ꯆꯥꯗ ꯒꯨꯂꯤ ꯍꯥꯞꯂꯤꯗꯣ? ꯆꯤꯅꯤ ꯍꯥꯞꯄ ꯌꯥꯗꯕ ꯅꯪ? ꯍꯥꯞꯀꯦꯅ ꯍꯥꯞꯂꯃꯤꯅ ꯀꯩꯗꯧꯒꯦ ꯍꯥꯏꯔꯤꯃꯣ? ꯅꯪ ꯍꯧꯖꯤꯛ ꯍꯜꯂꯣꯏꯕ꯭ꯔꯥ? ꯇꯥ ꯁꯩꯗꯣꯔ, ꯅꯪ ꯀꯕꯔ ꯌꯧꯗ꯭ꯔꯤꯉꯩ ꯌꯥꯝ ꯊꯨꯅ ꯍꯟꯈ꯭ꯔꯁꯨ ꯌꯥꯎꯅ꯫ ꯅꯪ ꯀꯕꯔ ꯐꯥꯎ ꯊꯤꯜꯂꯝꯃꯒ ꯍꯦꯛ ꯂꯥꯛꯂꯣꯏꯕ꯭ꯔꯥ? ꯀꯔꯤ? ꯇꯥ ꯁꯩꯗꯣꯔ, ꯑꯩꯉꯣꯟꯗ ꯀꯩꯗꯧꯖꯟꯗꯣꯔꯤꯕ? ꯅꯪꯅ ꯑꯩꯉꯣꯟꯗ ꯀꯩ ꯇꯧꯗꯣꯔꯤꯕ? ꯌꯦꯡꯅꯁꯤꯔꯣ? ꯌꯦꯡꯅꯁꯤꯔꯣ? ꯌꯦꯡꯅꯁꯤ ꯂꯥꯎꯅꯦ ꯇꯨꯔꯤ ꯇꯥ ꯁꯩꯗꯣꯔ꯫ ꯅꯪ ꯌꯦꯡꯅꯔ ꯀꯩ ꯇꯧꯗꯣꯔꯤꯕ ꯍꯥꯏꯗꯤ ꯂꯦꯂꯥꯒ ꯌꯦꯡꯅꯗꯣꯔꯤꯕ ꯍꯥꯏꯗꯤ꯫ ꯇꯥ ꯁꯩꯗꯣꯔ꯫ ꯂꯦꯂꯥ꯫ ꯅꯍꯥꯛꯄꯨ ꯑꯩꯍꯥꯛꯀ ꯋꯥꯔꯤ ꯁꯨꯅꯕ ꯌꯥꯔꯤꯕ꯭ꯔꯥ ꯍꯥꯏꯕ? ꯇꯥ ꯁꯩꯗꯣꯔ, ꯑꯩ ꯅꯪꯕꯨ ꯌꯥꯝ ꯋꯥꯅ ꯍꯥꯏꯔꯤꯕꯅꯤ, ꯇꯥ ꯁꯩꯗꯣꯔ꯫ ꯏꯃꯩ ꯃꯩ꯫ ꯇꯣꯔꯒ ꯀꯔꯤꯒꯤ ꯂꯦꯞꯇꯅ ꯂꯩꯔꯤꯕ꯭ꯔꯥ? ꯅꯍꯥꯛꯄꯨ ꯑꯩꯍꯥꯛ ꯅꯨꯡꯁꯤꯗ꯭ꯔꯕ꯭ꯔꯥ ꯍꯥꯏꯕ? ꯇꯥ ꯁꯩꯗꯣꯔ, ꯅꯪꯗꯤ ꯑꯩꯒꯤ ꯑꯍꯥꯟꯕꯅꯤ ꯀꯥ ꯁꯣꯟꯈꯤꯕꯅꯦ꯫ ꯑꯩ ꯅꯪꯕꯨ ꯊꯥꯗꯣꯛꯄ ꯉꯝꯃꯣꯏ꯫ ꯂꯦꯂꯥ! ꯀꯔꯤ ꯑꯩꯍꯥꯛꯀꯤ ꯃꯃꯥꯡꯗ ꯀꯣꯟꯅꯈ꯭ꯔꯕ? ꯇꯥ ꯁꯩꯗꯣꯔ, ꯅꯪ ꯃꯨꯂꯥ ꯇꯧꯕ ꯇꯥꯔꯦ ꯌꯥꯝ꯫ ꯅꯍꯥꯛꯀꯤ ꯅꯃꯥꯡꯗ ꯀꯣꯟꯅꯗ꯭ꯔꯗꯤ ꯅꯇꯨꯡ ꯀꯣꯟꯅꯧ ꯍꯥꯏꯔꯤꯕ꯭ꯔꯥ? ꯀꯔꯤ? ꯑꯩꯍꯥꯛꯀꯤ ꯅꯨꯄꯤꯗ ꯀꯩꯗꯧꯕꯩ ꯀꯣꯟꯗꯣꯔꯤꯕ? ꯀꯔꯤ? ꯌꯥꯝ ꯊꯨ ꯊꯥꯗꯣꯛ, ꯌꯥꯝ ꯊꯨ ꯊꯥꯗꯣꯛ ꯌꯥꯝꯅ꯫ ꯑꯩꯍꯥꯛꯀꯤ ꯅꯨꯄꯤꯗ ꯅꯪꯅ ꯀꯣꯟꯕ ꯌꯥꯔꯒ ꯑꯩꯅ ꯀꯣꯟꯕ ꯀꯔꯤ ꯌꯥꯔꯣꯏꯗꯧꯔꯤꯕ? ꯑꯩꯅ ꯇꯥ ꯁꯩꯗꯣꯔ, ꯇꯨ ꯌꯥꯝ ꯏꯀꯥꯏꯕ ꯈꯪꯗ꯭ꯔꯤꯁꯤ ꯀꯩꯒꯤꯅꯣ? ꯀꯔꯤꯅꯣ ꯍꯥꯏꯁꯦ? ꯌꯥꯝ ꯊꯨ ꯊꯥꯗꯣꯛ ꯇꯥ ꯁꯩꯗꯣꯔ꯫ ꯀꯔꯤꯒꯤꯅꯣ ꯍꯥꯏꯕ ꯅꯪꯅ ꯌꯥꯔꯣꯏꯗꯧꯔꯤꯕꯁꯦ? ꯇꯥ ꯁꯩꯗꯣꯔ, ꯀꯔꯤꯅꯣ? ꯃꯁꯤꯒꯤꯅꯦ ꯍꯥꯃꯦꯡ ꯂꯥꯕ ꯃꯥꯟꯕꯁꯦ ꯃꯨꯂꯥ ꯇꯧꯊꯣꯛꯑꯣ ꯇꯥ ꯁꯩꯗꯣꯔ꯫ ꯌꯦꯡꯅꯕ ꯇꯥꯔꯦ, ꯌꯦꯡꯅꯕ ꯇꯥꯔꯦ꯫ ꯌꯦꯡꯅꯕ ꯇꯥꯔꯦ, ꯌꯦꯡꯅꯕ ꯇꯥꯔꯦ꯫ ꯀꯔꯤꯅꯣ? ꯌꯦꯡꯅꯕ ꯇꯥꯔꯦꯗꯅ꯫ ꯂꯦꯂꯥ, ꯅꯪꯅ ꯑꯩꯒꯤ ꯇꯨꯡꯗ ꯂꯩꯔꯗꯤ ꯀꯅꯥꯁꯨ ꯀꯤꯗꯦ ꯍꯥꯏꯕꯅꯤ꯫ ꯑꯦ, ꯇꯥ ꯁꯩꯗꯣꯔ, ꯅꯪ ꯑꯩꯍꯥꯛꯁꯨ ꯀꯤꯗ꯭ꯔꯕ? ꯀꯔꯤ, ꯅꯪ ꯀꯔꯤ ꯀꯤꯗꯣꯔꯤꯕ ꯅꯪꯅ? ꯅꯪꯅ ꯑꯩꯍꯥꯛꯀꯤ ꯌꯨꯝꯗ ꯑꯩꯍꯥꯛꯇ ꯀꯩꯗꯧꯖꯟꯗꯣꯔꯤꯕ? ꯅꯍꯥꯛꯀꯤ ꯌꯨꯝꯗꯨ ꯇꯨꯅ ꯍꯦꯟꯅ ꯀꯤꯈꯤꯗ꯭ꯔꯦ꯫ ꯑꯩꯅ ꯇꯧꯗꯣꯏꯗꯣ ꯅꯪ ꯈꯪꯅꯤꯡꯂꯕ꯭ꯔꯥ? ꯀꯩꯗꯧꯗꯣꯔꯤꯕ ꯑꯩꯍꯥꯛꯇ? ꯈꯪꯅꯤꯡꯂꯕ꯭ꯔꯥ? ꯀꯩꯗꯧꯗꯣꯔꯤꯕ? ꯑꯁꯤꯅꯦ ꯇꯧꯗꯣꯏꯁꯦ꯫ ꯑꯗꯨꯅꯤꯗ ꯑꯩ ꯅꯨꯄꯥꯗꯤ꯫ ꯇꯨꯅ ꯏꯃꯩ ꯃꯩ, ꯈꯨꯇꯨꯝꯅꯦ! ꯇꯥ ꯁꯩꯗꯣꯔ, ꯈꯨꯇꯨꯝ! ꯈꯨꯇꯨꯝꯅꯦ! ꯌꯦꯡꯉꯣ, ꯇꯨꯈ꯭ꯔꯕꯅꯦ, ꯌꯦꯡꯉꯣ꯫ ꯇꯣꯟ ꯑꯩꯍꯥꯛꯇ ꯍꯥꯏꯔꯛꯀꯅꯨ ꯍꯥꯏꯗꯤ ꯀꯩꯅꯣ ꯇꯧꯔꯣ ꯇꯧꯔꯤꯁꯤꯕꯣ? ꯌꯦꯡꯉꯣ, ꯇꯣ꯫ ꯑꯩꯗꯤ ꯃꯥꯡꯖꯔꯦꯗꯅ꯫ ꯅꯪꯕꯨ ꯀꯩꯗꯧꯔꯒꯦꯃꯤ ꯇꯥ ꯁꯩꯗꯣꯔ? ꯀꯔꯤꯁꯨ ꯇꯧꯗꯦ꯫ ꯀꯔꯤ? ꯀꯔꯤꯁꯨ ꯇꯧꯗꯕ? ꯑꯗꯨꯗꯤꯅꯦ, ꯑꯃꯨꯛꯀ ꯁꯦꯀꯦꯟ ꯔꯥꯎꯟ ꯑꯃꯨꯛꯀ ꯇꯧꯁꯤꯜꯂꯨ꯫ ꯁꯦꯀꯦꯟ ꯔꯥꯎꯟ꯫ ꯌꯦꯡꯅꯁꯤ, ꯌꯦꯡꯅꯁꯤ꯫ ꯇꯧꯁꯤꯜꯂꯨ꯫ ꯌꯦꯡꯅꯕ ꯇꯥꯏꯅ꯫ ꯅꯪ ꯀꯔꯤꯅꯣ ꯅꯪ ꯍꯧꯖꯤꯛ ꯄꯥꯝꯃꯤꯁꯦ? ꯊꯤꯜꯂꯨ ꯍꯥꯏꯁꯤꯅꯦ ꯑꯩꯍꯥꯛꯇꯨ꯫ ꯌꯥꯈ꯭ꯔꯕ? ꯊꯤꯜꯂꯨ꯫ ꯑꯃꯨꯛꯀ꯫ ꯈꯪꯕ꯭ꯔꯥ ꯅꯪ? ꯑꯩꯍꯥꯛꯁꯨ ꯀꯔꯤꯁꯨ ꯇꯧꯗꯦ꯫ ꯁꯤꯈ꯭ꯔꯕ꯭ꯔꯥ ꯌꯦꯡꯉꯣ꯫ ꯁꯤꯗ꯭ꯔꯦꯃꯤ ꯅꯨꯄꯥ ꯅꯪꯕꯣ꯫ ꯀꯩꯅꯣ ꯇꯥ ꯁꯥꯏꯗꯧꯔ? ꯀꯤꯟꯅ ꯊꯤꯜꯂ ꯀꯔꯝ ꯁꯤꯗꯣꯔꯤꯃꯣ? ꯍꯧꯖꯤꯛꯐꯥꯎ ꯀꯗꯔ ꯇꯧ ꯂꯩꯔꯤꯕ? ꯏꯃꯩ ꯃꯩ, ꯁꯤꯗꯤ ꯃꯆꯤ ꯃꯆꯤ ꯂꯥꯏꯟ ꯅꯥꯏ꯫ ꯅꯪꯅ ꯍꯧꯖꯤꯛ ꯄꯥꯝꯂꯤꯁꯦ ꯀꯔꯤꯅꯣ? ꯀꯩꯅꯣ ꯂꯦꯂꯥ? ꯅꯪꯅ ꯇꯥ ꯁꯥꯏꯗꯧꯔꯒꯤ ꯃꯅꯤꯡ ꯁꯨꯝ ꯂꯦꯞꯁꯤꯜꯂꯤꯕꯁꯤ? ꯑꯩꯍꯥꯛꯀꯤ ꯇꯨꯡꯗ ꯂꯦꯞꯂꯣ꯫ ꯀꯔꯤꯒꯤ ꯂꯣꯠꯂꯤꯕ? ꯑꯁꯤꯗ ꯂꯥꯎ ꯍꯥꯏꯕꯅꯦ꯫ ꯊꯥꯗꯣꯛꯑꯣ ꯍꯥꯏꯕꯅꯦ꯫ ꯊꯥꯗꯣꯛꯑꯣ꯫ ꯑꯩꯍꯥꯛꯀꯤ ꯇꯨꯡꯗ ꯂꯦꯞꯂꯣ꯫ ꯀꯔꯤꯒꯤ ꯊꯥꯗꯣꯛꯇꯣꯔꯤꯕ? ꯀꯩꯅꯣ? ꯃꯤꯅ ꯈꯨꯗꯥꯡ ꯄꯥꯏꯔꯒ ꯁꯨꯝ ꯌꯦꯡ ꯂꯩꯁꯤꯕꯣ? ꯅꯩ, ꯅꯩ, ꯐꯨꯖꯤꯜꯂꯨ꯫ ꯊꯥꯗꯣꯛꯑꯣ ꯍꯥꯏꯕꯅꯦ꯫ ꯀꯔꯤ? ꯊꯥꯗꯣꯛꯑꯣ꯫ ꯀꯩꯅꯣ ꯇꯥ ꯁꯥꯏꯗꯧꯔ? ꯃꯨꯟꯅ ꯌꯦꯡꯁꯤ ꯑꯩꯉꯣꯟꯗ꯫ ꯅꯪꯅ ꯂꯦꯂꯥꯏ ꯃꯈꯨꯠꯁꯦ ꯀꯌꯥꯝ ꯄꯥꯏꯅꯤꯡꯂꯤꯕꯅꯣ? ꯀꯔꯤ? ꯑꯩꯍꯥꯛꯀꯤ ꯅꯨꯄꯤ ꯈꯨꯗꯥꯡ ꯄꯥꯏꯗꯅ ꯀꯅꯥꯗ ꯄꯥꯏꯁꯨ ꯍꯥꯏꯔꯤꯃꯣ? ꯅꯪ ꯀꯌꯥꯝ ꯀꯨꯏꯅ ꯄꯥꯏꯗꯣꯔꯤꯕꯅꯣ? ꯑꯩꯍꯥꯛ ꯁꯤꯗ꯭ꯔꯣ ꯄꯥꯏꯈꯗ꯭ꯔꯕꯅꯦ ꯑꯩꯗꯤ꯫ ꯏꯃꯥꯏ, ꯁꯤꯔ ꯇꯣꯛꯇꯣꯔꯤꯕ꯭ꯔꯥ? ꯁꯤꯔꯁꯨ ꯄꯥꯏ ꯄꯥꯏ ꯁꯤꯈ꯭ꯔꯗ꯭ꯔꯕꯅꯤ ꯑꯩꯈꯣꯏꯗꯤ꯫ ꯇꯣꯛꯑꯔꯕꯗꯤ ꯐꯈ꯭ꯔꯦ, ꯑꯩ ꯁꯤꯜꯂꯒꯦꯀꯣ꯫ ꯑꯩꯈꯣꯏꯗꯤ ꯑꯗꯨꯝ ꯄꯥꯏꯈꯗ꯭ꯔꯕꯅꯤ ꯅꯠꯇ꯭ꯔꯥ ꯂꯦꯂꯥ? ꯏꯃꯩ꯫ ꯏꯃꯩ, ꯏꯃꯩ꯫ ꯈꯪꯕ꯭ꯔꯥ ꯅꯪ? ꯄꯥꯏꯈꯣꯗꯅ꯫ ꯄꯥꯏꯈ꯭ꯔꯣ ꯍꯥꯏꯕ꯫ ꯀꯩꯅꯣ ꯇꯥ ꯁꯥꯏꯗꯧꯔ? ꯃꯤ ꯀꯔꯤꯗ ꯀꯥꯎꯁꯜꯂꯁꯤꯕꯨ ꯀꯔꯤꯒꯤꯅꯣꯕ? ꯏꯃꯩ, ꯏꯃꯩ, ꯂꯥꯏꯟ ꯅꯥꯈꯠꯂꯦ ꯁꯤꯗꯤ꯫ ꯏꯃꯩ꯫ ꯇꯨꯗꯒꯤ ꯍꯦꯟꯅ ꯅꯥꯟꯅ ꯊꯥꯔꯛꯈꯤꯗꯧꯅꯦ ꯌꯥꯡꯅ ꯌꯦꯡꯉꯣ ꯍꯥꯏꯕ ꯅꯍꯥꯛꯁꯨꯀꯣ꯫ ꯑꯃꯨꯛꯀ! ꯏꯃꯩ! ꯑꯃꯨꯛꯀ! ꯀꯩꯅꯣ ꯇꯥ ꯁꯥꯏꯗꯧꯔ ꯃꯅꯤꯡ ꯃꯃꯥꯡ ꯀꯥꯎꯔꯤꯁꯤ? ꯏꯃꯩ, ꯏꯃꯩ! ꯏꯃꯩ! ꯑꯗꯨꯅꯦ ꯑꯩꯒꯤ ꯅꯨꯄꯥꯗꯤ꯫ ꯃꯍꯥꯛꯅ ꯇꯥꯟꯅꯔꯛꯇ ꯈꯪꯗꯅꯕ ꯑꯩꯈꯣꯏꯁꯦ ꯃꯍꯥꯕꯂꯤꯗ ꯌꯨ ꯌꯣꯜꯂꯒ ꯂꯩꯔꯣꯁꯦ꯫ ꯂꯩꯔꯣꯁꯦ꯫ ꯑꯦ, ꯂꯦꯂꯥ, ꯅꯪ ꯆꯠꯈꯤꯕ ꯑꯩꯍꯥꯛ ꯃꯍꯨꯠ ꯇꯥꯗꯣꯏ꯫ ꯂꯦꯂꯥ, ꯑꯂꯥ ꯑꯆꯧꯕ꯫ ꯀꯩꯅꯣ ꯑꯩꯅ ꯍꯧꯖꯤꯛ ꯇꯥꯔꯤꯕ ꯄꯥꯎꯁꯤꯕꯣ? ꯑꯩ ꯏꯆꯥꯅꯨꯄꯥꯗꯨ ꯊꯕꯛ ꯈꯜꯂꯦ ꯍꯥꯏꯗꯅ ꯂꯩꯀꯥꯏꯒꯤ ꯃꯌꯥꯝꯁꯤꯅ ꯃꯋꯥ ꯋꯥ ꯋꯥ ꯉꯥꯡꯅꯔꯤꯁꯤꯕꯣ? ꯑꯁꯤꯕꯨ ꯑꯆꯨꯝꯕ ꯑꯣꯏꯔꯤꯉꯩꯗ ꯀꯩꯗꯧꯔꯕꯖꯥꯠꯅꯣ? ꯄꯨꯂꯤꯁ ꯑꯃ ꯆꯪꯉꯛꯏꯁꯤꯅ ꯑꯁꯤ ꯀꯩꯗꯧꯔꯕꯖꯥꯠꯅꯣ? ꯑꯁ, ꯑꯩꯗꯤ ꯀꯃꯥꯏꯅ ꯇꯧꯅꯤ ꯇꯧꯔꯤꯁꯤꯗꯤ? ꯏꯕꯨꯡꯉꯣ, ꯀꯩ ꯂꯩꯔꯦ? ꯀꯔꯤ ꯇꯥꯟꯅꯁꯤꯒꯦ? ꯂꯦꯡꯁꯤꯜꯂꯣ꯫ ꯌꯥꯔꯦ ꯏꯃꯥ, ꯑꯩ ꯐꯝꯖꯔꯣꯏꯒꯦ꯫ ꯏꯃꯥꯁꯤ ꯂꯟꯆꯦꯟꯕꯕꯨ ꯍꯦꯛ ꯄꯣꯛꯄ ꯏꯃꯥꯅꯤꯀꯣ? ꯃꯥꯅꯦ ꯏꯕꯨꯡꯉꯣ, ꯀꯩ ꯂꯩꯔꯦ? ꯌꯥꯝ ꯅꯨꯡꯉꯥꯏꯖꯔꯦ꯫ ꯑꯩ ꯅꯨꯡꯉꯥꯏꯕ ꯄꯥꯎ ꯑꯃ ꯇꯝꯖꯒꯦ ꯍꯥꯏꯗꯨꯅ ꯂꯥꯛꯆꯕꯅꯤ, ꯏꯃꯥ꯫ ꯀꯔꯝꯕ ꯅꯨꯡꯉꯥꯏꯕ ꯄꯥꯎꯅꯣ, ꯏꯕꯨꯡꯉꯣ? ꯏꯃꯥꯒꯤ ꯏꯆꯥꯅꯨꯄꯥ ꯂꯟꯆꯦꯟꯕꯗꯣ ꯀꯃꯤꯁꯟ ꯄꯥꯁ ꯇꯧꯗꯨꯅ ꯑꯥꯔꯃꯤ ꯑꯣꯐꯤꯁꯥꯔ ꯑꯣꯏꯔꯦꯅꯦ, ꯏꯃꯥ꯫ ꯍꯥ? ꯀꯔꯤ? ꯑꯩꯒꯤ ꯏꯆꯥꯕꯣ? ꯀꯔꯤꯅꯣ, ꯏꯃꯥ, ꯑꯩꯈꯣꯏ ꯀꯔꯤꯝꯇ ꯇꯥꯕꯤꯗ꯭ꯔꯤꯕꯣ? ꯉꯁꯤꯒꯤ ꯑꯌꯨꯛꯀꯤ ꯄ꯭ꯔꯤꯟꯠ ꯃꯦꯗꯤꯌꯥ ꯑꯃꯁꯨꯡ ꯏꯂꯦꯛꯇ꯭ꯔꯣꯅꯤꯛ ꯃꯦꯗꯤꯌꯥ, ꯈꯕꯔ, ꯔꯦꯗꯤꯑꯣꯗ, ꯇꯤꯚꯤꯗ ꯃꯤꯌꯥꯝꯅ ꯋꯥ ꯋꯥ ꯂꯥꯎꯅꯔꯤꯕꯁꯤ ꯏꯃꯥ, ꯑꯩꯈꯣꯏ ꯀꯔꯤꯝꯇ ꯇꯥꯕꯤꯗ꯭ꯔꯤꯕꯣ? ꯏꯃꯥꯅ ꯊꯥꯖꯕꯤꯗ꯭ꯔꯒ ꯌꯦꯡꯕꯤꯌꯨ, ꯉꯁꯤꯒꯤ ꯅꯍꯥꯔꯣꯜꯒꯤ ꯊꯧꯗꯥꯡ ꯈꯕꯔ ꯑꯁꯤꯗ ꯐꯣꯇꯣꯒ ꯀꯣꯟꯅꯅ ꯌꯥꯎꯔꯤꯁꯦ꯫ ꯏꯃꯥ, ꯑꯝꯇ ꯌꯦꯡꯕꯤꯌꯨꯁꯦ꯫ ꯁꯦ, ꯁꯦ, ꯁꯦ꯫ ꯃꯥꯅꯦ꯫ ꯑꯩꯒꯤ ꯏꯆꯥꯅꯨꯄꯥ ꯂꯟꯆꯦꯟꯕꯅꯦ꯫ ꯂꯩꯀꯥꯏ ꯃꯤꯌꯥꯝꯅ ꯍꯥꯏꯔꯤꯕꯁꯤ ꯆꯨꯝꯃꯤꯗꯅ, ꯏꯃꯥꯒꯤ ꯏꯕꯨꯡꯉꯣ꯫ ꯏꯃꯥ, ꯍꯧꯖꯤꯛꯇꯤ ꯅꯨꯡꯉꯥꯏꯇꯕ, ꯑꯋꯥꯕ, ꯄꯦꯟꯗꯕꯒꯤ ꯃꯇꯝ ꯅꯠꯇ꯭ꯔꯦꯗ꯫ ꯏꯆꯥꯅꯨꯄꯥ ꯂꯟꯆꯦꯟꯕꯅ ꯀꯃꯤꯁꯟ ꯄꯥꯁ ꯇꯧꯗꯨꯅ ꯑꯥꯔꯃꯤ ꯑꯣꯐꯤꯁꯥꯔ ꯑꯣꯏꯔꯕꯅꯤꯅ, ꯏꯃꯥ, ꯑꯩꯈꯣꯏ ꯏꯃꯨꯡ ꯃꯅꯨꯡꯁꯦ ꯅꯨꯡꯉꯥꯏ ꯌꯥꯏꯕꯤ ꯃꯔꯥꯡ ꯀꯥꯏꯅ ꯄꯥꯜꯂꯒꯗꯕꯅꯤ꯫ ꯑꯗꯨꯒ ꯏꯃꯥ, ꯌꯥꯝꯅ ꯅꯨꯡꯉꯥꯏꯕ ꯄꯥꯎ ꯑꯃꯅ, ꯏꯃꯥꯒꯤ ꯏꯆꯥꯅꯨꯄꯥ ꯂꯟꯆꯦꯟꯕꯗꯨ ꯂꯥꯛꯂꯤꯕ ꯇꯥꯡ 25 ꯑꯌꯨꯛꯀꯤ ꯄꯨꯡ 11 ꯆꯞ ꯆꯥꯅ ꯇꯥꯕ ꯃꯇꯝꯗ ꯑꯩꯈꯣꯏꯒꯤ ꯄꯨꯂꯤꯁ ꯍꯦꯗꯀ꯭ꯋꯥꯔꯇꯔꯗ ꯃꯈꯣꯏꯕꯨ ꯑꯣꯛꯄꯒꯤ ꯊꯧꯔꯝ ꯑꯃ ꯂꯩꯖꯕ, ꯃꯗꯨꯗ ꯏꯃꯥ ꯑꯩꯈꯣꯏ ꯁꯣꯏꯗꯅ ꯂꯥꯛꯄꯤꯗꯕ ꯌꯥꯗꯦ꯫ ꯏꯃꯥ ꯁꯣꯏꯗꯅ ꯂꯥꯛꯀꯅꯤ, ꯏꯕꯨꯡꯉꯣ꯫ ꯌꯥꯝ ꯅꯨꯡꯉꯥꯏꯖꯔꯦ, ꯏꯃꯥ꯫ ꯑꯗꯨꯗꯤ ꯑꯩ ꯑꯃꯨꯛ ꯌꯧꯖꯔꯒꯦ꯫ ꯐꯔꯦ, ꯐꯔꯦ꯫ ꯏꯕꯨꯡꯉꯣ, ꯑꯩ ꯊꯤꯟꯗꯣꯛꯆꯔꯔꯣꯏꯀꯣ꯫ ꯏꯃꯥ, ꯑꯩꯒꯤ ꯆꯤꯜꯁꯤꯅ ꯍꯧꯗꯣꯛꯄ ꯉꯝꯗꯕ ꯋꯥꯐꯝ ꯑꯃꯈꯛꯇꯪ ꯂꯩꯔꯦ꯫ ꯀꯔꯝ ꯋꯥꯐꯝ? ꯍꯦꯛꯇ ꯇꯥꯟꯅꯁꯦ꯫ ꯌꯥꯝ ꯅꯨꯡꯉꯥꯏꯖꯔꯦ꯫ ꯇꯁꯦꯡꯅꯃꯛꯀꯤꯗꯤ ꯃꯤꯡꯒꯧꯁꯤ ꯑꯩꯅ ꯏꯅꯦ ꯊꯣꯛꯑꯦ꯫ ꯍꯥꯏꯕꯗꯤ? ꯑꯩꯕꯨ ꯄꯥꯝꯕ? ꯏꯅꯦꯗ ꯑꯃꯨꯛꯇ ꯈꯨꯔꯨꯝꯖꯒꯦ, ꯚꯛꯇꯤ ꯑꯃꯨꯛꯇ ꯀꯠꯆꯒꯦ꯫ ꯌꯥꯔꯦ, ꯌꯥꯔꯦ, ꯌꯥꯔꯦ꯫ ꯏꯅꯦ, ꯏꯅꯦꯅꯗꯤ ꯑꯩꯅ ꯍꯥꯏꯔꯤꯕ ꯋꯥꯐꯝꯁꯤꯡꯁꯤꯗ ꯆꯃꯝꯅꯕ ꯂꯩꯕꯤꯔꯝꯕ ꯌꯥꯏ꯫ ꯑꯩ ꯄꯨꯝꯅꯃꯛꯁꯤꯡꯁꯤ ꯂꯤꯖꯒꯦ꯫ ꯍꯥꯏꯕꯤꯌꯨ, ꯏꯕꯨꯡꯉꯣ꯫ ꯏꯅꯦ, ꯑꯩꯒꯤ ꯏꯆꯟꯅꯨꯄꯤ ꯏꯃꯥ ꯕꯕꯥꯅ ꯄꯤꯁꯛ ꯄꯤꯛꯂꯤꯉꯩꯗꯒꯤ ꯍꯨꯟꯗꯣꯛꯂꯝꯕꯤ ꯂꯝꯖꯤꯡꯕꯤ ꯀꯧꯕꯤ ꯑꯃꯈꯛꯇꯪ ꯂꯩꯖꯩ꯫ ꯂꯝꯖꯤꯡꯕꯤ? ꯑꯩꯒꯤ ꯏꯆꯟꯅꯨꯄꯤꯁꯤ ꯍꯧꯖꯤꯛ ꯍꯧꯖꯤꯛ ꯗꯦꯜꯂꯤꯒꯤ ꯑꯦꯝꯁꯇ ꯗꯣꯛꯇꯔ ꯑꯣꯏꯗꯨꯅ ꯂꯩꯖꯕ꯫ ꯑꯩꯒꯤ ꯏꯆꯟꯅꯨꯄꯤ ꯂꯝꯖꯤꯡꯕꯤꯁꯤꯒ ꯏꯅꯦꯒꯤ ꯏꯆꯥꯅꯨꯄꯥ ꯂꯟꯆꯦꯟꯕꯁꯤꯒ ꯃꯈꯣꯏ ꯑꯅꯤ ꯗꯦꯜꯂꯤꯗ ꯈꯪꯅꯗꯨꯅ ꯅꯨꯡꯁꯤ ꯆꯥꯟꯅꯅ ꯃꯁꯥ ꯃꯁꯥ ꯌꯥꯅꯖꯗꯨꯅ ꯅꯨꯃꯤꯠ ꯈꯔꯅꯤꯒꯤ ꯃꯃꯥꯡꯗ ꯃꯈꯣꯏ ꯑꯅꯤ ꯀꯣꯔꯠ ꯃꯦꯔꯦꯖ ꯂꯨꯍꯣꯡꯈ꯭ꯔꯦꯅꯦ, ꯏꯅꯦ꯫ ꯀꯔꯤ ꯍꯥꯏꯕ? ꯑꯩꯒꯤ ꯏꯆꯥꯕꯨ ꯂꯨꯍꯣꯡꯕ ꯍꯥꯏꯕ? ꯑꯩꯒꯤ ꯏꯆꯥ ꯑꯁꯦꯡꯕꯅꯤꯅꯦ꯫ ꯂꯨꯍꯣꯡꯈ꯭ꯔꯦ꯫ ꯅꯃꯥꯛꯅ ꯍꯥꯏꯖꯔꯤꯕ ꯋꯥꯐꯝꯁꯤꯡꯁꯦ ꯑꯆꯨꯝꯕ ꯑꯁꯦꯡꯕ ꯉꯥꯛꯇꯅꯤ꯫ ꯏꯅꯦ, ꯑꯩ ꯌꯧꯖꯔꯒꯦ꯫ ꯑꯗꯨꯕꯨ ꯑꯩꯅ ꯆꯠꯆꯗ꯭ꯔꯤꯉꯩꯗ ꯏꯅꯦꯗ ꯑꯔꯣꯏꯕ ꯑꯣꯏꯅ ꯋꯥꯐꯝ ꯑꯃꯈꯛꯇꯪꯗꯤ ꯍꯪꯒꯠꯆꯔꯝꯒꯦ꯫ ꯀꯔꯝꯕ ꯋꯥꯐꯝꯅꯣ ꯏꯕꯨꯡꯉꯣ? ꯑꯩꯒꯤ ꯏꯆꯟꯅꯨꯄꯤꯗꯣ ꯄꯤꯁꯛ ꯄꯤꯛꯂꯤꯉꯩꯗꯒꯤ ꯄꯨ ꯄꯥꯡ ꯁꯨꯗꯅ ꯏꯃꯥ ꯕꯕꯥꯅ ꯍꯨꯟꯗꯣꯛꯄꯤꯔꯝꯕ, ꯃꯕꯨꯡ ꯑꯩꯅ ꯑꯍꯜ ꯂꯃꯟ ꯁꯛꯅ ꯆꯤꯀꯣꯟ ꯅꯥꯎꯀꯣꯟꯖꯔꯛꯄ, ꯍꯌꯦꯡ ꯏꯆꯟꯅꯨꯄꯤꯗꯨꯅ ꯏꯅꯦ ꯑꯩꯈꯣꯏꯒꯤ ꯏꯃꯨꯡ ꯃꯅꯨꯡ ꯁꯥꯒꯩ ꯅꯥꯇꯩ ꯑꯁꯤꯗ ꯀꯔꯤꯒꯨꯝꯕ ꯉꯥꯡꯉꯣꯏꯗꯕ, ꯁꯛꯑꯣꯏꯗꯕ ꯊꯧꯒꯜꯂꯣꯟ ꯕꯦꯕꯥꯔ ꯀꯥꯏꯔꯛꯄ ꯌꯥꯎ ꯇꯥꯔꯒꯁꯨ, ꯏꯅꯦ, ꯏꯆꯟꯅꯨꯄꯤꯗꯣ ꯄꯨ ꯄꯥꯡ ꯁꯨꯗꯅ ꯃꯕꯨꯡ ꯑꯩꯅ ꯆꯤꯀꯣꯟ ꯅꯥꯎꯀꯣꯟꯕꯤꯔꯛꯄꯅꯤ ꯈꯟꯕꯤꯗꯨꯅ, ꯏꯅꯦꯒꯤ ꯏꯃꯧꯃꯛꯅꯤ ꯈꯟꯕꯤꯗꯗꯅ, ꯏꯆꯥ ꯅꯤꯉꯣꯜꯃꯛꯅꯤ ꯈꯟꯕꯤꯌꯨ꯫ ꯃꯁꯤ ꯈꯛꯇꯅꯤ ꯅꯃꯥꯛꯅ ꯑꯔꯣꯏꯕ ꯑꯣꯏꯅ ꯍꯥꯏꯖꯒꯗꯕꯁꯤ꯫ ꯏꯕꯧꯒꯤ ꯏꯆꯟꯗꯣ ꯏꯅꯦꯅ ꯍꯦꯛ ꯄꯨꯖꯕ ꯏꯆꯥ ꯅꯤꯉꯣꯜꯗꯧꯅ ꯈꯟꯒꯗꯧꯔꯤꯕꯅꯤ꯫ ꯀꯔꯤꯝꯇ ꯆꯤꯡꯅꯔꯨꯅꯨ ꯏꯕꯨꯡꯉꯣ꯫ ꯌꯥꯝ ꯅꯨꯡꯉꯥꯏꯖꯔꯦ ꯏꯅꯦ꯫ ꯑꯗꯨꯗꯤ ꯑꯩ ꯑꯃꯨꯛ ꯌꯧꯖꯔꯒꯦ꯫ ꯐꯔꯦ꯫ ꯇꯥꯡ 25ꯒꯤ ꯑꯩꯈꯣꯏ ꯄꯨꯂꯤꯁ ꯍꯦꯗꯀ꯭ꯋꯥꯔꯇꯔꯗꯣ ꯄꯨꯡ 11ꯗ ꯀꯥꯎꯅꯤꯀꯣ꯫ ꯏꯅꯦ ꯁꯣꯏꯗꯅ ꯂꯥꯛꯀꯅꯤ ꯏꯕꯨꯡꯉꯣ꯫ ꯑꯩ ꯌꯧꯖꯔꯒꯦ ꯏꯅꯦ ꯑꯗꯨꯗꯤ꯫ ꯐꯔꯦ, ꯐꯔꯦ, ꯐꯔꯦ ꯏꯕꯨꯡꯉꯣ꯫ ꯏꯃꯥꯒꯤ ꯏꯕꯨꯡꯉꯣ ꯂꯟꯆꯦꯟꯕ! ꯀꯔꯤꯅꯣ ꯉꯁꯤ ꯏꯆꯥꯅ ꯇꯧꯔꯤꯕ ꯃꯇꯧ ꯑꯁꯤꯕꯨ ꯀꯔꯤꯅꯣ? ꯃꯈꯣꯏ ꯕꯕꯥ! ꯅꯪꯒꯤ ꯅꯆꯥꯅꯨꯄꯥ ꯂꯟꯆꯦꯟꯕ ꯉꯁꯤꯗꯤ ꯊꯕꯛ ꯐꯪꯉꯤꯅꯦ ꯃꯈꯣꯏ ꯕꯕꯥ! ꯑꯗꯨꯗꯤ ꯑꯩ ꯍꯧꯖꯤꯛ ꯀꯔꯤ ꯇꯧꯕ ꯇꯥꯏ? ꯏꯆꯥꯒꯤ ꯏꯃꯧꯒ ꯂꯧꯅꯕꯒꯤꯗꯃꯛꯇ ꯑꯩꯒꯤ ꯁꯥꯒꯩ ꯅꯥꯇꯩ ꯄꯨꯝꯅꯃꯛ ꯍꯥꯏꯔꯨꯒꯅꯤ꯫ ꯑꯩ ꯉꯁꯤꯗꯒꯤ ꯍꯧꯅ ꯒꯥꯔꯤ ꯍꯥꯏꯔꯨꯗꯕ ꯌꯥꯗꯦ꯫ ꯑꯩ ꯒꯥꯔꯤ ꯍꯥꯏꯔꯨꯈꯤꯒꯅꯤ꯫ ꯕ꯭ꯔꯦꯛ! ꯁꯥꯕꯙꯥꯟ! ꯕ꯭ꯔꯦꯛ! ꯕꯦꯁꯥꯝ! ꯄꯤ ꯀꯦ ꯁꯥꯍꯦꯕ꯫ ꯁꯔ꯫ ꯄꯤ ꯀꯦ ꯁꯥꯍꯦꯕꯅ ꯃꯥꯡꯂꯨꯔꯕ ꯑꯉꯥꯡ ꯀꯌꯥꯒꯤ ꯄꯨꯟꯁꯤꯕꯨ ꯂꯝꯖꯤꯡꯕꯤꯗꯨꯅ ꯃꯈꯣꯏꯕꯨ ꯃꯇꯤꯛ ꯆꯥꯕ ꯃꯤ ꯑꯃ ꯑꯣꯏꯍꯟꯕꯤꯕꯁꯦ, ꯃꯁꯤꯒꯤꯗꯃꯛꯇ God bless you. Thank you. Thank you, sir. ꯑꯩꯒꯤ ꯔꯤꯍꯦꯕꯤꯂꯤꯇꯦꯁꯟ ꯁꯦꯟꯇꯔ ꯑꯗꯨꯗꯒꯤ ꯀꯃꯤꯁꯟ ꯑꯣꯐꯤꯁꯥꯔ ꯃꯈꯣꯏ ꯃꯔꯤꯁꯤ ꯅꯣꯔꯠ ꯏꯁꯀꯤ ꯑꯣꯏꯅ ꯐꯥꯎꯔꯛꯄ꯫ ꯑꯗꯨꯅ ꯃꯩꯇꯩ ꯃꯆꯥ ꯑꯃ ꯌꯥꯎꯕ ꯁꯥꯔꯒꯤ ꯃꯐꯝꯗꯨ ꯁꯦꯟꯅꯔꯝꯃꯒ ꯑꯩ ꯗꯥꯏꯔꯦꯛ ꯆꯠꯂꯒꯦ꯫ ꯁꯔ, ꯁꯔ꯫ ꯑꯧ, ꯏꯟꯁꯄꯦꯛꯇꯔ꯫ ꯁꯔ꯫ ꯏꯟꯁꯄꯦꯛꯇꯔ꯫ ꯁꯥꯔ꯫ ꯑꯩꯅ ꯅꯪꯕꯨ ꯍꯟꯅ ꯍꯟꯅ ꯊꯥꯒꯠꯂꯤ꯫ ꯁꯥꯔ꯫ ꯑꯩꯒꯤ ꯃꯥꯡꯂꯨꯔꯒꯗꯕ ꯄꯨꯟꯁꯤꯕꯨ ꯅꯍꯥꯛꯅ ꯀꯟꯕꯤꯕꯒꯤꯗꯃꯛꯇ God bless you. Thank you, sir. Inspector. ꯁꯥꯔ꯫ ꯍꯥꯡꯆꯤꯠ ꯑꯁꯤ ꯔꯤꯄꯕ꯭ꯂꯤꯛ ꯗꯦꯅꯤ꯫ ꯃꯁꯤꯒꯤꯗꯃꯛꯇ ꯑꯩꯈꯣꯏ ꯉꯁꯤ ꯔꯤꯍꯥꯔꯁꯦꯜ ꯇꯧꯔꯤꯕꯅꯤ꯫ ꯃꯁꯤꯗ ꯄꯨꯂꯤꯁ ꯗꯤꯄꯥꯔꯠꯃꯦꯟ ꯊꯧꯅꯥ ꯐꯔꯕ ꯏꯆꯪ ꯊꯧꯔꯕ ꯀꯌꯥꯕꯨ ꯈꯟꯒꯠꯂꯒ ꯒꯦꯂꯦꯟꯇꯔꯤ ꯑꯦꯋꯥꯔꯗ ꯂꯥꯎꯊꯣꯛꯀꯗꯧꯔꯤ꯫ ꯃꯁꯤꯗ ꯏꯟꯁꯄꯦꯛꯇꯔ, ꯁꯥꯔ꯫ ꯅꯪꯁꯨ ꯅꯍꯥ ꯑꯃ ꯑꯩꯈꯣꯏꯅ ꯄꯨꯂꯤꯁ ꯃꯦꯗꯜ ꯄꯤꯗꯨꯅ ꯏꯀꯥꯏ ꯈꯨꯝꯅꯒꯗꯧꯔꯤꯕꯅꯤ, ꯏꯟꯁꯄꯦꯛꯇꯔ꯫ ꯁꯥꯔ, ꯄꯨꯂꯤꯁ ꯒꯦꯂꯦꯟꯇꯔꯤ ꯑꯦꯋꯥꯔꯗ ꯐꯪꯕ ꯌꯥꯕ ꯃꯇꯤꯛ ꯆꯥꯕ ꯄꯨꯂꯤꯁ ꯑꯣꯐꯤꯁꯥꯔ ꯑꯗꯨ ꯑꯩꯗꯤ ꯅꯠꯇꯦꯅꯦ, ꯁꯥꯔ꯫ ꯋꯥꯏ? ꯉꯁꯤꯗꯤ ꯃꯇꯝ ꯀꯌꯥꯒꯤ ꯃꯃꯥꯡꯗꯒꯤ ꯑꯩꯒꯤ ꯊꯃꯣꯏꯅꯨꯡꯗ ꯂꯣꯠꯇꯨꯅ ꯊꯝꯂꯛꯄ ꯑꯆꯨꯝꯕ ꯑꯁꯦꯡꯕ ꯋꯥꯐꯝꯁꯤꯡ ꯑꯁꯦ ꯁꯥꯔ ꯑꯅꯤꯗ ꯇꯝꯊꯣꯛꯆꯒꯦ, ꯑꯌꯥꯕ ꯄꯤꯅꯕꯤꯌꯨ, ꯁꯥꯔ꯫ ꯍꯥꯏꯌꯨ, ꯀꯩꯅꯣ ꯇꯥꯁꯤ꯫ Yes, come on. Thank you, sir. ꯑꯩꯈꯣꯏꯒꯤ ꯏꯔꯛꯇ ꯂꯩꯖꯔꯝꯕ ꯐꯠꯇꯕ ꯋꯥꯈꯜ ꯀꯌꯥꯅ ꯌꯨꯝꯐꯝ ꯑꯣꯏꯔꯒ ꯃꯤꯌꯥꯝꯗ ꯄꯩꯁꯥꯅ, ꯁꯦꯜꯅ ꯎꯠ ꯆꯥꯏꯔꯝꯕ ꯁꯣꯁꯦꯜ ꯋꯥꯔꯀꯔ ꯂꯪꯕ ꯑꯃꯗꯤ, ꯁꯥꯔ, ꯑꯩꯈꯣꯏ ꯄꯨꯝꯅꯃꯛꯅ ꯏꯀꯥꯏ ꯈꯨꯝꯅꯖꯔꯝꯕ ꯑꯩꯈꯣꯏꯒꯤ ꯄꯨꯂꯤꯁ ꯗꯤꯄꯥꯔꯠꯃꯦꯟ ꯈꯛꯇ ꯅꯠꯇꯅ ꯁꯥꯔꯃꯛ ꯑꯩꯃꯛ ꯌꯥꯎꯅ ꯑꯔꯥꯟꯕ, ꯑꯁꯣꯏꯕ, ꯐꯠꯇꯕ ꯂꯝꯕꯤꯗ ꯂꯝꯖꯤꯡ ꯂꯝꯇꯥꯛꯅꯕꯒꯤꯗꯃꯛꯇ ꯌꯥꯝꯅ ꯀꯟꯅ ꯊꯧꯔꯥꯡ ꯂꯥꯡꯕꯤꯔꯝꯕ ꯑꯣꯅꯔꯦꯕꯜ ꯍꯣꯝ ꯃꯤꯅꯤꯁꯇꯔ, ꯁꯥꯔ, ꯃꯈꯣꯏꯁꯤꯡ ꯑꯁꯤꯅ ꯌꯥꯝꯅ ꯇꯝꯊꯤꯕ ꯃꯪꯂꯥꯟ ꯑꯃꯈꯛꯇꯪ ꯃꯪꯂꯝꯃꯤ꯫ ꯁꯥꯔ, ꯍꯥꯏꯔꯤꯕ ꯃꯪꯂꯥꯟ ꯑꯁꯦ ꯀꯔꯤꯒꯨꯝꯕ ꯃꯪꯐꯥꯎꯅꯔꯛꯄ ꯇꯥꯔꯕꯗꯤ, ꯏꯔꯝꯗꯝ ꯏꯈꯨꯟꯅꯥꯏ ꯑꯁꯤꯗ ꯂꯩꯔꯤꯕ ꯆꯝꯖꯔꯕ ꯃꯤꯌꯥꯝ ꯑꯁꯦ ꯂꯩꯈꯥ ꯇꯥꯅ ꯃꯥꯡꯕ ꯇꯥꯔꯦ꯫ ꯑꯩꯅ ꯃꯥꯡꯖꯧꯅꯅ ꯈꯟꯖꯕꯗꯒꯤ, ꯁꯥꯔ, ꯑꯩꯅ ꯄꯥꯝꯗ ꯄꯥꯝꯗ, ꯌꯥꯅꯤꯡꯗ ꯌꯥꯅꯤꯡꯗ, ꯁꯥꯔ ꯈꯣꯏꯅ ꯍꯧꯖꯤꯛ ꯍꯧꯖꯤꯛ ꯊꯤꯒꯠꯄꯤꯔꯤꯕ ꯂꯪꯂꯥ ꯂꯪꯖꯤꯟ ꯈꯪꯗ꯭ꯔꯤꯕ ꯁꯪꯂꯤꯡꯕ ꯍꯥꯏꯔꯤꯕ ꯀꯥꯡꯂꯨꯞ ꯑꯗꯨꯒꯤ ꯁꯛꯇꯝ ꯂꯧꯖꯔꯒ, ꯑꯩ ꯏꯁꯥꯃꯛꯅ, ꯑꯩꯒꯤ ꯈꯨꯠꯃꯛꯅ ꯃꯈꯣꯏꯒꯤ ꯄꯨꯟꯁꯤ ꯄꯤꯈꯝꯅꯍꯟꯈꯤꯕꯅꯤ, ꯁꯥꯔ꯫ Inspector! I'm sorry, sir. ꯅꯪꯃꯛꯀꯤ ꯅꯈꯨꯠꯃꯛꯅ꯫ Sorry, sir. Inspector! ꯁꯥꯔ꯫ ꯃꯈꯣꯏꯁꯤꯡ ꯑꯗꯨꯅ ꯏꯔꯝꯗꯝ ꯑꯁꯤꯒꯤ ꯃꯥꯡꯗ꯭ꯔꯕ ꯊꯕꯛ ꯀꯌꯥ ꯇꯧꯔꯕꯁꯨ, ꯐꯠꯇꯕ ꯀꯔꯕꯥꯔ ꯄꯔꯒꯥꯔ ꯀꯌꯥ ꯇꯧꯔꯕꯁꯨ, ꯅꯪꯃꯛꯀꯤ ꯅꯈꯨꯠꯃꯛꯅ ꯃꯈꯣꯏꯕꯨ ꯍꯥꯠꯄ ꯍꯥꯏꯕꯗꯣ, ꯃꯗꯨ ꯑꯥꯏꯟꯒꯤ ꯋꯥꯡꯃꯗꯅꯤ꯫ ꯁꯥꯔ꯫ ꯏꯟꯁꯄꯦꯛꯇꯔ! ꯁꯥꯔ꯫ ꯅꯪ ꯃꯤ ꯍꯥꯠꯄꯒꯤ ꯗꯟꯗꯤꯗꯨ ꯅꯁꯥꯅ ꯍꯔꯥꯎ ꯍꯔꯥꯎꯅ ꯐꯪꯕ ꯇꯥꯕꯅꯤꯅꯦ, ꯏꯟꯁꯄꯦꯛꯇꯔ꯫ ꯁꯥꯔꯅ ꯇꯥꯛꯄꯤꯔꯤꯕ ꯋꯥꯐꯝ ꯑꯗꯨ ꯀꯛꯄ ꯌꯥꯗ꯭ꯔꯕ ꯑꯁꯨꯝꯕ ꯑꯁꯦꯡꯕ ꯋꯥꯐꯝꯅꯤ꯫ ꯂꯥꯏ꯫ ꯁꯥꯔ, ꯑꯩ ꯈꯪꯖꯩ꯫ ꯑꯥꯏꯟꯅ ꯌꯥꯗꯦ ꯍꯥꯏꯕꯁꯨ, ꯄꯨꯟꯁꯤ ꯆꯨꯞꯄꯒꯤ ꯀꯩꯁꯨꯝꯁꯪꯗ ꯂꯩꯒꯅꯤ ꯍꯥꯏꯕꯁꯨ ꯑꯩ ꯈꯪꯖꯗꯕ ꯅꯠꯇꯦ, ꯁꯥꯔ꯫ ꯑꯗꯨꯕꯨ ꯁꯥꯔ ꯈꯣꯏꯁꯨ ꯑꯃꯨꯛꯇꯪꯗꯤ ꯈꯟꯊꯕꯤꯌꯨꯗꯅ꯫ ꯃꯃꯥꯡꯗ ꯑꯩꯅ ꯄꯨꯂꯤꯁ ꯗꯤꯄꯥꯔꯠꯃꯦꯟ ꯑꯁꯤꯗ ꯑꯩꯒꯤ ꯄꯨꯛꯅꯤꯡ ꯋꯥꯈꯜ ꯊꯋꯥꯏ ꯍꯛꯆꯥꯡ ꯌꯥꯎꯅ ꯀꯌꯥꯒꯤ ꯃꯇꯤꯛ ꯄꯥꯝꯅ ꯆꯪꯂꯛꯈꯤ ꯑꯃꯁꯨꯡ ꯑꯆꯨꯝꯕ ꯀꯌꯥ ꯇꯧꯅꯕꯒꯤꯗꯃꯛꯇ꯫ ꯁꯥꯔ, anyway, past is past. ꯍꯧꯖꯤꯛꯇꯤ ꯁꯥꯔ, ꯑꯍꯤꯡ ꯀꯌꯥ ꯇꯨꯝꯗ ꯆꯥꯗꯅ ꯑꯩꯒꯤ ꯄꯨꯛꯅꯤꯡ ꯋꯥꯈꯜ ꯊꯋꯥꯏ ꯍꯛꯆꯥꯡꯅ ꯑꯔꯣꯏꯕ ꯐꯤꯔꯦꯞ ꯑꯃ ꯂꯦꯞꯆꯔꯦ, ꯁꯥꯔ꯫ ꯑꯩ ꯉꯁꯤꯃꯛ, ꯍꯧꯖꯤꯛꯃꯛ, ꯃꯤꯀꯨꯞ ꯑꯁꯤꯃꯛꯇꯗ ꯑꯩ ꯁꯥꯔꯗ ꯁꯦꯔꯦꯟꯗꯔ ꯇꯧꯖꯔꯒꯦ, ꯁꯥꯔ꯫ ꯏꯟꯁꯄꯦꯛꯇꯔ꯫ ꯁꯥꯔ꯫ ꯅꯪꯒꯨꯝꯕ ꯃꯤꯁꯛ ꯑꯃ ꯄꯨꯂꯤꯁ ꯗꯤꯄꯥꯔꯠꯃꯦꯟꯅ ꯐꯪꯖꯕꯁꯦ ꯀꯌꯥꯗ ꯆꯥꯎꯊꯣꯛꯆꯅꯤꯡꯉꯥꯏ ꯑꯣꯏꯔꯕ꯫ ꯉꯁꯤ ꯅꯪꯒꯤ ꯊꯧꯗꯣꯛ ꯑꯁꯤꯅ ꯑꯩꯈꯣꯏꯒꯤ ꯏꯇꯤꯍꯥꯁꯇ ꯇꯨꯡꯒꯤ ꯃꯤꯔꯣꯟꯁꯤꯡꯒꯤ ꯃꯤꯠ ꯅꯥꯀꯣꯡ ꯈꯔꯗꯪ ꯑꯣꯏꯔꯕꯁꯨ ꯁꯤꯡꯖꯧꯕ ꯑꯣꯏꯔꯁꯅꯨꯀꯣ, inspector. Thank you, sir. Thank you, sir. Thank you, sir. Security. ꯁꯥꯔ꯫ ꯅꯨꯄꯥ ꯃꯆꯥꯗꯨꯒꯤ ꯄꯦꯔꯦꯟꯁ꯫ ꯄꯦꯔꯦꯟꯁꯁꯤꯡ ꯑꯗꯨ, ꯁꯥꯔ꯫ ꯐꯪꯒꯅꯤ, ꯁꯥꯔ꯫ ꯁꯥꯔ, ꯑꯩꯒꯤ ꯏꯆꯥ꯫ ꯂꯦꯡꯁꯤꯜꯂꯨꯅꯤ, ꯁꯥꯔ꯫ ꯑꯩꯒꯤ ꯏꯆꯥ ꯀꯗꯥꯏ? ꯂꯟꯆꯦꯟꯕ! Come on, come on. ꯏꯃꯥ! ꯏꯃꯥ, ꯏꯕꯨꯡꯉꯣ! ꯂꯟꯆꯦꯟꯕ! ꯍꯥꯏꯌꯨ, ꯏꯆꯥꯕꯨ ꯃꯇꯧ ꯀꯔꯝꯅ ꯀꯅꯥꯅ ꯁꯦꯝꯃꯛꯄꯅꯣ? ꯏꯃꯥꯗ ꯁꯦꯡꯅ ꯍꯥꯏꯌꯨꯅꯦ, ꯏꯕꯨꯡꯉꯣ꯫ ꯏꯃꯥ, ꯑꯩꯕꯨ ꯐꯤꯕꯝ ꯑꯁꯤ ꯇꯥꯅꯕ ꯍꯣꯠꯅꯕꯗ ꯑꯆꯧꯕ ꯊꯧꯗꯥꯡ ꯂꯧꯕꯗꯤ ꯑꯇꯩ ꯀꯅꯥꯁꯨ ꯅꯠꯇꯦꯅꯦ, ꯃꯃꯥ꯫ ꯃꯥꯡꯗ ꯂꯦꯞꯂꯤꯕ ꯑꯥꯔꯃꯤ ꯀꯃꯥꯟꯗꯦꯟ ꯁꯥꯔ BK ꯁꯤꯡꯅꯅꯤꯅꯦ, ꯏꯃꯥ꯫ ꯍꯧꯖꯤꯛ ꯇꯥꯕꯤꯈ꯭ꯔꯦ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯈꯤꯕ ꯁꯨꯃꯥꯡ ꯂꯤꯂꯥ ꯃꯥꯡꯂꯨꯔꯕ ꯂꯟ꯫ ꯂꯤꯂꯥ ꯁꯥꯟꯅꯕꯤꯈꯤꯕ ꯁꯅꯥ ꯂꯩꯕꯥꯛ ꯅꯥꯆꯣꯝ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯍꯧꯖꯤꯛ ꯅꯨꯃꯤꯗꯥꯡꯒꯤ ꯄꯨꯡ 7 ꯇꯥꯔꯛꯄꯒ ꯂꯣꯏꯅꯅ ꯍꯧꯖꯤꯛ ꯐꯥꯎꯕꯒꯤ ꯃꯔꯨꯑꯣꯏꯕ ꯄꯥꯎ ꯃꯤꯌꯥꯝꯗ ꯄꯤꯖꯔꯤ, ꯇꯥꯃꯤꯟꯅꯁꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔꯗ ꯂꯦꯞꯄ ꯂꯩꯇꯅ ꯆꯥꯎꯈꯠꯄ ꯑꯃꯗꯤ ꯏꯪ ꯆꯤꯛꯄ ꯃꯅꯤꯄꯨꯔ ꯑꯃ ꯑꯣꯏꯍꯟꯕ ꯄꯥꯝꯂꯕꯗꯤ ꯃꯤꯌꯥꯝꯅ BJPꯒꯤ ꯂꯩꯉꯥꯛ ꯑꯁꯤ ꯑꯃꯨꯛ ꯍꯟꯅ ꯂꯩꯍꯟꯕ ꯃꯊꯧ ꯇꯥꯏ ꯍꯥꯏꯅ ꯑꯥꯌꯨꯁꯀꯤ ꯌꯨꯅꯤꯌꯟ ꯃꯤꯅꯤꯁꯇꯔ ꯁꯔꯕꯥꯅꯟꯗ ꯁꯣꯅꯣꯋꯥꯜꯅ ꯍꯥꯏꯈ꯭ꯔꯦ꯫ NPPꯕꯨ ꯃꯤꯌꯥꯝꯅ ꯊꯥꯖꯕ ꯍꯦꯟꯒꯠꯂꯛꯄꯅ ꯂꯥꯛꯀꯗꯧꯔꯤꯕ ꯃꯤꯈꯜ ꯑꯁꯤꯗ NPPꯒꯤ ꯑꯣꯏꯕ ꯂꯩꯉꯥꯛ ꯑꯃ ꯂꯩꯒꯅꯤ ꯍꯥꯏꯅ NPPꯒꯤ ꯅꯦꯁꯅꯦꯜ ꯄ꯭ꯔꯁꯤꯗꯦꯟꯠ ꯀꯣꯟꯔꯥꯗ K ꯁꯪꯃꯥꯅ ꯍꯥꯏꯈ꯭ꯔꯦ꯫ ꯕꯖꯥꯔ ꯃꯅꯨꯡꯗ ꯂꯂꯣꯟ ꯏꯇꯤꯛꯀꯤ ꯊꯕꯛ ꯇꯧꯔꯤꯕꯁꯤꯡꯗ ꯗꯣꯅꯦꯁꯟ ꯑꯃꯗꯤ ꯑꯦꯛꯁꯇꯣꯔꯁꯟ ꯍꯦꯟꯖꯤꯜꯂꯛꯄꯅ ꯊꯕꯛ ꯇꯧꯕ ꯉꯝꯅꯗ꯭ꯔꯦ ꯍꯥꯏꯅ ꯕꯖꯥꯔ ꯀꯝꯃ꯭ꯌꯨꯅꯤꯇꯤꯒꯤ ꯃꯥꯏꯀꯩꯗꯒꯤ ꯋꯥꯀꯠꯂꯛꯈ꯭ꯔꯦ꯫ ꯑꯃꯁꯨꯡ ꯏꯟꯗꯤꯌꯥꯗ ꯄꯨꯡ 24ꯒꯤ ꯃꯅꯨꯡꯗ ꯃꯤꯑꯣꯏ 19,968 ꯄꯣꯖꯤꯇꯤꯚ ꯑꯣꯏꯔꯦ, ꯃꯤꯑꯣꯏ 673 ꯂꯩꯈꯤꯗ꯭ꯔꯦ꯫ ꯀꯣꯚꯤꯗ-19ꯗꯒꯤ ꯉꯥꯛꯊꯣꯛꯅꯕ ꯃꯤꯌꯥꯝꯅ ꯁꯥꯄꯣꯟꯅ ꯇꯣꯏꯅ ꯈꯨꯠ ꯍꯥꯝꯕꯤꯌꯨ꯫ To protect from COVID-19, wash your hands with soap frequently. ꯃꯥꯁꯛ ꯅꯤꯡꯊꯤꯅ ꯅꯤꯌꯣꯝ ꯆꯨꯝꯅ ꯎꯞꯄꯤꯌꯨ꯫ Whenever you go out of your house, wear mask properly. ꯑꯃꯗꯤ ꯃꯤ ꯑꯃꯒ ꯃꯤ ꯑꯃꯒꯒꯤ ꯃꯔꯛꯇ ꯐꯤꯠ 6 ꯂꯥꯞꯅ ꯐꯝꯕꯤꯌꯨ꯫ Always keep 6 feet distance from other people. ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯃꯅꯤꯄꯨꯔꯗ ꯂꯦꯞꯄ ꯂꯩꯇꯅ ꯆꯥꯎꯈꯠꯄ ꯑꯃꯗꯤ ꯏꯪ ꯆꯤꯛꯄ ꯃꯅꯤꯄꯨꯔ ꯑꯃ ꯑꯣꯏꯍꯟꯕ ꯄꯥꯝꯂꯕꯗꯤ ꯃꯤꯌꯥꯝꯅ BJPꯒꯤ ꯂꯩꯉꯥꯛ ꯑꯁꯤ ꯑꯃꯨꯛ ꯍꯟꯅ ꯂꯩꯍꯟꯕ ꯃꯊꯧ ꯇꯥꯏ ꯍꯥꯏꯅ ꯑꯥꯌꯨꯁꯀꯤ ꯌꯨꯅꯤꯌꯟ ꯃꯤꯅꯤꯁꯇꯔ ꯁꯔꯕꯥꯅꯟꯗ ꯁꯣꯅꯣꯋꯥꯜꯅ ꯍꯥꯏꯈ꯭ꯔꯦ꯫ ꯋꯥꯕꯒꯥꯏ ꯀꯦꯟꯗ꯭ꯔꯗ BJPꯒꯤ ꯃꯤꯔꯦꯞ ꯑꯣꯏꯔꯤꯕ ꯗꯣꯛꯇꯔ U ꯗꯦꯕꯦꯟꯒꯤ ꯀꯩꯔꯛꯇ ꯂꯩꯕ ꯌꯨꯝꯗ ꯄꯥꯡꯊꯣꯛꯄ ꯐꯤꯔꯥꯜ ꯆꯤꯡꯈꯠꯄꯒꯤ ꯊꯧꯔꯝꯗ ꯋꯥꯐꯝ ꯑꯁꯤ ꯐꯣꯡꯗꯣꯛꯈꯤꯕꯅꯤ꯫ ꯁꯔꯕꯥꯅꯟꯗ ꯁꯣꯅꯣꯋꯥꯜꯅ ꯃꯈꯥ ꯇꯥꯔꯗꯨꯅ ꯀꯣꯡꯒ꯭ꯔꯦꯁ ꯂꯩꯉꯥꯛꯀꯤ ꯃꯇꯝꯗ ꯃꯅꯤꯄꯨꯔꯗ ꯅꯣꯡꯃ ꯀꯥꯡꯗꯅ ꯃꯤꯍꯥꯠ ꯃꯤꯄꯨꯟ, ꯕꯟ ꯕ꯭ꯂꯣꯀꯦꯠ ꯀꯌꯥꯅ ꯃꯔꯝ ꯑꯣꯏꯔꯒ ꯁꯥꯟꯇꯤ ꯂꯩꯕ ꯉꯝꯂꯝꯗꯕ ꯑꯗꯨ BJPꯒꯤ ꯆꯍꯤ 5ꯒꯤ ꯂꯩꯉꯥꯛ ꯑꯁꯤꯅ ꯃꯨꯊꯠꯄ ꯉꯝꯂꯦ꯫ ꯁ꯭ꯇꯦꯠ ꯑꯁꯤ ꯍꯧꯈꯤꯕ ꯆꯍꯤ 5 ꯑꯁꯤꯗ ꯆꯥꯎꯈꯠ ꯊꯧꯔꯥꯡꯗ ꯃꯥꯡꯖꯤꯜ ꯊꯥꯅ ꯆꯠꯄ ꯉꯝꯂꯦ꯫ ꯃꯔꯨꯑꯣꯏꯅ ꯁꯦꯟꯇꯔꯅ ꯃꯅꯤꯄꯨꯔꯗ ꯑꯍꯦꯟꯕ ꯃꯤꯠꯌꯦꯡ ꯊꯝꯗꯨꯅ ꯑꯍꯦꯟꯕ ꯁꯦꯟꯊꯪ ꯀꯌꯥ ꯄꯤꯊꯗꯨꯅ ꯁꯦꯝꯒꯠ ꯁꯥꯒꯠꯂꯤ꯫ ꯃꯔꯝ ꯑꯁꯤꯅ ꯃꯤꯌꯥꯝꯅ BJPꯕꯨ ꯊꯥꯖꯕ ꯊꯝꯗꯨꯅ ꯁ꯭ꯇꯦꯠ ꯑꯁꯤꯗ ꯃꯈꯥ ꯇꯥꯅ BJP ꯈꯛꯇꯒꯤ ꯑꯣꯏꯕ ꯂꯩꯉꯥꯛ ꯂꯩꯍꯟꯕꯤꯌꯨ ꯍꯥꯏꯈꯤ꯫ कांग्रेस पार्टी आतंकवादियों से जुड़ा हुआ था और कांग्रेस पार्टियों ने अपने खुदगर्ज के लिए जनता को दिक्कत में फैलाया था। इसलिए कांग्रेस को आप लोगों ने मिलकर हटाया और पिछले 5 साल के अंदर बीजेपी को आप लोगों ने समाज में, प्रदेश में शांति लाने के लिए जो दायित्व दिया था, वो दायित्व हमारे एन बीरेन सिंह जी ने अपने सहयोग के साथ निष्ठा से पालन किया और हमारे देश के आदर्शवादी नेता प्रधानमंत्री नरेंद्र मोदी जी ने और गृह मंत्री अमित शाह जी ने जैसे पिछले दिनों में मदद की है, भारत सरकार की तरफ से जो मदद की है, इसके वजह से आज शांति भी है, प्रगति भी है और हमारे विद्यार्थी पढ़े लिखे में अपने आप को निष्ठा से लगाए हुए हैं और हमारे महिला समाज जाग उठा है और अपनी कौशलता, अपनी दक्षता दिखाने में सफलता प्राप्त की है। BJPꯒꯤ ꯃꯅꯤꯄꯨꯔ ꯏꯂꯦꯛꯁꯟ ꯏꯟꯆꯥꯔꯖ ꯑꯣꯏꯔꯤꯕ ꯌꯨꯅꯤꯌꯟ ꯃꯤꯅꯤꯁꯇꯔ ꯚꯨꯄꯦꯟꯗ꯭ꯔ ꯌꯥꯗꯕꯅ ꯑꯦꯟ ꯕꯤꯔꯦꯟꯅ ꯂꯨꯆꯤꯡꯕ ꯂꯩꯉꯥꯛ ꯍꯧꯈꯤꯕ ꯆꯍꯤ 5 ꯑꯁꯤꯗ ꯁ꯭ꯇꯦꯠ ꯑꯁꯤꯗ ꯁꯥꯟꯇꯤ ꯔꯛꯁꯥꯒꯤ ꯐꯤꯕꯝ ꯐꯒꯠꯍꯟꯗꯨꯅ ꯑꯑꯣꯟꯕ ꯆꯥꯎꯈꯠꯄ ꯃꯅꯤꯄꯨꯔ ꯑꯃ ꯄꯨꯔꯛꯄ ꯉꯝꯈ꯭ꯔꯦ ꯍꯥꯏꯈꯤ꯫ ꯆꯤꯐ ꯃꯤꯅꯤꯁꯇꯔ ꯑꯦꯟ ꯕꯤꯔꯦꯟꯅ ꯃꯅꯤꯄꯨꯔꯗ ꯂꯩꯔꯤꯕ ꯃꯤꯑꯣꯏ ꯈꯔꯅ ꯚꯥꯔꯠꯀꯤ ꯑꯇꯣꯞꯄ ꯃꯐꯝꯗ ꯊꯣꯛꯄ ꯏꯔꯥꯡ ꯀꯌꯥ ꯃꯅꯤꯄꯨꯔꯗ ꯄꯨꯁꯤꯜꯂꯛꯇꯨꯅ ꯏꯔꯥꯡ ꯁꯥꯒꯠꯄꯤꯒꯅꯨ꯫ BJP ꯂꯩꯉꯥꯛ ꯂꯥꯛꯈꯤꯕꯗꯒꯤ ꯍꯧꯈꯤꯕ ꯆꯍꯤ 5 ꯑꯁꯤꯗ ꯃꯅꯤꯄꯨꯔꯗ ꯈꯨꯟꯗꯥꯃꯤꯟꯅꯔꯤꯕ ꯇꯣꯉꯥꯟ ꯇꯣꯉꯥꯟꯕ ꯐꯨꯔꯨꯞꯁꯤꯡ ꯈꯠꯅ ꯆꯩꯅꯕ ꯊꯣꯛꯈꯤꯗ꯭ꯔꯦ꯫ ꯑꯗꯨꯕꯨ ꯃꯤꯑꯣꯏ ꯈꯔꯅ ꯃꯅꯤꯄꯨꯔꯗ ꯄꯨꯟꯅ ꯈꯨꯟꯗꯥꯃꯤꯟꯅꯔꯤꯕ ꯐꯨꯔꯨꯞꯁꯤꯡꯒꯤ ꯃꯔꯛꯇ ꯎꯪꯈꯠꯅꯕ ꯁꯤꯟꯕꯤꯒꯅꯨ ꯍꯥꯏꯅ ꯑꯄꯤꯜ ꯇꯧꯈꯤ꯫ ꯑꯩꯈꯣꯏ ꯁ꯭ꯇꯦꯠꯁꯤꯗ ꯉꯁꯤ ꯆꯍꯤ 5ꯁꯤꯗ ꯑꯩꯈꯣꯏ ꯀꯅꯥꯒ ꯀꯅꯥ ꯀꯔꯤ ꯊꯣꯛꯅꯕ ꯌꯥꯎꯔꯒꯦ? ꯃꯩꯇꯩ ꯄꯥꯡꯒꯜꯒ ꯃꯩꯇꯩꯒꯤ ꯃꯔꯛꯇ ꯏꯔꯥꯡ ꯂꯩꯈ꯭ꯔꯕꯣ? ꯎꯪꯈꯠꯅꯕ ꯂꯩꯔꯕ꯭ꯔꯣ? ꯅꯥꯒꯥꯒ ꯀꯨꯀꯤꯒꯤ ꯃꯔꯛꯇ ꯎꯪꯈꯠꯅꯕ ꯂꯩꯔꯕ꯭ꯔꯣ? ꯅꯥꯒꯥꯒ ꯃꯩꯇꯩꯒꯤ ꯃꯔꯛꯇ ꯎꯪꯈꯠꯅꯕ ꯂꯩꯕ꯭ꯔꯣ? ꯎꯪꯈꯠꯅꯅꯕ ꯁꯤꯜꯂꯛꯀꯅꯨ꯫ ꯅꯣꯡꯗꯣ ꯑꯥꯗ ꯑꯗꯨꯝ ꯑꯁꯥꯝꯗ ꯇꯥꯁꯅꯨ, ꯃꯅꯤꯄꯨꯔ ꯌꯧꯔꯛꯇ꯭ꯔꯤꯀꯣ꯫ ꯃꯅꯤꯄꯨꯔ ꯌꯧꯔꯛꯇ꯭ꯔꯤ, ꯃꯅꯤꯄꯨꯔꯗ ꯁꯥꯇꯤꯟ ꯇꯨꯞꯀꯅꯨ꯫ BJPꯗ ꯁꯛꯇꯤ ꯄꯤꯌꯣ꯫ ꯑꯩꯈꯣꯏꯅ ꯅꯈꯣꯏꯕꯨ ꯁꯪꯒꯗꯣꯏꯅꯤ, ꯅꯈꯣꯏꯅ ꯏꯃꯨꯡꯗ ꯅꯨꯡꯉꯥꯏꯅ ꯇꯨꯝꯍꯟꯒꯗꯣꯏꯅꯦꯅ ꯍꯥꯏꯈꯤꯕꯗꯣ, ꯉꯁꯤ ꯅꯈꯣꯏꯕꯨ ꯅꯨꯡꯉꯥꯏꯅ ꯇꯨꯝꯍꯜꯂꯤꯁꯤꯅꯦꯕ ꯑꯩꯈꯣꯏꯅ꯫ ꯑꯩꯈꯣꯏꯅ ꯁꯪꯉꯒ ꯂꯩꯒꯅꯦꯕ꯫ ꯍꯧꯖꯤꯛꯁꯨ ꯁꯪꯒꯤꯅꯤ꯫ ꯂꯥꯛꯀꯗꯕ ꯆꯍꯤ 5 ꯑꯩꯈꯣꯏꯅ ꯁꯣꯏꯗꯅ ꯁꯔꯀꯥꯔ ꯄꯥꯏꯔꯅꯤ, BJPꯅ꯫ ꯋꯥꯕꯒꯥꯏ ꯀꯦꯟꯗ꯭ꯔꯗ BJPꯒꯤ ꯃꯤꯔꯦꯞ ꯑꯣꯏꯔꯤꯕ ꯗꯣꯛꯇꯔ ꯌꯨ ꯗꯦꯕꯦꯟꯅ ꯃꯅꯤꯄꯨꯔꯒꯤ ꯂꯩꯔꯤꯕ ꯏꯁꯨꯁꯤꯡ, ꯃꯔꯨꯑꯣꯏꯅ ꯉꯝꯈꯩ ꯉꯥꯛꯄ, ꯊꯕꯛ ꯐꯪꯗꯕꯒꯤ ꯁꯃꯁ꯭ꯌꯥ, ꯑꯐ꯭ꯁꯄꯥ ꯑꯃꯗꯤ ꯗ꯭ꯔꯒ ꯌꯥꯎꯅ ꯏꯁꯨ ꯀꯌꯥ ꯑꯁꯤ ꯂꯣꯏꯁꯤꯟꯕꯗ ꯑꯆꯧꯕ ꯊꯧꯗꯥꯡ ꯂꯧꯒꯅꯤ ꯑꯃꯗꯤ ꯋꯥꯕꯒꯥꯏ ꯀꯦꯟꯗ꯭ꯔꯒꯤ ꯁꯣꯠꯊꯗꯨꯅ ꯂꯩꯔꯤꯕ ꯊꯕꯛ ꯊꯧꯔꯝ ꯀꯌꯥ ꯑꯉꯝꯕ ꯃꯈꯩ ꯄꯥꯏꯈꯠꯇꯨꯅ ꯃꯅꯤꯄꯨꯔꯒꯤ ꯑꯇꯩ ꯀꯦꯟꯗ꯭ꯔꯁꯤꯡꯗꯒꯤ ꯃꯥꯡꯖꯤꯟ ꯊꯥꯅꯕ ꯍꯣꯠꯅꯒꯅꯤ ꯍꯥꯏꯈꯤ꯫ ꯊꯧꯔꯝ ꯑꯗꯨꯗ BJP Manipur ꯄ꯭ꯔꯗꯦꯁꯀꯤ ꯄ꯭ꯔꯁꯤꯗꯦꯟꯠ ꯑꯦ ꯁꯔꯗꯥ, ꯁꯣꯁꯤꯌꯦꯜ ꯖꯁꯇꯤꯁꯀꯤ ꯃꯤꯅꯤꯁꯇꯔ ꯑꯣꯐ ꯁ꯭ꯇꯦꯠ ꯄ꯭ꯔꯇꯤꯃꯥ ꯚꯧꯃꯤꯛ, MP Leishemba Sanajaoba ꯌꯥꯎꯅ BJPꯒꯤ ꯂꯨꯆꯤꯡꯕ ꯀꯌꯥꯁꯨ ꯁꯔꯨꯛ ꯌꯥꯈꯤ꯫ ꯖꯅꯇꯥ ꯄꯥꯔꯇꯤꯒꯤ ꯑꯦꯖꯦꯟꯗꯥ ꯑꯃꯗꯤ ꯑꯩ ꯏꯁꯥꯃꯛꯀꯤ ꯄꯥꯝꯖꯕ ꯍꯥꯏꯕ ꯇꯥꯔꯦ, ꯃꯅꯤꯄꯨꯔ ꯏꯃꯥ ꯂꯩꯕꯥꯛꯀꯤꯗꯃꯛꯇ ꯑꯉꯝꯕ ꯑꯩꯒꯤ ꯂꯦꯚꯦꯜꯗ ꯑꯩꯅ ꯉꯝ ꯊꯥꯛꯇ ꯁꯦꯝꯒꯠꯅꯕ ꯍꯣꯠꯅꯖꯕ ꯑꯃꯗꯤ ꯋꯥꯕꯒꯥꯏ ꯀꯟꯁꯇꯤꯇ꯭ꯋꯦꯟꯁꯤ ꯌꯥꯝ ꯁꯣꯠꯊꯔꯕ ꯀꯦꯟꯗ꯭ꯔ ꯑꯁꯤ ꯃꯄꯨꯡ ꯐꯥꯕ ꯑꯇꯣꯞꯄ ꯀꯦꯟꯗ꯭ꯔꯁꯤꯡꯁꯤꯒ ꯃꯥꯟꯅꯅꯕ ꯗꯤꯕꯂꯞꯃꯦꯟ ꯇꯧꯅꯕ ꯍꯣꯠꯅꯕ ꯃꯇꯝꯗ ꯑꯩ ꯏꯁꯥꯒꯤ ꯁꯥꯏꯠꯇꯒꯤ ꯂꯩꯖꯕ ꯑꯃꯗꯤ ꯈꯨꯗꯤꯡꯃꯛ ꯑꯩ ꯈꯨꯗꯤꯡꯃꯛ ꯀꯠꯊꯣꯛꯆꯔꯒ ꯋꯥꯕꯒꯥꯏꯒꯤ ꯄ꯭ꯔꯖꯥ ꯃꯌꯥꯝꯁꯤꯡ ꯑꯃꯗꯤ ꯃꯅꯤꯄꯨꯔꯒꯤ ꯄ꯭ꯔꯖꯥ ꯃꯌꯥꯝꯁꯤꯡꯁꯦ ꯐꯅꯕ ꯑꯩ ꯍꯣꯠꯅꯖꯒꯅꯤ꯫ ꯃꯅꯤꯄꯨꯔꯒꯤ ꯀꯣꯟꯁꯇꯤꯇꯨꯋꯦꯟꯁꯤ ꯈꯨꯗꯤꯡꯃꯛꯇ NPPꯕꯨ ꯃꯤꯌꯥꯝꯅ ꯊꯥꯖꯕ ꯍꯦꯟꯒꯠꯂꯛꯄꯅ ꯂꯥꯛꯀꯗꯧꯔꯤꯕ ꯃꯤꯈꯜ ꯑꯁꯤꯗ NPPꯒꯤ ꯑꯣꯏꯕ ꯂꯩꯉꯥꯛ ꯑꯃ ꯂꯩꯒꯅꯤ ꯍꯥꯏꯅ NPPꯒꯤ ꯅꯦꯁꯅꯦꯜ ꯄ꯭ꯔꯁꯤꯗꯦꯟꯠ, ꯃꯦꯘꯥꯂꯌꯥꯒꯤ ꯆꯤꯐ ꯃꯤꯅꯤꯁꯇꯔ ꯀꯣꯟꯔꯥꯗ K ꯁꯪꯃꯥꯅ ꯉꯁꯤ ꯀꯩꯔꯥꯎ ꯑꯦꯁꯦꯝꯕ꯭ꯂꯤ ꯀꯣꯟꯁꯇꯤꯇꯨꯋꯦꯟꯁꯤꯒꯤ NPPꯒꯤ ꯃꯤꯔꯦꯞ ꯃꯣꯍꯝꯃꯗ ꯅꯁꯤꯔꯨꯗꯤꯟ ꯈꯥꯟꯒꯤ ꯐꯤꯔꯥꯜ ꯆꯤꯡꯈꯠꯄꯒꯤ ꯊꯧꯔꯝꯗ ꯍꯥꯏꯈ꯭ꯔꯦ꯫ ꯊꯧꯔꯝ ꯑꯗꯨꯗ NPPꯒꯤ ꯅꯦꯁꯅꯦꯜ ꯄ꯭ꯔꯁꯤꯗꯦꯟꯠ, ꯃꯦꯘꯥꯂꯌꯥꯒꯤ ꯆꯤꯐ ꯃꯤꯅꯤꯁꯇꯔ ꯀꯣꯟꯔꯥꯗ K ꯁꯪꯃꯥ, ꯃꯦꯘꯥꯂꯌꯥꯒꯤ ꯗꯦꯄ꯭ꯌꯨꯇꯤ ꯆꯤꯐ ꯃꯤꯅꯤꯁꯇꯔ ꯄ꯭ꯔꯦꯁꯇꯣꯟ ꯇꯤꯟꯁꯣꯡ, National Vice President, Deputy Chief Minister Y ꯖꯣꯏꯀꯨꯃꯥꯔꯅꯆꯤꯡꯕꯅ ꯁꯔꯨꯛ ꯌꯥꯈꯤ꯫ ꯀꯣꯟꯔꯥꯗ K ꯁꯪꯃꯥꯅ ꯆꯍꯤ 20ꯔꯣꯝ NPPꯅ ꯂꯝꯗꯝ ꯑꯁꯤꯗ ꯀꯦꯝꯄꯦꯟ ꯆꯠꯊꯗꯨꯅ ꯂꯥꯛꯄꯒ ꯂꯣꯏꯅꯅ ꯃꯅꯤꯄꯨꯔ ꯑꯃꯗꯤ ꯅꯣꯔꯊ ꯏꯁ꯭ꯠ ꯁ꯭ꯇꯦꯠꯁꯤꯡꯒꯤ ꯏꯁꯨ ꯀꯌꯥꯗ ꯁꯔꯨꯛ ꯌꯥꯗꯨꯅ ꯑꯐꯁꯄꯥ, CAAꯒꯤ ꯃꯇꯥꯡꯗ ꯅꯣꯔꯊ ꯏꯁ꯭ꯠ ꯃꯤꯌꯥꯝꯒꯤꯗꯃꯛ ꯁꯦꯟꯇꯔ ꯌꯧꯅ ꯂꯥꯎꯗꯨꯅ ꯂꯥꯛꯄ ꯄꯥꯔꯇꯤ ꯑꯁꯤ NPP ꯈꯛꯇꯅꯤ꯫ ꯑꯁꯤꯒꯨꯝꯕ ꯄꯥꯔꯇꯤ ꯑꯁꯤ ꯉꯁꯤꯗꯤ ꯃꯅꯤꯄꯨꯔ ꯃꯤꯌꯥꯝꯅꯁꯨ ꯊꯥꯖꯕ ꯊꯝꯕꯤꯕ ꯍꯦꯟꯒꯠꯂꯛꯄꯅ ꯁꯨꯡꯁꯣꯏ ꯁꯣꯏꯗꯅ NPPꯒꯤ ꯑꯣꯏꯕ ꯂꯩꯉꯥꯛ ꯑꯃ ꯂꯥꯛꯂꯒꯅꯤ ꯍꯥꯏꯈꯤ꯫ हमारी पार्टी एक ऐसी पार्टी है जिसने मणिपुर और नॉर्थ ईस्ट के लोगों को एक होप दिया है। लेकिन एक ऐसा समय था जब हमारे लोग अपनी आवाज नहीं उठा पाए, क्योंकि आवाज देने वाला, एक प्लेटफॉर्म देने वाला, नॉर्थ ईस्ट के लोगों को एक रिस्पेक्ट देने वाला कोई भी पॉलिटिकल पार्टी नहीं था। इस इलेक्शन में भी ऑपोजिशन कुछ भी करे, मुझे विश्वास है आप लोग नहीं हिलेंगे। मुझे विश्वास है कि जिस तरह आप लोग आज नसरुद्दीन खान जी को सपोर्ट कर रहे हैं, जैसी भी चुनौती आए, आगे भी हम लोग जुड़े रहें और सपोर्ट करें, ताकि हम इन्हें इस इलेक्शन में बहुत भारी बहुमत से हम लोग इनको जिताएं। इसको हम लोग को सोच के आगे बढ़ना है आज। National Vice President, Deputy Chief Minister Y ꯖꯣꯏꯀꯨꯃꯥꯔꯅ ꯆꯨꯡꯁꯤꯟꯅꯕ ꯂꯩꯉꯥꯛ ꯑꯃꯒꯤ ꯋꯥꯍꯟꯊꯣꯛ ꯂꯩꯔꯛꯇꯕꯗꯒꯤ NPPꯅ ꯍꯟꯗꯛꯇꯤ NPP ꯈꯛꯇꯒꯤ ꯑꯣꯏꯕ ꯂꯩꯉꯥꯛ ꯑꯃ ꯂꯩꯍꯟꯗꯨꯅ ꯑꯐꯕ ꯃꯅꯤꯄꯨꯔ ꯑꯃ ꯑꯣꯏꯍꯟꯅꯕ ꯐꯤꯔꯦꯞ ꯂꯧꯔꯛꯄꯅꯤ ꯍꯥꯏꯈꯤ꯫ ꯃꯤꯔꯦꯞ ꯅꯁꯤꯔꯨꯗꯤꯟ ꯈꯥꯟ ꯑꯦꯂꯤꯌꯥꯁ ꯕꯣꯕꯣꯏꯅ ꯀꯩꯔꯥꯎ ꯀꯦꯟꯗ꯭ꯔꯗ ꯂꯩꯔꯤꯕ ꯑꯋꯥꯠ ꯑꯄꯥ, ꯃꯔꯨꯑꯣꯏꯅ ꯑꯦꯖꯨꯀꯦꯁꯟ, ꯃꯦꯗꯤꯀꯦꯜ ꯑꯃꯗꯤ ꯏꯟꯐ꯭ꯔꯥꯁ꯭ꯇ꯭ꯔꯛꯆꯔ ꯁꯣꯠꯊꯔꯤꯕꯁꯤꯡ ꯑꯁꯤ ꯐꯒꯠꯍꯟꯅꯕ ꯃꯤꯔꯦꯞ ꯑꯣꯏꯅ ꯊꯣꯛꯂꯛꯄꯅꯤ ꯍꯥꯏꯈꯤ꯫ ꯑꯩꯈꯣꯏꯒꯤ ꯑꯦꯖꯨꯀꯦꯁꯟ ꯏꯟꯐ꯭ꯔꯥꯁ꯭ꯇ꯭ꯔꯛꯆꯔ ꯈꯛꯅ ꯌꯥꯔꯣꯏ, ꯑꯩꯈꯣꯏꯒꯤ ꯇꯤꯆꯤꯡ ꯐꯦꯀꯜꯇꯤꯁꯤ ꯂꯩꯕ ꯗꯔꯀꯥꯔ ꯂꯩ꯫ ꯁꯥꯇ꯭ꯔ ꯂꯩꯔꯒ ꯑꯣꯖꯥ ꯂꯩꯇꯕꯒꯨꯝ ꯊꯣꯛꯀꯅꯤ꯫ ꯑꯩꯈꯣꯏꯅ ꯄꯨꯡꯐꯗ ꯐꯖꯔꯦ ꯑꯩꯈꯣꯏꯒꯤ ꯄꯣꯂꯤꯁ ꯇꯧꯕ ꯎꯠꯄꯁꯦ꯫ ꯑꯗꯣ ꯑꯩꯈꯣꯏꯅ ꯃꯔꯨ ꯑꯣꯏꯅ ꯄꯤꯗꯧꯔꯤꯕ ꯏꯝꯐꯦꯁꯤꯁ ꯑꯩꯈꯣꯏ ꯍꯦꯜꯊꯇ ꯄꯤꯒꯅꯤ꯫ ꯂꯣꯏꯅ ꯂꯣꯏꯅ ꯂꯝꯕꯦꯟ ꯊꯣꯡꯒꯤꯁꯦ ꯑꯩꯈꯣꯏꯒꯤ ꯏꯟꯐ꯭ꯔꯥꯁ꯭ꯇ꯭ꯔꯛꯆꯔ ꯗꯦꯕꯂꯞꯃꯦꯟ ꯑꯃ, ꯑꯗꯨꯒ ꯑꯦꯖꯨꯀꯦꯁꯟ ꯁꯦꯛꯇꯔꯗ, ꯑꯗꯒꯤ ꯂꯣꯏꯅꯅ ꯁꯥꯟꯇꯤ ꯂꯩꯕ ꯅꯨꯡꯁꯤ ꯆꯥꯟꯅꯕ ꯀꯝꯃ꯭ꯌꯨꯅꯤꯇꯤ ꯈꯨꯗꯤꯡꯃꯛ ꯍꯥꯟꯅ ꯆꯠꯃꯤꯟꯅꯕ ꯀꯝꯃ꯭ꯌꯨꯅꯤꯇꯤꯗ ꯑꯗꯨꯒꯤ ꯅꯨꯡꯁꯤ ꯆꯥꯟꯅꯕꯗꯨ ꯄꯨꯔꯛꯅꯉꯥꯏ ꯍꯣꯠꯅꯕꯁꯦ ꯑꯩꯒꯤ ꯑꯆꯦꯠꯄ ꯊꯥꯖꯕꯅꯤ꯫ ꯂꯩꯕꯥꯛ ꯑꯁꯤꯗ ꯑꯃꯗꯤ ꯃꯅꯤꯄꯨꯔꯗ ꯀꯔꯝꯕ ꯄꯣꯂꯤꯇꯤꯀꯦꯜ ꯄꯥꯔꯇꯤꯅ ꯀꯔꯤ ꯇꯧꯈꯤꯕꯒꯦ ꯍꯥꯏꯕ ꯃꯤꯌꯥꯝꯅ ꯈꯪꯅꯔꯦ꯫ ꯕꯤꯖꯦꯄꯤꯒꯤ ꯋꯥꯈꯜꯂꯣꯟꯗꯤ ꯏꯟꯀ꯭ꯂꯨꯁꯤꯚ ꯒ꯭ꯔꯣꯊ ꯑꯦꯟ ꯗꯤꯚꯦꯂꯞꯃꯦꯟꯠꯅꯤ꯫ ꯕꯤꯖꯦꯄꯤ ꯂꯩꯉꯥꯛ ꯑꯃ ꯂꯥꯛꯄꯗ ꯀꯔꯤ ꯀꯔꯤ ꯇꯧꯍꯟꯅꯤꯡꯏ ꯍꯥꯏꯕꯗꯨꯁꯨ ꯐꯣꯡꯗꯣꯛꯄꯤꯌꯨ ꯍꯥꯏꯅ ꯃꯤꯅꯤꯁꯇꯔ ꯇꯤ.ꯑꯦꯆ. ꯕꯤꯁ꯭ꯋꯖꯤꯠꯅ ꯍꯥꯏꯈ꯭ꯔꯦ꯫ ꯋꯥꯐꯝ ꯑꯁꯤ ꯉꯔꯥꯡ ꯅꯨꯃꯤꯗꯥꯡ ꯕꯖꯥꯔ ꯌꯨꯊ ꯀꯝꯃ꯭ꯌꯨꯅꯤꯇꯤ ꯑꯃꯗꯤ ꯊꯣꯡꯖꯨ ꯌꯨꯊ ꯇꯤꯝꯒ ꯈꯨꯠꯁꯝꯅꯔꯒ ꯁꯤꯟꯕ ꯃꯤꯅꯤꯁꯇꯔ ꯕꯤꯁ꯭ꯋꯖꯤꯠꯀ ꯕꯖꯥꯔ ꯀꯝꯃ꯭ꯌꯨꯅꯤꯇꯤꯒ ꯋꯥꯔꯤ ꯋꯥꯇꯥꯏ ꯁꯥꯟꯅꯕꯒꯤ ꯊꯧꯔꯝꯗ ꯍꯥꯏꯈꯤꯕꯅꯤ꯫ ꯍꯣꯇꯦꯜ ꯅꯤꯔꯃꯂꯥꯗ ꯄꯥꯡꯊꯣꯛꯄ ꯊꯧꯔꯝ ꯑꯗꯨꯗ ꯊꯥꯡꯃꯩꯕꯟ ꯑꯦꯁꯦꯝꯕ꯭ꯂꯤ ꯀꯣꯟꯁꯇꯤꯇꯨꯌꯦꯟꯁꯤꯗ ꯕꯤꯖꯦꯄꯤꯒꯤ ꯃꯤꯔꯦꯞ ꯑꯣꯏꯔꯤꯕ ꯖꯣꯇꯤꯟ ꯋꯥꯏꯈꯣꯝ, ꯕꯤꯖꯦꯄꯤꯒꯤ ꯚꯥꯏꯁ ꯄ꯭ꯔꯁꯤꯗꯦꯟꯠ ꯃꯤꯅꯥ ꯗꯦꯕꯤ, ꯑꯦꯛꯇꯔ ꯑꯥꯔ.ꯀꯦ. ꯀꯥꯏꯀꯨ ꯑꯃꯗꯤ ꯕꯖꯥꯔ ꯀꯝꯃ꯭ꯌꯨꯅꯤꯇꯤꯒꯤ ꯊꯧꯄꯨꯕꯁꯤꯡꯅ ꯁꯔꯨꯛ ꯌꯥꯈꯤ꯫ ꯃꯤꯅꯤꯁꯇꯔ ꯕꯤꯁ꯭ꯋꯖꯤꯠꯅ ꯂꯥꯛꯀꯗꯧꯔꯤꯕ ꯆꯍꯤ 5ꯒꯤ ꯇꯨꯡꯂꯝꯆꯠ ꯑꯃꯒꯤꯗꯃꯛ ꯑꯩꯈꯣꯏꯒꯤ ꯍꯛ ꯁꯤꯟꯅꯕꯒꯤ ꯇꯥꯟꯖꯥ ꯑꯗꯨ ꯌꯧꯔꯛꯂꯦ꯫ ꯕꯤꯖꯦꯄꯤꯒꯤ ꯂꯩꯉꯥꯛ ꯑꯃ ꯂꯥꯛꯄꯗ ꯀꯔꯤ ꯀꯔꯤ ꯕꯖꯥꯔ ꯌꯨꯊ ꯀꯝꯃ꯭ꯌꯨꯅꯤꯇꯤꯁꯤꯡꯒꯤ ꯃꯥꯏꯀꯩꯗꯒꯤ ꯍꯪꯅꯤꯡꯕ ꯑꯃꯗꯤ ꯇꯧꯍꯟꯅꯤꯡꯕꯁꯤꯡ ꯆꯤꯡꯅꯗꯅ ꯐꯣꯡꯗꯣꯛꯄꯤꯌꯨ ꯍꯥꯏꯈꯤ꯫ ये ऐसा एक माहौल बनाना चाहिए कि आप लोगों के मन में क्या है, फीलिंग्स क्या है, उसको नहीं निकालने से तो हम कैसे हम साथ एक आएगा? और हम सरकार बनाने के बाद में क्या क्या करवाना चाहता है, वो भी बोलना पड़ेगा। आप लोग चुपचाप चुपचाप आप बिजनेस करते हैं, बिजनेस में क्या हो रहा है, आदमी आ रहा है, नहीं आ रहा है, व्यापार कैसे चलेगा और आगे बढ़ेगा। आप लोगों का व्यापार आगे बढ़ेगा तो हमारा भी आगे बढ़ेगा, हमारे स्टेट का वो रेवेन्यू बढ़ेगा। आप लोगों का ये कारोबार खराब होने से तो हमारा भी खराब हो जाएगा। ꯇꯨꯡꯗ ꯕꯖꯥꯔ ꯀꯝꯃ꯭ꯌꯨꯅꯤꯇꯤꯒꯤ ꯃꯥꯏꯀꯩꯗꯒꯤ ꯐꯣꯡꯗꯣꯔꯛꯄ ꯋꯥꯐꯝꯒꯤ ꯄꯥꯎꯈꯨꯝ ꯄꯤꯔꯗꯨꯅ ꯕꯖꯥꯔ ꯃꯅꯨꯡꯗ ꯀꯔꯕꯥꯔꯋꯥꯂꯥꯁꯤꯡꯗ ꯗꯣꯅꯦꯁꯟ ꯑꯃꯗꯤ ꯑꯦꯛꯁꯇꯣꯔꯁꯟꯅ ꯍꯦꯟꯖꯤꯜꯂꯛꯄꯅ ꯊꯕꯛ ꯇꯧꯕ ꯉꯝꯅꯗ꯭ꯔꯦ ꯍꯥꯏꯕꯁꯤ ꯗꯣꯅꯦꯁꯟ ꯄꯤꯕꯗꯤ ꯅꯁꯥ ꯅꯁꯥꯒꯤ ꯑꯣꯏꯕ ꯋꯥꯈꯜꯂꯣꯟꯗ ꯄꯤꯕꯅꯦ꯫ ꯑꯦꯛꯁꯇꯣꯔꯁꯟꯒꯤ ꯃꯇꯥꯡꯗꯗꯤ ꯇꯨꯃꯤꯟꯅ ꯂꯩꯁꯤꯟꯗꯨꯅ ꯌꯥꯅꯕ ꯉꯝꯅꯗꯨꯅ ꯂꯩꯕꯒꯤ ꯃꯍꯨꯠꯇ ꯄꯨꯟꯅ ꯂꯦꯞꯃꯤꯟꯅꯗꯨꯅ ꯃꯔꯤ ꯂꯩꯅꯕ ꯄꯨꯂꯤꯁ ꯑꯃꯗꯤ ꯃꯍꯥꯛ ꯃꯁꯥꯗ ꯄꯥꯎ ꯄꯤꯕꯤꯌꯨ, ꯃꯇꯦꯡ ꯄꯥꯡꯒꯦ ꯍꯥꯏꯈꯤ꯫ ꯃꯄꯥꯅ ꯑꯃꯅ मर्जी से डोनेशन, मर्जी से देना है, ना दे, ना दे, वो आपका है, लेकिन एक्सटॉर्शन वो कभी हो नहीं सकता है। लेकिन आप टाइमली, हमारा सरकार है, सरकार को देना नहीं चाहे तो मेरे को बोलिए, मैं एक्शन ले लूंगा। जो कर रहा है उसी में आप लोग चुपचाप चुपचाप डर की वजह से आज तक वो दबा के रखा था, इसलिए ये ज्यादा हो रहा है। ꯍꯤꯁꯇ꯭ꯔꯤꯗꯤ ꯑꯃꯨꯛ ꯍꯜꯂꯛꯏ ꯍꯥꯏꯅꯕ ꯂꯩꯕꯅ 2022ꯒꯤ ꯏꯂꯦꯛꯁꯟ ꯑꯁꯤꯗ ꯀꯣꯡꯒ꯭ꯔꯦꯁꯀꯤ ꯂꯩꯉꯥꯛ ꯂꯥꯛꯂꯒꯅꯤ ꯍꯥꯏꯅ AICCꯒꯤ ꯏꯂꯦꯛꯁꯟ ꯑꯣꯕꯖꯔꯚꯔ ꯖꯦꯔꯥꯝ ꯔꯥꯃꯦꯁꯅ ꯀꯣꯡꯒ꯭ꯔꯦꯁ ꯚꯋꯟꯗ ꯄꯥꯡꯊꯣꯛꯄ ꯄꯥꯎꯒꯤ ꯃꯤꯐꯝꯗ ꯍꯥꯏꯈ꯭ꯔꯦ꯫ ꯄꯥꯎꯒꯤ ꯃꯤꯐꯝ ꯑꯗꯨꯗ ꯁꯔꯨꯛ ꯌꯥꯈꯤꯕ ꯃꯅꯤꯄꯨꯔ ꯏꯟꯆꯥꯔꯖ ꯚꯛꯇ ꯆꯔꯟ ꯗꯥꯁꯅ ꯂꯥꯛꯂꯤꯕ ꯏꯂꯦꯛꯁꯟ ꯑꯁꯤꯗ BJPꯅ ꯑꯣꯔꯒꯅꯥꯏꯖ ꯀ꯭ꯔꯥꯏꯝ ꯀꯌꯥ ꯆꯠꯊꯕꯗ ꯅꯠꯇꯅ ꯀꯣꯡꯒ꯭ꯔꯦꯁꯀꯤ ꯃꯤꯔꯦꯞꯁꯤꯡ ꯃꯅꯤꯡ ꯇꯝꯅ ꯚꯣꯠ ꯈꯣꯝꯕ ꯌꯥꯗꯅꯕ ꯁꯤꯜꯂꯤꯕ ꯑꯁꯤ ꯃꯤꯈꯜ ꯃꯥꯏꯊꯤꯔꯒꯅꯤ ꯈꯪꯕꯗꯒꯤꯅꯤ ꯍꯥꯏꯈꯤ꯫ ꯖꯦꯔꯥꯝ ꯔꯥꯃꯦꯁꯅ ꯃꯈꯥ ꯇꯥꯅ ꯀꯣꯡꯒ꯭ꯔꯦꯁꯀꯤ ꯆꯍꯤ 15ꯒꯤ ꯂꯩꯉꯥꯛ ꯂꯥꯛꯈꯤꯕ ꯑꯗꯨ 2002ꯗꯒꯤꯅꯤ, 2022 ꯑꯁꯤꯗꯗꯤ ꯁꯣꯏꯗꯅ ꯑꯦꯕꯁꯣꯂꯨꯠ ꯃꯦꯖꯣꯔꯤꯇꯤ ꯐꯪꯗꯨꯅ ꯀꯣꯡꯒ꯭ꯔꯦꯁꯀꯤ ꯂꯩꯉꯥꯛ ꯂꯥꯛꯀꯅꯤ꯫ BJPꯒꯤ ꯆꯍꯤ 5 ꯑꯁꯤ ꯃꯅꯤꯄꯨꯔꯒꯤ ꯑꯃꯝꯕ ꯇꯥꯡꯀꯛꯅꯤ ꯍꯥꯏꯅ ꯂꯧꯒꯅꯤ꯫ ꯆꯍꯤ 5 ꯑꯁꯤꯗ ꯁꯨꯞꯅꯝ ꯁꯥꯁꯟ, ꯃꯤꯌꯥꯝꯒꯤ ꯍꯛ ꯃꯠꯄꯗ ꯅꯠꯇꯅ ꯃꯄꯨꯡ ꯐꯥꯕ ꯃꯤꯁꯔꯨꯜꯅꯤ ꯍꯥꯏꯅ ꯂꯧꯏ꯫ ꯆꯍꯤ 5 ꯑꯁꯤꯗ ADC ꯃꯤꯈꯜ ꯄꯥꯡꯊꯣꯛꯈꯤꯗꯦ, MPSCꯒꯤ ꯑꯦꯛꯖꯥꯝ ꯄꯥꯡꯊꯣꯛꯈꯤꯗꯦ꯫ ꯃ꯭ꯌꯥꯟꯃꯥꯔꯗꯒꯤ ꯂꯥꯛꯄ ꯗ꯭ꯔꯒꯁꯤꯡ ꯊꯤꯡꯕ ꯉꯝꯈꯤꯗꯕ ꯑꯁꯤꯁꯨ ꯂꯩꯉꯥꯛ ꯑꯁꯤꯒꯤ ꯈ꯭ꯋꯥꯏꯗꯒꯤ ꯁꯣꯏꯕꯅꯤ꯫ ꯂꯥꯛꯀꯗꯧꯔꯤꯕ ꯆꯍꯤꯁꯤꯡꯗ ꯑꯍꯣꯡꯕ ꯄꯨꯔꯛꯅꯕ ꯀꯣꯡꯒ꯭ꯔꯦꯁ ꯄꯥꯔꯇꯤꯅ ꯍꯣꯠꯅꯔꯤ꯫ ꯑꯍꯣꯡꯕ ꯑꯁꯤ ꯃꯅꯤꯄꯨꯔꯗꯒꯤ ꯍꯧꯔꯒ ꯏꯟꯗꯤꯌꯥ ꯄꯨꯝꯕꯗ ꯆꯠꯊꯅꯕ ꯄꯥꯟꯗꯝ ꯊꯝꯂꯤ ꯍꯥꯏꯈꯤ꯫ 5 years of darkness, 5 years of misgovernance, 5 years of suppression of democratic and constitutional rights, 5 years of no election to the ADCs, 5 years of no recruitment to Manipur civil services, and 5 years of a failure to provide employment, control flow of drugs from Myanmar, and most importantly, the complete failure of the Modi government and the Biren government to ensure that all Manipuris have two doses of vaccine to protect against COVID-19. ꯀꯣꯡꯒ꯭ꯔꯦꯁꯀꯤ ꯂꯨꯆꯤꯡꯕ ꯖꯦꯔꯥꯝ ꯔꯥꯃꯦꯁꯅ BJPꯅ ꯃꯅꯤꯄꯨꯔꯗ ꯗꯤꯃꯣꯀ꯭ꯔꯦꯁꯤꯒꯤ ꯆꯠꯅ ꯀꯥꯡꯂꯣꯟ ꯄꯨꯝꯅꯃꯛ ꯊꯨꯒꯥꯏꯔꯦ ꯍꯥꯏꯔꯤꯕ ꯋꯥꯐꯝ ꯑꯁꯤ ꯌꯨꯝꯐꯝ ꯌꯥꯎꯗꯕ ꯚꯣꯠ ꯀꯥꯅꯕ ꯄ꯭ꯔꯣꯄꯦꯒꯦꯟꯗꯥ ꯇꯧꯕꯅꯤ ꯍꯥꯏꯅ BJP Manipur ꯄ꯭ꯔꯗꯦꯁꯀꯤ ꯁ꯭ꯄꯣꯛꯁꯄꯔꯁꯟ S ꯅꯣꯡꯄꯣꯛꯉꯥꯟꯕꯅ ꯄꯥꯎꯃꯤꯁꯤꯡꯗ ꯐꯣꯡꯗꯣꯛꯈ꯭ꯔꯦ꯫ ꯊꯝꯕꯥꯜ ꯁꯪꯂꯦꯟꯗ ꯄꯥꯡꯊꯣꯛꯈꯤꯕ ꯄꯥꯎꯃꯤꯁꯤꯡꯒ ꯎꯅꯕ ꯑꯗꯨꯗ ꯃꯍꯥꯛꯅ ꯃꯈꯥ ꯇꯥꯅ ꯀꯣꯡꯒ꯭ꯔꯦꯁ ꯂꯩꯉꯥꯛꯂꯤꯉꯩ ꯃꯇꯝꯗ ꯇꯧꯈꯤꯕ ꯑꯔꯥꯟꯕ ꯀꯌꯥ ꯈꯨꯝꯖꯤꯟꯗꯨꯅ ꯊꯝꯕ ꯌꯥꯅꯕ BJPꯕꯨ ꯃꯔꯥꯜ ꯁꯤꯕꯅꯤ꯫ ꯗꯤꯃꯣꯀ꯭ꯔꯦꯁꯤꯒꯤ ꯆꯠꯅ ꯀꯥꯡꯂꯣꯟ ꯊꯨꯒꯥꯏꯕ, ꯄ꯭ꯔꯦꯁꯀꯤ ꯅꯤꯡꯇꯝꯕꯕꯨ ꯃꯥꯡꯍꯟꯕ, ꯐꯦꯃꯤꯂꯤ ꯄꯣꯂꯤꯇꯤꯛꯁ ꯇꯧꯕ ꯄꯥꯔꯇꯤꯗꯤ ꯀꯣꯡꯒ꯭ꯔꯦꯁꯅꯤ꯫ ꯃꯈꯣꯏꯒꯤ ꯂꯩꯉꯥꯛ ꯃꯇꯝꯗ ꯍꯧꯖꯤꯛ ꯆꯤꯐ ꯃꯤꯅꯤꯁꯇꯔ ꯑꯣꯏꯔꯤꯕ N Biren ꯌꯥꯎꯅ ꯑꯦꯗꯤꯇꯔ ꯀꯌꯥ ꯐꯥꯖꯤꯟꯗꯨꯅ NSA ꯇꯥꯍꯟꯈꯤꯕꯅꯤ꯫ ꯄ꯭ꯔꯦꯁ ꯍꯥꯎꯁꯇ ꯔꯦꯗ ꯇꯧꯈꯤꯕ ꯂꯣꯏꯅꯅ ISTV ꯅ꯭ꯌꯨꯁꯀꯤ ꯄꯥꯎ ꯁꯟꯗꯣꯛꯄ ꯊꯤꯡꯈꯤꯕ ꯑꯗꯨꯁꯨ ꯀꯣꯡꯒ꯭ꯔꯦꯁ ꯂꯩꯉꯥꯛꯀꯤ ꯃꯇꯝꯗꯅꯤ꯫ BJPꯅ ꯄ꯭ꯔꯦꯁꯀꯤ ꯅꯤꯡꯇꯝꯕꯗ ꯈꯨꯠ ꯊꯤꯡꯖꯤꯟꯕꯒꯤ ꯋꯥꯐꯝ ꯂꯩꯇꯦ, ꯑꯗꯨꯕꯨ ꯈꯨꯟꯅꯥꯏ ꯑꯁꯤꯗ ꯍꯤꯡꯃꯤꯟꯅꯔꯤꯕ ꯐꯨꯔꯨꯞꯁꯤꯡꯒꯤ ꯃꯔꯛꯇ ꯁꯣꯛꯂꯛꯀꯗꯕ ꯂꯩꯉꯥꯛꯀꯤ ꯃꯣꯔꯦꯜ ꯄ꯭ꯔꯤꯟꯁꯤꯄꯜ ꯊꯨꯒꯥꯏꯕ, ꯃꯤꯌꯥꯝꯒꯤ ꯏꯟꯇꯔꯦꯁ ꯁꯣꯛꯄ ꯌꯥꯕ ꯊꯕꯛ ꯇꯧꯔꯛꯄꯁꯤꯡꯕꯨꯗꯤ ꯂꯣꯒꯤ ꯑꯣꯏꯕ ꯆꯩꯔꯥꯛ ꯄꯤꯅꯕ ꯍꯣꯠꯅꯕꯅꯤ꯫ BJPꯅ ꯂꯩꯕꯥꯛꯀꯤ ꯑꯐꯕ ꯋꯥꯈꯜꯂꯣꯟ ꯑꯃꯗ ꯚꯣꯠ ꯊꯦꯡꯅꯅꯕ ꯍꯣꯠꯅꯔꯤ ꯍꯥꯏꯕꯁꯤ ꯖꯦꯔꯥꯝ ꯔꯥꯃꯦꯁꯅ ꯈꯪꯕ ꯆꯨꯝꯒꯅꯤ ꯍꯥꯏꯈꯤ꯫ ꯃꯥꯒꯤ ꯃꯌꯨꯝꯁꯤ ꯀꯪꯒ꯭ꯔꯦꯁ ꯍꯥꯏꯕ ꯄꯥꯔꯇꯤꯁꯤ ꯍꯧꯖꯤꯛ ꯄꯨꯡꯂꯣꯏ ꯂꯣꯏꯔꯦ, ꯄꯨꯡꯀꯥꯏ ꯀꯥꯏꯔꯦ꯫ ꯑꯗꯣ ꯀꯥꯏꯔꯤꯕꯒꯤ ꯃꯔꯝꯅ ꯀꯩꯅꯣ ꯍꯥꯏꯕꯗ ꯃꯥꯒꯤ ꯏꯟꯇꯔꯅꯦꯜ ꯗꯦꯃꯣꯀ꯭ꯔꯦꯁꯤ ꯂꯩꯖꯗꯕ, ꯏꯟꯇꯔꯅꯦꯜꯒꯤ ꯑꯣꯏꯕ ꯃꯣꯏ ꯃꯅꯨꯡꯒꯤ ꯑꯣꯏꯕ ꯒꯅꯇꯟꯇ꯭ꯔꯒꯤ ꯋꯥꯈꯜꯂꯣꯟ ꯆꯦꯟꯗꯕ, ꯑꯗꯨꯒ ꯑꯃꯅ ꯐ꯭ꯌꯨꯗꯦꯂꯤꯁꯇꯤꯛ, ꯌꯥꯝꯅ ꯐ꯭ꯌꯨꯗꯦꯂꯤꯁꯇꯤꯛ ꯑꯣꯏꯕ ꯃꯑꯣꯡꯗ ꯃꯥꯒꯤ ꯄꯥꯔꯇꯤꯁꯦ ꯆꯂꯥꯏꯅꯕ ꯍꯣꯠꯅꯔꯛꯄ, ꯑꯗꯨ ꯐꯦꯃꯤꯂꯤ ꯑꯃꯈꯛꯀꯤ ꯑꯣꯏꯕ ꯄꯥꯔꯇꯤ ꯑꯣꯏꯕꯗꯒꯤ ꯃꯥꯒꯤ ꯐꯦꯃꯤꯂꯤꯁꯤ ꯄꯨꯡꯀꯥꯏ ꯀꯥꯏꯗꯅ ꯉꯁꯤꯃꯛ ꯃꯅꯤꯄꯨꯔꯗꯁꯨ ꯀꯪꯒ꯭ꯔꯦꯁꯅ ꯇꯧꯔꯛꯄ ꯐꯠꯇꯕ ꯊꯕꯛ ꯃꯌꯥꯝꯁꯤ ꯄ꯭ꯔꯖꯥꯅ ꯎꯔꯛꯄꯗꯒꯤ ꯍꯟꯗꯛꯀꯤ ꯚꯣꯠꯁꯤꯗꯗꯤ ꯀꯪꯒ꯭ꯔꯦꯁꯁꯤ ꯇꯣꯔꯥ ꯇꯨꯅ ꯃꯥꯏꯊꯤꯕ ꯇꯥꯔꯦ, ꯇꯣꯔꯥ ꯇꯨꯅ ꯃꯥꯡ ꯇꯥꯛꯄ ꯇꯥꯔꯦ꯫ ꯑꯗꯨꯅ ꯐꯠꯇꯕ ꯈꯔꯁꯤ ꯃꯤꯉꯣꯟꯗ ꯂꯪꯁꯤꯜꯂꯒ, ꯑꯇꯣꯞꯄ ꯄꯥꯔꯇꯤꯁꯤꯗ ꯂꯪꯁꯤꯜꯂꯒ, ꯆꯨꯝꯕ ꯂꯥꯟꯕ ꯈꯪꯗꯅ ꯄ꯭ꯔꯖꯥꯅ ꯃꯣꯏꯅ ꯐꯠꯇꯕꯁꯤ BJP ꯑꯣꯏꯔꯦ ꯍꯥꯏꯕꯁꯤ ꯎꯍꯜꯂꯦ ꯍꯥꯏꯔꯒ, ꯃꯈꯣꯏꯒꯤ ꯐꯠꯇꯕꯗꯨ ꯈꯨꯝꯖꯤꯜꯂꯦ ꯍꯥꯏꯔꯒ, ꯃꯈꯣꯏꯗ ꯃꯣꯏꯅ ꯚꯣꯠ ꯃꯔꯤ ꯑꯃ ꯃꯉꯥ ꯑꯃ ꯀꯥꯍꯧꯔꯗꯤ ꯍꯥꯏꯕꯒꯤ ꯑꯁꯥꯗ ꯇꯧꯔꯛꯄ ꯑꯗꯨꯒꯨꯝꯕ ꯑꯦꯂꯤꯒꯦꯁꯟꯅꯤ ꯍꯥꯏꯕ ꯋꯥꯐꯝꯗꯨꯅꯤ ꯑꯩꯈꯣꯏꯅ BJPꯒꯤ ꯃꯥꯏꯀꯩꯗ ꯊꯝꯖꯅꯤꯡꯉꯤꯁꯦ꯫ I am free of diabetes and I have stopped taking all my medicines, and I am at the best of my health. I was relieved of all the medicines that I was taking for the past 5 years. My sugar levels have dropped and my energy is increased. They see that their medicines are coming down, the number of insulin shots are coming down, their health is improving. ꯏꯟꯗꯤꯌꯥꯗ ꯄꯨꯡ 24ꯒꯤ ꯃꯅꯨꯡꯗ ꯃꯤꯑꯣꯏ 19,968 ꯄꯣꯖꯤꯇꯤꯚ ꯑꯣꯏꯔꯦ, ꯃꯤꯑꯣꯏ 673 ꯂꯩꯈꯤꯗ꯭ꯔꯦ꯫ ꯑꯄꯨꯟꯕ ꯄꯣꯖꯤꯇꯤꯚ ꯀꯦꯁ 4,28,22,400 ꯍꯦꯟꯈ꯭ꯔꯦ꯫ ꯅꯥꯔꯝꯕꯗꯒꯤ ꯐꯒꯠꯂꯛꯄ ꯃꯁꯤꯡ 4,20,66,300 ꯍꯦꯟꯈ꯭ꯔꯦ꯫ ꯑꯄꯨꯟꯕ ꯑꯦꯛꯇꯤꯚ ꯀꯦꯁ 2,24,100 ꯍꯦꯟꯈ꯭ꯔꯦ꯫ ꯍꯧꯖꯤꯛ ꯐꯥꯎꯕꯗ ꯂꯩꯈꯤꯗꯕ ꯃꯁꯤꯡ 5,11,900 ꯍꯦꯟꯈ꯭ꯔꯦ꯫ ꯃꯥꯂꯦꯝꯒꯤ ꯑꯣꯏꯅ ꯌꯦꯡꯕꯗ ꯍꯧꯖꯤꯛ ꯐꯥꯎꯕꯗ ꯀꯣꯚꯤꯗ-19ꯅ ꯄꯨꯟꯅ ꯃꯤꯑꯣꯏ 59,01,000 ꯍꯦꯟꯅ ꯁꯤꯈ꯭ꯔꯦ꯫ ꯑꯄꯨꯟꯕ ꯄꯣꯖꯤꯇꯤꯚ ꯀꯦꯁ 42,38,12,000 ꯍꯦꯟꯈ꯭ꯔꯦ꯫ ꯅꯥꯔꯝꯕꯗꯒꯤ ꯐꯒꯠꯂꯛꯄ ꯃꯁꯤꯡ 34,48,16,400 ꯍꯦꯟꯈ꯭ꯔꯦ꯫ ꯑꯦꯁꯦꯝꯕ꯭ꯂꯤ ꯏꯂꯦꯛꯁꯟꯒ ꯃꯔꯤ ꯂꯩꯅꯅ ꯑꯟꯗ꯭ꯔꯣ ꯀꯦꯟꯗ꯭ꯔꯗ ꯄꯥꯝꯗꯕ ꯊꯧꯗꯣꯛꯁꯤꯡ ꯊꯣꯛꯂꯤꯕ ꯑꯁꯤ ꯂꯥꯏꯕꯛ ꯊꯤꯕꯅꯤ ꯍꯥꯏꯅ ꯑꯟꯗ꯭ꯔꯣ ꯀꯦꯟꯗ꯭ꯔꯗ ꯏꯟꯗꯤꯄꯦꯟꯗꯦꯟꯠ ꯑꯣꯏꯔꯤꯕ ꯑꯁꯩꯕꯝ ꯕꯦꯂꯦꯅ ꯐꯣꯡꯗꯣꯛꯈ꯭ꯔꯦ꯫ ꯘꯔꯤꯗ ꯄꯥꯡꯊꯣꯛꯄ ꯄꯥꯎꯃꯤꯁꯤꯡꯒ ꯎꯅꯕ ꯑꯃꯗ ꯃꯍꯥꯛꯅ ꯃꯈꯥ ꯇꯥꯅ ꯍꯟꯗꯛ ꯑꯟꯗ꯭ꯔꯣꯗ ꯊꯣꯛꯂꯤꯕ ꯊꯧꯗꯣꯛꯁꯤꯡ ꯑꯁꯤ ꯀꯦꯟꯗꯤꯗꯦꯠ ꯑꯃ ꯑꯣꯏꯅ ꯅꯨꯡꯉꯥꯏꯇꯕ ꯐꯥꯎꯏ꯫ ꯌꯨꯊꯁꯤꯡꯕꯨ ꯑꯐꯕ ꯃꯤ ꯑꯃ ꯑꯣꯏꯅ ꯁꯦꯝꯒꯠꯀꯅꯤ ꯍꯥꯏꯅ ꯂꯥꯎꯔꯤꯕ ꯀꯦꯟꯗꯤꯗꯦꯠꯁꯤꯡꯅ ꯌꯨꯊꯁꯤꯡꯕꯨ ꯃꯌꯥꯏ ꯀꯥꯕ ꯆꯤꯟꯖꯥꯛ ꯄꯤꯖꯗꯨꯅ ꯑꯔꯥꯟꯕ ꯂꯝꯕꯤꯗ ꯄꯨꯅꯕ ꯍꯣꯠꯅꯔꯤꯕ ꯑꯁꯤ ꯑꯐꯕ ꯈꯨꯗꯝ ꯅꯠꯇꯦ꯫ ꯀꯦꯟꯗꯤꯗꯦꯠꯁꯤꯡꯅꯁꯨ ꯃꯈꯣꯏ ꯃꯈꯣꯏꯒꯤ ꯋꯔꯀꯔꯁꯤꯡꯕꯨ ꯐꯥꯖꯤꯟꯗꯨꯅ ꯌꯥꯔꯤꯕ ꯃꯈꯩ ꯈꯠꯅ ꯆꯩꯅꯕ ꯊꯣꯛꯇꯅꯕ ꯁꯤꯟꯕꯤꯌꯨ꯫ ꯃꯤꯌꯥꯝꯒꯤ ꯊꯕꯛ ꯇꯧꯒꯅꯤ ꯍꯥꯏꯅ ꯊꯣꯛꯂꯛꯂꯒ ꯍꯤꯡꯁꯥ ꯇꯧꯔꯕꯗꯤ ꯀꯔꯝꯅ ꯃꯤꯌꯥꯝꯒꯤ ꯊꯕꯛ ꯇꯧꯒꯗꯧꯔꯤꯕꯅꯣ? ꯃꯍꯥꯛ ꯃꯁꯥꯒꯤ ꯑꯣꯏꯅꯗꯤ ꯏꯂꯦꯛꯁꯟ ꯑꯁꯤ ꯈꯠꯅ ꯆꯩꯅꯕ ꯌꯥꯎꯗꯅ ꯄꯥꯡꯊꯣꯛꯄ ꯄꯥꯝꯃꯤ꯫ ꯑꯃꯔꯣꯝꯗ ꯃꯍꯥꯛꯄꯨ ꯀꯅꯥꯒꯨꯝꯕ ꯃꯤꯁꯛ ꯑꯃꯅ ꯊꯥꯗꯣꯛꯂꯒ ꯚꯣꯠ ꯂꯦꯞꯍꯟꯕꯅꯤ ꯍꯥꯏꯔꯤꯕ ꯋꯥꯐꯝ ꯑꯗꯨ ꯑꯔꯥꯟꯕꯅꯤ꯫ ꯃꯤꯌꯥꯝꯅ ꯃꯤꯍꯨꯠ ꯈꯟꯕ ꯃꯇꯝꯗ ꯑꯐꯕ ꯃꯤꯍꯨꯠ ꯈꯟꯕꯤꯌꯨ ꯍꯥꯏꯈꯤ꯫ ꯑꯩꯈꯣꯏ ꯈꯨꯗꯤꯡꯃꯛꯅ ꯄ꯭ꯔꯖꯥꯒꯤ ꯁꯦꯕꯥ ꯇꯧꯒꯦꯅ ꯊꯣꯛꯂꯛꯂꯤꯕꯁꯤꯗ ꯈꯠꯅ ꯆꯩꯅꯕ ꯃꯌꯥꯝ ꯑꯃ ꯊꯣꯛꯂꯛ ꯇꯥꯔꯒꯗꯤ ꯀꯔꯝꯕ ꯃꯥꯏꯀꯩꯗ ꯑꯩꯈꯣꯏꯅ ꯄ꯭ꯔꯖꯥꯒꯤ ꯁꯦꯕꯥ ꯇꯧꯕ ꯊꯣꯛꯂꯛꯏꯕꯅꯣ ꯍꯥꯏꯕ ꯋꯥꯍꯪꯁꯤ ꯍꯪꯅꯤꯡꯉꯤ꯫ ꯃꯌꯥꯝꯒꯤ ꯄ꯭ꯔꯖꯥꯒꯤ ꯁꯦꯕꯥ ꯇꯧꯒꯦꯅ ꯊꯣꯛꯂꯛꯄꯅꯤꯅ ꯈꯠꯅ ꯆꯩꯅꯕꯗꯨ ꯈꯛꯇ ꯅꯠꯇꯅ ꯑꯟꯗ꯭ꯔꯣ ꯀꯦꯟꯗ꯭ꯔꯗ ꯂꯩꯔꯤꯕ ꯄ꯭ꯔꯖꯥ ꯃꯌꯥꯝꯅ ꯃꯤꯄꯥꯏꯅꯔꯒ ꯂꯩꯕꯗ ꯑꯩꯈꯣꯏ ꯂꯩꯐꯝ ꯈꯪꯗꯦ꯫ ꯑꯗꯨꯅ ꯃꯌꯥꯝ ꯄꯨꯝꯅꯃꯛꯄꯨ ꯂꯦꯞꯄꯤꯔꯤꯕ ꯀꯦꯟꯗꯤꯗꯦꯠ ꯃꯌꯥꯝꯅꯁꯨ ꯃꯥꯏ ꯃꯥꯏ ꯆꯦꯟꯕꯤꯔꯤꯕ ꯃꯌꯥꯝꯁꯤꯡꯗꯨ ꯄꯨꯛꯅꯤꯡ ꯐꯥꯊꯕꯤꯔꯒ ꯌꯥꯝꯅ ꯁꯥꯟꯇꯤ ꯂꯩꯕ ꯏꯂꯦꯛꯁꯟ ꯑꯃ ꯇꯧꯁꯤ ꯍꯥꯏꯕꯁꯤ ꯑꯩ ꯃꯌꯥꯝꯒꯤ ꯃꯐꯝꯗꯁꯨ ꯍꯥꯏꯖꯔꯤ꯫ ꯉꯔꯥꯡ ꯅꯨꯃꯤꯗꯥꯡ ꯄꯨꯡ 11ꯒ ꯈꯔ ꯍꯦꯜꯂꯛꯄ ꯃꯇꯝꯗ ꯄꯣꯔꯣꯝꯄꯥꯠ ꯄꯨꯂꯤꯁ ꯁ꯭ꯇꯦꯁꯟꯒꯤ ꯃꯅꯨꯡ ꯆꯟꯕ ꯃꯣꯏꯔꯥꯡ ꯀꯝꯄꯨ ꯃꯌꯥꯏ ꯂꯩꯀꯥꯏ ꯄꯣꯂꯤꯡ ꯁ꯭ꯇꯦꯁꯟ ꯅꯝꯕꯔ 3/14ꯗ ꯂꯩꯕ ꯈꯨꯝꯕꯣꯡꯃꯌꯨꯝ ꯑꯕꯨꯡꯆꯥꯒꯤ ꯌꯨꯝꯗ ꯁꯥꯕ ꯑꯦꯟ.ꯄꯤ.ꯄꯤꯒꯤ ꯏꯂꯦꯛꯁꯟꯒꯤ ꯄꯣꯂꯤꯡ ꯕꯨꯊꯇ ꯁꯛꯈꯪꯗꯕꯁꯤꯡꯅ ꯕꯣꯝ ꯂꯪꯁꯤꯟꯗꯨꯅ ꯄꯣꯈꯥꯏꯍꯜꯂꯝꯂꯦ ꯍꯥꯏꯔꯤ꯫ ꯊꯧꯗꯣꯛ ꯑꯗꯨꯗ ꯑꯁꯣꯛ ꯑꯄꯟ ꯑꯃꯠꯇ ꯌꯥꯎꯈꯤꯗꯦ ꯍꯥꯏꯔꯤ꯫ ꯕꯣꯝ ꯂꯪꯁꯤꯜꯂꯝꯈꯤꯕ ꯊꯧꯑꯣꯡ ꯑꯁꯤꯕꯨ ꯌꯥꯅꯤꯡꯗꯕ ꯐꯣꯡꯗꯣꯛꯇꯨꯅ ꯂꯩꯀꯥꯏꯒꯤ ꯃꯤꯌꯥꯝꯅ ꯇꯣꯞ ꯃꯣꯏꯔꯥꯡ ꯀꯝꯄꯨ ꯈꯦꯋꯥ ꯕꯖꯥꯔꯗ ꯋꯥꯀꯠ ꯃꯤꯐꯝ ꯐꯝꯈ꯭ꯔꯦ꯫ ꯋꯥꯀꯠ ꯃꯤꯐꯝ ꯑꯁꯤꯗ ꯌꯨꯝꯂꯛꯇ ꯕꯣꯝ ꯂꯪꯁꯤꯟꯗꯨꯅ ꯄꯣꯈꯥꯏꯍꯟꯕ ꯌꯥꯅꯤꯡꯗꯦ, ꯑꯩꯈꯣꯏ ꯁꯥꯟꯇꯤ ꯄꯥꯝꯃꯤ, ꯁꯥꯟꯇꯤ ꯂꯩꯅ ꯏꯂꯦꯛꯁꯟ ꯄꯥꯡꯊꯣꯛꯄꯤꯌꯨ, ꯑꯀꯤ ꯑꯈꯪ ꯄꯤꯕꯒꯤ ꯊꯕꯛ ꯈꯨꯔꯥꯏ ꯀꯦꯟꯗ꯭ꯔꯗ ꯑꯃꯨꯛ ꯍꯟꯅ ꯊꯣꯛꯍꯟꯕꯤꯒꯅꯨ ꯍꯥꯏꯅ ꯊꯥꯕ ꯄ꯭ꯂꯦꯀꯥꯔꯗꯁꯤꯡ ꯄꯥꯏꯈꯤ꯫ ꯋꯥꯀꯠ ꯃꯤꯐꯝ ꯐꯝꯂꯤꯕ ꯃꯐꯝꯗ ꯂꯥꯛꯈꯤꯕ ꯈꯨꯔꯥꯏ ꯀꯦꯟꯗ꯭ꯔꯒꯤ ꯑꯦꯟ.ꯄꯤ.ꯄꯤꯒꯤ ꯃꯤꯔꯦꯞ ꯑꯣꯏꯔꯤꯕ ꯑꯦꯟ.ꯄꯤ.ꯋꯥꯏ.ꯑꯦꯐ ꯃꯅꯤꯄꯨꯔ ꯁ꯭ꯇꯦꯠꯀꯤ ꯄ꯭ꯔꯁꯤꯗꯦꯟꯠ ꯂꯥꯏꯇꯣꯟꯖꯝ ꯖꯌꯥꯅꯟꯗꯅ ꯄꯥꯎꯃꯤꯁꯤꯡꯗ ꯍꯥꯏꯈꯤꯕꯗ, ꯊꯣꯛꯂꯤꯕ ꯊꯧꯗꯣꯛ ꯑꯁꯤꯒ ꯑꯦꯟ.ꯄꯤ.ꯄꯤꯒꯤ ꯋꯥꯔꯀꯔꯒꯤ ꯌꯨꯝꯗ ꯕꯣꯝ ꯂꯪꯁꯤꯟꯗꯨꯅ ꯄꯣꯈꯥꯏꯍꯟꯕ ꯊꯧꯗꯣꯛ ꯑꯅꯤ ꯁꯨꯔꯦ꯫ ꯃꯈꯥ ꯇꯥꯅ ꯕꯣꯝ ꯂꯪꯁꯤꯟꯗꯨꯅ ꯄꯣꯈꯥꯏꯍꯟꯕ ꯑꯁꯤ ꯊꯣꯛꯇꯅꯕ ꯀꯅꯥꯅ ꯗꯥꯏꯇ ꯂꯧꯒꯗꯧꯔꯤꯕꯅꯣ ꯍꯥꯏꯅ ꯑꯦꯟ.ꯄꯤ.ꯄꯤꯒꯤ ꯃꯤꯔꯦꯞ ꯂꯥꯏꯇꯣꯟꯖꯝ ꯖꯌꯥꯅꯟꯗꯅ ꯍꯥꯏꯈꯤ꯫ ꯍꯧꯖꯤꯛ ꯂꯩꯔꯤꯕ ꯀꯦꯟꯗꯤꯗꯦꯠꯁꯤꯡꯁꯦ, ꯁꯤꯒꯤ ꯃꯅꯨꯡꯗ ꯁꯖꯤꯋꯥ ꯖꯦꯜꯗ ꯅꯍꯥꯟꯋꯥꯏ ꯀꯔꯝꯕ ꯂꯥꯜꯍꯧꯂꯨꯞ, ꯍꯧꯖꯤꯛ ꯁꯨꯗ ꯂꯩꯕ ꯀꯔꯝꯕ ꯂꯥꯜꯍꯧꯂꯨꯞꯇꯣ ꯆꯥꯅ ꯊꯛꯅꯕ ꯊꯤꯜꯂꯒ ꯂꯣꯏꯅꯔꯛꯈꯤꯒꯦ, ꯊꯤꯖꯤꯟꯕꯤꯌꯣꯕ꯫ ꯄꯨꯂꯤꯁꯅ ꯊꯤꯖꯤꯟꯕꯤꯌꯣ꯫ ꯑꯗꯨ ꯊꯤꯖꯤꯜꯂꯀꯥꯟꯗ ꯕꯣꯝ ꯂꯪꯁꯤꯜꯂꯤꯕ ꯃꯤꯁꯦ ꯃꯁꯛ ꯈꯪꯒꯅꯦꯕ꯫ ꯑꯗꯨꯅ ꯃꯁꯤꯒꯤ ꯂꯩꯔꯤꯕ ꯄꯣꯠꯁꯦ ꯌꯥꯝ ꯐꯖꯅ ꯑꯩꯈꯣꯏ ꯊꯕꯛ ꯅꯤꯡꯊꯤꯅ ꯇꯧꯗꯦ ꯍꯥꯏꯅ ꯑꯩꯗꯤ ꯊꯝꯖꯒꯦꯕ꯫ ꯑꯗꯨꯅ ꯑꯩꯗꯤ ꯃꯈꯥ ꯇꯥꯅ ꯑꯩ ꯁꯤꯁꯇꯦꯝꯗ ꯊꯥꯖꯕ ꯄꯨꯔꯥ ꯃꯥꯡꯕꯗꯤ ꯅꯠꯇꯦ, ꯑꯗꯨ ꯃꯁꯤ ꯈꯔ ꯍꯦꯟꯅ ꯃꯤꯠꯌꯦꯡ ꯆꯪꯁꯤꯜꯂꯒ ꯑꯩꯈꯣꯏꯒꯤ ꯊꯋꯥꯏ ꯃꯌꯥꯝ ꯑꯃꯅ ꯊꯥꯔꯒ ꯐꯪꯈꯤꯕ ꯁꯤꯒꯨꯝꯕ ꯅꯤꯡꯇꯝꯕ, ꯐ꯭ꯔꯤꯗꯝ ꯑꯣꯐ ꯆꯣꯏꯁꯁꯦ, ꯃꯁꯤ ꯍꯤꯡꯍꯟꯕꯤꯌꯨ꯫ ꯃꯁꯤ ꯍꯤꯡꯍꯟꯗ꯭ꯔꯒꯗꯤ ꯑꯃꯨꯛ ꯃꯈꯥ ꯇꯥꯅ ꯑꯩꯈꯣꯏ ꯃꯤꯌꯥꯝꯁꯤꯡꯁꯦ ꯅꯤꯡꯇꯝꯕꯒꯤ, ꯁꯤꯒꯨꯝꯕ ꯅꯤꯡꯇꯝꯕꯁꯨ ꯑꯃꯨꯛ ꯐꯪꯅꯕ ꯊꯋꯥꯏ ꯊꯥꯅꯕꯒꯤꯗꯃꯛꯇ ꯁꯦꯝ ꯁꯥꯔꯒ ꯑꯩꯅ ꯂꯩꯌꯦꯅ ꯑꯩ ꯊꯝꯖꯒꯦꯕ꯫ ꯃꯣꯏꯔꯥꯡ ꯀꯝꯄꯨ ꯒ꯭ꯔꯥꯝ ꯄꯟꯆꯥꯌꯠꯀꯤ ꯄ꯭ꯔꯙꯥꯟ ꯂꯧꯔꯦꯝꯕꯝ ꯔꯥꯃꯦꯁ꯭ꯋꯔꯅ ꯉꯔꯥꯡ ꯅꯨꯃꯤꯗꯥꯡ ꯒꯥꯔꯤ ꯃꯆꯥ ꯇꯣꯡꯗꯨꯅ ꯂꯥꯛꯄ ꯃꯤꯑꯣꯏ ꯑꯅꯤꯅ ꯕꯣꯝ ꯂꯪꯁꯤꯟꯗꯨꯅ ꯄꯣꯈꯥꯏꯍꯜꯂꯝꯈꯤꯕ ꯊꯧꯑꯣꯡ ꯑꯁꯤ ꯌꯥꯅꯤꯡꯗꯦ꯫ ꯈꯨꯔꯥꯏ ꯀꯦꯟꯗ꯭ꯔꯗ ꯃꯃꯥꯡꯒꯤ ꯏꯂꯦꯛꯁꯟꯁꯤꯡ ꯏꯪꯅ ꯆꯤꯛꯅ ꯄꯥꯡꯊꯣꯛꯈꯤꯕ ꯉꯥꯛꯇꯅꯤ꯫ ꯑꯁꯤꯒꯨꯝꯕ ꯊꯧꯑꯣꯡ ꯃꯈꯥ ꯇꯥꯅ ꯆꯠꯊꯕꯤꯒꯅꯨ, ꯃꯔꯤ ꯂꯩꯅꯕꯁꯤꯡꯅꯁꯨ ꯊꯣꯛꯇꯅꯕ ꯁꯤꯟꯕꯤꯌꯨ ꯍꯥꯏꯈꯤ꯫ ꯈꯨꯔꯥꯏ ꯑꯁꯤ ꯌꯥꯝ ꯁꯥꯟꯇꯤ, ꯆꯍꯤ ꯈꯨꯗꯤꯡꯒꯤ ꯚꯣꯠ ꯌꯥꯝ ꯁꯥꯟꯇꯤ ꯑꯣꯏꯅ ꯄꯥꯡꯊꯣꯛꯄꯅꯤ꯫ ꯑꯗꯨꯕꯨ ꯍꯟꯗꯛꯀꯤ ꯚꯣꯠ ꯑꯁꯤꯗꯤ ꯑꯩꯈꯣꯏꯒꯤ ꯚꯣꯠ ꯂꯦꯞꯄ ꯀꯦꯟꯗꯤꯗꯦꯠꯁꯤꯡꯒꯤ ꯃꯔꯛꯇꯒꯤ ꯅꯨꯡꯉꯥꯏꯅꯗꯕꯗꯤ ꯇꯧꯕ ꯃꯥꯜꯂꯤ꯫ ꯑꯩꯈꯣꯏꯒꯤ ꯍꯧꯖꯤꯛ ꯂꯩꯔꯤꯕ ꯑꯩꯈꯣꯏꯒꯤ ꯏꯆꯥꯅꯨꯄꯥ ꯖꯌꯥꯅꯟꯗ ꯑꯁꯤꯅ ꯚꯣꯠꯀꯤ ꯄꯣꯖꯤꯁꯟ ꯈꯔ ꯐꯖꯕꯁꯤꯗ ꯃꯁꯤꯗ ꯄꯕ꯭ꯂꯤꯛꯇ ꯂꯥꯟꯅ ꯎꯍꯟꯅꯕꯅ ꯀꯅꯥꯒꯨꯝꯕ ꯁꯪꯁꯊꯥꯟ ꯑꯃꯅ ꯃꯉꯣꯟꯗ ꯃꯔꯥꯟ ꯁꯦꯝꯕꯒꯤ ꯃꯑꯣꯡꯗ ꯚꯣꯠꯁꯤ ꯄꯤꯍꯟꯅꯤꯡꯗꯅꯕ, ꯑꯗꯨꯝꯕ ꯚꯣꯠꯁꯤ ꯊꯨꯒꯥꯏꯅꯕ ꯑꯗꯨꯒꯨꯝꯕ ꯁꯪꯁꯊꯥꯟ ꯑꯃꯒꯤ ꯃꯃꯤꯡꯗ ꯇꯧꯔꯒ ꯍꯥꯏꯔꯤꯕ ꯑꯩꯈꯣꯏꯒꯤ ꯀꯦꯟꯗꯤꯗꯦꯠ ꯃꯔꯛꯇꯒꯤ ꯀꯅꯥꯒꯨꯝꯕ ꯅꯨꯡꯉꯥꯏꯅꯗꯕ ꯃꯤꯑꯣꯏ ꯑꯃꯅ ꯃꯁꯤ ꯑꯩꯈꯣꯏ ꯑꯀꯤ ꯑꯈꯪ ꯑꯁꯤ ꯊꯣꯛꯍꯟꯕꯅꯤ꯫ ꯑꯗꯨꯅ ꯌꯥꯔꯒꯗꯤ ꯃꯁꯨꯝꯕ ꯊꯧꯗꯣꯛ ꯍꯥꯏꯁꯦ ꯑꯩꯈꯣꯏꯒꯤ ꯃꯤꯌꯥꯝ ꯇꯤꯟꯕ ꯃꯐꯝꯗ ꯕꯣꯝ, ꯅꯣꯡꯃꯩ ꯅꯆꯤꯡꯕ ꯀꯥꯞꯁꯤꯟꯕ, ꯂꯪꯁꯤꯟꯕ ꯈꯣꯠꯆꯤꯟꯕ ꯇꯧꯕꯤꯅꯨ ꯍꯥꯏꯅ ꯑꯩꯈꯣꯏꯒꯤ ꯄꯟꯆꯥꯌꯠ ꯑꯁꯤꯒꯤ ꯄ꯭ꯔꯙꯥꯟꯒꯤ ꯁꯥꯏꯠꯇꯒꯤ ꯑꯩꯅ ꯍꯥꯏꯖꯔꯤ꯫ ꯃꯣꯏꯔꯥꯡ ꯒ꯭ꯔꯥꯝ ꯄꯟꯆꯥꯌꯠꯀꯤ ꯃꯅꯨꯡꯗ ꯂꯩꯔꯤꯕ ꯑꯩꯈꯣꯏꯒꯤ ꯄꯣꯂꯤꯡ ꯕꯨꯊ ꯃꯉꯥ ꯂꯩ꯫ ꯍꯥꯏꯔꯤꯕ ꯄꯣꯂꯤꯡ ꯕꯨꯊ ꯃꯉꯥꯁꯤꯗ ꯁꯨꯝꯕ ꯊꯧꯗꯣꯛ ꯑꯁꯤ ꯊꯣꯛꯍꯟꯕꯤꯗꯅꯕ ꯍꯥꯏꯅ ꯑꯩꯅ ꯃꯤꯗꯤꯌꯥꯒꯤ ꯊꯣꯡꯗ ꯑꯄꯤꯜ ꯇꯧꯖꯔꯤ꯫ ꯂꯩꯉꯥꯛꯅ ꯂꯥꯏꯔꯕꯁꯤꯡꯗ ꯄꯤꯕ ꯇꯦꯡꯕꯥꯡ ꯀꯔꯝꯅ ꯐꯪꯒꯅꯤ ꯈꯪꯗꯕꯅ ꯁꯤꯕ ꯉꯥꯏꯅ ꯂꯩꯔꯤ ꯍꯥꯏꯅ ꯋꯥꯉꯨ ꯂꯝꯈꯥꯏꯗꯒꯤ ꯀꯤꯂꯣꯃꯤꯇꯔ 6 ꯂꯣꯝ ꯆꯪꯂꯒ ꯂꯩꯕ ꯆꯥꯟꯗꯦꯜ ꯗꯤꯁꯇ꯭ꯔꯤꯛꯀꯤ ꯀꯨꯔꯅꯨ ꯆꯤꯡꯗꯒꯤ SK ꯔꯣꯁꯃꯤꯅ ISTV ꯅ꯭ꯌꯨꯁꯇ ꯐꯣꯡꯗꯣꯔꯛꯂꯤ꯫ ꯃꯄꯨꯔꯣꯏꯕꯒ ꯅꯧꯅ ꯀꯥꯏꯅꯈꯤꯕꯗꯒꯤ ꯃꯄꯥꯝꯗ ꯂꯩꯔꯤꯕꯤ ꯔꯣꯁꯃꯤꯅ ꯃꯁꯥ ꯃꯁꯥꯒꯤ ꯑꯅꯥꯕ ꯑꯃꯅ ꯃꯔꯝ ꯑꯣꯏꯔꯒ ꯐꯃꯨꯡꯗꯒꯤ ꯍꯦꯟꯗꯣꯛꯄ ꯉꯝꯗꯅ ꯂꯩꯔꯤꯕꯤ ꯆꯍꯤ 35 ꯔꯣꯝ ꯁꯨꯔꯕꯤ ꯃꯅꯥꯎꯅꯨꯄꯤ SK ꯖꯣꯁꯤꯂꯥ ꯑꯦꯂꯤꯌꯥꯁ ꯊꯥꯝꯆꯤꯡ ꯂꯝꯀꯥꯡꯕꯨ ꯐꯝ ꯁꯦꯟꯅꯕꯒꯤ ꯊꯧꯗꯥꯡ ꯂꯧꯔꯤ꯫ ꯅꯣꯡꯃꯒꯤ ꯆꯔꯥ ꯇꯥꯟꯕ ꯑꯃꯗꯤ ꯗꯥꯏꯄꯔ ꯂꯩꯅꯕ ꯍꯣꯠꯅꯕꯗ ꯃꯅꯥꯎꯅꯨꯄꯤ ꯂꯥꯌꯦꯡꯕ ꯉꯝꯗꯕꯅ ꯐꯃꯨꯡꯗ ꯇꯥꯗꯨꯅ ꯂꯩꯔꯛꯄ ꯆꯍꯤ 5 ꯍꯦꯟꯖꯤꯜꯂꯛꯂꯦ꯫ ꯑꯄꯣꯛꯄ ꯑꯄꯣꯛꯄꯤꯅ ꯉꯟꯅ ꯍꯨꯟꯗꯣꯛꯂꯝꯕꯗꯒꯤ ꯑꯋꯥꯕ ꯀꯌꯥ ꯈꯥꯡꯂꯛꯂꯕ ꯃꯇꯨꯡ ꯍꯧꯖꯤꯛ ꯑꯃꯨꯛ ꯑꯋꯥꯕ ꯀꯌꯥ ꯈꯥꯡꯕꯁꯤꯅ ꯃꯈꯣꯏ ꯄꯨꯟꯅ ꯂꯧꯁꯤꯟꯅꯕ ꯁꯦꯝꯕꯤꯕ ꯃꯄꯨꯗ ꯍꯥꯏꯖꯗꯨꯅ ꯂꯩꯔꯦ ꯍꯥꯏꯔꯤ꯫ ꯍꯤꯔꯝ ꯑꯁꯤꯗ ꯄꯥꯎꯗꯝ ꯑꯃ꯫ ꯆꯍꯤ 2 ꯍꯦꯟꯅ ꯅꯨꯃꯤꯠ ꯊꯥ ꯊꯋꯥꯟꯃꯤꯆꯥꯛ ꯃꯁꯛ ꯎꯗꯅ ꯐꯃꯨꯡꯗ ꯌꯥꯇꯥꯗꯨꯅ ꯂꯩꯔꯕ ꯖꯣꯁꯤꯂꯥꯒꯤ ꯃꯆꯦ ꯔꯣꯁꯃꯤꯅ ꯈꯜꯂꯤꯕꯗꯤ ꯂꯩꯉꯥꯛ ꯑꯁꯤꯅ ꯂꯥꯏꯔꯕꯁꯤꯡꯒꯤꯗꯃꯛꯇ ꯄꯤꯔꯤꯕ ꯀꯥꯟꯅꯕ, ꯂꯥꯏꯔꯕꯁꯤꯡꯒꯤꯗꯃꯛꯇ ꯄꯤꯔꯤꯕ ꯇꯦꯡꯕꯥꯡꯁꯤꯡ ꯑꯁꯤ ꯇꯤꯚꯤꯗ, ꯔꯦꯗꯤꯑꯣꯗ, ꯏꯂꯦꯛꯇ꯭ꯔꯣꯅꯤꯛꯁ ꯃꯦꯗꯤꯌꯥꯗ, ꯈꯕꯔꯗ ꯀꯩꯗ ꯇꯥꯕ ꯃꯇꯝꯗ ꯍꯥꯏꯔꯤꯕ ꯂꯥꯏꯔꯕꯁꯤꯡꯒꯤꯗꯃꯛꯇ ꯄꯤꯔꯤꯕ ꯇꯦꯡꯕꯥꯡꯁꯤꯡ ꯑꯁꯤ ꯆꯍꯤ ꯀꯌꯥ ꯑꯁꯨꯝꯅ ꯅꯨꯃꯤꯠ ꯊꯥ ꯊꯋꯥꯟꯃꯤꯆꯥꯛ ꯎꯕ ꯐꯪꯗꯅ ꯂꯩꯔꯕ ꯃꯍꯥꯛꯀꯤ ꯃꯅꯥꯎꯅꯨꯄꯤ ꯑꯃꯗꯤ ꯅꯣꯡꯃꯒꯤ ꯆꯔꯥ ꯇꯥꯟꯕꯗ ꯈꯛ ꯅꯠꯇꯅ ꯃꯅꯥꯎꯅꯨꯄꯤꯒꯤ ꯊꯕꯛ ꯊꯧꯔꯝ ꯀꯌꯥ ꯇꯧꯗꯕ ꯌꯥꯗꯕꯅ ꯃꯔꯝ ꯑꯣꯏꯔꯒ ꯅꯣꯡꯃꯒꯤ ꯃꯇꯝ ꯑꯁꯤ ꯌꯥꯝꯅ ꯄꯥꯝꯃꯨꯅ ꯁꯤꯖꯤꯟꯅꯖꯔꯤꯕ ꯔꯣꯁꯃꯤꯅ ꯈꯜꯂꯤ, ꯑꯁꯤꯒꯨꯝꯕ ꯇꯦꯡꯕꯥꯡ ꯑꯁꯤ ꯍꯥꯏꯔꯤꯕ ꯌꯨꯝ ꯑꯁꯤꯗ ꯀꯔꯤ ꯅꯨꯃꯤꯠꯇ ꯌꯧꯔꯛꯀꯅꯤ? ꯍꯥꯏꯔꯤꯕ ꯌꯨꯝ ꯑꯁꯤꯗ ꯌꯧꯔꯛꯄꯒꯤ ꯇꯥꯟꯖꯥ ꯑꯁꯤ ꯁꯨꯛꯐꯪ ꯐꯪꯂꯔꯣꯏꯗꯕ꯭ꯔꯥ ꯍꯥꯏꯕ ꯋꯥꯍꯪ ꯑꯁꯤꯒ ꯂꯣꯏꯅꯅ ꯈꯧꯔꯥꯡꯅ ꯉꯥꯏꯍꯧꯔꯤ꯫ ꯂꯩꯉꯥꯛꯅ ꯄꯤꯔꯤꯕ ꯀꯥꯟꯅꯕꯁꯤꯡ ꯑꯁꯤ ꯅꯣꯡꯃꯇꯪ ꯑꯣꯏꯔꯕꯁꯨ ꯌꯨꯝ ꯑꯁꯤꯗ ꯂꯥꯛꯄꯤꯗꯨꯅ ꯍꯧꯒꯠ ꯀꯥꯡꯈꯠ ꯉꯝꯗꯅ ꯂꯩꯔꯤꯕ ꯖꯣꯁꯤꯂꯥꯕꯨ ꯑꯃꯨꯛꯇꯪꯗꯤ ꯃꯌꯥꯝ ꯃꯃꯥꯡꯗ ꯃꯤꯔꯛ ꯇꯤꯟꯕ ꯉꯝꯍꯟꯖꯒꯦ ꯍꯥꯏꯕ ꯋꯥꯐꯝ ꯑꯁꯤ ꯁꯦꯝꯕꯤꯕ ꯃꯄꯨꯗ ꯊꯧꯅꯤꯖꯕꯒ ꯂꯣꯏꯅꯅ ꯃꯅꯤꯄꯨꯔ ꯂꯩꯉꯥꯛ ꯑꯃꯗꯤ ꯃꯅꯤꯄꯨꯔ ꯃꯤꯌꯥꯝꯗꯁꯨ ꯑꯁꯤꯒꯨꯝꯕ ꯑꯄꯥꯝꯕꯁꯤꯡ ꯑꯁꯤ ꯃꯍꯥꯛꯅ ꯃꯈꯥ ꯇꯥꯅ ꯐꯣꯡꯗꯣꯔꯛꯂꯤ꯫ ꯗꯥꯛꯇꯔ ꯌꯦꯡꯕꯗꯤ ꯋꯥꯈꯜ ꯊꯣꯛꯍꯧꯗ꯭ꯔꯦ꯫ ꯁꯤꯔꯁꯨ ꯍꯤꯡꯉꯁꯨ ꯑꯩꯅ ꯏꯁꯣꯔꯗ ꯍꯥꯏ, "ꯍꯦ ꯏꯁꯣꯔ, ꯑꯗꯨꯛ ꯇꯝꯊꯤꯈ꯭ꯔꯕ ꯄꯣꯛꯇ ꯄꯣꯛꯍꯟꯕꯁꯦ ꯀꯔꯤꯅꯣ?" ꯑꯣꯏꯔꯁꯨ ꯑꯩꯅ ꯏꯅꯥꯎꯅꯨꯄꯤꯒ ꯏꯕꯥꯅꯤꯅ ꯑꯁꯨꯃꯨꯛ ꯇꯝꯊꯤꯅ ꯍꯤꯡꯕ ꯑꯣꯏꯔꯁꯨ ꯅꯨꯃꯤꯠ ꯅꯨꯃꯤꯠꯀꯤꯁꯦ ꯇꯥꯟꯕ ꯉꯝꯒꯦꯅ ꯄ꯭ꯔꯊꯅꯥꯗꯤ ꯇꯧꯖꯔꯝꯃꯦ꯫ ꯒꯣꯔꯃꯦꯟꯒꯤ ꯆꯥꯛ ꯍꯥꯏꯕꯗꯤ ꯑꯃꯐꯥꯎꯁꯨ ꯎꯖꯕ ꯐꯪꯗꯦ꯫ ꯑꯩꯅ ꯈꯜꯂꯦ, ꯏ ꯄꯥꯎꯗꯗꯤ ꯒꯣꯔꯃꯦꯟꯒꯤ ꯄ꯭ꯂꯥꯟꯒꯨꯝꯕ ꯖꯥꯠ ꯖꯥꯠ ꯂꯥꯏꯔꯕꯒꯤꯅꯤꯅ ꯃꯌꯥꯝ ꯂꯥꯛꯄ ꯄꯥꯎꯗꯤ ꯌꯥꯝ ꯇꯥꯏ꯫ ꯑꯩꯈꯣꯏ ꯁꯤ ꯌꯨꯇꯨꯕ ꯅꯨꯡꯇꯨꯕ ꯁꯨꯝ ꯇꯤꯚꯤꯗ ꯌꯦꯡꯕꯗꯗꯤ꯫ ꯑꯗꯨꯕꯨ ꯑꯩꯅ ꯈꯜꯂꯦ, ꯑꯁꯤꯒꯨꯝꯕꯗꯤ ꯂꯥꯏꯔꯕꯒꯤ ꯁꯔꯨꯛ ꯑꯣꯏꯗꯕ ꯃꯥꯜꯂꯦ꯫ ꯑꯗꯨꯁꯨ ꯃꯔꯛꯇꯗꯤ ꯑꯩ ꯈꯜꯂꯦꯗ꯫ ꯍꯣꯏ, ꯅꯈꯣꯏꯅ ꯅꯨꯡꯁꯤꯕꯤꯔꯗꯤ ꯏꯁꯣꯔꯅ ꯆꯥꯟꯕꯤꯔꯒ ꯅꯈꯣꯏꯅꯁꯨ ꯃꯇꯦꯡ ꯄꯥꯡꯉꯨ꯫ ꯑꯩꯅꯁꯨ ꯅꯈꯣꯏꯅ ꯃꯇꯦꯡ ꯄꯥꯡꯉꯒ ꯐꯔꯗꯤ ꯅꯈꯣꯏꯁꯨ ꯑꯗꯨꯝ ꯃꯇꯦꯡ ꯄꯥꯡꯅꯕ ꯇꯥꯔꯦꯅꯦ꯫ ꯑꯩ ꯋꯥꯃꯟꯕꯒꯤ ꯇꯨꯝꯕ ꯌꯥꯗꯕ, ꯑꯗꯨꯝ ꯂꯦꯡꯕꯁꯨ ꯉꯝꯗꯕꯀꯣ꯫ ꯃꯔꯛ ꯃꯔꯛꯇ ꯍꯣꯏ ꯁꯣꯟꯕ ꯉꯝꯗꯕꯅꯤ, ꯉꯥꯡꯃꯟꯂꯗꯤꯀꯣ ꯋꯥꯕ꯫ ꯑꯗꯨꯝ ꯅꯈꯣꯏꯅ ꯃꯇꯦꯡ ꯄꯥꯡꯕꯤꯌꯨ꯫ ꯀꯣꯔꯣꯅꯤ ꯆꯤꯡ ꯍꯥꯏꯔꯤꯕ ꯈꯨꯜ ꯑꯁꯤ ꯀꯔꯝꯕ ꯀꯦꯟꯗ꯭ꯔꯒꯤ ꯃꯅꯨꯡ ꯆꯜꯂꯤ ꯍꯥꯏꯕ ꯐꯥꯎ ꯈꯪꯗ꯭ꯔꯕ ꯏꯃꯨꯡ ꯑꯁꯤꯗ ꯂꯩꯔꯤꯕ ꯃꯤꯑꯣꯏꯁꯤꯡꯅ ꯂꯩꯉꯥꯛꯅ ꯄꯤꯔꯤꯕ ꯀꯥꯟꯅꯕꯁꯤꯡ ꯑꯁꯤ ꯀꯔꯤ ꯅꯨꯃꯤꯠꯇ ꯐꯪꯒꯗꯒꯦ ꯍꯥꯏꯕꯁꯤꯗꯤ ISTVꯅ ꯍꯪꯕꯗ ꯃꯁꯤꯒꯤ ꯄꯥꯎꯈꯨꯝ ꯑꯁꯤ ꯑꯩꯈꯣꯏꯅ ꯄꯨꯊꯣꯛꯆꯕ ꯉꯝꯖꯗꯦ꯫ ꯂꯩꯉꯥꯛ ꯑꯁꯤꯅ ꯃꯤꯆꯪ ꯃꯤꯈꯥꯏ ꯅꯥꯏꯗꯅ ꯍꯥꯏꯔꯤꯕ ꯏꯃꯨꯡ ꯑꯁꯤꯗꯁꯨ ꯄꯤꯔꯤꯕ ꯇꯦꯡꯕꯥꯡꯁꯤꯡ ꯑꯁꯤ ꯌꯧꯍꯟꯐꯝ ꯊꯣꯛꯏ ꯍꯥꯏꯕꯁꯤ ꯅꯠꯇꯅ ꯍꯥꯏꯅꯤꯡꯉꯥꯏ ꯀꯔꯤꯁꯨ ꯂꯩꯖꯗꯦ꯫ ꯕꯤꯖꯦꯟ ꯃꯣꯏꯔꯥꯡꯊꯦꯝꯒ ꯂꯣꯏꯅꯅ ꯄꯥꯎꯗꯝꯖꯔꯤꯕ ꯅꯤꯡꯊꯧꯈꯣꯡ ꯁꯅꯥꯖꯥꯎ ꯃꯤꯇꯩ, ꯀꯣꯔꯅꯨ ꯆꯤꯡ, ISTV news. 12ꯁꯨꯕ state assembly election ꯑꯁꯤꯒꯤꯗꯃꯛ ꯁꯤꯕ ꯁꯦꯅꯥ ꯃꯅꯤꯄꯨꯔ ꯁ꯭ꯇꯦꯠꯀꯤ ꯃꯦꯅꯤꯐꯦꯁꯇꯣ ꯁꯤꯕ ꯁꯦꯅꯥꯒꯤ ꯅꯦꯁꯅꯦꯜ ꯁꯦꯀ꯭ꯔꯦꯇꯔꯤꯁꯨ ꯑꯣꯏꯔꯤꯕ ꯔꯥꯖ꯭ꯌ ꯁꯚꯥꯒꯤ MP Anil ꯗꯦꯁꯥꯏꯅ ꯐꯣꯡꯈ꯭ꯔꯦ꯫ ꯕꯥꯕꯨꯄꯥꯔꯥꯗ ꯂꯩꯕ ꯁ꯭ꯇꯦꯠꯀꯤ ꯑꯣꯐꯤꯁꯇ ꯄꯥꯡꯊꯣꯛꯈꯤꯕ ꯊꯧꯔꯝ ꯑꯗꯨꯗ ꯁ꯭ꯇꯦꯠꯀꯤ ꯄ꯭ꯔꯁꯤꯗꯦꯟꯠ M ꯇꯣꯝꯕꯤ, ꯂꯣꯛ ꯁꯚꯥꯒꯤ MP Rahul ꯁꯦꯋꯥꯂꯦ ꯑꯃꯗꯤ ꯅꯣꯔꯊ ꯏꯁ꯭ꯠꯀꯤ ꯑꯣꯕꯖꯔꯚꯔ ꯗꯤꯂꯤꯞ ꯄꯅꯤꯀꯔꯁꯨ ꯁꯔꯨꯛ ꯌꯥꯈꯤ꯫ ꯊꯧꯔꯝꯒ ꯃꯔꯤ ꯂꯩꯅꯅ ꯅꯦꯁꯅꯦꯜ ꯁꯦꯀ꯭ꯔꯦꯇꯔꯤ ꯑꯅꯤꯜ ꯗꯦꯁꯥꯏꯅ ꯍꯥꯏꯈꯤꯕꯗ, ꯃꯦꯅꯤꯐꯦꯁꯇꯣ ꯑꯁꯤꯗ ꯌꯥꯎꯔꯤꯕꯁꯤꯡ ꯑꯁꯤ ꯃꯃꯥꯡꯗ ꯄꯥꯝꯂꯝꯕ ꯀꯣꯡꯒ꯭ꯔꯦꯁꯀꯤ ꯂꯩꯉꯥꯛ ꯑꯃꯗꯤ ꯍꯧꯈꯤꯕ ꯇꯔꯝꯗ BJPꯒꯤ ꯂꯩꯉꯥꯛꯅ ꯄꯥꯡꯊꯣꯛꯂꯝꯗꯕ ꯊꯕꯛꯁꯤꯡ ꯑꯗꯨ ꯄꯥꯡꯊꯣꯛꯅꯕ ꯄꯥꯟꯗꯝꯁꯤꯡ ꯌꯥꯎꯔꯤ꯫ ꯃꯃꯥꯡꯗ ꯂꯩꯉꯥꯛ ꯄꯥꯏꯔꯝꯕꯁꯤꯡꯅ ꯂꯝꯗꯝ ꯑꯁꯤꯗ ꯂꯩꯔꯤꯕ ꯔꯤꯁꯣꯔꯁꯁꯤꯡ ꯃꯄꯨꯡ ꯐꯥꯅ ꯁꯤꯖꯤꯟꯅꯗꯕꯒꯤ ꯂꯝꯗꯝ ꯑꯁꯤꯒꯤ ꯄꯔ ꯀꯦꯄꯤꯇꯥ ꯏꯟꯀꯝ ꯍꯦꯟꯒꯠꯍꯟꯕ ꯉꯝꯗ꯭ꯔꯦ꯫ BJPꯒꯤ ꯒꯚꯔꯟꯃꯦꯟꯠ ꯑꯁꯤꯅ ꯃꯤꯌꯥꯝꯒꯤ ꯑꯃꯗꯤ ꯂꯩꯉꯥꯛꯄꯁꯤꯡ ꯑꯁꯤꯒꯤ ꯁꯔꯚꯤꯁ ꯇꯧꯔꯤꯕ ꯄꯨꯂꯤꯁ ꯄꯔꯁꯅꯦꯜꯁꯤꯡꯒꯤ ꯊꯥ 2-3ꯒꯤ ꯇꯣꯂꯣꯞ ꯐꯥꯎꯕ ꯄꯤꯗꯅ ꯊꯝꯕꯤꯔꯤ꯫ ꯁꯤꯕ ꯁꯦꯅꯥꯅ ꯄꯨꯊꯣꯛꯂꯤꯕ ꯃꯤꯔꯦꯞꯁꯤꯡ ꯑꯁꯤ ꯏꯂꯦꯛꯁꯟꯗ ꯃꯥꯏ ꯄꯥꯛꯇ꯭ꯔꯕꯁꯨ ꯃꯤꯌꯥꯝꯒꯤ ꯊꯕꯛꯇꯤ ꯃꯈꯥ ꯇꯥꯅ ꯇꯧꯈꯤꯒꯅꯤ ꯍꯥꯏꯈꯤ꯫ So we are not taking anything out of this as a credit, but this is what a service unto mankind. The work which is being taken over, which is being done in the state of Maharashtra and especially Mumbai and other cities, you will see the development all round, and we intend, we desire, we wish that same services will be offered by our team and we ourselves. And tomorrow, things would grow, party would grow. Our Honorable Uddhav ji and Honorable Aditya Thackeray ji and entire team of Shiv Sena leaders would visit the state, and it is because it is our soil, because it is our people, will be working for the cause of the people of Manipur. ꯁ꯭ꯇꯦꯠ ꯄ꯭ꯔꯁꯤꯗꯦꯟꯠ M ꯇꯣꯝꯕꯤꯅ ꯃꯁꯥꯒꯤ ꯁ꯭ꯇꯦꯠ ꯑꯁꯤꯗ ꯑꯣꯏꯔꯤꯕ ꯆꯔꯥꯡꯅꯕ ꯑꯃꯗꯤ ꯑꯋꯥꯠ ꯑꯄꯥꯇꯅ ꯊꯜꯂꯕ ꯂꯝꯗꯝ ꯑꯃ ꯑꯣꯏꯔꯤꯕ ꯑꯁꯤ ꯀꯣꯡꯒ꯭ꯔꯦꯁ ꯑꯃꯗꯤ BJPꯅ ꯄꯤꯔꯝꯕ ꯈꯨꯗꯣꯜꯅꯤ꯫ ꯃꯤꯌꯥꯝꯒ ꯊꯕꯛ ꯇꯧꯕꯒꯤ ꯃꯍꯨꯠꯇ ꯑꯃꯅ ꯑꯃꯗ ꯍꯨꯟꯅꯗꯨꯅ ꯂꯩꯔꯤ꯫ ꯍꯧꯖꯤꯛ ꯆꯠꯊꯔꯤꯕ ꯊꯧꯑꯣꯡ ꯑꯁꯤꯕꯨ ꯏꯂꯦꯛꯁꯟꯒꯤ ꯆꯞ ꯆꯥꯕ ꯃꯑꯣꯡ ꯑꯗꯨꯔꯥ? ꯃꯤꯌꯥꯝꯅꯁꯨ ꯑꯔꯪ ꯑꯔꯥꯛ ꯈꯔ ꯎꯔꯒ ꯚꯣꯠ ꯄꯤꯕꯒꯤ ꯍꯩꯅꯕꯤ ꯑꯗꯨ ꯇꯣꯛꯄꯤꯌꯨ ꯍꯥꯏꯈꯤ꯫ ꯑꯦꯅꯤ ꯄꯣꯂꯤꯇꯤꯀꯦꯜ ꯄꯥꯔꯇꯤ ꯑꯃꯒꯤ ꯂꯤꯗꯔ, ꯄꯣꯂꯤꯇꯤꯀꯦꯜ ꯄꯥꯔꯇꯤꯒꯤ ꯔꯦꯁꯄꯣꯟꯁꯤꯕꯤꯂꯤꯇꯤ ꯑꯃ ꯉꯥꯡꯕ ꯃꯇꯝꯗ ꯃꯌꯦꯛ ꯁꯦꯡ ꯁꯦꯡꯅ ꯏꯕꯤꯌꯣ꯫ ꯃꯗꯥꯏꯗ ꯑꯩꯈꯣꯏꯒꯤ ꯐꯨꯝꯃꯒ ꯊꯝꯕꯤꯒꯅꯣ, ꯅꯠꯇ꯭ꯔꯗꯤ ꯃꯅꯤꯄꯨꯔꯁꯦ ꯑꯩꯈꯣꯏ ꯃꯥꯡꯂꯣꯝꯗ ꯆꯠꯄꯒꯤ ꯃꯍꯨꯠꯇ ꯇꯨꯡꯂꯣꯝꯗ ꯆꯠꯇꯅ ꯑꯩꯈꯣꯏꯒꯤ ꯇꯨꯡꯂꯝꯆꯠꯀꯤ ꯙꯥꯔ ꯃꯨꯠꯈꯤꯕ ꯇꯥꯔꯦ꯫ ꯑꯩꯈꯣꯏ ꯁꯤꯗꯗꯤ ꯃꯤ ꯑꯃꯗ 5000, 10 ꯄꯤꯔꯦ ꯀꯥꯏꯅ ꯑꯗꯨꯒꯤ ꯊꯥꯛꯇ ꯄꯩꯁꯥ ꯄꯤꯔꯒ, ꯑꯗꯨꯒꯤ ꯊꯥꯛꯇ ꯚꯣꯠ ꯀꯥꯔꯒ, ꯑꯗꯨꯒꯤ ꯊꯥꯛꯇ ꯃꯥꯅ MLA ꯑꯣꯏꯔꯒ, ꯑꯗꯨꯒꯤ ꯊꯥꯛꯇ ꯑꯃꯨꯛ ꯀꯣꯟꯇ꯭ꯔꯦꯛꯇꯔꯗ ꯑꯃꯨꯛ ꯍꯜꯂꯒ, ꯀꯣꯟꯇ꯭ꯔꯦꯛ ꯑꯃꯨꯛ ꯑꯣꯏꯔꯒ, ꯃꯗꯨꯗ ꯒ꯭ꯔꯨꯞ ꯒ꯭ꯔꯨꯞ ꯅꯥꯏꯅ ꯀꯣꯟꯇ꯭ꯔꯦꯛ ꯇꯧꯔꯒ, ꯑꯗꯨꯒꯤ ꯄꯩꯁꯥ ꯑꯃꯨꯛ ꯂꯦꯝꯍꯧꯗꯨꯅ ꯃꯊꯪ ꯑꯃꯨꯛ ꯀꯥꯅꯕ, ꯃꯊꯪ ꯑꯃꯨꯛ ꯀꯥꯅꯕ꯫ ꯁꯤ ꯌꯥꯔꯗꯤ ꯑꯩꯈꯣꯏ ꯑꯑꯣꯟꯕ ꯑꯃ ꯄꯨꯔꯛꯁꯦ ꯍꯥꯏꯔꯕꯗꯤ, ꯍꯥꯟꯅ ꯀꯥꯈꯤꯕ ꯃꯤ ꯄꯨꯝꯅꯃꯛ ꯑꯃꯠꯇ ꯀꯥꯍꯟꯕꯤꯗꯕ, ꯑꯅꯧꯕ ꯑꯃ, ꯑꯁꯦꯡꯕ ꯃꯅꯤꯄꯨꯔ ꯑꯃ ꯁꯦꯝꯅꯕ ꯍꯣꯠꯅꯕꯗ ꯑꯩꯈꯣꯏꯒꯤ ꯃꯃꯥꯡꯉꯩꯗ ꯑꯩꯈꯣꯏꯒꯤ ꯏꯃꯥ ꯏꯕꯦꯜꯁꯤꯡꯅ ꯃꯅꯤꯄꯨꯔ ꯀꯟꯕꯒꯤ ꯂꯧꯈꯤꯕ ꯊꯧꯗꯥꯡ ꯑꯗꯨꯃꯛ ꯍꯟꯗꯛꯀꯤ 12ꯁꯨꯕ ꯏꯂꯦꯛꯁꯟ ꯁꯤꯒꯤ ꯑꯩꯈꯣꯏꯒꯤ ꯃꯤꯔꯦꯝ ꯃꯤꯈꯜ ꯑꯁꯤꯗ ꯑꯅꯧꯕ ꯃꯤꯁꯤꯡꯗ ꯚꯣꯠ ꯄꯤꯕꯤꯅꯅꯕ ꯁꯤꯕ ꯁꯦꯅꯥꯒꯤ ꯃꯥꯏꯀꯩꯗꯒꯤ ꯁꯤꯃꯇꯪ ꯑꯩꯅ ꯑꯄꯤꯜ ꯇꯧꯖꯔꯤ꯫ माल पूरा है। NPFꯀꯤ ꯈꯨꯠꯂꯥꯏ ꯄꯥꯏꯕ ꯃꯤꯑꯣꯏꯁꯤꯡꯅ ꯂꯥꯛꯇꯨꯅ ꯂꯥꯛꯀꯗꯕ 12ꯁꯨꯕ ꯏꯂꯦꯛꯁꯟꯗ ꯆꯥꯟꯗꯦꯜ ꯑꯦꯁꯦꯝꯕ꯭ꯂꯤ ꯀꯣꯟꯁꯇꯤꯇ꯭ꯋꯦꯟꯁꯤꯒꯤ NPFꯀꯤ ꯃꯤꯔꯦꯞꯇ ꯁꯄꯣꯔꯠ ꯇꯧꯒꯗꯕꯅꯤ ꯍꯥꯏꯗꯨꯅ ꯏꯔꯥꯡ ꯊꯣꯛꯅꯕ ꯁꯤꯜꯂꯦ ꯍꯥꯏꯅ ꯋꯦꯁꯇꯔꯟ ꯚꯦꯂꯤ ꯑꯦꯔꯤꯌꯥ ꯀꯦꯅꯦꯜꯒꯤ ꯃꯩꯔꯥ ꯄꯥꯏꯕꯤ ꯄ꯭ꯔꯁꯤꯗꯦꯟꯠ ꯁꯤꯅꯨ ꯔꯨꯋꯜꯅ ꯉꯁꯤ ꯄꯥꯎꯃꯤꯁꯤꯡꯗ ꯎꯅꯕ ꯑꯃꯗ ꯐꯣꯡꯗꯣꯛꯂꯤ꯫ ꯉꯁꯤ ꯄꯥꯎꯃꯤꯁꯤꯡꯅ ꯎꯅꯕ ꯑꯃꯗ ꯁꯤꯅꯨ ꯔꯨꯋꯜꯅ ꯃꯈꯥ ꯇꯥꯅ ꯍꯥꯏꯈꯤꯕꯗ, ꯃꯩꯔꯥ ꯄꯥꯏꯕꯤ ꯊꯣꯛꯄꯒꯤ ꯅꯃꯥꯗ ꯀꯔꯤꯒꯨꯝꯕ ꯏꯟꯐꯣꯔꯃꯦꯁꯟ ꯑꯃꯠꯇ ꯄꯤꯔꯝꯗꯅ ꯈꯨꯠꯂꯥꯏ ꯄꯥꯏꯕ ꯃꯤꯑꯣꯏ ꯈꯔ ꯂꯥꯛꯂꯒ ꯋꯦꯁꯇꯔꯟ ꯚꯦꯂꯤ ꯑꯦꯔꯤꯌꯥꯗ ꯂꯥꯛꯂꯒ ꯌꯨꯝꯊꯣꯡ ꯈꯨꯗꯤꯡꯒꯤ ꯆꯪꯂꯒ NPFꯇ ꯁꯄꯣꯔꯠ ꯇꯧꯒꯗꯕꯅꯤ ꯍꯥꯏꯕꯁꯤ ꯌꯥꯅꯤꯡꯗꯦ ꯍꯥꯏꯈꯤ꯫ ꯃꯤꯒꯤ ꯌꯨꯝꯊꯣꯡ ꯈꯨꯗꯤꯡꯗ ꯆꯪꯂꯒ, ꯌꯨꯝꯊꯣꯡ ꯈꯨꯗꯤꯡ ꯆꯪꯂꯒ ꯃꯣꯏꯅ ꯅꯝꯐꯨꯗ NPFꯀꯤ ꯁꯄꯣꯔꯠ ꯇꯧꯒꯗꯕꯅꯤ ꯍꯥꯏꯕꯁꯤ ꯑꯩ ꯁꯨꯡꯌꯥ ꯌꯥꯖꯅꯤꯡꯗꯦ꯫ ꯑꯗꯨꯒ ꯑꯩꯈꯣꯏꯒꯤ ꯑꯦꯔꯤꯌꯥꯁꯤ ꯑꯩꯈꯣꯏ ꯄꯤꯁ ꯌꯥꯝ ꯄꯥꯝꯖꯕ ꯑꯦꯔꯤꯌꯥꯅꯤ꯫ ꯑꯗꯨꯕꯨ ꯑꯩꯈꯣꯏ ꯏꯁꯥꯅ ꯑꯩꯈꯣꯏꯒꯤ ꯑꯦꯔꯤꯌꯥꯁꯤ ꯑꯩꯈꯣꯏ ꯑꯗꯨꯝ ꯌꯦꯡꯁꯤꯟꯖꯒꯗꯕꯅꯤ꯫ ꯑꯗꯨꯕꯨ ꯃꯣꯏ ꯗꯤꯁꯇ꯭ꯔꯤꯛ ꯍꯦꯗꯀ꯭ꯋꯥꯔꯇꯔꯗꯒꯤ ꯃꯤ ꯂꯥꯛꯂꯒ, ꯑꯇꯣꯞꯄ ꯑꯁꯣꯝꯗꯒꯤ ꯗꯤꯁꯇ꯭ꯔꯤꯛ ꯑꯇꯣꯞꯄꯗꯒꯤ ꯂꯥꯛꯂꯒ ꯅꯤꯁꯥꯕꯟꯒꯤ ꯃꯤꯡꯗ ꯏꯔꯥꯡ ꯊꯣꯛꯍꯟꯕ ꯍꯥꯏꯕꯁꯤ ꯑꯩ ꯁꯨꯡꯌꯥ ꯌꯥꯖꯅꯤꯡꯗꯦ꯫ ꯑꯩꯅ ꯑꯄꯤꯜ ꯇꯧꯖꯅꯤꯡꯕꯗꯤ ꯑꯁꯤꯒꯨꯝꯕ ꯊꯧꯗꯣꯛ ꯑꯁꯤ ꯊꯣꯛꯍꯟꯅꯗꯕ ꯂꯧꯈꯠꯄꯤꯁꯅꯨ ꯍꯥꯏꯅ ꯑꯩ ꯁꯤꯃꯇꯪ ꯍꯥꯏꯖꯔꯒ꯫ ꯄꯥꯎꯒꯤ ꯃꯤꯐꯝ ꯑꯗꯨꯗ ꯁꯔꯨꯛ ꯌꯥꯈꯤꯕ ꯎꯅꯣꯄꯠ ꯚꯤꯂꯦꯖꯀꯤ ꯑꯣꯊꯣꯔꯤꯇꯤ ꯁꯦꯀ꯭ꯔꯦꯇꯔꯤ KL ꯁꯣꯂꯣꯃꯣꯟꯅ ꯍꯥꯏꯈꯤꯕꯗ, ꯉꯔꯥꯡꯒꯤ ꯊꯧꯗꯣꯛ ꯑꯁꯤ ꯃꯇꯝ ꯆꯥꯅ ꯁ꯭ꯇꯦꯠꯀꯤ ꯐꯣꯔꯁꯁꯤꯡ ꯂꯥꯛꯂꯝꯗ꯭ꯔꯕꯗꯤ ꯊꯣꯛꯍꯟꯅꯤꯡꯗꯕ ꯊꯧꯗꯣꯛ ꯀꯌꯥ ꯑꯃ ꯊꯣꯛꯂꯝꯕ ꯌꯥꯏ ꯍꯥꯏꯈꯤ꯫ ꯀꯨꯀꯤꯒꯤ ꯈꯨꯜꯂꯥꯛꯄ ꯅꯤꯁꯥꯕꯟꯅꯤ ꯍꯥꯏꯕꯒꯤ ꯄꯥꯝꯕꯩ ꯁꯤꯖꯤꯟꯅꯗꯨꯅ ꯉꯥꯡꯈꯤꯕ ꯄꯨꯝꯅꯃꯛ ꯑꯗꯨ ꯑꯔꯥꯟꯕꯅꯤ, ꯃꯍꯥꯛ ꯄꯥꯔꯁꯣꯅꯦꯜ ꯏꯟꯇꯔꯦꯁꯇ ꯉꯥꯡꯈꯤꯕꯅꯤ ꯍꯥꯏꯕ ꯃꯁꯤꯃ ꯃꯤꯗꯤꯌꯥꯒꯤ ꯃꯥꯡꯗ ꯑꯩꯅ ꯑꯩꯈꯣꯏꯒꯤ ꯈꯨꯡꯒꯪ ꯑꯁꯤꯗ ꯂꯩꯔꯤꯕ ꯄꯨꯝꯅꯃꯛ ꯅꯨꯄꯤ ꯅꯍꯥꯁꯤꯡꯁꯦ ꯑꯃꯨꯛꯀ ꯍꯟꯅ ꯊꯣꯛꯍꯟꯗꯅꯕ ꯃꯤꯗꯤꯌꯥꯒꯤ ꯃꯃꯥꯡꯗ ꯃꯥꯏꯀꯩꯗꯒꯤ ꯑꯄꯤꯜ ꯑꯃꯨꯛꯀ ꯇꯧꯖꯔꯤ꯫ ꯑꯔꯣꯏꯕꯗ ꯑꯦꯅꯤ ꯄꯥꯔꯇꯤ ꯑꯩꯈꯣꯏꯒꯤ ꯎꯅꯨꯄꯥꯠ ꯚꯤꯂꯦꯖ ꯑꯁꯤꯗ, ꯈꯨꯡꯒꯪ ꯑꯁꯤꯗ ꯑꯃꯨꯛꯀ ꯍꯟꯅ ꯀꯦꯝꯄꯦꯟ ꯇꯧꯕ ꯇꯥꯔꯒꯁꯨ, ꯉꯔꯥꯡ ꯑꯍꯤꯡꯒꯤ ꯊꯧꯗꯣꯛ ꯑꯁꯨꯃꯥꯏꯅ ꯊꯣꯛꯄꯤꯗꯅꯕ ꯎꯅꯨꯄꯥꯠ ꯑꯣꯊꯣꯔꯤꯇꯤꯒꯤ ꯃꯥꯏꯀꯩꯗꯒꯤ ꯑꯃꯨꯛꯀ ꯍꯟꯅ ꯑꯩꯅ ꯑꯄꯤꯜ ꯇꯧꯖꯔꯤ꯫ ꯐꯦꯕ꯭ꯔꯨꯋꯥꯔꯤ 22ꯗ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯗ ꯂꯥꯛꯀꯅꯤ ꯍꯥꯏꯔꯤꯕ ꯈꯣꯡꯆꯠ ꯀꯣꯔꯀꯣꯝꯅ ꯕꯣꯏꯀꯣꯠ ꯇꯧꯕꯒ ꯂꯣꯏꯅꯅ ꯅꯨꯃꯤꯠ ꯑꯗꯨꯒꯤ ꯑꯌꯨꯛ ꯄꯨꯡ 1ꯗꯒꯤ ꯃꯍꯥꯛꯅ ꯂꯩꯔꯤꯕ ꯃꯇꯝ ꯐꯥꯎꯕ ꯃꯅꯤꯄꯨꯔꯗ ꯇꯣꯇꯦꯜ ꯁꯠꯗꯥꯎꯟ ꯂꯥꯎꯊꯣꯛꯂꯦ ꯍꯥꯏꯅ ꯀꯣꯔꯀꯣꯝꯒꯤ ꯄꯕ꯭ꯂꯤꯁꯤꯇꯤ ꯀꯃꯤꯇꯤꯒꯤ ꯆꯦꯔꯣꯜ ꯑꯃꯅ ꯍꯥꯏꯔꯤ꯫ ꯂꯣꯅ ꯊꯤꯡꯈ꯭ꯔꯕ ꯀꯣꯔꯀꯣꯝꯒꯤ ꯃꯤꯗꯤꯌꯥ ꯀꯣꯑꯣꯔꯗꯤꯅꯦꯇꯔ M ꯁꯛꯍꯦꯟꯒꯤ ꯆꯦꯔꯣꯜ ꯑꯃꯅ ꯄ꯭ꯔꯥꯏꯝ ꯃꯤꯅꯤꯁꯇꯔꯒꯤ ꯈꯣꯡꯆꯠ ꯑꯁꯤ ꯃꯤꯈꯜꯒꯤ ꯚꯣꯠ ꯈꯣꯝꯕ ꯂꯥꯛꯄꯅꯤ꯫ ꯍꯧꯖꯤꯛ ꯄꯥꯡꯊꯣꯛꯂꯤꯕ ꯃꯤꯈꯜ ꯑꯁꯤꯅ ꯃꯇꯝ ꯀꯌꯥꯒꯤ ꯃꯃꯥꯡꯗꯒꯤ ꯇꯥꯟꯗꯨꯅ ꯂꯥꯛꯂꯤꯕ ꯑꯃꯗꯤ ꯐꯪꯐꯝ ꯊꯣꯛꯂꯕ ꯃꯅꯤꯄꯨꯔ ꯃꯤꯌꯥꯝꯒꯤ ꯅꯤꯡꯇꯝꯕ ꯍꯥꯏꯕꯗꯨꯗꯤ ꯐꯪꯒꯗꯕ ꯅꯠꯇꯦ ꯍꯥꯏꯔꯤ꯫ ꯍꯧꯖꯤꯛ ꯇꯥꯕꯤꯈ꯭ꯔꯦ ꯍꯧꯖꯤꯛ ꯐꯥꯎꯕꯒꯤ ꯃꯔꯨꯑꯣꯏꯕ ꯄꯥꯎ꯫ ꯊꯧꯔꯝ ꯁꯟꯗꯣꯛꯇꯨꯅ ꯇꯥꯍꯟꯖꯔꯤꯕ ꯑꯁꯤ ꯃꯦꯒꯥꯍꯔꯠꯁ 91.2ꯗ ꯁꯟꯗꯣꯛꯆꯔꯤꯕ ꯗꯥꯏꯃꯟ ꯔꯦꯗꯤꯑꯣ꯫ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡꯅꯤ ꯑꯗꯣꯝꯅ ꯍꯧꯖꯤꯛ ꯇꯥꯕꯤꯔꯤꯕ ꯑꯁꯤ꯫ ꯉꯁꯤ ꯑꯌꯨꯛ ꯇꯦꯛꯆꯝꯗꯒꯤꯅ ꯋꯥꯕꯒꯥꯏ ꯐꯥꯎꯕꯒꯤ